ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯀꯤꯕ ꯋꯥꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯑꯕꯣꯛ ꯍꯩꯅꯨ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯕꯁꯨ ꯃꯌꯥꯝꯅ ꯉꯥꯛꯄꯤꯅꯕꯒꯤꯗꯃꯛ ꯅꯣꯂꯨꯛꯅ ꯍꯥꯏꯖꯔꯤ꯫ ꯍꯧꯖꯤꯛ ꯑꯃꯨꯛ ꯇꯥꯃꯤꯟꯅꯔꯁꯤ꯫ ꯑꯕꯣꯛ ꯍꯩꯅꯨ꯫ ꯂꯝꯕꯣꯏ ꯈꯨꯜ ꯀꯧꯕ ꯌꯥꯝꯅ ꯊꯥꯞꯂꯕ ꯈꯨꯡꯒꯪꯒꯤ ꯂꯝ ꯑꯃꯈꯛ ꯂꯩꯔꯝꯃꯤ꯫ ꯂꯝꯕꯣꯏ ꯈꯨꯜ ꯌꯦꯛꯅ ꯈꯨꯗꯨꯝ ꯆꯟꯅ ꯂꯩꯇꯕ, ꯑꯃꯒ ꯑꯃꯒ ꯅꯨꯡꯁꯤ ꯆꯥꯟꯅꯅ ꯂꯩꯕ ꯈꯨꯜ ꯑꯃꯈꯛꯅꯤ꯫ ꯑꯗꯨꯕꯨ ꯅꯣꯡꯃꯗꯤ ꯑꯁꯨꯝꯅ ꯊꯣꯛꯑꯣꯏꯗꯅ ꯇꯝꯃꯔꯕ ꯑꯣꯏꯔꯦ꯫ ꯅꯨꯡꯊꯤꯜꯒꯤ ꯃꯇꯝꯅꯤ꯫ ꯉꯁꯤ ꯉꯔꯥꯡꯁꯤ ꯂꯝꯕꯣꯏ ꯈꯨꯜ ꯅꯣꯡ ꯑꯗꯨꯃꯛ ꯃꯪꯗꯨꯅꯇ ꯂꯩꯔꯤ꯫ ꯈꯥ ꯋꯥꯡ ꯈꯨꯗꯤꯡꯃꯛ ꯅꯨꯡꯁꯤꯠꯅ ꯅꯥꯀꯣꯏ ꯁꯤꯠꯂꯤ꯫ ꯊꯥꯏꯅꯒꯤ ꯂꯩꯔꯪꯅ ꯁꯥꯕ, ꯊꯥꯏꯅꯒꯤ ꯌꯨꯝꯁꯥ ꯁꯪꯒꯥꯏ ꯌꯨꯝꯁꯥ ꯁꯥꯔꯕ ꯃꯥꯡꯒꯣꯜ ꯑꯗꯨꯗ ꯑꯍꯜ ꯑꯃꯈꯛ ꯐꯤ ꯑꯃꯈꯛ ꯏꯜꯂꯦ ꯍꯥꯏꯔꯒ ꯐꯝꯃꯦꯟ ꯐꯛ ꯑꯗꯨꯗ ꯐꯝꯅ, ꯃꯍꯥꯛꯀꯤ ꯃꯃꯥꯡꯗꯨꯗ ꯐꯛꯇ ꯅꯨꯄꯥ ꯅꯨꯄꯤ ꯃꯈꯣꯏ 10ꯃꯨꯛ 15ꯃꯨꯛ ꯐꯝꯅ ꯑꯍꯜ ꯑꯗꯨꯒꯤ ꯋꯥ ꯇꯥꯔꯤ꯫ ꯑꯍꯜ ꯑꯗꯨꯗꯤ ꯑꯇꯩ ꯀꯅꯥꯁꯨ ꯅꯠꯇꯦ, ꯑꯃꯥꯏꯕ ꯇꯣꯝꯄꯣꯛꯅꯤ꯫ ꯈꯨꯟꯒꯤ ꯅꯈꯣꯏ ꯈꯔ ꯂꯥꯛꯄꯤꯈ꯭ꯔꯤꯕꯁꯤꯃꯨꯛ ꯅꯨꯡꯉꯥꯏꯕ ꯑꯩ ꯁꯨꯗ꯭ꯔꯤ꯫ ꯑꯩꯅ ꯈꯨꯜ ꯑꯁꯤꯒꯤ ꯍꯥꯏꯅꯤꯡꯕ ꯋꯥꯍꯩ ꯈꯔꯗꯤ ꯃꯤꯌꯥꯝꯒꯤ ꯃꯐꯝꯗ ꯉꯁꯤꯗꯤ ꯇꯝꯊꯣꯛꯆꯔꯒꯦ꯫ ꯍꯥꯏꯕꯤꯌꯨ, ꯏꯄꯨꯅ ꯍꯥꯏꯕꯗꯨꯃꯛ ꯑꯩꯈꯣꯏ ꯂꯣꯏꯅ ꯇꯥꯖꯒꯦ꯫ ꯃꯥꯅꯤ, ꯇꯣꯝꯄꯣꯛ, ꯂꯝꯕꯣꯏ ꯈꯨꯜ ꯑꯁꯤꯒꯤ ꯐꯅꯕꯗ ꯈꯜꯂꯛꯄ, ꯐꯅꯕꯗ ꯇꯧꯔꯛꯄ ꯑꯃꯥꯏꯕ ꯑꯃꯈꯛꯅꯤ, ꯑꯃꯥꯏꯕ ꯇꯣꯝꯄꯣꯛ꯫ ꯃꯍꯥꯛꯀꯤ ꯋꯥꯕꯨ ꯇꯥꯅꯕꯒꯤꯗꯃꯛꯇ ꯃꯆꯥ ꯃꯅꯥꯎ ꯑꯣꯏꯔꯤꯕ ꯈꯨꯜ ꯑꯁꯤꯒꯤ ꯃꯤꯑꯣꯏ ꯈꯔꯗꯨꯃꯛ ꯉꯥꯏ꯫ ꯇꯣꯝꯄꯣꯛ ꯃꯁꯥꯗꯨ ꯊꯛ ꯊꯛ ꯅꯤꯛꯄꯣꯏ ꯀꯩꯕꯣꯏ꯫ ꯋꯥꯍꯩ ꯑꯁꯤ ꯄꯟꯒꯅꯤ ꯈꯟꯕꯗ ꯏꯁꯥ ꯏꯊꯣꯝꯇ ꯇꯨ ꯆꯨꯡꯕ ꯄꯣꯛꯏ꯫ ꯑꯩꯈꯣꯏꯒꯤ ꯂꯝꯕꯣꯏ ꯈꯨꯜ ꯑꯁꯦ ꯑꯁꯨꯛꯀꯤ ꯃꯇꯤꯛ ꯐꯤꯕꯝ ꯍꯣꯡꯅꯤꯡꯉꯥꯏ ꯃꯆꯥꯛ ꯑꯃ ꯑꯣꯏꯔꯛꯀꯗꯧꯔꯤ꯫ ꯏꯪꯅ ꯆꯤꯛꯅ ꯃꯇꯝ ꯆꯨꯞꯄꯗ ꯂꯩꯔꯝꯂꯤꯕꯁꯤ ꯏꯈꯪ ꯈꯪꯍꯧꯗꯅ ꯀꯥꯡꯈꯣꯡ ꯆꯥꯏꯈꯤꯒꯗꯧꯔꯤ꯫ ꯑꯃꯒ ꯑꯃꯒ ꯃꯊ꯭ꯋꯥꯏ ꯁꯦꯠꯅ ꯈꯥꯏꯅꯅ ꯃꯥꯡꯅꯒꯗꯧꯔꯤꯗꯣ꯫ ꯀꯔꯝ ꯇꯧꯒꯗꯧꯔꯤꯕꯅꯣ, ꯃꯁꯤ ꯇꯝꯕ ꯉꯝꯗꯦ꯫ ꯅꯨꯄꯥ ꯅꯍꯥ ꯑꯃꯅ ꯏꯄꯨꯅ ꯍꯥꯏꯕꯤꯔꯤꯕ ꯋꯥꯐꯝ ꯑꯁꯤꯕꯨ ꯑꯩꯈꯣꯏ ꯋꯥꯈꯜ ꯂꯧꯁꯤꯟꯕ ꯉꯝꯖꯗ꯭ꯔꯦ꯫ ꯍꯥꯏꯔꯒꯦ ꯇꯥꯔꯣ꯫ ꯑꯩꯅ ꯁꯨꯝ ꯂꯥꯏꯃꯤꯠ ꯊꯥꯜꯂꯒ ꯌꯦꯡꯕ ꯃꯇꯝꯗ ꯑꯩꯈꯣꯏꯒꯤ ꯂꯝꯕꯣꯏ ꯈꯨꯜ ꯑꯁꯤ ꯑꯁꯨꯛꯀꯤ ꯃꯇꯤꯛ ꯇꯝꯊꯤꯔꯕ ꯊꯧꯗꯣꯛ ꯑꯃ ꯊꯣꯛꯀꯗꯕꯒꯤ ꯉꯥꯏꯗꯨꯅ ꯂꯩꯔꯔꯤ꯫ ꯊꯧꯗꯣꯛ ꯑꯁꯤ ꯅꯥꯟꯊꯣꯛ ꯁꯠꯇꯣꯛꯄ ꯌꯥꯔꯣꯏꯗꯧꯔꯤ꯫ ꯈꯨꯜ ꯑꯁꯤꯒꯤ ꯈꯥ ꯋꯥꯡꯗ ꯂꯩꯔꯤꯕ ꯈꯨꯟꯁꯤꯡ ꯑꯁꯤꯗ ꯅꯈꯣꯏ ꯌꯥꯔꯤꯕ ꯃꯈꯩꯗꯤ ꯅꯛꯁꯤꯟꯅꯗꯅꯕ ꯍꯣꯠꯅꯒꯗꯕꯅꯤ꯫ "ꯀꯔꯤ ꯍꯥꯏꯕ ꯏꯄꯨ ꯑꯃꯥꯏꯕ? ꯀꯔꯤ ꯍꯥꯏꯕ ꯏꯄꯨ ꯑꯃꯥꯏꯕ?" ꯍꯥꯏꯗꯅ ꯃꯌꯥꯝꯗꯨ ꯉꯛꯅꯔꯤ꯫ ꯑꯇꯣꯞꯄ ꯈꯨꯜꯁꯤꯡꯒꯤ ꯃꯤꯑꯣꯏꯁꯤꯡ ꯑꯁꯤꯅ ꯈꯨꯔꯛꯀꯤ ꯏꯅ ꯂꯥꯏ ꯁꯥꯕ ꯅꯠꯇ꯭ꯔꯒꯅ ꯈꯨꯜ ꯑꯁꯤ ꯄꯥꯏꯔꯛꯀꯤ ꯗꯁꯥ ꯄꯥꯏꯕꯤ ꯑꯃ ꯂꯥꯛꯇꯨꯅ ꯈꯨꯟꯇꯥꯛ ꯂꯥꯟꯁꯤꯕ ꯑꯃ ꯅꯪꯒꯗꯧꯔꯦ꯫ ꯅꯨꯄꯤ ꯑꯍꯜ ꯑꯃꯅ ꯑꯃꯨꯛ ꯍꯥꯏꯔꯛꯏ, "ꯇꯥꯗ, ꯑꯗꯨꯗꯤ ꯀꯔꯝ ꯇꯧꯅ ꯃꯁꯤꯗꯒꯤ ꯅꯥꯊꯩꯒꯅꯤ ꯉꯥꯛꯊꯣꯛꯀꯅꯤ ꯍꯥꯏꯕꯗꯣ, ꯃꯗꯨꯒꯤ ꯂꯥꯏꯒꯤ ꯊꯧ ꯑꯃ ꯄꯥꯡꯂꯕꯗꯤ ꯈꯔ ꯌꯥꯡꯒꯗ꯭ꯔꯥ?" "ꯑꯩꯁꯨ ꯈꯜꯂꯤꯕꯅꯤ꯫ ꯍꯌꯦꯡꯁꯦ ꯅꯨꯃꯤꯠꯁꯨ ꯌꯥꯝꯅ ꯐꯩ, ꯅꯤꯡꯊꯧ ꯀꯥꯕ ꯅꯨꯃꯤꯠꯅꯤ꯫ ꯃꯁꯤꯗ ꯂꯥꯏꯊꯧ ꯑꯃꯗꯤ ꯈꯨꯜꯒꯤ ꯂꯩꯔꯤꯕ ꯂꯝꯄꯥꯛ ꯑꯁꯤꯗ ꯄꯥꯡꯂꯁꯤ꯫ ꯌꯨꯝꯊꯣꯡ ꯈꯨꯗꯤꯡꯒꯤ ꯃꯤꯑꯣꯏ ꯑꯃꯃꯝ ꯂꯣꯏꯅꯃꯛ ꯊꯣꯛꯅꯔꯛꯀꯗꯕꯅꯤ꯫ ꯈꯨꯜ ꯑꯁꯤꯒꯤ ꯂꯩꯔꯤꯕ ꯈꯨꯟꯖꯥꯁꯤꯡꯒꯤ ꯎꯁꯤꯟ ꯑꯩꯅ ꯄꯤꯒꯅꯤ꯫ ꯑꯗꯨꯒ ꯌꯥꯔꯤꯕ ꯃꯈꯩꯗꯤ ꯃꯥꯏꯀꯩ ꯁꯨꯡꯗꯥꯏ ꯃꯔꯤꯗ ꯇꯥꯔꯤꯕ ꯈꯨꯜꯁꯤꯡ ꯑꯁꯤꯒ ꯆꯍꯤꯃꯨꯛꯀꯤ ꯆꯥꯡꯗꯤ ꯅꯛꯁꯤꯟꯅꯗꯅ ꯂꯩꯒꯗꯕꯅꯤ꯫ ꯆꯍꯤꯁꯤꯡ ꯁꯦꯞ ꯊꯥꯅ ꯑꯩꯒꯤ ꯂꯥꯏꯃꯤꯠꯇ ꯎꯕꯅꯤ, ꯃꯪꯇꯥꯛ ꯑꯣꯏꯅ ꯄꯤꯔꯔꯕꯅꯤ꯫" ꯑꯃꯥꯏꯕ ꯇꯣꯝꯄꯣꯛꯅ ꯋꯥꯍꯩ ꯈꯔ ꯑꯗꯨ ꯊꯝꯂꯛꯄꯗ ꯍꯦꯛꯇ ꯃꯛꯂꯥꯛ ꯅꯤꯛꯄꯅ ꯅꯤꯄꯥ ꯅꯤꯄꯤꯁꯤꯡ ꯑꯗꯨ ꯂꯣꯏꯅꯕꯅꯤ꯫ ꯍꯌꯦꯡ ꯂꯥꯏꯒꯤ ꯊꯧ ꯇꯧꯒꯗꯕ ꯄꯣꯠꯂꯝ ꯆꯩꯔꯝꯁꯤꯡ ꯑꯗꯨ ꯅꯍꯥꯁꯤꯡ ꯑꯗꯨꯗ ꯄꯨꯂꯞ ꯍꯥꯏꯔꯝꯃꯤ꯫ ꯑꯃꯥꯏꯕ ꯇꯣꯝꯄꯣꯛꯀꯤ ꯋꯥꯁꯤ ꯀꯌꯥꯃꯨꯛ ꯌꯥꯝꯅ ꯃꯈꯣꯏꯅ ꯂꯨꯝꯅ ꯂꯧꯒꯦ ꯍꯥꯏꯕ ꯃꯇꯝꯗ, ꯇꯣꯝꯄꯣꯛꯅ "ꯑꯦ" ꯍꯥꯏꯅ ꯅꯥꯍꯤꯔꯛꯄ ꯃꯇꯝꯗ, ꯃꯈꯣꯏꯅ ꯍꯦꯛꯇ ꯃꯈꯥ ꯋꯥꯡꯁꯤꯟꯅꯔꯤꯕꯅꯤ꯫ ꯈꯨꯜ ꯑꯁꯤꯒꯤꯗꯃꯛꯇ ꯇꯣꯝꯄꯣꯛꯀꯨꯝꯅ, ꯈꯨꯜ ꯑꯁꯤꯒꯤꯗꯃꯛ ꯈꯟꯕꯤꯕ ꯇꯣꯝꯄꯣꯛꯇꯒꯤ ꯍꯦꯟꯕ ꯀꯅꯥꯁꯨ ꯂꯩꯇꯦ꯫ ꯁꯤꯗ ꯅꯠꯇꯅ ꯃꯁꯥꯗ ꯃꯆꯥꯒꯨꯝ, ꯃꯅꯥꯎꯗ ꯃꯅꯥꯎꯒꯨꯝꯅ ꯈꯨꯟꯖꯥ ꯃꯤꯑꯣꯏ ꯄꯨꯝꯅꯃꯛꯅꯁꯨ ꯅꯨꯡꯁꯤꯕꯤ ꯃꯍꯥꯛꯁꯤ꯫ ꯊꯦꯡꯈꯥꯡ ꯐꯦꯡꯒꯥꯡ ꯈꯨꯗꯤꯡꯃꯛꯇ ꯈꯨꯜꯁꯤꯒꯤꯗꯃꯛ ꯀꯟꯗꯨꯅꯇ ꯂꯥꯛꯂꯕ ꯇꯣꯝꯄꯣꯛꯅ ꯍꯥꯏꯕ ꯋꯥꯐꯝ ꯑꯁꯤ ꯃꯈꯣꯏꯅ ꯑꯁꯨꯛꯀꯤ ꯃꯇꯤꯛ ꯀꯤꯅ ꯂꯧꯕꯅꯤ꯫ ꯑꯍꯜ ꯑꯣꯏꯖꯔꯕꯁꯨ, ꯆꯍꯤ 100 ꯁꯨꯒꯗꯕ, ꯆꯍꯤ 5ꯃꯨꯛꯇ ꯉꯥꯏꯕ ꯑꯍꯜ ꯑꯣꯏꯔꯕꯁꯨ, ꯃꯄꯥꯡꯒꯜꯗꯤ ꯇꯤꯛ ꯇꯤꯛ ꯂꯥꯎꯕ ꯑꯍꯜ ꯑꯃꯈꯛꯅꯤ꯫ ꯃꯍꯩ ꯃꯍꯩ ꯂꯣꯏꯅ ꯊꯣꯛꯅꯈ꯭ꯔꯦ꯫ ꯊꯣꯛꯈ꯭ꯔꯤꯕ ꯃꯤꯑꯣꯏꯁꯤꯡ ꯑꯗꯨꯕꯨ ꯃꯥꯡꯒꯣꯜ ꯃꯌꯥꯏ ꯁꯕꯨꯛ ꯑꯗꯨꯗ ꯂꯦꯞꯂꯦ ꯍꯥꯏꯔꯒ, ꯇꯨꯡꯕꯨꯅꯅ ꯃꯈꯨꯠꯇꯨ ꯄꯨꯜꯂꯒ ꯃꯃꯤꯠꯇ ꯃꯄꯤ ꯏꯔꯥ ꯆꯦꯟꯕꯣꯏ ꯀꯩꯕꯣꯏ ꯌꯦꯡꯂꯒ ꯂꯩꯍꯧꯏ꯫ ꯃꯃꯤꯠꯇ ꯄꯤꯔꯥ ꯏꯔꯥ ꯊꯥꯡꯂꯤꯕꯁꯤꯒꯤ ꯃꯔꯝꯅ ꯀꯔꯤ? ꯅꯨꯃꯤꯠ ꯑꯁꯤꯒꯤ ꯅꯨꯃꯤꯗꯥꯡꯅꯤ꯫ ꯇꯔꯨꯡ ꯍꯟꯕꯒꯤ ꯌꯨꯝꯗꯅꯤ꯫ ꯂꯩꯔꯪꯅ ꯇꯥꯔꯒ ꯌꯥꯝꯅ ꯅꯤꯡꯊꯤꯖꯅ ꯁꯥꯕ ꯌꯨꯝ꯫ ꯏꯅꯁꯨ ꯐꯖꯅ ꯀꯨꯞꯄꯤ꯫ "ꯃꯃꯥ, ꯆꯥꯛꯇꯨꯕꯨ ꯈꯔ ꯌꯥꯡꯁꯜꯂꯨꯅꯦ꯫ ꯄꯨꯛ ꯆꯥꯅꯤꯡꯁꯤ ꯀ꯭ꯔꯨ ꯀ꯭ꯔꯨ ꯍꯥꯏꯗꯨꯅ ꯈꯣꯡꯂꯦꯅꯦ ꯅꯪꯕꯣ꯫" "ꯂꯣꯏꯔꯒꯗꯕꯅꯤ ꯃꯄꯥ, ꯂꯣꯏꯔꯒꯗꯕꯅꯤ꯫ ꯑꯦꯟꯁꯥꯡꯁꯤꯅ ꯃꯔꯣꯜ ꯑꯃ ꯍꯥꯎꯗꯧꯔꯤꯕꯅꯤ ꯉꯁꯤꯗꯤ꯫" ꯃꯆꯥꯅꯤꯄꯥ ꯆꯥꯂꯥꯝꯕꯅ, "ꯏꯃꯥ, ꯀꯩ ꯑꯦꯟꯁꯥꯡ ꯊꯣꯡꯒꯦ? ꯃꯅꯝꯗꯤ ꯑꯦꯟꯁꯥꯡꯁꯦ ꯉꯥ ꯊꯥꯛꯄ ꯃꯥꯜꯂꯤ꯫" "ꯍꯣ, ꯃꯨꯀꯥ ꯉꯥ ꯊꯥꯛꯂꯒꯅꯦ ꯍꯪꯒꯥꯝ ꯊꯣꯡꯕ꯫" ꯁꯣꯟꯖꯥꯕꯤ, ꯆꯥꯂꯥꯝꯕꯒꯤꯅ ꯃꯆꯟꯅꯨꯄꯤꯅ, "ꯑꯗꯨꯗꯤ ꯍꯥꯎꯅꯤ ꯏꯃꯥ, ꯑꯩ ꯆꯥꯛ ꯂꯥꯝꯃꯦ, ꯑꯩꯒꯤ ꯄꯨꯈꯝ ꯊꯥꯡꯇꯣꯔꯛꯂꯒꯦ꯫" ꯃꯁꯤꯅ ꯍꯥꯏꯗꯣꯔꯛꯄꯁꯤꯃꯀꯣ, "ꯑꯩ ꯆꯥꯂꯥꯝꯕ, ꯅꯆꯟꯅꯨꯄꯤꯁꯤꯒꯅꯦ ꯆꯥꯛ ꯉꯁꯤꯗꯤ ꯄꯨꯈꯝ ꯑꯃꯠꯇꯗ ꯆꯥꯃꯤꯟꯅꯒꯗꯕꯅꯤꯀꯣ꯫ ꯃꯨꯟꯅ ꯃꯨꯟꯅꯗꯅ ꯈꯟꯅꯗꯅ ꯆꯥꯃꯤꯟꯅꯕ ꯌꯥꯗꯦ꯫ ꯏꯔꯦꯟꯖꯅꯅꯦ, ꯅꯪꯅ ꯅꯆꯟꯅꯨꯄꯤ ꯑꯁꯤꯕꯨ ꯑꯉꯥꯡꯅꯦꯗꯨꯅ ꯍꯜꯂꯒ ꯆꯥꯃꯤꯟꯅꯒꯗꯕꯅꯤ꯫" ꯂꯦꯝꯕꯤꯁꯨ ꯃꯆꯥꯅꯨꯄꯤꯒꯤ ꯃꯑꯣꯡꯗꯨꯗ ꯅꯨꯡꯁꯤꯅ ꯅꯣꯛꯐꯦꯠ ꯇꯧꯔꯦ꯫ ꯅꯨꯃꯤꯗꯥꯡꯒꯤ ꯃꯇꯝ ꯑꯁꯤꯗ ꯃꯈꯣꯏ ꯍꯥꯎꯕ ꯍꯥꯎꯇꯕ ꯊꯤꯗ ꯌꯦꯟꯅ ꯌꯦꯟꯅꯗꯅ ꯆꯥꯃꯤꯟꯅꯔꯝꯃꯤ꯫ ꯏꯃꯨꯡ ꯑꯁꯤꯗ ꯃꯈꯣꯏ ꯃꯔꯤꯈꯛ ꯂꯩꯕꯅꯤ꯫ ꯆꯥꯛ ꯇꯣꯛꯂꯕ ꯃꯇꯨꯡꯗ ꯃꯆꯥꯅꯨꯄꯥ ꯃꯆꯥꯅꯨꯄꯤ ꯆꯂꯥꯝꯕ ꯑꯃꯗꯤ ꯁꯣꯟꯖꯥꯕꯤ ꯃꯈꯣꯏ ꯑꯅꯤꯗꯤ ꯇꯨꯝꯈ꯭ꯔꯦ꯫ ꯇꯔꯨꯡꯍꯟꯕ ꯑꯃꯗꯤ ꯂꯦꯝꯕ ꯃꯈꯣꯏ ꯑꯅꯤ ꯐꯃꯨꯡ ꯑꯗꯨꯗ ꯍꯤꯞꯅ ꯇꯔꯨꯡꯍꯟꯕꯅ, "ꯅꯨꯄꯤ, ꯉꯁꯥꯏ ꯑꯃꯥꯏꯕ ꯇꯣꯝꯄꯣꯛꯅ ꯊꯝꯂꯛꯈꯤꯕ ꯋꯥꯐꯝꯗꯣ ꯑꯩ ꯇꯥꯕꯗ ꯏꯁꯥꯁꯦ ꯊꯛ ꯊꯛ ꯅꯤꯛꯄꯅꯤ꯫ ꯃꯍꯥꯛ ꯅꯨꯡꯗ ꯋꯥꯐꯝ ꯈꯔꯗꯤ ꯐꯨꯝꯂꯒ ꯂꯩꯔꯤ ꯍꯥꯏꯕ ꯑꯩꯅꯗꯤ ꯈꯪꯕ ꯉꯝꯃꯤ꯫ ꯌꯥꯝꯅ ꯂꯨꯕ, ꯀꯥꯟꯊꯣꯛꯄ ꯉꯝꯂꯣꯏꯗꯕꯒꯤ ꯃꯑꯣꯡ ꯑꯃꯗꯤ ꯑꯩꯅꯁꯨ ꯎꯕ ꯐꯪꯉꯛꯏ꯫ ꯋꯥꯐꯝ ꯑꯗꯨ ꯑꯩꯈꯣꯏ ꯈꯨꯟꯖꯥ ꯃꯤꯑꯣꯏ ꯄꯨꯝꯅꯃꯛꯅꯁꯨ ꯂꯨꯝꯅ ꯂꯧꯅꯔꯤꯕꯅꯤ꯫ ꯀꯔꯤ ꯇꯧꯁꯤꯒꯦ ꯍꯥꯏꯕꯗꯨ ꯑꯩ ꯈꯟꯐꯝ ꯈꯪꯗ꯭ꯔꯦ꯫" ꯂꯦꯝꯕꯤꯅ, "ꯑꯗꯨꯕꯨ ꯃꯄꯥ, ꯍꯌꯦꯡꯁꯦ ꯂꯥꯏꯊꯧ ꯑꯃꯗꯤ ꯄꯥꯡꯅꯤ ꯍꯥꯏꯈꯤꯒꯨꯝ ꯇꯧꯕꯗꯥꯏꯅꯦ?" "ꯑꯗꯨꯕꯨꯗꯤ ꯆꯨꯝꯕ꯫ ꯂꯥꯏꯊꯧ ꯑꯗꯨ ꯄꯥꯡꯅꯕꯒꯤꯗꯃꯛꯇꯅꯦ ꯄꯣꯠꯂꯝ ꯆꯩꯔꯝꯕꯨꯗꯤ ꯂꯣꯏꯅꯃꯛ ꯍꯥꯏꯔꯛꯂꯕꯅꯤ꯫ ꯈꯨꯜꯒꯤ ꯅꯍꯥ ꯈꯔ ꯑꯩꯈꯣꯏꯅꯅꯦ ꯁꯦꯜ ꯑꯔꯩꯕ ꯈꯔ ꯈꯔ ꯄꯨꯊꯣꯛꯅꯔꯦ ꯍꯥꯏꯔꯒ ꯄꯣꯠꯂꯝ ꯆꯩꯔꯝꯗꯨꯗꯤ ꯍꯌꯦꯡ ꯑꯌꯨꯛ ꯉꯟꯇꯥꯅ ꯀꯩꯊꯦꯜꯗꯒꯤ ꯇꯦꯛꯂꯨꯔꯒꯅꯤ꯫ ꯑꯁ, ꯃꯍꯩ ꯃꯍꯩ ꯀꯌꯥꯗꯤ ꯄꯥꯈꯠꯅꯈ꯭ꯔꯦ ꯉꯁꯥꯏꯒꯤ ꯃꯑꯣꯡꯗꯣ꯫" "ꯑꯗꯨꯒꯤꯗꯤ ꯂꯥꯏꯊꯧ ꯑꯗꯨ ꯄꯥꯡꯂꯒ ꯃꯔꯥꯏꯅ ꯐꯖꯅꯤꯗ꯫" "ꯑꯗꯨꯃꯥꯏꯅ ꯇꯤꯡꯈꯦꯠ ꯂꯩꯈꯦꯠꯄꯒꯤ ꯃꯑꯣꯡꯗ ꯉꯥꯡꯅꯨꯅꯦ ꯅꯨꯄꯤ ꯅꯪꯕꯣ꯫ ꯑꯁ, ꯑꯩ ꯏꯁꯥꯁꯦ ꯇꯨ ꯆꯨꯡꯉꯤ ꯍꯧꯖꯤꯛ ꯐꯥꯎꯕ꯫" ꯈꯨꯜꯒꯤ ꯂꯝꯄꯥꯛꯇ ꯌꯨꯝꯊꯣꯡ ꯑꯃꯃꯝꯗꯒꯤ ꯃꯤ ꯑꯃꯃꯝ ꯊꯣꯔꯛꯂꯒꯅꯦ, ꯑꯩꯈꯣꯏꯒꯤ ꯎꯁꯤꯟ ꯁꯤꯟꯒꯅꯤꯁꯨ ꯍꯥꯏꯕꯅꯤ꯫ ꯑꯁ, ꯈꯪꯗ꯭ꯔꯦꯗ ꯇꯧꯒꯗꯧꯔꯤꯁꯤ꯫ ꯌꯥꯆꯪꯂꯛꯄ ꯃꯇꯝꯗꯒ ꯇꯧꯒꯗꯕꯅꯤ꯫ ꯃꯥꯏꯗ ꯅꯨꯄꯤ꯫ ꯑꯁ, ꯃꯈꯣꯏ ꯃꯄꯥ ꯅꯪꯅ ꯃꯔꯣꯜ ꯑꯃ꯫ ꯅꯪꯗꯤ ꯈꯪꯉꯣꯏꯅꯦꯍꯦ꯫ ꯅꯪꯗꯤ ꯉꯔꯥꯡ ꯅꯍꯥꯟꯗ ꯂꯥꯛꯄꯗ ꯉꯥꯏꯔꯤꯕꯅꯤ꯫ ꯑꯩꯈꯣꯏꯒꯤ ꯂꯝꯕꯣꯏ ꯈꯨꯜ ꯑꯁꯦ ꯊꯥꯏꯅꯗꯒꯤ ꯀꯔꯤ ꯑꯣꯏꯔꯛꯏ, ꯀꯔꯤ ꯊꯣꯛꯂꯛꯏ ꯍꯥꯏꯕꯁꯦ ꯅꯪꯅꯗꯤ ꯃꯃꯨꯠ ꯁꯦꯡꯅ ꯈꯪꯕ ꯅꯠꯇꯦꯗꯣ꯫ ꯑꯗꯨꯕꯨꯗꯤ ꯃꯄꯥ, ꯑꯩꯁꯨ ꯈꯪꯗꯦꯗ꯫ ꯂꯝ ꯂꯥꯞꯅ ꯂꯥꯛꯄ ꯑꯣꯏꯕꯅꯤꯅ꯫ ꯂꯝ ꯂꯥꯞꯄ ꯂꯥꯛꯇꯕꯗꯨꯒꯤ ꯋꯥ ꯅꯠꯇꯦ꯫ ꯑꯩꯅ ꯄꯤꯛꯂꯤꯉꯩ ꯃꯇꯝꯅꯦ, ꯌꯥꯝꯅ ꯀꯤꯔꯕ ꯂꯥꯏ ꯑꯃꯈꯛ ꯁꯥꯐꯣꯡꯉꯤ ꯍꯥꯏꯗꯅ ꯇꯧꯔꯝꯃꯤ꯫ ꯑꯩꯈꯣꯏꯒꯤ ꯊꯣꯡꯒꯥꯜ ꯃꯄꯥꯁꯤ ꯃꯤꯑꯣꯏ ꯑꯃꯠꯇ ꯆꯠꯅꯕ ꯉꯝꯅꯗꯦ꯫ ꯃꯗꯨ ꯍꯥꯛꯇꯛꯇꯅꯤ ꯑꯩꯒꯤ ꯍꯦꯛ ꯑꯕꯣꯛ ꯅꯨꯡꯁꯤꯕꯤꯗꯨꯁꯨꯅꯦ, ꯂꯥꯏꯗꯨꯅ ꯅꯝꯗꯅ ꯑꯣꯛꯅꯗꯨꯅ ꯁꯤꯈꯤꯕ꯫ ꯃꯗꯨꯗꯒꯤ ꯈꯨꯜ ꯃꯤꯑꯣꯏ ꯄꯨꯝꯅꯃꯛ ꯀꯤꯅꯗꯅ ꯂꯩꯔꯛꯁꯤꯗ ꯆꯪꯕ ꯉꯝꯅꯗꯕꯗꯒꯤ ꯑꯃꯥꯏꯕ ꯇꯣꯝꯄꯣꯛꯇꯨꯅ ꯂꯥꯛꯂꯦ ꯍꯥꯏꯔꯒꯅꯦ, ꯂꯥꯏ ꯑꯗꯨ ꯅꯨꯃꯤꯠꯇꯨꯗ ꯈꯨꯗꯛꯇ ꯂꯣꯏꯁꯤꯟꯈꯤꯕꯗꯒꯤ ꯅꯣꯡꯉꯥꯟꯕꯗꯒꯤ ꯀꯔꯤꯁꯨ ꯇꯧꯔꯛꯈꯤꯗꯦ꯫ ꯑꯀꯤꯕꯁꯨ ꯑꯃꯠꯇ ꯐꯥꯎꯈꯤꯗꯦ꯫ ꯄꯨꯡꯐ ꯐꯈ꯭ꯔꯕꯅꯤ꯫ ꯑꯁꯤꯗꯁꯨ ꯅꯠꯇꯅ ꯋꯥꯔꯤ ꯌꯥꯝ ꯂꯩꯈ꯭ꯔꯦꯗ꯫ ꯉꯁꯤ ꯑꯍꯤꯡꯁꯤꯃ ꯂꯤꯔꯁꯨ ꯂꯣꯏꯕ ꯅꯥꯏꯔꯔꯣꯏ꯫ ꯍꯣ, ꯐꯔꯦꯁꯦ ꯅꯤꯄꯥ꯫ ꯇꯨꯝꯃꯝꯗꯥꯏꯗꯅꯦ ꯑꯀꯤ ꯇꯨꯖꯨꯡꯕꯒꯤ ꯃꯗꯨꯒꯤ ꯋꯥꯒꯗꯨ ꯇꯥꯔꯒ ꯑꯩ ꯇꯨꯝꯅꯤꯡꯗꯦ꯫ ꯇꯨꯝꯅꯤꯡꯉꯦꯁꯦ, ꯇꯨꯝꯃꯁꯤ꯫ ꯃꯁꯤꯒꯤ ꯅꯨꯄꯤꯁꯤꯃꯀꯣ꯫ ꯍꯩ, ꯑꯉꯥꯡꯁꯤꯡꯗꯣ ꯐꯩꯖꯨꯞꯇꯣ ꯐꯖꯅ ꯁꯨꯞꯄꯤꯔꯝꯃꯨꯅꯦ, ꯆꯠꯂꯣ꯫ ꯃꯕꯨꯡ ꯃꯆꯟꯅ ꯇꯨꯝꯂꯤꯕꯅꯤꯅꯦ ꯇꯧꯔꯤꯁꯦ꯫ ꯃꯆꯟ ꯅꯨꯄꯤꯁꯤꯅꯒ ꯌꯥꯏꯍꯤꯞ ꯊꯤꯕꯅꯦ꯫ ꯍꯣꯔꯦꯟ ꯑꯃꯨꯛ ꯐꯃꯨꯡꯗꯒꯤ ꯃꯕꯨꯡꯁꯦ ꯇꯥꯔꯛꯇꯅꯀꯣ꯫ ꯍꯣꯏꯗ, ꯍꯣꯏꯗ꯫ ꯑꯁꯨꯝꯅ ꯃꯈꯣꯏ ꯏꯃꯨꯡ ꯃꯅꯨꯡꯗꯁꯨ ꯅꯨꯃꯤꯗꯥꯡ ꯑꯗꯨꯃ ꯅꯨꯡꯉꯥꯏꯅ ꯌꯥꯔꯦꯛꯂꯝꯃꯤ꯫ ꯃꯊꯪꯒꯤ ꯅꯨꯃꯤꯠꯀꯤ ꯑꯌꯨꯛ, ꯅꯣꯡꯁꯨ ꯈꯤꯛꯂꯤ ꯈꯤꯛꯂꯤ ꯇꯧꯔꯤ꯫ ꯇꯔꯨꯡ ꯍꯟꯕ ꯑꯃꯗꯤ ꯈꯨꯜꯒꯤ ꯅꯤꯄꯥ ꯀꯌꯥ ꯆꯠꯂꯦ ꯍꯥꯏꯔꯒ ꯀꯩꯊꯦꯜꯗꯒꯤ ꯄꯣꯠꯂꯝ ꯆꯩꯔꯝꯁꯤꯡꯗꯨ ꯇꯦꯛꯂꯨꯔꯦ꯫ ꯃꯗꯨꯗꯒꯤ ꯍꯧꯖꯤꯛꯇꯤ ꯃꯈꯣꯏꯒꯤ ꯂꯥꯏꯊꯧꯗꯨꯁꯨ ꯄꯥꯡꯅꯅꯕꯒꯤꯗꯃꯛꯇ ꯌꯥꯆꯪꯂꯛꯄꯒꯤ ꯃꯇꯝꯕꯨ ꯉꯥꯏꯗꯨꯅ ꯂꯩꯈꯤꯔꯝꯃꯤ꯫ ꯃꯇꯝꯗꯤ ꯍꯧꯖꯤꯟꯈꯤ, ꯌꯥꯆꯪꯂꯛꯄꯒꯤ ꯃꯇꯝꯗꯨ ꯑꯣꯏꯁꯤꯜꯂꯛꯂꯕꯅꯤ꯫ ꯆꯂꯥꯝꯕ ꯑꯃꯗꯤ ꯃꯆꯟꯅꯨꯄꯤ ꯁꯣꯟꯖꯥꯕꯤ꯫ "ꯏꯆꯟ, ꯅꯪ ꯃꯤꯅꯝ ꯆꯥꯏ꯫ ꯅꯪ ꯍꯧꯖꯤꯛ ꯁꯤꯔꯗꯨꯗꯤ? ꯍꯥ? ꯅꯪꯅ ꯃꯤꯅꯝ ꯆꯥꯔꯤ ꯀꯔꯤꯒꯤꯅꯣ? ꯁꯦ, ꯑꯩ ꯑꯃꯨꯛ ꯂꯣꯛꯀꯦꯁꯦ꯫ ꯈꯨꯂꯣꯛꯄꯤ ꯁꯥꯟꯅꯔꯒ ꯅꯪꯅ ꯃꯤꯅꯝ ꯆꯥꯔꯗꯤ ꯀꯃꯥꯏꯅ ꯇꯧꯅꯤ? ꯑꯩ ꯑꯃꯨꯛ ꯂꯣꯛꯀꯦ꯫" "ꯇꯜꯂꯤ, ꯇꯜꯂꯤ ꯇꯥꯗ, ꯑꯩ ꯂꯣꯛꯀꯗꯣꯏꯅꯤ꯫ ꯑꯩ ꯍꯧꯖꯤꯛꯀꯤꯗꯣ ꯈꯨꯠꯇꯒꯤ ꯅꯥꯟꯊꯣꯛꯄ ꯅꯠꯇꯦꯕ꯫ ꯑꯩꯅꯦ, ꯏꯁꯤꯡ ꯊꯛꯅꯤꯡꯃꯟꯗꯅꯅꯦ, ꯂꯪꯊꯣꯛꯑꯝꯃꯒ ꯆꯠꯂꯕꯅꯤ꯫ ꯑꯩ ꯑꯋꯥꯁꯨ ꯍꯥꯏꯔꯝꯃꯤꯗꯨꯗꯤ꯫" "ꯌꯥꯗꯦ, ꯌꯥꯗꯦ꯫" ꯃꯆꯟꯅꯨꯄꯤꯒ ꯃꯕꯨꯡꯒꯗꯨ ꯃꯔꯩ ꯌꯦꯠꯅꯅ ꯁꯥꯟꯅꯔꯤ꯫ ꯖꯨꯔꯤ ꯃꯈꯥꯗꯨꯗꯒꯤ ꯈꯔ ꯂꯥꯟꯊꯔꯒ ꯁꯨꯃꯥꯡ ꯃꯆꯤ ꯑꯗꯨꯗ ꯃꯃꯥꯅ ꯃꯥꯡꯒꯣꯜꯗꯨꯗ ꯄꯣꯂꯥꯡ ꯃꯆꯥ ꯑꯃꯗ ꯍꯦꯟꯁꯥꯡ ꯍꯥꯞꯂꯤꯕꯁꯤꯡ ꯑꯗꯨ ꯃꯜꯂꯤ, ꯅꯨꯃꯤꯗꯥꯡꯒꯤ ꯊꯣꯡꯅꯅꯕꯅꯤ ꯍꯥꯏꯗꯅ꯫ ꯅꯣꯡ ꯐꯖꯅ ꯃꯪꯉꯤ ꯌꯥꯆꯪꯂꯛꯄꯁꯤ꯫ ꯉꯁꯥꯏ ꯑꯌꯨꯛꯇ ꯈꯤꯛꯂꯝꯕꯗꯨꯗꯒꯤ ꯍꯦꯟꯅ ꯇꯥꯈꯤꯗ꯭ꯔꯕꯅꯤ꯫ ꯅꯨꯡꯁꯤꯠꯁꯨ ꯈꯥ ꯂꯩ ꯈꯪꯗꯅ ꯍꯨꯔꯨ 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 ꯁꯤꯠꯂꯤ꯫ ꯁꯨꯝꯅ ꯇꯧꯔꯤꯉꯩ ꯈꯪꯍꯧꯗꯅ ꯑꯉꯥꯡ ꯅꯤꯄꯥ ꯃꯆꯥ ꯑꯃꯈꯛ ꯊꯣꯡꯒꯥꯜꯗꯒꯤ ꯆꯦꯟꯁꯤꯜꯂꯛꯂꯤ꯫ ꯌꯥꯝꯅ ꯄꯥꯈꯠꯅ ꯀꯞꯅ ꯆꯦꯟꯁꯤꯜꯂꯛꯄꯒꯤ ꯃꯑꯣꯡꯁꯨ ꯇꯧꯏ꯫ "ꯃꯥꯃ, ꯃꯥꯃ ꯇꯔꯨꯡꯍꯟꯕ ꯂꯩꯕ꯭ꯔꯥ? ꯏꯅꯦ ꯂꯦꯝꯕꯤ, ꯃꯥꯃ ꯇꯔꯨꯡꯍꯟꯕ ꯂꯩꯕ꯭ꯔꯣ?" "ꯀꯔꯤꯅꯣꯅꯦ ꯏꯕꯨꯡꯉꯣ ꯇꯣꯝꯕ? ꯀꯔꯤ ꯇꯧꯔꯒꯦ ꯅꯪꯕꯣ?" "ꯇꯥꯕꯤꯔꯤꯕ꯭ꯔꯣ, ꯃꯣꯏ ꯃꯄꯥ? ꯌꯥꯔꯕꯗꯤ ꯑꯃꯨꯛꯇ ꯊꯣꯛꯄꯤꯔꯣ, ꯑꯉꯥꯡ ꯅꯤꯄꯥ ꯃꯆꯥ ꯇꯣꯝꯕꯁꯤ ꯂꯥꯛꯂꯤ꯫" "ꯑꯦ, ꯇꯣꯝꯕ, ꯆꯠꯂꯁꯤꯅꯦ, ꯑꯩꯁꯨ ꯂꯥꯛꯀꯦꯅ ꯇꯧꯔꯝꯃꯤꯅꯦ꯫" "ꯃꯥꯃ, ꯀꯔꯤꯅꯣ ꯇꯝꯗꯧꯔꯤꯕꯁꯤꯕꯨ ꯃꯥꯃ? ꯄꯨꯝꯅꯃꯛ ꯃꯥꯡꯂꯦ, ꯄꯨꯝꯅꯃꯛ ꯂꯣꯏꯔꯦꯗꯅ꯫ ꯃꯍꯩ ꯃꯍꯩ ꯃꯛꯂꯥꯛ ꯅꯤꯛꯇꯅ ꯃꯁꯥꯁꯤ ꯍꯦꯟꯈꯩꯕꯒꯨꯝ ꯅꯤꯛꯅꯍꯧꯔꯦ꯫" "ꯀꯔꯤ ꯇꯧꯔꯒꯦꯅꯦ ꯅꯪꯕꯣ, ꯇꯣꯝꯕ? ꯍꯥ? ꯑꯩꯁꯨ ꯂꯥꯛꯀꯗꯧꯔꯦꯗꯅ, ꯆꯠꯂꯁꯤꯂꯣ꯫" "ꯑꯗꯨꯒꯤ ꯅꯠꯇꯦ, ꯑꯗꯨꯒꯤ ꯅꯠꯇꯦ ꯃꯥꯃ꯫ ꯑꯃꯥꯏꯕ ꯇꯣꯝꯄꯣꯛꯇꯣ ꯐꯤꯕꯝ ꯃꯑꯣꯡ ꯁꯥꯗꯅ ꯃꯈꯣꯏꯒꯤ ꯌꯦꯅꯈꯥꯗ ꯍꯧꯔꯤꯕ ꯍꯩꯅꯤꯡ ꯄꯥꯝꯕꯤꯗꯨꯒꯤ ꯃꯈꯣꯡꯗ ꯊꯥꯡꯅ ꯌꯥꯟꯁꯤꯟꯖꯔꯒꯦ ꯃꯈ꯭ꯌꯥꯠ ꯑꯗꯣ ꯄꯨꯔꯥ ꯇꯠꯅ ꯁꯤꯔꯒ ꯂꯩꯔꯝꯂꯦ ꯌꯨꯞꯁꯤꯜꯂꯒ꯫" "ꯀꯔꯤ ꯍꯥꯏꯕ?" ꯑꯉꯥꯡ ꯑꯅꯤꯗꯨꯗꯤ ꯈꯪꯂꯒ ꯃꯔꯩ ꯌꯦꯠꯅꯔꯦ꯫ ꯂꯦꯝꯕꯤꯗꯨꯗꯤ ꯐꯨꯛ ꯍꯧꯒꯠꯈ꯭ꯔꯦ꯫ "ꯀꯔꯤꯅꯣ ꯇꯧꯔꯤꯁꯤꯕꯨ?" ꯍꯥꯏꯗꯅ ꯃꯃꯤꯠ ꯇꯔꯪ ꯆꯠꯈ꯭ꯔꯦ꯫ ꯇꯔꯨꯡꯍꯟꯕꯁꯨ ꯃꯉꯥꯏꯔꯦ꯫ "ꯑꯁ, ꯂꯣꯏꯔꯦꯗꯅ ꯁꯤꯗꯤ꯫ ꯀꯔꯤꯅꯣ ꯇꯣꯝꯕ ꯅꯪꯅ ꯍꯥꯏꯔꯤꯕꯗꯨꯕꯣ? ꯁꯦꯡꯉꯕ꯭ꯔꯥꯅꯦ?" "ꯃꯥꯅꯤ, ꯃꯥꯅꯤ ꯃꯥꯃ꯫" "ꯑꯗꯨꯗꯤ ꯂꯥꯛꯑꯣ, ꯑꯗꯨꯗꯤ ꯂꯥꯛꯑꯣ, ꯆꯠꯂꯁꯤ꯫" "ꯃꯥꯃ, ꯃꯥꯃ ꯂꯩꯕꯤꯌꯨ꯫ ꯏꯅꯦ ꯍꯣꯏ, ꯑꯉꯥꯡ ꯈꯣꯏ ꯊꯥꯗꯣꯛꯂꯒ ꯌꯨꯝꯁꯤꯗ ꯊꯝꯕꯤꯔꯝꯒꯅꯨ꯫ ꯑꯩ ꯑꯇꯣꯞꯄ ꯂꯩꯀꯥꯏꯒꯤ ꯃꯤꯑꯣꯏ ꯈꯔꯁꯨ ꯇꯥꯔꯝꯗꯕꯁꯤꯡ ꯇꯥꯍꯜꯂꯨꯈꯤꯒꯦ꯫ ꯑꯗꯨꯒ ꯑꯩꯁꯨ ꯌꯨꯝꯗ ꯆꯪꯂꯒ ꯈꯨꯜꯁꯦ ꯊꯥꯗꯣꯛꯂꯒ ꯑꯩ ꯆꯦꯟꯈ꯭ꯔꯅꯤ꯫ ꯂꯩꯕ ꯉꯝꯂꯔꯣꯏ ꯃꯥꯃ꯫ ꯑꯩ ꯆꯠꯂꯦ, ꯑꯩ ꯆꯠꯂꯦ ꯃꯥꯃ꯫ ꯃꯥꯃ ꯊꯣꯛꯄꯤꯔꯛꯂꯅꯨꯀꯣ꯫" ꯆꯦꯟꯈ꯭ꯔꯦ ꯇꯣꯝꯕꯗꯣ꯫ ꯍꯦꯛꯇ ꯃꯁꯥꯒꯗꯣ ꯊꯛ ꯊꯛ ꯅꯤꯛꯄ ꯃꯈꯩ꯫ ꯇꯔꯨꯡꯍꯟꯕꯗꯤ ꯑꯃꯨꯛꯇ ꯑꯣꯏꯕ ꯂꯣꯏꯔꯦ, ꯍꯨꯃꯥꯡ ꯑꯅꯞꯄꯤ ꯀꯥꯈ꯭ꯔꯦ꯫ ꯆꯂꯥꯝꯕ ꯑꯃꯗꯤ ꯁꯣꯟꯖꯕꯤꯗꯤ ꯃꯁꯝꯕꯨ ꯐꯣꯏꯅꯔꯛꯀꯗꯧꯔꯦ꯫ ꯂꯦꯝꯕꯤꯁꯨ ꯇꯔꯪ ꯆꯠꯅ ꯂꯩꯕꯅꯤ꯫ "ꯅꯪ, ꯅꯪ, ꯅꯪ" ꯍꯥꯏꯗꯅ ꯃꯆꯥꯅꯤꯅ ꯈꯠꯅꯕꯗꯨ ꯎꯕꯗ ꯄꯨꯔꯞ ꯄꯨꯔꯞ ꯀꯨꯝꯊꯔꯛꯂꯒ ꯃꯅꯝꯗꯨꯗ ꯁꯦꯠ ꯁꯦꯠ ꯊꯥꯔꯒ, "ꯂꯥꯡꯒꯅꯨ, ꯏꯃꯥꯒꯤ ꯏꯕꯨꯡꯉꯣ, ꯍꯜꯂꯣꯁꯦ, ꯇꯣꯛꯑꯅꯤ ꯅꯈꯣꯏ ꯑꯅꯤꯕꯣ꯫" ꯃꯁꯝ ꯐꯣꯏꯅꯔꯤꯕ ꯃꯈꯨꯠ ꯑꯗꯨ ꯂꯧꯊꯣꯛꯂꯦ ꯍꯥꯏꯔꯒ ꯃꯆꯥ ꯑꯅꯤꯕꯨ ꯏꯃꯨꯡꯂꯣꯝꯗ ꯆꯤꯡꯂꯒ ꯄꯨꯁꯟꯈ꯭ꯔꯦ꯫ ꯇꯔꯨꯡꯍꯟꯕꯗꯤ ꯀꯣꯛ ꯉꯥꯎꯏ꯫ ꯏꯃꯨꯡꯂꯣꯝꯗ ꯑꯃꯨꯛ ꯌꯦꯡ, ꯊꯣꯡꯒꯥꯜꯂꯣꯝꯗ ꯑꯃꯨꯛ ꯌꯦꯡ꯫ ꯑꯁꯦꯡꯕꯒꯤ ꯑꯣꯏꯔꯕ ꯖꯥꯠꯂꯥ? ꯏꯄꯨ ꯑꯃꯥꯏꯕ ꯇꯣꯝꯕꯨ ꯌꯦꯅꯈꯥꯒꯤ ꯍꯩꯅꯤꯡ ꯄꯥꯝꯕꯤ ꯃꯈꯣꯡꯗ ꯁꯤꯔꯒ ꯂꯩꯔꯝꯂꯤꯕ꯫ ꯄꯨꯔꯞ ꯄꯨꯔꯨꯞ ꯊꯣꯛꯂꯛꯏ ꯊꯣꯡꯒꯥꯜꯗꯨꯗ꯫ ꯊꯣꯡꯒꯥꯜꯗꯨꯗ ꯂꯦꯞꯄꯒ ꯌꯦꯡꯕꯗ ꯎꯔꯔꯤ ꯃꯍꯩ ꯃꯍꯩ ꯃꯌꯨꯝ ꯃꯌꯨꯝꯗ ꯆꯪꯁꯤꯟꯅꯔꯒ ꯑꯃꯗꯤ ꯈꯣꯌꯨꯝ ꯊꯥꯌꯨꯝ ꯄꯨꯔꯒ ꯊꯣꯛꯅꯔꯛꯄꯁꯨ ꯌꯥꯎꯔꯔꯤꯕꯗꯨ꯫ ꯈꯨꯟꯖꯥꯁꯤꯡ ꯑꯗꯨ ꯃꯔꯥꯡ ꯃꯔꯥꯡ꯫ ꯇꯥꯔꯨꯡ ꯍꯟꯕꯅ ꯂꯥꯛꯂꯔꯤꯕ ꯏꯕꯣꯍꯜ ꯑꯗꯨꯗ ꯍꯪꯉꯤ, "ꯇꯥꯗ, ꯇꯥꯔꯤꯕ ꯄꯥꯎꯁꯤꯕꯨ?" "ꯃꯥꯅꯤꯅꯦ ꯏꯕꯨꯡꯉꯣ ꯇꯥꯔꯨꯡ ꯍꯟꯕ, ꯑꯣꯖꯥ ꯃꯥꯏꯕ ꯇꯣꯝꯄꯣꯛꯇꯣ ꯃꯈꯣꯏꯒꯤ ꯌꯦꯅꯈꯥꯒꯤ ꯍꯩꯅꯤꯡ ꯄꯥꯝꯕꯤꯗꯣ ꯌꯥꯟꯒꯦꯅ ꯀꯥꯈꯠꯄ ꯃꯥꯜꯂꯤ꯫ ꯃꯍꯥꯛꯅ ꯌꯥꯟꯒꯦꯗꯅ ꯍꯣꯠꯅꯔꯤꯉꯩ ꯃꯈꯨꯠꯇꯨꯗꯒꯤ ꯅꯥꯟꯊꯣꯛꯂꯒ ꯊꯥꯡꯗꯨꯅ ꯍꯥꯟꯅ ꯂꯩꯃꯥꯏꯗ ꯇꯥꯈ꯭ꯔꯒ ꯎꯊꯛꯇꯨꯗꯒꯤ ꯃꯁꯥ ꯑꯃꯨꯛ ꯅꯥꯟꯗꯨꯅ ꯅꯥꯟꯊꯔꯛꯂꯒ ꯍꯦꯛꯇꯃꯛ ꯊꯥꯡꯗꯨꯗ ꯌꯥꯟꯁꯤꯟꯖꯕ ꯃꯥꯜꯂꯤ ꯃꯑꯣꯡ ꯂꯩꯍꯧꯔꯤꯕꯗꯣ꯫ ꯑꯁ, ꯅꯍꯥ ꯈꯔꯅ ꯑꯁꯤꯕ ꯍꯛꯆꯥꯡꯗꯣ ꯀꯨ ꯆꯟꯗꯨꯅꯕ ꯇꯧꯍꯧꯔꯤ꯫ ꯉꯁꯤꯃꯛ ꯂꯣꯏꯅ ꯂꯣꯏꯁꯤꯜꯂꯝꯂꯒ ꯃꯈꯣꯏꯁꯨ ꯈꯨꯜ ꯑꯁꯤ ꯊꯥꯗꯣꯛꯂꯒ ꯆꯠꯀꯅꯤꯅ ꯍꯥꯏꯅꯍꯧꯔꯕꯅꯤ ꯏꯕꯨꯡꯉꯣ꯫" "ꯀꯔꯤ ꯍꯥꯏꯕ? ꯏꯕꯨꯡꯉꯣ, ꯈꯨꯜ ꯑꯁꯤꯗ ꯂꯩꯍꯩꯗ꯭ꯔꯦ꯫ ꯑꯩ ꯆꯠꯂꯦ, ꯑꯩ ꯆꯠꯂꯦ ꯏꯕꯨꯡꯉꯣ, ꯑꯩ ꯆꯠꯂꯦ꯫" ꯁꯤ ꯍꯥꯏꯔꯒ ꯈꯪꯆꯦꯟ ꯆꯦꯟꯈꯤꯔꯝ꯫ ꯇꯥꯔꯨꯡ ꯍꯟꯕꯁꯨ ꯊꯣꯡꯒꯥꯜ ꯍꯥꯏꯔꯞ ꯄ꯭ꯔꯞ ꯄ꯭ꯔꯞ ꯊꯣꯛꯂꯦ꯫ ꯃꯍꯩ ꯃꯍꯩ ꯍꯧꯅꯔꯨꯕ ꯅꯥꯏꯗꯅ ꯂꯣꯏꯅꯃꯛ ꯆꯠꯅꯔꯤꯕꯗꯨ ꯎꯔꯦ꯫ ꯀꯣꯌꯣꯝ ꯊꯥꯌꯣꯝ ꯄꯨꯔꯒ ꯆꯦꯟꯅꯈꯤꯕꯁꯨ ꯌꯥꯎꯏ, ꯌꯨꯝ ꯌꯨꯝꯗ ꯆꯦꯟꯁꯤꯟꯅꯈꯤꯕꯁꯨ ꯌꯥꯎꯏ꯫ ꯁꯤꯗꯁꯨ ꯅꯠꯇꯅ ꯑꯃꯥꯏꯕ ꯇꯣꯝꯄꯣꯛ ꯍꯣꯏꯒꯤ ꯊꯣꯡꯒꯥꯜ ꯌꯧꯔꯛꯄ ꯃꯇꯝꯗ ꯅꯣꯡ ꯑꯔꯥꯞꯄꯗꯒꯤ ꯈꯣꯡꯕ ꯈꯥꯛꯄ ꯍꯧꯔꯛꯂꯦ꯫ ꯎꯔꯦ, ꯁꯨꯃꯥꯡ ꯃꯇꯣꯜ ꯑꯗꯨꯗ ꯀꯨꯗꯨꯗ ꯑꯃꯥꯏꯕ ꯇꯣꯝꯄꯣꯛꯀꯤ ꯑꯁꯤꯕ ꯍꯛꯆꯥꯡ ꯊꯥꯡꯖꯤꯟꯅ ꯍꯥꯞꯂꯔꯤꯕꯗꯨ ꯃꯃꯤꯠꯇꯨꯗ ꯁꯪ ꯁꯪꯅ ꯅꯨꯄꯥ ꯈꯔꯅ꯫ ꯃꯗꯨꯗꯒꯤꯗꯤ ꯃꯍꯥꯛ ꯃꯌꯨꯝꯗ ꯂꯩꯍꯧꯔꯤꯕ ꯅꯨꯄꯤ ꯑꯉꯥꯡꯕꯨ ꯅꯤꯡꯁꯤꯡꯂꯛꯇꯨꯅ ꯍꯥꯊꯨ ꯍꯥꯊꯨ ꯆꯦꯜꯂꯛꯂꯤ꯫ "ꯃꯥꯡꯂꯦ, ꯃꯥꯡꯂꯦ, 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 ꯃꯥꯡꯂꯦ" ꯍꯥꯏꯗꯅ ꯃꯆꯤꯜ ꯑꯗꯨꯗꯁꯨ ꯁꯣꯜꯂꯤ꯫ ꯁꯣꯝꯅ ꯃꯌꯨꯝ ꯌꯧꯔꯛꯂꯕ ꯃꯇꯨꯡꯗ ꯊꯣꯡ ꯊꯣꯡꯅꯥꯎ ꯆꯦꯠꯅ ꯂꯣꯟꯁꯤꯜꯂꯦ ꯍꯥꯏꯔꯒ ꯌꯨꯝ ꯑꯗꯨꯗ ꯍꯨꯃꯥꯡ ꯑꯅꯞꯄꯤ ꯀꯥꯈꯩ ꯇꯥꯔꯨꯡ ꯍꯟꯕꯗꯨ ꯂꯩꯔꯤ꯫ ꯃꯌꯥꯏ ꯀꯥꯗꯨꯗ ꯐꯝꯂꯦ ꯍꯥꯏꯔꯒ ꯃꯆꯥꯅꯨꯄꯤ ꯑꯃꯗꯤ ꯃꯆꯥꯅꯤꯄꯥ ꯃꯃꯥꯒꯤ ꯃꯅꯥꯛ ꯆꯥꯛꯈꯨꯝ ꯃꯆꯤ ꯑꯗꯨꯗ ꯇꯨꯃꯤꯟꯅ ꯐꯝꯂꯦ ꯍꯥꯏꯔꯒ ꯁꯥꯟꯅꯗꯨꯅ ꯂꯩꯔꯤ꯫ ꯆꯤꯆꯤ ꯁꯤ ꯁꯤ ꯈꯥꯃꯩ ꯇꯠ ꯈꯔꯨꯡ ꯃꯄꯥꯟ ꯈꯧꯁꯥꯕ ꯃꯣꯕ ꯂꯥꯛꯏ ꯐꯗ꯭ꯔꯪ ꯍꯥꯏꯗꯅ ꯁꯣꯟꯅ ꯁꯣꯟꯅꯗꯅ ꯑꯉꯥꯡ ꯑꯅꯤꯗꯨ ꯁꯥꯟꯅꯔꯒ ꯂꯩ꯫ ꯂꯦꯝꯕꯤꯗꯨ ꯃꯁꯥꯗ ꯑꯀꯤꯕꯁꯨ ꯐꯥꯎꯏ꯫ ꯑꯗꯨꯒ ꯀꯔꯤꯒꯨꯝꯕꯗ ꯀꯔꯤꯁꯨ ꯊꯣꯏꯗꯣꯛꯅ ꯇꯧꯔꯣꯏꯗ꯭ꯔꯥ ꯍꯥꯏꯕꯒꯤ ꯃꯑꯣꯡꯗꯁꯨ ꯂꯩ꯫ ꯇꯔꯨꯡ ꯍꯟꯕꯗꯨꯗꯤ ꯂꯣꯏꯔꯦ꯫ ꯍꯨꯃꯥꯡ ꯑꯅꯞꯄꯤ ꯀꯥꯈ꯭ꯔꯦ꯫ ꯃꯇꯝ ꯑꯁꯤꯗ ꯑꯈꯥꯛ ꯑꯔꯥꯎꯒ ꯂꯣꯏꯅꯅ ꯅꯣꯡꯂꯩ ꯅꯨꯡꯁꯤꯠ ꯇꯧꯕ ꯍꯧꯔꯛꯂꯦ꯫ ꯖꯣꯔꯣ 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 ꯍꯩꯊꯕ ꯍꯧꯔꯛꯂꯦ꯫ ꯅꯨꯡꯁꯤꯠꯁꯨ ꯀꯟꯅ ꯀꯟꯅ ꯁꯤꯠꯂꯤ꯫ ꯏꯟꯁꯥꯡ ꯂꯣꯏꯁꯤꯜꯂꯛꯄ ꯃꯇꯝꯗ ꯇꯔꯨꯡ ꯍꯟꯕ ꯄ꯭ꯔꯞ ꯄ꯭ꯔꯞ ꯆꯪꯂꯦ ꯍꯥꯏꯔꯒ ꯐꯝꯂꯤ꯫ ꯂꯦꯝꯕꯤꯁꯨ ꯈꯪꯄ꯭ꯔꯦꯛ ꯈꯪꯉꯤ ꯃꯄꯨꯔꯣꯏꯕꯅ ꯆꯦꯛꯃꯨꯛ ꯂꯥꯎꯗꯨꯅ ꯆꯪꯂꯛꯂꯒ ꯆꯥꯛꯈꯨꯝ ꯑꯁꯤꯗ ꯐꯝꯂꯝꯕꯗꯨꯗ꯫ ꯆꯂꯥꯝꯕꯅ, "ꯏꯃꯥ, ꯅꯨꯡꯁꯤꯠ ꯌꯥꯝ ꯀꯜꯂꯦ, ꯀꯤꯖꯩꯌꯦ, ꯑꯩ ꯀꯤꯌꯦ꯫" ꯁꯣꯟꯖꯥꯕꯤꯁꯨ, "ꯏꯃꯥ ꯀꯤꯌꯦ, ꯏꯃꯥ ꯀꯤꯌꯦ" ꯍꯥꯏꯗꯅ ꯃꯕꯨꯡ ꯑꯗꯨꯗ ꯆꯦꯠꯅ ꯀꯣꯟꯁꯤꯜꯂꯒ ꯂꯩ꯫ ꯂꯦꯝꯕꯤꯗꯨꯅ, "ꯃꯄꯥ, ꯅꯆꯥ ꯑꯅꯤꯁꯤꯒ ꯂꯩꯃꯤꯟꯅꯧ, ꯑꯉꯥꯡꯁꯤ ꯀꯤꯕꯅ ꯂꯣꯏꯔꯦ꯫ ꯅꯨꯡꯁꯤꯠꯁꯤꯁꯨ ꯑꯁꯨꯛꯀꯤ ꯃꯇꯤꯛ ꯀꯜꯂꯤ꯫" ꯑꯉꯥꯡ ꯑꯅꯤꯗꯨꯅ ꯇꯧꯔꯤꯕꯗꯨ ꯃꯍꯥꯛ ꯃꯁꯥꯗ ꯆꯪꯗ꯭ꯔꯦ꯫ ꯃꯃꯤꯠꯇꯨꯅ ꯑꯌꯦꯡꯕ ꯃꯐꯝ ꯑꯃꯗ ꯌꯦꯡꯅ ꯑꯁꯨꯝꯅ ꯇꯣꯝꯄꯣꯛ ꯁꯣꯜꯂꯤ꯫ ꯍꯧꯔꯛꯂꯤ, ꯍꯧꯔꯛꯂꯤ, ꯑꯣꯏꯔꯛꯂꯤ ꯎ ꯃꯪꯒꯣꯜꯒꯤ ꯃꯁꯛ꯫ ꯁꯣꯏꯗꯅ ꯈꯨꯜ ꯑꯁꯤ ꯈꯨꯟꯇꯥꯛ ꯂꯥꯟꯁꯤꯔꯒꯅꯤ꯫ ꯁꯣꯏꯗꯅ ꯃꯥꯡ ꯇꯥꯛꯂꯔꯒꯅꯤ ꯈꯨꯜꯁꯤ꯫ ꯑꯩ ꯏꯆꯥ ꯑꯅꯤꯕꯨ ꯀꯟꯗꯕ ꯌꯥꯗꯦ꯫ ꯏꯆꯥ ꯑꯅꯤꯕꯨ ꯀꯟꯗꯕ ꯌꯥꯗꯦ꯫ ꯏꯆꯥ ꯑꯅꯤꯕꯨ ꯄꯨꯗꯨꯅ ꯆꯠꯇꯕ ꯌꯥꯗꯦ꯫ ꯐꯨꯛ ꯍꯧꯒꯠꯂꯒ ꯃꯆꯥꯅꯨꯄꯥ ꯅꯨꯄꯤ ꯑꯅꯤꯗꯨꯒꯤ ꯃꯅꯥꯛ ꯆꯪꯂꯒ ꯐꯝꯂꯤ꯫ ꯃꯆꯥ ꯑꯅꯤꯗꯨꯁꯨ ꯃꯉꯣꯟꯗ ꯆꯦꯠꯅ ꯀꯣꯜꯂꯤ꯫ ꯂꯦꯝꯕꯤꯁꯨ ꯃꯄꯨꯔꯣꯏꯕꯒꯤ ꯃꯑꯣꯡ ꯑꯗꯨꯗ ꯃꯍꯥꯛꯅ ꯅꯨꯄꯤꯅꯒ ꯑꯣꯏꯕꯅꯤ, ꯇꯁꯦꯡꯅ ꯍꯦꯟꯅ ꯀꯤꯔꯦꯗꯣ꯫ ꯅꯣꯡꯗꯨꯁꯨ ꯐꯖꯅ ꯈꯥꯛꯏ, ꯅꯣꯡꯂꯩ ꯅꯨꯡꯁꯤꯠꯁꯨ ꯍꯦꯛꯇ ꯑꯔꯣꯏꯈꯩꯅꯤ ꯍꯥꯏ ꯍꯨꯝꯂꯤꯕ꯫ ꯃꯈꯣꯏ ꯈꯨꯜ ꯑꯁꯤꯗ ꯍꯧꯕ ꯎ ꯋꯥ ꯃꯔꯥ ꯀꯌꯥ ꯆꯦꯠꯄ ꯋꯥꯠꯄꯁꯤꯡꯗꯤ ꯄꯨꯝ ꯄꯨꯝ ꯂꯥꯎꯅ ꯇꯨꯕ ꯆꯦꯟꯕ ꯀꯣꯡꯒꯥꯏ ꯌꯥꯎꯔꯔꯕꯅꯤ꯫ ꯅꯨꯃꯤꯠꯁꯤꯒꯤ ꯆꯥꯛꯇꯨꯗꯤ ꯇꯔꯨꯡ ꯍꯟꯕ ꯆꯥꯎ ꯍꯥꯏꯕ ꯌꯥꯗꯨꯅ ꯆꯥꯗ꯭ꯔꯦ꯫ ꯑꯍꯤꯡ ꯆꯨꯞꯄ ꯃꯍꯥꯛꯇꯤ ꯃꯁꯥꯗꯨ ꯇꯣꯄꯛ ꯇꯥꯁꯤꯟꯅ ꯐꯝꯅ ꯃꯈꯣꯡꯗꯣ ꯅꯤꯛꯅ ꯀꯤꯅ ꯂꯩꯔꯝꯃꯤ ꯇꯔꯨꯡ ꯍꯟꯕ꯫ ꯂꯦꯝꯕꯤꯁꯨ ꯃꯄꯨꯔꯣꯏꯕꯒꯤ ꯃꯑꯣꯡ ꯑꯗꯨꯗ ꯀꯔꯤ ꯍꯥꯏꯒꯗꯕꯅꯣ, ꯀꯔꯤ ꯇꯧꯒꯗꯕꯅꯣ ꯈꯪꯗꯦ, ꯑꯉꯥꯎꯕꯒꯨꯝ ꯂꯩꯈꯤꯕꯗꯨꯗ꯫ ꯀꯔꯤꯒꯨꯝꯕ ꯑꯃꯠꯇ ꯆꯦꯛꯃꯨꯛ ꯂꯥꯎꯔꯛꯄ ꯌꯥꯗꯦ ꯑꯍꯤꯡ ꯑꯁꯤꯗ꯫ ꯃꯄꯨꯔꯣꯏꯕꯗꯣ ꯃꯃꯤꯠ ꯃꯅꯥ ꯆꯞ ꯆꯞ ꯌꯨꯡꯈꯠꯂꯤꯕ꯫ ꯂꯦꯝꯕꯤꯅ, "ꯏꯄꯥ, ꯃꯇꯝꯁꯨ ꯑꯥ ꯌꯧꯈ꯭ꯔꯦ, ꯑꯍꯤꯡ ꯅꯣꯡꯌꯥꯏ ꯆꯕꯨꯛ ꯂꯥꯟꯊꯔꯛꯂꯦ꯫ ꯅꯣꯡꯂꯩ ꯅꯨꯡꯁꯤꯠꯁꯨ ꯈꯔ ꯄꯥꯊꯈ꯭ꯔꯦ꯫ ꯄꯣꯊꯥꯕꯤꯅꯕ ꯇꯧꯕꯤꯔꯣꯗꯅ꯫ ꯅꯁꯥꯗꯨ ꯌꯥꯝꯅ ꯁꯣꯛꯆꯤꯜꯂꯅꯤ꯫ ꯆꯥꯛ ꯐꯪꯉꯤ ꯆꯥꯕꯤꯌꯣꯁꯨ ꯌꯥꯗꯦ꯫ ꯈꯔ ꯆꯥꯕ ꯌꯥꯕ꯭ꯔꯥ ꯌꯦꯡꯕꯤꯒꯦꯔꯥ? ꯅꯅꯥꯎ ꯑꯣꯏꯕꯤ ꯆꯥꯛꯈꯨꯝꯗꯒꯤ ꯈꯔ ꯂꯧꯖꯔꯨꯈꯤꯒꯦ꯫" "ꯂꯦꯝꯕꯤ, ꯆꯥꯛꯈꯨꯝ ꯆꯪꯈꯤꯅꯨ꯫ ꯀꯤꯗꯕ꯭ꯔꯥ ꯅꯪ?" "ꯏꯄꯥ, ꯑꯩꯅ ꯍꯥꯏꯔꯤꯕꯁꯤꯅꯤ꯫ ꯂꯦꯝꯕꯤ, ꯅꯪ ꯏꯆꯥꯁꯤꯡꯁꯦ ꯅꯨꯡꯁꯤꯗꯕ꯭ꯔꯥ? ꯏꯆꯥ ꯆꯂꯥꯝꯕ, ꯏꯆꯥ ꯁꯣꯟꯖꯥꯕꯤ, ꯃꯈꯣꯏ ꯑꯅꯤꯁꯤꯕꯨ ꯅꯪ ꯅꯨꯡꯁꯤꯗꯕ꯭ꯔꯥ ꯍꯥꯏꯌꯨ?" "ꯀꯔꯤꯒꯤ ꯅꯨꯡꯁꯤꯔꯣꯏꯗꯣꯔꯤꯕꯅꯣ ꯏꯄꯥ? ꯏꯆꯥꯒꯤꯗꯃꯛꯇ ꯅꯠꯇ꯭ꯔꯣ ꯍꯤꯡꯂꯤꯕꯁꯦ?" "ꯑꯗꯨꯗꯤ ꯑꯩꯈꯣꯏ ꯈꯨꯜ ꯑꯁꯤꯗ ꯃꯈꯥ ꯇꯥꯅ ꯂꯩꯕꯗ ꯑꯐꯕ ꯑꯣꯏꯔꯔꯣꯏ꯫" "ꯀꯔꯤ? ꯑꯗꯨꯗꯤ ꯀꯔꯤ, ꯀꯝꯗꯧꯅ ꯑꯩꯈꯣꯏ ꯀꯗꯥꯏꯗ ꯂꯩꯗꯣꯔꯤꯕ?" "ꯍꯥꯏꯔꯤꯕꯁꯤ ꯇꯥꯎ, ꯅꯨꯄꯤ꯫ ꯑꯩ ꯏꯁꯥꯁꯤ ꯀꯤꯕꯅ ꯌꯥꯗ꯭ꯔꯦ꯫ ꯑꯃꯥꯏꯕ ꯇꯣꯝꯄꯣꯛ ꯂꯩꯈꯤꯗ꯭ꯔꯕꯅꯤꯅ ꯃꯍꯩ ꯃꯍꯩꯁꯨ ꯂꯣꯏꯅ ꯈꯨꯜ ꯊꯥꯗꯣꯛꯂꯒ ꯆꯠꯅꯈ꯭ꯔꯅꯤ, ꯆꯠꯅꯕꯁꯨ ꯌꯥꯎꯈ꯭ꯔꯕꯅꯤ꯫ ꯑꯩꯈꯣꯏꯁꯨ ꯑꯩꯈꯣꯏꯒꯤ ꯊꯋꯥꯏ ꯍꯤꯡꯅꯅꯕꯒꯤꯗꯃꯛꯇ ꯌꯨꯝ ꯍꯣꯡꯕ ꯇꯥꯕꯅꯤ, ꯅꯠꯇ꯭ꯔꯕꯗꯤ ꯈꯨꯜ ꯑꯁꯤ ꯁꯣꯏꯗꯅ ꯈꯨꯟꯇꯥꯛ ꯂꯥꯟꯁꯤꯕ ꯇꯥꯔꯦ꯫ ꯑꯩꯈꯣꯏ ꯏꯆꯥꯁꯤꯕꯨ ꯈꯜꯂꯒꯗꯤ ꯐꯠꯇ꯭ꯔꯕ ꯇꯤꯃꯨ ꯂꯥꯏꯃꯨ ꯏꯜꯂꯛꯀꯗꯧꯔꯤꯕ ꯈꯨꯜ ꯑꯁꯤꯗꯒꯤ ꯌꯥꯔꯤꯕ ꯃꯈꯩ ꯑꯊꯨꯕ ꯃꯇꯝꯗ ꯅꯥꯊꯩꯍꯧꯒꯗꯕꯅꯤ ꯅꯨꯄꯤ꯫" ꯂꯦꯝꯕꯤꯁꯨ ꯃꯄꯨꯔꯣꯏꯕꯒꯤ ꯃꯑꯣꯡꯗꯨꯗ ꯀꯤꯅ, "ꯑꯗꯨ ꯑꯣꯏꯔꯕꯗꯤ ꯅꯤꯄꯥ, ꯑꯩꯒꯤ ꯏꯄꯥꯝꯗ ꯆꯠꯂꯁꯤ ꯍꯥꯏꯕ꯭ꯔꯥ? ꯏꯄꯥꯝꯗ ꯏꯕꯨꯡ ꯏꯄ꯭ꯋꯥꯗ ꯍꯥꯏꯖꯔꯦ ꯍꯥꯏꯔꯒ ꯏꯃꯥ ꯄꯥꯕꯒꯤ ꯃꯐꯝꯗ ꯅꯤꯖꯔꯗꯨꯅ ꯌꯨꯝꯐꯝ ꯃꯆꯥ ꯑꯃꯇꯪ ꯄꯤꯕꯤꯌꯨ ꯍꯥꯏꯔꯕꯗꯤ ꯁꯣꯏꯗꯅ ꯄꯤꯕꯤꯔꯛꯀꯅꯤ꯫" "ꯅꯠꯇꯦ, ꯅꯠꯇꯦ ꯅꯨꯄꯤ, ꯃꯗꯨꯒꯤ ꯋꯥꯗꯨꯗꯤ ꯊꯥꯞꯅ ꯊꯝꯈꯣ꯫ ꯅꯈꯣꯏ ꯈꯨꯜꯗꯨꯗꯤ ꯃꯁꯤꯗꯒꯤ ꯆꯠꯄꯗ ꯅꯨꯃꯤꯠ ꯀꯌꯥꯅꯤꯁꯨ ꯆꯪꯒꯅꯤ꯫ ꯑꯩꯅ ꯍꯥꯏꯔꯤꯕꯁꯤ ꯇꯥꯎ꯫ ꯍꯤꯔꯦ ꯈꯨꯜꯗ ꯑꯩꯒꯤ ꯏꯃꯥꯒꯤ ꯍꯦꯛ ꯄꯣꯛꯃꯤꯟꯅꯕ ꯃꯅꯥꯎ ꯅꯨꯄꯤ ꯑꯃꯈꯛ ꯂꯩ꯫ ꯑꯍꯜꯒꯤ ꯃꯇꯝ ꯑꯣꯏꯔꯦ꯫ ꯅꯥꯏꯇꯣꯝ ꯃꯊꯟꯇ ꯂꯩꯕꯅꯤ꯫ ꯑꯩꯕꯨ ꯃꯍꯥꯛꯀ ꯂꯩꯃꯤꯟꯅꯁꯤ, ꯃꯥꯒꯤ ꯃꯅꯥꯛꯇ ꯂꯥꯛꯂꯣ, ꯄꯨꯟꯅ ꯂꯩꯃꯤꯟꯅꯁꯤ ꯍꯥꯏꯕ ꯑꯗꯨꯃꯛ ꯍꯥꯏꯕ ꯀꯨꯏꯔꯛꯂꯕꯅꯤ, ꯑꯉꯥꯡ ꯌꯥꯎꯗ꯭ꯔꯤꯉꯩ ꯃꯇꯝꯗꯒꯤ꯫ ꯃꯍꯥꯛ ꯃꯊꯟꯇ ꯂꯩꯕꯅꯤ꯫ ꯏꯃꯥꯒꯤ ꯃꯄꯥꯝꯅꯤ, ꯇꯁꯦꯡꯅ ꯍꯥꯏꯔꯕꯗ꯫ ꯃꯍꯥꯛ ꯃꯌꯨꯝ ꯄꯥꯟꯗꯅ ꯑꯗꯨꯃꯛ ꯂꯩꯍꯧꯕꯅꯤ꯫ ꯃꯍꯥꯛꯀꯤ ꯃꯅꯥꯛꯇ ꯍꯌꯦꯡꯃꯛ ꯍꯤꯔꯦ ꯈꯨꯜ ꯑꯁꯤꯗ ꯆꯠꯂꯁꯤ꯫" "ꯏꯄꯥ, ꯅꯪꯅꯕꯨ ꯐꯅꯤ ꯍꯥꯏꯔꯕꯗꯤ ꯇꯧꯔꯁꯤ꯫ ꯅꯍꯥꯛꯅ ꯑꯗꯨꯛ ꯌꯥꯝꯅ ꯀꯤꯔꯗꯨꯅꯗꯤ ꯅꯅꯥꯎ ꯑꯣꯏꯕꯤ ꯑꯩꯗꯤ ꯀꯔꯝꯅ ꯂꯩꯌꯨ ꯍꯥꯏꯕꯅꯣ ꯅꯤꯄꯥ? ꯍꯌꯦꯡꯃꯛ ꯆꯠꯂꯁꯤ꯫" ꯁꯨꯝꯅ ꯍꯥꯏꯅꯔꯤꯉꯩ ꯈꯪꯍꯧꯗꯅ ꯑꯔꯥꯞꯄꯗ ꯑꯊꯥꯞꯄꯗ ꯅꯣꯡ ꯉꯥꯟꯗ꯭ꯔꯤꯉꯩ ꯑꯍꯤꯡ ꯆꯕꯣꯛꯀꯤ ꯃꯇꯝ ꯂꯥꯟꯊꯔꯛꯄꯗ ꯉꯥꯏꯔꯤꯉꯩꯁꯤꯗ ꯕꯧ ꯕꯧ ꯍꯥꯏꯗꯨꯅ ꯁꯤꯡꯖꯪ ꯑꯃ ꯄꯥꯏꯔꯒ ꯎ ꯈꯥꯏꯕꯒꯤ ꯃꯈꯣꯜꯅ ꯁꯔꯥꯁꯜꯂꯤ꯫ ꯃꯗꯨ ꯇꯥꯔꯨꯕꯗꯒꯤ ꯇꯔꯨꯡꯍꯟꯕ ꯍꯦꯟꯅ ꯃꯁꯥꯗꯨ ꯑꯀꯤꯕ ꯑꯃꯁꯨ ꯄꯣꯛꯅ ꯊꯨꯞꯁꯤꯜꯂꯒ ꯂꯩ꯫ ꯂꯦꯝꯕꯤꯅ ꯃꯄꯨꯔꯣꯏꯕꯕꯨ ꯀꯤꯕꯗꯨ ꯐꯅꯕꯒꯤꯗꯃꯛꯇ ꯃꯊꯥꯗ ꯀꯣꯟꯁꯤꯟꯕꯤ꯫ ꯃꯊꯪꯒꯤ ꯑꯌꯨꯛ ꯌꯦꯟꯗ ꯑꯉꯟꯕꯗꯅꯤ꯫ ꯄꯣꯠꯂꯝ ꯆꯩꯔꯝ ꯄꯨꯝꯅꯃꯛ ꯄꯨꯔꯦ꯫ ꯃꯆꯥꯅꯤꯄꯥ ꯑꯃꯗꯤ ꯃꯆꯥꯅꯨꯄꯤꯗꯁꯨ ꯄꯥꯏꯇꯨ ꯈꯥꯎ ꯃꯆꯥ ꯃꯆꯥ ꯑꯍꯨꯝ ꯌꯥꯜꯍꯜꯂꯤ, ꯄꯣꯠ ꯆꯩ ꯈꯔ ꯈꯔ ꯍꯥꯞꯄꯤꯔꯤ ꯍꯥꯏꯔꯒ꯫ ꯑꯗꯨꯒ ꯇꯔꯨꯡꯍꯟꯕꯅ ꯑꯌꯥꯝꯕ ꯄꯣꯠꯂꯝ ꯆꯩꯔꯝꯈꯩ ꯄꯨꯔꯦ꯫ ꯂꯦꯝꯕꯤꯗꯁꯨ ꯄꯨꯍꯜꯂꯤ꯫ ꯑꯗꯨꯒ ꯃꯈꯣꯏ ꯃꯃꯥ ꯃꯄꯥꯅ ꯊꯝꯕꯤꯔꯝꯕ ꯌꯨꯝ ꯑꯁꯤꯕꯨ ꯁꯣꯖꯩ ꯊꯥꯅ ꯂꯣꯜꯂꯝꯂꯦ ꯍꯥꯏꯔꯒ ꯑꯌꯨꯛ ꯉꯟꯇꯥ ꯑꯁꯤꯗ ꯊꯣꯔꯛꯂꯤ꯫ ꯃꯈꯣꯏꯅ ꯊꯣꯔꯛꯄꯗꯗꯤ ꯂꯝꯕꯤ ꯂꯝꯖꯥꯎ ꯄꯨꯡꯆꯤꯛ ꯆꯤꯛꯏ, ꯎ ꯋꯥ ꯎꯅꯥ ꯋꯥꯅꯥ ꯆꯥꯏꯅ ꯎ ꯋꯥ ꯀꯌꯥ ꯐꯨꯛꯅ ꯇꯨꯕ ꯅꯠꯇꯅ꯫ ꯃꯍꯩ ꯃꯍꯩ ꯈꯨꯜ ꯑꯁꯤꯕꯨ ꯊꯥꯗꯣꯛꯂꯒ ꯆꯠꯅꯈꯤꯕ ꯀꯣꯡꯒꯥꯏ ꯌꯥꯎ, ꯃꯌꯨꯝ ꯃꯌꯨꯝꯗ ꯇꯨꯃꯤꯟ ꯇꯨꯃꯤꯟꯅ ꯂꯩꯅꯕ ꯀꯣꯡꯒꯥꯏ ꯌꯥꯎꯅꯔꯤꯕ꯭ꯔꯥ? ꯑꯁꯨꯝꯅ ꯅꯨꯃꯤꯠꯁꯤꯒꯤ ꯅꯨꯡꯊꯤꯜ ꯄꯣꯕꯣꯛꯀꯤ ꯃꯇꯝ ꯑꯗꯨꯗ ꯍꯤꯔꯤ ꯈꯨꯜ ꯌꯧꯔꯔꯦ꯫ ꯍꯤꯔꯤ ꯈꯨꯜ ꯌꯧꯔꯛꯄ ꯃꯇꯝ ꯑꯗꯨꯗ ꯃꯈꯣꯏꯗꯤ ꯋꯥꯕꯅ ꯃꯁꯥꯗꯣ ꯄꯣꯞ ꯇꯥꯔꯦꯗꯣ꯫ ꯈꯨꯜꯒꯤ ꯈꯨꯟꯖꯤꯜ ꯑꯗꯨꯗ ꯂꯦꯝꯕꯤ ꯑꯉꯥꯡ ꯃꯆꯥ ꯑꯅꯤꯗꯨ ꯋꯥꯔꯦ ꯍꯥꯏꯗꯅ ꯄꯣꯊꯥꯔꯤ꯫ ꯇꯔꯨꯡꯍꯟꯕꯅ, "ꯂꯦꯝꯕꯤ, ꯑꯉꯥꯡ ꯑꯅꯤꯁꯤꯒ ꯁꯤꯗ ꯉꯥꯏꯍꯥꯛ ꯄꯣꯊꯥꯎ꯫ ꯇꯨ, ꯈꯨꯟꯖꯤꯟꯁꯤꯗ ꯂꯩꯔꯤꯕ ꯌꯨꯝꯁꯤꯗꯒꯤ ꯏꯁꯤꯡ ꯈꯨꯌꯥ ꯑꯃꯗ ꯅꯤꯔꯛꯀꯦ꯫ ꯑꯗꯨꯒꯅꯦ, ꯅꯈꯣꯏ ꯅꯃꯥ ꯅꯆꯥꯒꯤ ꯑꯋꯥꯕꯁꯤꯕꯨ ꯀꯣꯛꯍꯜꯂꯔꯒꯦ꯫" ꯁꯤ ꯍꯥꯏꯔꯒ ꯇꯔꯨꯡꯍꯟꯕ ꯄ꯭ꯔꯞ ꯄ꯭ꯔꯞ ꯌꯨꯝ ꯑꯗꯨꯗ ꯆꯪꯈꯤ꯫ ꯉꯥꯏꯍꯥꯛꯀꯤ ꯃꯇꯨꯡ ꯄꯥꯇ꯭ꯔ ꯑꯃꯗ ꯏꯁꯤꯡ ꯁꯣꯟꯅ ꯄꯤꯛ ꯊꯟꯅ ꯌꯥꯎꯔꯦ ꯍꯥꯏꯔꯒ ꯄꯨꯊꯣꯔꯛꯂꯒ ꯃꯥꯒꯤ ꯅꯨꯄꯤ ꯃꯆꯥꯁꯤꯡ ꯑꯗꯨꯕꯨ ꯄꯤꯊꯛꯂꯤ꯫ ꯍꯤꯔꯤ ꯈꯨꯜ ꯂꯥꯛꯇꯕ ꯀꯨꯏꯔꯕꯅꯤꯅ ꯑꯍꯣꯡꯕ ꯀꯌꯥ ꯎꯔꯝꯂꯤ꯫ ꯄꯨꯡꯁꯪ ꯁꯪ, ꯎ ꯋꯥ ꯀꯌꯥ ꯁꯣꯡꯖꯤꯟꯕꯁꯨ ꯍꯦꯜꯂꯝꯂꯤ꯫ ꯂꯧꯕꯨꯛꯇꯅ ꯁꯪꯕꯥꯅꯔꯕ ꯐꯧ ꯄꯥꯝꯕꯤ ꯀꯌꯥꯅ ꯁ꯭ꯋꯥꯏ ꯁ꯭ꯋꯥꯏ ꯇꯥꯔ ꯃꯐꯝꯁꯤ ꯌꯧꯔꯛꯄꯗ ꯇꯔꯨꯡꯍꯟꯕꯒꯤ ꯃꯁꯥꯗ ꯑꯀꯤꯕ ꯍꯥꯏꯕꯗꯨꯃꯗꯤ ꯑꯃꯠꯇ ꯂꯩꯇ꯭ꯔꯤ꯫ ꯃꯥꯒꯤ ꯃꯟꯗꯣꯟ ꯑꯣꯏꯔꯤꯕ ꯃꯌꯨꯝ ꯑꯗꯨ ꯊꯤꯔꯛꯄ ꯃꯇꯝꯗ ꯃꯃꯩ ꯊꯪꯗꯗꯤ ꯃꯜꯂꯔꯕ ꯌꯨꯝ, ꯏꯅ ꯀꯨꯞꯂꯔꯕ ꯈꯤꯇꯪ ꯌꯨꯝ ꯑꯗꯨꯁꯨ ꯅꯥꯀꯜ ꯑꯣꯏꯔꯞꯅ ꯄꯩꯊꯕꯣꯏ ꯇꯧꯕ ꯌꯨꯝ ꯑꯃꯈꯛꯇ ꯆꯪꯉꯛꯏ꯫ ꯊꯣꯡꯒꯥꯜꯀꯥꯗꯨ ꯄꯨꯡꯁꯣꯡ ꯁꯣꯡꯏ, ꯁꯨꯃꯥꯡꯀꯥꯗꯨ ꯏꯁꯪ ꯀꯥꯕꯅꯤ꯫ ꯃꯥꯡꯒꯣꯜ ꯑꯗꯨꯗꯤ ꯈꯔ ꯈꯖꯤꯛ ꯅꯥꯟꯅ ꯎꯏ꯫ ꯃꯗꯨ ꯆꯪꯉꯛꯄꯗ ꯂꯦꯝꯕꯤꯗꯨꯗꯤ ꯍꯩꯅꯗꯕꯗ ꯂꯣꯏꯔꯦ꯫ ꯑꯉꯥꯡ ꯑꯅꯤꯗꯨꯗꯤ ꯀꯔꯤꯁꯨ ꯈꯟꯗꯦ꯫ ꯃꯈꯣꯏꯅ ꯑꯗꯨꯝ ꯃꯥꯡ ꯊꯥꯅ ꯆꯦꯟꯁꯤꯜꯂꯒ ꯁꯨꯃꯥꯡꯗꯨ ꯀꯣꯏꯅ ꯆꯦꯜꯂꯤ ꯏꯁꯪ ꯃꯔꯛ ꯑꯗꯨꯗ꯫ ꯁꯣꯟꯖꯥꯕꯤꯗꯨ ꯑꯃꯨꯛ ꯈꯪꯍꯧꯗꯅ ꯏꯁꯪꯗꯨꯗ ꯄꯗ꯭ꯔꯥꯛ ꯅꯥꯟꯊꯣꯛꯏ꯫ ꯄꯔꯞ ꯄꯔꯞ ꯇꯔꯨꯡꯍꯟꯕ ꯆꯪꯉꯛꯂꯦ ꯍꯥꯏꯔꯦ꯫ ꯅꯣꯏꯕꯨ ꯁꯤꯅꯕ ꯇꯥꯔꯦꯅꯦꯍꯦ꯫ ꯏꯂꯥꯎ ꯂꯥꯎ ꯂꯥꯎ꯫ ꯏꯟꯗꯣꯟ! ꯏꯟꯗꯣꯟ! ꯀꯔꯤꯅꯣ? ꯏꯟꯗꯣꯟꯗꯨꯕꯨ ꯂꯩꯇꯕ ꯖꯥꯠꯂꯅꯦ? ꯊꯣꯡꯗꯤ ꯀꯔꯤ ꯀꯔꯤ ꯇꯧ? ꯂꯦꯝꯕꯤꯅ, "ꯅꯨꯄꯥ, ꯌꯨꯝꯁꯤꯗꯕꯨ, ꯑꯁ, ꯂꯩꯕꯕꯨ ꯅꯨꯡꯉꯥꯏꯒꯗ꯭ꯔꯅꯦ ꯑꯉꯥꯡ ꯑꯅꯤꯁꯤꯒ? ꯌꯨꯝꯁꯤꯁꯨ ꯅꯥꯀꯜ ꯃꯈꯥꯔꯣꯝꯗꯔ ꯀꯩꯅꯣ ꯄꯩꯊꯒꯨꯝ ꯇꯧꯏꯗ꯫" ꯃꯤꯔꯣꯜ ꯂꯩꯇꯕ ꯌꯨꯝ ꯍꯥꯏꯕꯁꯤꯗꯤ ꯑꯁꯤꯅꯤ꯫ ꯀꯔꯤꯁꯨ ꯇꯧꯔꯣꯏꯗ꯫ "ꯏꯟꯗꯣꯟ!" ꯀꯧꯕꯒ ꯍꯟꯗꯛꯇꯤ ꯃꯈ꯭ꯋꯥꯡ ꯏꯀꯣꯟ ꯀꯣꯜꯂꯕꯤ, ꯄꯣꯛꯅ ꯄꯨꯡꯉꯧ ꯉꯧꯔꯂꯕꯤ, ꯃꯃꯤꯠ ꯑꯅꯤ ꯇꯔꯥꯎ ꯇꯔꯥꯎ, ꯃꯤꯄꯥꯟꯅ ꯃꯨꯔꯤ ꯃꯨꯔꯤ ꯇꯧꯕ ꯑꯍꯜ ꯑꯃꯈꯛ, ꯃꯜꯂꯔꯕ ꯆꯩ ꯑꯃꯈꯛ, ꯃꯨꯁꯤꯟ ꯃꯨꯕ ꯑꯃꯈꯛꯇ ꯆꯩꯁꯨ ꯁꯨꯔꯦ ꯍꯥꯏꯔꯒ ꯊꯣꯛꯂꯛꯏ ꯌꯨꯝꯗꯨꯗꯒꯤ꯫ "ꯏꯟꯗꯣꯟ, ꯑꯩꯅꯦ, ꯇꯔꯨꯡꯍꯟꯕꯅꯦ꯫" "ꯍꯥ? ꯇꯔꯨꯡꯍꯟꯕ ꯍꯥꯏꯕ? ꯅꯈꯣꯏ, ꯂꯥꯛꯑꯣ, ꯂꯥꯛꯑꯣ, ꯀꯥꯈꯠꯂꯛꯑꯣ꯫ ꯑꯁ, ꯀꯌꯥꯗꯤ ꯅꯨꯡꯉꯥꯏꯔꯦ, ꯏꯆꯥ ꯇꯔꯨꯡꯍꯟꯕ ꯂꯥꯛꯂꯦ꯫" ꯏꯟꯗꯣꯟ ꯍꯥꯏꯗꯨꯅ ꯄ꯭ꯔꯞ ꯄ꯭ꯔꯞ ꯆꯪꯉꯛꯑꯒ ꯃꯥꯒꯤ ꯅꯨꯄꯤꯗꯨꯒ ꯂꯣꯏꯅꯅ ꯈꯣꯏꯔꯝꯃꯤ꯫ ꯀꯅꯥꯅꯣ ꯅꯨꯄꯤ ꯑꯁꯤ, ꯍꯅꯨꯕꯤꯁꯤ? ꯍꯩꯅꯨꯅꯤ꯫ ꯇꯔꯨꯡꯍꯟꯕꯒꯤ ꯃꯟꯗꯣꯟ, ꯃꯃꯥꯒꯤ ꯃꯅꯥꯎꯅꯨꯄꯤꯅꯤ꯫ ꯂꯦꯝꯕꯤꯗꯤ ꯍꯩꯗꯤ ꯍꯩꯅꯗꯦ, ꯑꯗꯨꯕꯨ ꯀꯔꯤꯗꯤ ꯎꯄꯥꯏ ꯂꯩ? "ꯏꯕꯨꯡꯉꯣ, ꯏꯕꯨꯡꯉꯣ ꯆꯧꯕ ꯆꯂꯥꯝꯕ, ꯏꯄꯥꯒꯤ ꯊꯣꯏꯕꯤ ꯁꯣꯟꯖꯥꯕꯤ, ꯂꯥꯎꯅꯦ ꯅꯣꯏꯕꯣ, ꯑꯕꯣꯛꯁꯤꯗ ꯈꯣꯏꯔꯝꯃꯨ ꯂꯥꯎꯅꯦ꯫" ꯑꯉꯥꯡ ꯑꯅꯤꯁꯨ ꯄ꯭ꯔꯞ ꯄ꯭ꯔꯞ ꯆꯪꯉꯒ "ꯑꯕꯣꯛ" ꯍꯥꯏꯗꯨꯅ ꯈꯣꯏꯔꯝꯃꯤ꯫ ꯅꯨꯃꯤꯠꯁꯤꯒꯤ ꯌꯥꯆꯪꯂꯛꯄ ꯃꯇꯝꯅꯤ꯫ ꯐꯨꯡꯒꯥ ꯂꯥꯏꯔꯨ ꯑꯗꯨꯗ ꯃꯩ ꯍꯧꯔꯦ ꯍꯥꯏꯔꯒ ꯑꯕꯣꯛ ꯍꯩꯅꯨꯗꯨꯅ ꯃꯀꯣꯛ ꯊꯣꯡꯅ ꯐꯝꯂꯤ꯫ ꯑꯉꯥꯡ ꯑꯅꯤꯁꯨ ꯃꯍꯥꯛꯀꯤ ꯃꯅꯥꯛꯇꯨꯗ ꯐꯝꯂꯒ ꯀꯔꯤꯒꯨꯝꯕ ꯑꯃꯈꯛ ꯃꯨꯟꯅꯅ ꯁꯥꯟꯅꯕꯒꯨꯝ ꯇꯧꯔꯤ꯫ ꯍꯟꯕꯁꯨ ꯃꯅꯥꯛꯇꯨꯗ ꯐꯝꯂꯤ ꯐꯨꯡꯒꯥ ꯅꯥꯛ ꯑꯗꯨꯗ꯫ ꯂꯦꯝꯕꯤꯅ ꯆꯥꯛꯈꯨꯝ ꯑꯗꯨꯗ ꯆꯥꯛ ꯊꯣꯡꯂꯤꯕꯅꯤꯅ ꯍꯩꯅꯗ ꯍꯩꯅꯗ ꯇꯧꯔꯤ꯫ ꯍꯩꯅꯨꯅ, "ꯏꯕꯨꯡꯉꯣ ꯇꯔꯨꯡꯍꯟꯕ, ꯎꯗꯕ ꯀꯨꯏꯔꯦꯅꯦ ꯏꯆꯥꯗꯤ꯫ ꯍꯥ, ꯑꯁꯨꯝꯅ ꯅꯈꯣꯏꯅ ꯑꯁꯤꯗ ꯂꯩꯔꯒꯅꯤꯅ ꯂꯥꯛꯄꯁꯦ ꯑꯩꯗꯤ ꯅꯨꯡꯉꯥꯏꯔꯦꯗ꯫ ꯑꯁꯤꯗ ꯁꯨꯝ ꯂꯩꯊꯣꯛꯎꯀꯣ꯫ ꯏꯆꯥꯒꯤ ꯌꯨꯝꯅꯤ꯫ ꯅꯍꯥꯟꯋꯥꯏꯗꯤ ꯑꯩꯅ ꯍꯥꯏꯖꯕꯅꯤ, ꯏꯆꯥ ꯅꯪꯕꯨ ꯑꯩꯒ ꯂꯩꯔꯁꯤ, ꯑꯩꯒ ꯂꯩꯃꯤꯟꯅꯁꯤ ꯍꯥꯏꯗꯅ, ꯑꯗꯨꯕꯨ ꯅꯪ ꯍꯧꯖꯤꯛꯇꯤ ꯂꯥꯛꯂꯦꯗꯅ꯫" "ꯏꯟꯗꯣꯟ, ꯂꯥꯛꯆꯔꯕꯅꯤ ꯍꯧꯖꯤꯛ꯫ ꯏꯟꯗꯣꯟꯒꯤꯗꯃꯛꯇ ꯅꯃꯧ ꯑꯩꯈꯣꯏꯅꯤ ꯆꯪꯂꯒꯅꯦ, ꯊꯧꯒꯜ ꯇꯧꯖꯔꯒꯗꯕꯅꯤ꯫ ꯅꯁꯨ ꯑꯅꯤꯁꯨ ꯅꯨꯡꯁꯤꯗ꯭ꯔꯅꯦ?" "ꯅꯨꯡꯁꯤ꯫ ꯏꯕꯣꯛꯀꯤ ꯏꯁꯨ ꯏꯕꯨꯡꯉꯣ ꯆꯂꯥꯝꯕ, ꯍꯥ, ꯏꯁꯨ ꯏꯕꯦꯝꯃ ꯁꯣꯟꯖꯥꯕꯤ, ꯅꯈꯣꯏ ꯑꯅꯤꯁꯦ ꯅꯨꯡꯁꯤꯈ꯭ꯔꯦꯗ꯫ ꯑꯃꯅ ꯃꯃꯥ ꯃꯥꯜꯂꯤ, ꯑꯃꯅ ꯃꯄꯥ ꯃꯥꯜꯂꯤ꯫ ꯅꯆꯥꯅꯤꯄꯥꯁꯤꯅ ꯃꯃꯥ ꯃꯥꯟꯈ꯭ꯔꯦ꯫ ꯅꯆꯥꯅꯨꯄꯤꯁꯤꯅ ꯏꯕꯨꯡꯉꯣ ꯇꯔꯨꯡꯍꯟꯕ ꯅꯪ ꯌꯥꯝ ꯃꯥꯜꯂꯤꯅꯦ꯫ ꯍꯥ ꯍꯥ ꯍꯥ" ꯍꯥꯏꯅ ꯅꯣꯛꯂꯤ꯫ ꯂꯦꯝꯕꯤꯗꯤ ꯃꯑꯣꯡ ꯃꯇꯧꯗꯒꯤ ꯍꯧꯔꯒ ꯋꯥꯉꯥꯡ ꯁꯉꯥꯡ ꯑꯃꯗꯤ ꯌꯨꯝꯁꯤꯒꯤ ꯐꯤꯕꯝꯗ ꯃꯁꯥꯗꯨ ꯇꯤꯂꯥꯏꯈꯨꯝꯕꯤ ꯆꯨꯕꯗꯧꯅ ꯅꯨꯡꯗꯗꯤ ꯍꯩꯅꯗ꯭ꯔꯕꯅꯤ꯫ ꯑꯗꯨꯕꯨ ꯂꯩꯔ ꯂꯩꯔꯒ ꯑꯗꯨꯃꯛ ꯍꯩꯅꯔꯛꯀꯅꯤ ꯍꯥꯏꯕ ꯋꯥꯈꯜ ꯑꯁꯤ ꯈꯟꯅ ꯍꯩꯅꯖꯅꯕ ꯍꯥꯏꯗꯅ ꯃꯍꯥꯛꯁꯨ ꯍꯣꯠꯅꯔꯤ꯫ ꯑꯁꯨꯝꯅ ꯇꯧꯔꯤꯉꯩ ꯈꯪꯍꯧꯗꯅ ꯀꯗ꯭ꯔꯣꯡ ꯀꯗ꯭ꯔꯥꯡ ꯍꯥꯏꯗꯅ ꯀꯔꯤꯒꯨꯝꯕ ꯑꯃꯈꯛ ꯑꯣꯟꯊꯈꯤꯕꯒꯤ ꯃꯈꯣꯜ ꯇꯥꯏ꯫ ꯑꯉꯥꯡ ꯑꯅꯤꯗꯣ ꯍꯤ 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 ꯍꯥꯏꯗꯨꯅ ꯅꯣꯛꯅꯔꯝꯕꯗꯒꯤ ꯆꯞ ꯂꯦꯞꯄꯤ꯫ ꯇꯔꯨꯡꯍꯟꯕꯅ, "ꯏꯟꯗꯣꯟ, ꯀꯔꯤꯒꯨꯝꯕ ꯑꯣꯟꯊꯔ ꯃꯥꯜꯂꯦ꯫ ꯑꯩ ꯌꯦꯡꯖꯔꯨꯒꯦ꯫" "ꯉꯥꯏꯈꯣ, ꯉꯥꯏꯈꯣ꯫ ꯏꯟꯗꯣꯟ ꯌꯦꯡꯉꯨꯒꯦ꯫ ꯑꯩꯒꯤ ꯀꯥꯗ ꯊꯥꯎꯃꯩ ꯊꯥꯟꯕꯒꯤ ꯊꯥꯎꯃꯩ ꯄꯨꯗꯣꯟ ꯑꯣꯟꯊꯕ ꯑꯣꯏꯔꯝꯅꯤ꯫ ꯃꯈꯣꯡꯗꯣ ꯌꯥꯗ꯭ꯔꯕ ꯄꯩꯔꯕꯅꯤ꯫ ꯑꯗꯨꯒꯤꯅꯤ, ꯑꯩ ꯌꯦꯡꯉꯨꯒꯦ꯫" ꯄꯨꯛ ꯍꯧꯒꯠꯈ꯭ꯔꯦ꯫ ꯑꯗꯨꯒ ꯀꯐꯩ ꯀꯐꯩ ꯍꯥꯊꯨ ꯍꯥꯊꯨ ꯆꯪꯈꯤꯔꯝꯃꯤ꯫ ꯂꯦꯝꯕꯤꯗꯤ ꯍꯅꯨꯕꯤꯗꯨꯗ ꯌꯦꯡꯉꯤ꯫ "ꯀꯔꯤꯅꯣ ꯍꯧꯖꯤꯛꯀꯤꯗꯨꯕꯨ? ꯊꯥꯎꯃꯩ ꯄꯨꯗꯣꯟ ꯃꯈꯣꯟꯗꯤ ꯃꯥꯟꯗꯦꯗ" ꯍꯥꯏꯗꯨꯅ ꯈꯜꯂꯒ ꯉꯥꯏꯍꯥꯛꯀꯤ ꯃꯇꯨꯡꯗ ꯃꯔꯨꯝ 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 ꯁꯣꯟꯈꯤꯕꯒꯤ ꯃꯈꯣꯜ ꯑꯃꯗꯤ ꯇꯥꯏ꯫ ꯃꯗꯨꯗꯒꯤ ꯍꯩꯅꯨ ꯄ꯭ꯔꯞ ꯄ꯭ꯔꯞ ꯑꯃꯨꯛ ꯊꯣꯛꯂꯛꯏ꯫ ꯂꯦꯝꯕꯤꯁꯨ ꯆꯥꯛꯇꯨ ꯂꯣꯏꯁꯤꯟꯈ꯭ꯔꯦ꯫ ꯑꯗꯨꯒ ꯃꯍꯥꯛꯁꯨ ꯇꯔꯨꯡꯍꯟꯕꯅ "ꯆꯪꯉꯛꯑꯣ, ꯐꯝꯃꯨ ꯂꯥꯎ" ꯍꯥꯏꯕꯗꯒꯤ ꯐꯨꯡꯒꯥ ꯅꯥꯛ ꯑꯗꯨꯗ ꯐꯝꯂꯤ꯫ ꯍꯩꯅꯨꯁꯨ ꯃꯃꯧ ꯅꯨꯄꯤ ꯑꯁꯤꯗ ꯃꯨꯟꯅ ꯆꯥꯗꯣꯏꯈꯩ ꯌꯦꯡꯅ, "ꯏꯃꯧ ꯏꯕꯦꯝꯃ ꯂꯦꯝꯕꯤ, ꯅꯕꯣꯛ ꯑꯩꯁꯦ, ꯁꯦ ꯅꯄꯨꯔꯣꯏꯕ ꯇꯔꯨꯡꯍꯟꯕꯁꯤꯒꯤ ꯍꯦꯛ ꯃꯃꯥꯗꯨꯒꯤ ꯄꯣꯛꯃꯤꯟꯅꯕ ꯃꯅꯥꯎꯅꯨꯄꯤꯅꯤ꯫" "ꯍꯣꯏ ꯑꯕꯣꯛ, ꯑꯕꯣꯛ ꯍꯥꯏꯅꯨꯅꯦ꯫ ꯏꯟꯗꯣꯟ ꯍꯥꯏꯔꯁꯨ ꯏꯃꯥ ꯍꯥꯏꯔꯁꯨ ꯌꯥꯏꯅꯦ꯫" "ꯍꯣꯏ, ꯍꯣꯏ ꯏꯟꯗꯣꯟ, ꯑꯩꯁꯨ ꯅꯆꯥꯅꯤꯄꯥꯅ ꯍꯥꯏꯕꯗꯒꯤ ꯈꯪꯖꯔꯦ꯫" "ꯑꯗꯨꯅꯤ, ꯑꯗꯨꯅꯤ, ꯅꯨꯡꯁꯤꯅꯅ ꯂꯩꯒꯗꯕꯅꯤꯀꯣ꯫ ꯑꯗꯨꯕꯨ ꯏꯕꯦꯝꯃ, ꯆꯥꯛꯇꯣ ꯅꯪꯅꯅꯦ ꯑꯩꯈꯣꯏ ꯃꯌꯥꯝꯒꯤ ꯊꯤꯗ꯭ꯔꯤꯉꯩ ꯃꯃꯥꯡꯗ ꯆꯥꯛꯇꯨꯝ ꯑꯍꯨꯝꯈꯛ ꯐꯖꯅ ꯇꯥꯔꯒꯅꯦ ꯑꯩꯉꯣꯟꯗ ꯄꯤꯔꯛꯎ꯫ ꯇꯨ, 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 ꯑꯥꯗꯒꯤ ꯁꯦꯝꯄꯥꯛ ꯃꯆꯦꯠꯁꯦ ꯂꯩꯕꯥꯛꯅ ꯁꯥꯕ ꯃꯁꯤꯗ ꯍꯥꯞꯄꯛꯎ꯫ ꯑꯗꯨꯒꯅꯦ ꯂꯩꯔꯪꯗꯒꯤ ꯃꯩꯇꯥꯟ ꯑꯁꯤꯕ ꯑꯍꯨꯝꯈꯛꯀ ꯍꯥꯞꯄꯛꯎꯀꯣ꯫" "ꯀꯔꯤꯒꯤꯅꯣ ꯏꯟꯗꯣꯟ ꯑꯗꯨꯗꯤ?" "ꯑꯇꯩꯒꯤ ꯅꯠꯇꯦꯗ, ꯑꯩꯅ ꯅꯨꯡꯇꯤ ꯆꯥꯒꯤꯅꯦ ꯂꯩꯈꯤꯗ꯭ꯔꯕ ꯅꯈꯣꯏꯒꯤꯅ ꯅꯄꯨ ꯅꯕꯦꯟ ꯊꯣꯛꯑꯦ, ꯏꯃꯥ ꯏꯄꯥꯒꯤꯅꯤ ꯍꯥꯏꯗꯅ ꯁꯨꯃꯥꯡ ꯃꯇꯣꯟꯁꯤꯗ ꯍꯦꯛ ꯍꯦꯛ ꯆꯥꯛꯊꯥꯛ ꯇꯝꯃꯤ꯫ ꯑꯗꯨꯒꯤꯅꯤꯗ" ꯍꯥꯏꯔꯒ ꯃꯄꯤ ꯅꯧꯊꯁꯤꯟꯅꯗꯅ ꯀꯞꯄꯤ꯫ "ꯑꯣ, ꯏꯟꯗꯣꯟ, ꯑꯩ ꯑꯗꯨꯃꯛ ꯊꯥꯖꯔꯨꯔꯒꯦ ꯍꯥꯏꯕꯣ?" "ꯌꯥꯗꯦ, ꯌꯥꯗꯦ꯫ ꯃꯁꯛ ꯈꯪꯗꯕ ꯃꯤꯅ ꯊꯥꯕ ꯌꯥꯔꯣꯏ꯫" "ꯀꯔꯤꯅꯣꯅꯦ ꯍꯥꯏꯔꯤꯁꯤꯕꯨ ꯏꯟꯗꯣꯟ? ꯑꯩꯕꯨ ꯃꯁꯛ ꯈꯪꯕꯤꯔꯣꯏꯗ꯭ꯔꯅꯦ?" "ꯏꯍꯦ, ꯅꯪꯗꯤ ꯀꯔꯝꯅ ꯈꯪꯗꯧꯔꯤ? ꯑꯩꯈꯣꯏꯕꯨꯅꯦ ꯄꯤꯛꯅ ꯅꯥꯎꯌꯣꯛ ꯅꯥꯎꯀꯣꯟꯗꯅ ꯑꯗꯨꯃꯛ ꯇꯧꯕꯤꯔꯝꯂꯒ ꯌꯨꯝ ꯄꯥꯟꯗ꯭ꯔꯤꯉꯩ ꯂꯩꯈꯤꯗ꯭ꯔꯕꯗꯨꯅꯤ꯫" "ꯑꯣ, ꯑꯣ, ꯅꯨꯄꯤ, ꯆꯠꯂꯣ꯫ ꯆꯥꯛꯃꯥꯏꯗꯨꯗꯒꯤꯅꯦ ꯆꯥꯛꯇꯨꯝ ꯑꯍꯨꯝꯈꯛ ꯂꯧꯊꯣꯔꯛꯎ, ꯑꯗꯨꯒ ꯑꯗꯨꯗ ꯁꯤꯟꯅꯕꯤꯌꯨꯁꯤ꯫" ꯁꯨꯝꯅ ꯂꯦꯝꯕꯤ ꯍꯥꯏꯅꯗ ꯍꯥꯏꯅꯗ ꯆꯥꯛ ꯆꯗꯨꯝꯗꯣ ꯇꯥꯔꯦ ꯍꯥꯏꯔꯒ ꯂꯩꯕꯥꯛꯀꯤ ꯁꯦꯝꯄꯥꯛ ꯃꯆꯦꯠꯇꯨꯗ ꯄꯤꯔꯒ ꯁꯨꯃꯥꯡ ꯃꯇꯣꯜ ꯑꯗꯨꯗ ꯊꯥꯗꯣꯛꯄꯅꯤ ꯍꯥꯏꯗꯅ ꯀꯐꯩ ꯀꯐꯩ ꯃꯩ ꯂꯥꯟꯁꯨ ꯑꯃꯠꯇ ꯌꯥꯎꯗꯈꯩ ꯍꯩꯅꯨꯗꯨ ꯊꯣꯛꯈꯤꯔꯝꯃꯤ꯫ ꯍꯦꯛ ꯊꯣꯛꯈꯤꯕꯒ ꯂꯦꯝꯕꯤꯅ, "ꯅꯤꯄꯥ, ꯀꯩꯅꯣ ꯃꯥꯏꯁꯤꯕꯣ? ꯀꯩꯅꯣꯝꯃ ꯏꯇꯧ ꯇꯧꯗꯕ꯭ꯔꯅꯦ? ꯑꯁ, ꯑꯩꯗꯤ ꯏꯁꯥꯁꯦ ꯌꯥꯝ ꯍꯩꯅꯗꯦꯗ꯫" "ꯅꯤꯄꯤꯌꯥ, ꯌꯨꯝꯅꯧ ꯍꯣꯡꯂꯛꯂꯕꯗꯤ ꯃꯁꯤ ꯍꯧꯅꯁꯥꯅꯤ꯫ ꯑꯩꯕꯨꯗꯤ ꯅꯍꯥꯟꯋꯥꯏꯁꯨ ꯃꯇꯝ ꯀꯨꯏꯅ ꯂꯩꯔꯛꯄꯅꯤꯅꯅꯦ, ꯍꯧꯖꯤꯛꯄꯨꯗꯤ ꯀꯩꯝ ꯈꯟꯗꯦꯗ, ꯌꯥꯝ ꯅꯨꯡꯉꯥꯏꯔꯤ꯫ ꯑꯗꯣ ꯑꯉꯥꯡꯅꯤꯁꯦ ꯆꯥꯛ ꯉꯟꯅ ꯄꯤꯖꯕꯤꯔꯒꯅꯦ, ꯄꯣꯊꯥꯍꯟꯒꯗꯕꯅꯤꯀꯣ꯫ ꯊꯦꯡꯅ ꯇꯨꯝꯍꯟꯕ ꯌꯥꯗꯦ꯫ ꯂꯝꯁꯥꯡ ꯂꯥꯛꯄꯒꯤ ꯃꯈꯣꯏꯁꯨ ꯋꯥꯕꯅ ꯂꯣꯏꯔꯕꯅꯤ꯫ ꯀꯅꯥꯅ ꯈꯪꯕꯅꯣ, ꯑꯍꯤꯡ ꯈꯨ ꯅꯥꯏ, ꯈꯨ ꯆꯤꯛꯑꯦꯗꯅ ꯀꯞꯄꯛꯄꯔꯁꯨ꯫ ꯅꯆꯥꯅꯤꯄꯥꯁꯦ ꯈꯨ ꯇꯥꯡ ꯌꯥꯝ ꯆꯤꯛꯀꯟꯕꯅꯤꯅꯦ꯫" "ꯍꯣꯏ, ꯍꯣꯏ, ꯅꯤꯄꯥ꯫" ꯁꯨꯝꯅ ꯆꯥꯛ ꯑꯗꯣ ꯃꯍꯩ ꯃꯍꯩ ꯊꯤꯟꯅꯔꯦ ꯍꯥꯏꯔꯒ ꯆꯥꯔꯦ꯫ ꯍꯩꯅꯨ ꯑꯗꯨꯗꯤ ꯃꯌꯥꯝꯗꯨꯗꯒꯤ ꯈꯔ ꯆꯠꯊꯣꯛꯂꯦ ꯍꯥꯏꯔꯒ ꯇꯣꯉꯥꯟꯅ ꯆꯥꯛꯇꯨ ꯈꯤꯜꯂꯒ ꯆꯥꯔꯦ꯫ ꯃꯆꯥꯅꯨꯄꯥ ꯃꯆꯥꯅꯨꯄꯤ ꯑꯅꯤꯗꯨꯁꯨ ꯉꯔꯪ ꯉꯔꯪ ꯉꯪꯅꯅ ꯃꯌꯨꯝꯗ ꯇꯧꯕꯗꯣ ꯃꯉꯥꯏꯔꯦ꯫ ꯉꯥꯃꯨ ꯂꯥꯏꯔꯧ ꯌꯥꯎꯔꯤꯕꯗꯣ ꯃꯨꯟꯅ ꯃꯨꯟꯅꯗꯨꯅ ꯁꯦꯠ ꯁꯦꯠꯇꯅ ꯆꯥꯔꯦ꯫ ꯂꯦꯝꯕꯤꯗꯤ ꯂꯀꯛ ꯂꯀꯛ ꯑꯗꯨꯃꯛ ꯍꯩꯅꯨꯁꯤꯗ ꯌꯦꯡꯕ ꯂꯦꯞꯇꯦ꯫ ꯃꯁꯥꯁꯤꯗꯁꯨ ꯌꯨꯝꯁꯤꯒꯤ ꯃꯅꯨꯡꯗ ꯂꯩꯕꯁꯤ ꯏꯍꯩ ꯍꯩꯅꯗꯕꯗꯨ ꯐꯥꯎꯕꯗ ꯅꯠꯇꯅ, ꯀꯔꯤꯒꯨꯝꯕ ꯑꯃꯈꯛ ꯃꯈꯣꯏ ꯃꯌꯥꯝꯁꯤꯒꯤ ꯃꯔꯛꯇ ꯂꯣꯏꯅꯔꯒ ꯂꯩꯕꯒꯤ ꯃꯑꯣꯡꯗꯁꯨ ꯐꯥꯎꯔꯝꯃꯤ꯫ ꯁꯨꯝꯅ ꯍꯧꯖꯤꯟꯈꯤ꯫ ꯅꯨꯃꯤꯗꯥꯡꯒꯤ ꯇꯨꯝꯅ ꯍꯤꯞꯅꯕ ꯃꯇꯝ ꯍꯥꯏꯕꯗꯣ ꯑꯣꯏꯁꯤꯜꯂꯛꯂꯝꯃꯤ꯫ ꯃꯆꯥꯅꯨꯄꯥ ꯑꯃꯗꯤ ꯃꯆꯥꯅꯨꯄꯤꯗꯣ ꯐꯖꯅ ꯇꯨꯝꯍꯜꯂꯔꯦ ꯐꯃꯨꯡ ꯑꯃꯗ꯫ ꯑꯗꯨꯒ ꯃꯈꯣꯏ ꯑꯅꯤꯅ ꯐꯃꯨꯡ ꯑꯃꯗ ꯇꯨꯝꯂꯔꯦ꯫ ꯋꯥꯃꯟꯕꯅ ꯃꯄꯨꯔꯣꯏꯕꯗꯨꯁꯨ ꯀꯣꯛꯀ ꯃꯣꯟꯒ ꯇꯥꯏꯅꯈꯤꯕꯗ ꯇꯨꯝꯈ꯭ꯔꯦ꯫ ꯃꯗꯨꯃꯉꯥꯏ ꯂꯦꯝꯕꯤꯁꯨ ꯈ꯭ꯔꯨꯛ ꯈ꯭ꯔꯨꯛ ꯅꯥꯀꯣꯛꯉꯩ ꯇꯨꯝꯈꯤ꯫ ꯃꯈꯣꯏꯅ ꯂꯩꯔꯤꯕ ꯀꯥꯁꯤ ꯐꯤ ꯑꯃꯈꯛꯅ ꯌꯥꯜꯂꯒ ꯊꯣꯡꯉꯥꯛ ꯑꯣꯏꯕ ꯅꯠꯇꯅ ꯊꯣꯡ ꯑꯃꯠꯇ ꯑꯣꯏꯔꯕꯁꯨ ꯄꯥꯟꯗꯦ꯫ ꯀꯥꯗꯨꯒꯤ ꯃꯌꯥꯏꯗ ꯊꯥꯎꯃꯩ ꯄꯨꯗꯣꯜ ꯑꯃꯈꯛ ꯉꯥꯟꯅ ꯂꯩꯈꯠꯂꯒ ꯊꯥꯜꯂꯤ꯫ ꯅꯨꯃꯤꯗꯥꯡꯒꯤ ꯃꯇꯝꯗꯤ ꯑꯗꯨꯃꯛ ꯊꯦꯡꯖꯤꯜꯂꯛꯈꯤ꯫ ꯀꯗꯥꯏꯋꯥꯏꯗꯅꯣ ꯈꯪꯗꯕ ꯃꯐꯝ ꯑꯗꯨꯗ ꯃꯈꯣꯡ ꯊꯥꯡꯗꯨꯅ ꯂꯥꯛꯂꯤ꯫ ꯃꯆꯤꯜꯗꯁꯨ ꯍꯧꯅꯔꯨꯕ ꯂꯩꯇꯅ, "ꯑꯣ, ꯏꯄꯨ ꯑꯃꯥꯏꯕ ꯇꯣꯝꯄꯣꯛ, ꯏꯄꯨ ꯑꯃꯥꯏꯕ ꯇꯣꯝꯄꯣꯛ" ꯍꯥꯏꯗꯅ ꯀꯣꯏꯀꯧ ꯀꯧꯅ ꯀꯣꯏꯊꯤ ꯊꯤꯔꯤ꯫ ꯇꯔꯨ ꯉꯥꯟꯕꯅꯤ꯫ ꯀꯣꯏꯕꯗꯨꯗ ꯌꯦꯡꯉꯤ꯫ ꯃꯐꯝ ꯑꯁꯤ ꯀꯗꯥꯏꯋꯥꯏꯗꯅꯣ ꯍꯥꯏꯕꯁꯨ ꯈꯪꯗꯦ꯫ ꯃꯥꯏꯀꯩ ꯃꯔꯤ ꯁꯨꯡꯗꯥꯏ ꯅꯤꯄꯥꯜꯗꯗꯤ ꯌꯨꯝ ꯑꯇꯦꯛ ꯑꯀꯥꯏ ꯑꯃꯗꯤ ꯃꯩꯈꯨ ꯈꯨꯔꯤ ꯈꯨꯔꯤ ꯇꯧꯕ ꯉꯥꯛꯇꯅꯤ꯫ ꯃꯁꯥꯃꯛꯀꯤ ꯋꯥꯈꯜꯗꯁꯨ ꯃꯈꯣꯏꯒꯤ ꯂꯝꯕꯣꯏ ꯈꯨꯜ ꯑꯗꯨ ꯑꯣꯏꯔꯕꯣꯏꯗ ꯅꯤꯡꯏ꯫ "ꯏꯄꯨ ꯑꯃꯥꯏꯕ ꯇꯣꯝꯄꯣꯛ, ꯏꯄꯨ ꯑꯃꯥꯏꯕ ꯇꯣꯝꯄꯣꯛ, ꯑꯩꯕꯨ ꯑꯃꯨꯛꯇ ꯀꯜꯂꯨ, ꯑꯩꯕꯨ ꯑꯃꯨꯛꯇ ꯀꯜꯂꯨ" ꯍꯥꯏꯗꯨꯅ ꯂꯥꯎꯔꯤ꯫ ꯃꯇꯝ ꯑꯁꯤꯗ ꯈꯪꯍꯧꯗꯅ ꯃꯃꯥꯡꯃꯛꯇꯗ ꯁꯞ ꯂꯥꯎꯅ ꯂꯦꯞꯁꯤꯜꯂꯛꯏ꯫ ꯈꯪꯄ꯭ꯔꯦꯛ ꯈꯪꯕꯅꯤ꯫ ꯀꯅꯥꯅꯣ ꯂꯦꯞꯁꯤꯜꯂꯛꯂꯤꯕ? ꯑꯃꯥꯏꯕ ꯇꯣꯝꯄꯣꯛꯅꯤ꯫ ꯅꯣꯛꯈꯤ ꯅꯣꯛꯈꯤ ꯃꯈꯨꯠ ꯌꯦꯠ ꯊꯪꯕꯗꯨꯗꯁꯨ ꯊꯥꯡ ꯀꯝꯊꯤ ꯑꯗꯨ ꯄꯥꯏꯔꯤ꯫ ꯃꯍꯥꯛꯁꯨ ꯊꯥꯡꯗꯨ ꯄꯥꯏꯔꯒ ꯂꯦꯞꯁꯤꯜꯂꯛꯄꯗꯨꯗ ꯃꯁꯥꯗꯨ ꯇꯨ ꯆꯨꯡꯅ ꯀꯤꯕ ꯑꯃꯗꯤ ꯄꯣꯛꯂꯦꯗꯣ꯫ "ꯏꯄꯨ ꯑꯃꯥꯏꯕ ꯇꯣꯝꯄꯣꯛ, ꯑꯩꯅ ꯂꯩꯔꯤꯕꯁꯤ ꯀꯗꯥꯏꯗꯅꯣ? ꯑꯩꯒꯤ ꯏꯐꯝꯗ ꯍꯜꯍꯟꯕꯤꯌꯨ, ꯑꯩꯒꯤ ꯏꯐꯝꯗ ꯍꯜꯍꯟꯕꯤꯌꯨ꯫" ꯑꯗꯨꯕꯨ ꯑꯃꯥꯏꯕ ꯇꯣꯝꯄꯣꯛ ꯅꯣꯛꯐꯦꯠ ꯃꯉꯣꯟꯗ ꯌꯦꯡꯉꯝꯂꯦ ꯍꯥꯏꯔꯒ ꯇꯨꯡ ꯖꯔ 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 ꯍꯟꯈꯤ꯫ ꯃꯃꯥꯏꯗꯤ ꯃꯉꯣꯟꯗ ꯁꯨꯝ ꯌꯦꯡꯂꯒ, "ꯏꯄꯨ ꯑꯃꯥꯏꯕ, ꯏꯄꯨ ꯑꯃꯥꯏꯕ" ꯑꯩ ꯀꯧꯔꯒ ꯇꯥꯟꯅꯩ꯫ ꯑꯗꯨꯕꯨ ꯖꯔ ꯖꯔ ꯍꯟꯈ꯭ꯔꯦ ꯍꯥꯏꯔꯒ ꯆꯥꯎꯔꯕ, ꯁꯥꯡꯂꯕ, ꯃꯈꯨꯝ ꯍꯥꯡꯇꯣꯛꯂꯒ ꯂꯩꯔꯤꯕ ꯀꯨ ꯑꯃꯒꯤ ꯃꯅꯨꯡꯗ ꯁꯥꯗꯣ ꯂꯣꯡꯅ ꯍꯦꯛꯇ ꯃꯪꯙꯨꯞ ꯂꯥꯎꯅ ꯇꯥꯈꯤꯕꯅꯤ ꯑꯃꯥꯏꯕ ꯇꯣꯝꯄꯣꯛꯇꯣ꯫ ꯑꯗꯨꯒ ꯃꯈꯨꯠ ꯅꯥꯝꯃ ꯇꯤꯡꯊꯣꯔꯛꯂꯦ ꯍꯥꯏꯔꯒ ꯀꯨꯗꯨꯒꯤ ꯃꯈꯨꯝꯗꯨꯁꯨ ꯃꯁꯥ ꯃꯊꯟꯇ ꯆꯤꯡꯁꯤꯜꯂꯒ ꯎꯞꯈ꯭ꯔꯦ꯫ ꯈꯪꯂꯕ ꯃꯤꯀꯨꯞꯇ ꯇꯔꯨꯡꯍꯟꯕ "ꯏꯃꯥ!" ꯍꯥꯏꯗꯨꯅ ꯃꯁꯥꯗꯨ ꯀꯤꯕꯣꯏ ꯀꯩꯕꯣꯏ ꯂꯥꯎꯏ꯫ ꯑꯗꯨꯒ ꯃꯤꯀꯞ ꯈꯪꯊꯣꯛ ꯊꯣꯛꯂꯛꯏ꯫ ꯃꯍꯥꯛꯅ ꯃꯤꯀꯞ ꯊꯣꯛꯂꯛꯄꯗ ꯃꯍꯥꯛꯀꯤ ꯅꯨꯄꯤꯗꯨꯁꯨ ꯌꯥꯎꯅ ꯈꯪꯄ꯭ꯔꯦꯛ ꯈꯪꯂꯔꯕꯅꯤ꯫ "ꯀꯩꯗꯧꯔꯦ ꯅꯤꯄꯥ?" "ꯑꯁ, ꯑꯩꯗꯤ ꯃꯪ ꯃꯀꯨ ꯃꯪ ꯑꯃꯈꯛ ꯃꯪꯂꯨꯔꯦꯗꯅ꯫" "ꯀꯔꯤ ꯃꯪꯅꯣ ꯅꯤꯄꯥ?" "ꯃꯪ ꯌꯥꯝ ꯅꯨꯡꯉꯥꯏꯇꯕ ꯑꯃꯈꯛ꯫ ꯇꯝꯂꯔꯣꯏꯒꯦꯗ꯫" "ꯑꯣ, ꯐꯔꯦ ꯑꯗꯨꯗꯤ, ꯃꯀꯨ ꯃꯪꯅꯤ꯫ ꯄꯣꯊꯥꯅꯕ ꯇꯧꯕꯤꯔꯣ꯫ ꯅꯅꯥꯎ ꯑꯣꯏꯕꯤ, ꯅꯁꯥꯗꯣ ꯍꯨꯃꯥꯡ ꯉꯥꯛꯇ ꯉꯥꯏꯔꯤ, ꯅꯞꯊꯣꯛꯆꯔꯛꯀꯦ꯫" "ꯑꯩ ꯏꯁꯥꯁꯤꯁꯨ ꯇꯨꯝꯅꯤꯡꯕꯅ ꯌꯥꯗ꯭ꯔꯦ, ꯇꯨꯝꯊꯔꯒꯦ꯫" ꯑꯁꯤ ꯍꯥꯏꯔꯒ ꯇꯔꯨꯡꯍꯟꯕꯗꯣ ꯑꯃꯨꯛ ꯆꯦꯞꯈ꯭ꯔꯦ꯫ ꯃꯁꯥꯗ ꯀꯥꯔꯤꯕ ꯍꯨꯃꯥꯡꯗꯣ ꯇꯞ ꯇꯞ ꯅꯞꯊꯣꯛꯄꯤꯔꯤ ꯐꯤ ꯑꯃꯈꯛ꯫ ꯁꯨꯝꯅ ꯂꯩꯔꯤꯉꯩ ꯀꯔꯤꯒꯨꯝꯕ ꯑꯃꯈꯛ ꯅꯤꯡꯁꯤꯡꯂꯛꯇꯨꯅ ꯃꯆꯥꯅꯨꯄꯤ ꯑꯃꯗꯤ ꯃꯆꯥꯅꯤꯄꯥꯅ ꯇꯨꯝꯂꯤꯕ ꯐꯃꯨꯡ ꯑꯗꯨ ꯌꯦꯡꯂꯨꯕꯗ ꯁꯝꯇꯨ ꯆꯞ ꯌꯨꯡꯈ꯭ꯔꯦ꯫ ꯃꯆꯥꯅꯤꯄꯥ ꯁꯂꯥꯝꯕꯗꯤ ꯇꯨꯝꯐꯝ ꯑꯗꯨꯗ ꯂꯩꯔꯝꯗꯦ꯫ ꯃꯆꯥꯅꯨꯄꯤ ꯁꯣꯟꯖꯥꯕꯤ ꯈꯛꯇꯃꯛ ꯐꯃꯥꯡ ꯑꯗꯨꯝꯅ ꯃꯃꯥꯏ ꯆꯦꯞꯂꯒ ꯈ꯭ꯔꯣꯛ ꯈ꯭ꯔꯣꯛ ꯅꯈꯣꯛꯅ ꯇꯨꯝꯂꯤ꯫ "ꯏꯕꯨꯡꯉꯣ, ꯏꯕꯨꯡꯉꯣ ꯆꯂꯥꯝꯕ, ꯀꯗꯥꯏ ꯆꯠꯈ꯭ꯔꯕ? ꯃꯄꯥ, ꯃꯄꯥ, ꯅꯆꯥꯅꯤꯄꯥꯗꯨ ꯂꯩꯇꯤꯌꯦ꯫ ꯅꯆꯥꯅꯤꯄꯥꯗꯨ ꯀꯗꯥꯏ ꯆꯠꯈ꯭ꯔꯒꯦ?" ꯈꯨꯝꯈꯤꯗ꯭ꯔꯦ꯫ ꯑꯗꯨꯃꯛ ꯈ꯭ꯔꯣꯛ ꯈ꯭ꯔꯣꯛ ꯅꯈꯣꯛꯅ ꯇꯨꯝꯈ꯭ꯔꯦꯗꯣ ꯇꯔꯨꯡꯍꯟꯕꯗꯤ꯫ ꯄꯥꯈꯠꯄꯣꯏ ꯀꯩꯕꯣꯏ ꯈꯣꯟꯖꯦꯜ ꯀꯟꯕꯁꯨ ꯉꯁꯤꯅ ꯑꯍꯥꯟꯕ ꯂꯩꯔꯔꯕ ꯃꯤꯒꯤ ꯃꯌꯨꯝꯅꯤꯅ ꯉꯝꯗ꯭ꯔꯦ꯫ ꯃꯄꯨꯔꯣꯏꯕꯒꯤ ꯃꯈꯣꯡ ꯈꯣꯡꯗꯣꯜ ꯑꯗꯨ ꯇꯞꯅ ꯀꯥꯜꯂꯦ ꯍꯥꯏꯔꯒ ꯊꯣꯛꯂꯛꯏ꯫ ꯊꯥꯎꯃꯩ ꯄꯨꯗꯣꯜ ꯑꯗꯨꯒꯤ ꯃꯉꯥꯜꯗ ꯃꯌꯥꯏ ꯀꯥꯗꯁꯨ ꯃꯨꯁꯤ ꯃꯨꯁꯤ ꯂꯥꯔꯇꯦꯟ ꯑꯃꯈꯛ ꯉꯥꯜꯂꯤ꯫ ꯃꯍꯥꯛ ꯃꯈꯣꯡ ꯈꯣꯡꯊꯥꯡꯗꯣ ꯃꯈꯣꯟ ꯇꯥꯍꯟꯗꯕꯤꯗ ꯆꯥꯛꯈꯨꯝ ꯑꯗꯨꯗ ꯍꯥꯟꯅ ꯆꯪꯉꯛꯏ꯫ ꯆꯥꯛꯈꯨꯝꯗꯁꯨ ꯂꯩꯇꯦ꯫ ꯃꯥꯏ ꯂꯩꯊꯣꯔꯛꯂꯦ ꯍꯥꯏꯔꯒ ꯃꯌꯥꯏ ꯀꯥꯗꯨꯗ ꯑꯃꯨꯛ ꯊꯣꯛꯂꯛꯄꯗ ꯀꯔꯤꯒꯨꯝꯕ ꯃꯨꯔꯨꯝ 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 ꯁꯣꯟꯕꯒꯤ ꯃꯈꯣꯜ ꯑꯃꯈꯛ ꯇꯥꯏ꯫ ꯃꯗꯨꯗꯒꯤ ꯃꯃꯥꯏ ꯇꯞꯅ ꯂꯩꯁꯤꯜꯂꯛꯂꯤ꯫ ꯀꯅꯥꯒꯤ ꯀꯥꯗ? ꯍꯩꯅꯨꯒꯤ ꯀꯥꯗ꯫ ꯃꯍꯥꯛꯅ ꯃꯃꯥꯏꯗꯨ ꯆꯦꯞꯊꯔꯒ ꯂꯨꯝꯃꯒ ꯌꯦꯡꯕ ꯃꯇꯝꯗ ꯎꯔꯦ꯫ ꯃꯆꯥꯅꯤꯄꯥ ꯁꯂꯥꯝꯕ ꯍꯩꯅꯨꯒꯤ ꯐꯃꯨꯡ ꯃꯌꯥꯏꯗꯨꯗ ꯐꯝꯂꯦ ꯍꯥꯏꯔꯒ ꯍꯩꯅꯨꯒ ꯃꯃꯥꯏ ꯃꯃꯥꯏ ꯑꯣꯟꯁꯤꯟꯅꯔꯒ ꯀꯔꯤꯒꯨꯝꯕ ꯑꯃꯈꯛ ꯋꯥꯔꯤ ꯁꯥꯅ ꯃꯨꯔꯨꯝ ꯃꯨꯔꯨꯝ ꯁꯣꯟꯅꯔꯤꯕꯗꯨ ꯁꯂꯥꯝꯕꯒꯤ ꯃꯥꯏꯊꯣꯡꯗꯨꯗꯁꯨ ꯅꯣꯛꯐꯦꯠ ꯇꯧꯏ꯫ ꯃꯁꯥꯗꯨ ꯇꯨ ꯈ꯭ꯌꯥꯎ ꯆꯨꯡꯉꯤ, ꯋꯥꯗꯤ ꯉꯥꯡꯕ ꯉꯝꯗ ꯊꯛ ꯊꯛ ꯅꯤꯛꯅ ꯌꯦꯡꯂꯒ ꯂꯩꯔꯤ ꯂꯦꯝꯕꯤ꯫ ꯁꯨꯝꯅ ꯂꯩꯔꯤꯉꯩ ꯍꯩꯅꯨ ꯃꯃꯤꯠ ꯇꯔꯥꯎ ꯇꯔꯥꯎ ꯐꯠ ꯂꯥꯎꯅ ꯃꯃꯥꯏ ꯂꯩꯁꯤꯜꯂꯛꯂꯒ, "ꯏꯕꯦꯝꯃ ꯂꯦꯝꯕꯤ" ꯍꯥꯏꯗꯅ ꯀꯧꯁꯤꯜꯂꯛꯄ꯫ ꯂꯦꯝꯕꯤ, "ꯏꯃꯥ" ꯍꯥꯏꯗꯅ ꯈꯪꯉꯤ꯫ "ꯑꯦ, ꯑꯦ, ꯂꯥꯎꯅꯦ ꯅꯪꯕꯣ, ꯀꯔꯤꯒꯤ ꯅꯍꯥꯛꯅ ꯀꯤꯔꯤꯕꯅꯣ? ꯏꯁꯨ ꯏꯕꯨꯡꯉꯣ ꯁꯤꯗꯅꯦ, ꯑꯩꯅꯅꯦ, ꯉꯥꯃꯣꯛ ꯄꯤꯔꯝꯕꯅꯤꯗ꯫" "ꯏꯃꯥꯒꯤ ꯏꯕꯨꯡꯉꯣ, ꯂꯥꯛꯑꯣ, ꯇꯨꯝꯃꯨꯔꯁꯤ ꯂꯥꯛꯑꯣ, ꯊꯦꯡꯉꯦ꯫" "ꯑꯍꯥꯍꯥꯍꯥ, ꯁꯣ, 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 ꯅꯤꯄꯥ ꯃꯆꯥ, ꯇꯨꯝꯃꯨꯔꯣ꯫" "ꯍꯣꯏ, ꯑꯕꯣꯛ꯫" ꯃꯤꯠꯇꯨ ꯅꯣꯏꯔꯒ ꯐꯃꯨꯡꯗꯒꯤ ꯀꯨꯝꯊꯔꯛꯏ꯫ "ꯏꯃꯥ!" ꯆꯦꯟꯁꯤꯜꯂꯛꯏ꯫ ꯃꯆꯥꯅꯤꯄꯥꯗꯨ ꯃꯈꯨꯠ ꯁꯝꯂꯦ ꯍꯥꯏꯔꯒ ꯀꯥꯗꯨꯗ ꯄꯔꯞ ꯄꯨꯁꯤꯜꯂꯛꯏ꯫ ꯃꯃꯥꯏꯗꯨ ꯇꯨꯡ ꯍꯟ ꯍꯟꯗꯅ ꯌꯦꯡꯕꯗ ꯍꯩꯅꯨꯅ ꯐꯃꯨꯡꯗꯨꯗ ꯐꯝꯂꯒ ꯃꯀꯣꯛꯇꯨ ꯆꯦꯞꯊꯔꯒ ꯅꯣꯛꯃꯤ ꯅꯣꯛꯃꯤ ꯂꯩꯍꯧꯔꯤ꯫ ꯄꯔꯞ ꯆꯪꯁꯤꯜꯂꯤ꯫ ꯀꯥꯒꯤ ꯊꯣꯡꯉꯥꯛ ꯑꯣꯏꯅ ꯐꯤ ꯑꯃꯈꯛ ꯌꯥꯜꯂꯤꯕꯗꯨ ꯐꯠ ꯂꯥꯎꯅ ꯆꯤꯡꯁꯤꯜꯂꯒ, "ꯅꯪ ꯀꯅꯥꯅ, ꯅꯪ ꯀꯅꯥꯅ ꯃꯁꯛ ꯈꯪꯗꯕ ꯍꯅꯨꯕꯤꯁꯤꯒꯤ ꯃꯅꯥꯛꯇ ꯆꯪꯉꯨ ꯍꯥꯏꯕ? ꯍꯥ? ꯑꯩꯈꯣꯏꯗ ꯇꯛꯂꯝꯗꯅ ꯆꯪꯉꯤ ꯀꯔꯤꯒꯤꯅꯣ?" "ꯏꯃꯥ, ꯑꯕꯣꯛꯅꯅꯦ ꯑꯩꯗꯤ ꯉꯥꯃꯨꯁꯨ ꯄꯤꯖꯩ꯫" "ꯀꯔꯤ ꯄꯤꯖꯔꯤꯕ? ꯅꯌꯥ ꯀꯥꯊꯣꯛ ꯌꯦꯡꯒꯦ꯫" "ꯉꯁꯥꯏꯅ ꯆꯥꯕ ꯂꯣꯏꯈ꯭ꯔꯦ꯫ ꯉꯁꯥꯏꯅꯦ, ꯏꯆꯟꯒ ꯑꯩꯒ ꯉꯥꯃꯨ ꯂꯩꯔꯧꯃꯤꯟꯅꯕꯗꯣ ꯑꯕꯣꯛꯅ ꯅꯨꯡꯉꯥꯏꯇꯦ ꯍꯥꯏꯗꯅꯅꯦ, ꯑꯩꯉꯣꯟꯗ ꯍꯧꯖꯤꯛ ꯉꯥꯃꯨ ꯂꯩꯔꯧꯅꯦ ꯄꯤꯖꯔꯤꯕ꯫ ꯌꯥꯝ ꯍꯥꯎꯏꯉꯣ ꯏꯃꯥ꯫ ꯑꯗꯣ ꯑꯩ ꯇꯨꯝꯅꯤꯡꯉꯤ, ꯇꯨꯝꯃꯒꯦ꯫" ꯐꯃꯨꯡꯗ ꯐꯠ ꯀꯥꯈꯠꯈ꯭ꯔꯦ꯫ "ꯉꯥꯏꯈꯣ, ꯇꯨꯝꯈꯤꯅꯨ" ꯍꯥꯏꯕꯒ ꯅꯪꯍꯧꯗꯦ꯫ ꯃꯆꯥꯅꯤꯄꯥꯗꯨꯗ ꯑꯃꯨꯛ ꯚꯣꯝ ꯇꯥꯔꯒ ꯇꯨꯝꯈ꯭ꯔꯦ꯫ ꯃꯍꯥꯛ ꯃꯊꯟꯇ ꯃꯆꯥꯅꯤꯄꯥ ꯃꯆꯥꯅꯨꯄꯤꯗꯨꯗ ꯑꯃꯨꯛ ꯌꯦꯡ, ꯃꯄꯨꯔꯣꯏꯕꯗ ꯑꯃꯨꯛ ꯌꯦꯡ, ꯑꯗꯨꯒ ꯄꯗꯥꯔꯒꯤ ꯋꯥꯡꯃꯗꯨꯗ ꯑꯃꯨꯛ ꯌꯦꯡ꯫ ꯃꯁꯥꯗꯨ ꯀꯤꯕꯣꯏ ꯀꯩꯕꯣꯏ ꯐꯃꯨꯡ ꯑꯗꯨꯗ ꯄ꯭ꯔꯞ ꯄ꯭ꯔꯞ ꯀꯥꯈꯠꯂꯒ ꯃꯍꯥꯛ ꯂꯣꯡꯅ ꯍꯤꯞꯄꯒ ꯂꯩ꯫ ꯃꯃꯤꯠ ꯑꯗꯨꯅ ꯊꯣꯡ ꯂꯩꯔꯤꯕ ꯑꯗꯣꯝꯗ ꯃꯉꯛ ꯊꯥꯡꯀꯠ ꯊꯥꯡꯀꯠꯇꯅ ꯌꯦꯡꯕꯁꯨ ꯂꯦꯞꯇꯦ꯫ ꯀꯔꯤꯒꯨꯝꯕ ꯑꯃꯗꯤ ꯃꯁꯥꯁꯤꯗ ꯆꯤꯡꯅꯕꯒꯨꯝ ꯂꯩꯈ꯭ꯔꯦꯗꯣ ꯂꯦꯝꯕꯤꯗꯤ ꯉꯁꯤꯒꯤ ꯅꯨꯃꯤꯠꯁꯤꯗ꯫ ꯃꯊꯪ ꯅꯨꯃꯤꯠꯀꯤ ꯑꯌꯨꯛ ꯌꯦꯟꯗꯥ ꯉꯟꯕꯗꯅꯤ꯫ "ꯂꯦꯝꯕꯤ, ꯂꯦꯝꯕꯤ, ꯍꯧꯗ꯭ꯔꯤꯕ꯭ꯔꯣ ꯅꯪꯕꯣ? ꯅꯣꯡ ꯉꯥꯜꯂꯛꯂꯕꯅꯤꯅꯦ꯫ ꯃꯤꯒꯤ ꯃꯌꯨꯝꯅꯤꯁꯤ꯫ ꯍꯧꯒꯠꯂꯣ꯫ ꯁꯨꯃꯥꯡ ꯊꯦꯂꯣꯡ ꯀꯥꯁꯦ, ꯑꯩ ꯋꯥꯏ ꯁꯤꯠꯇꯣꯔꯛꯀꯦ꯫ ꯅꯪꯅ ꯋꯥꯏ ꯇꯩꯔꯛꯎ꯫ ꯁꯤꯅꯦ ꯅꯪꯕꯣ꯫ ꯑꯍꯟꯁꯦ ꯉꯥꯏꯅꯔꯣꯏꯁꯤ ꯍꯥꯏꯕꯅꯤꯅꯦ꯫" ꯂꯦꯝꯕꯤꯗꯤ ꯇꯨꯝꯕꯣꯏ ꯇꯨꯝꯗꯕꯣꯏ ꯇꯧꯅ ꯅꯣꯡꯉꯥꯜꯂꯝꯗꯥꯏꯗ ꯇꯨꯝꯊꯈꯤꯕꯅ ꯃꯍꯥꯛ ꯄꯨꯝꯃꯩ ꯇꯨꯝꯂꯤꯕꯅꯤ꯫ "ꯃꯄꯥ, ꯁꯤ ꯍꯧꯒꯠꯂꯣꯁꯤ꯫" ꯃꯃꯤꯠ ꯁꯤꯡꯉꯛꯄꯗ ꯉꯔꯥꯡꯒꯤ ꯋꯥꯗꯣ ꯃꯍꯥꯛꯀꯤ ꯃꯄꯨꯔꯣꯏꯕꯗ ꯇꯝꯒꯦ ꯇꯧꯕꯗ, "ꯌꯥꯔꯦꯅꯦ ꯂꯧꯅꯤ, ꯅꯪꯅ ꯑꯃꯨꯛ ꯅꯩꯔꯒ ꯂꯩ꯫ ꯃꯤꯒꯤ ꯃꯌꯨꯝꯅꯤꯁꯤ꯫ ꯑꯗꯨꯒ ꯃꯇꯝꯁꯨ ꯊꯦꯡꯉꯤ꯫ ꯉꯥꯏꯍꯥꯛ ꯂꯩꯔꯕꯗꯤ ꯅꯨꯃꯤꯠꯅ ꯋꯥꯇꯣꯜ ꯂꯨꯝꯈ꯭ꯔꯅꯤ꯫ ꯍꯧꯒꯠꯂꯣꯁꯤ꯫" ꯂꯦꯝꯕꯤꯁꯨ ꯄ꯭ꯔꯞ ꯄ꯭ꯔꯞ ꯍꯧꯒꯠꯂꯛꯏ꯫ ꯃꯄꯨꯔꯣꯏꯕꯅ ꯃꯗꯨꯗꯒꯤ ꯁꯨꯃꯥꯡ ꯊꯦꯂꯣꯡ ꯏꯁꯪ ꯀꯥꯔꯤꯕꯗꯣ ꯋꯥꯏ ꯁꯤꯠ ꯅꯥꯟꯅ ꯁꯤꯠꯇꯣꯛꯂꯤ꯫ ꯃꯍꯥꯛꯀꯤ ꯅꯨꯄꯤꯅ ꯑꯃꯨꯛ ꯋꯥꯏ ꯇꯩꯊꯣꯛꯂꯤ꯫ ꯀꯣꯔꯤ ꯀꯣꯏꯅ ꯇꯩꯔꯤ꯫ ꯋꯥꯈꯜꯗꯗꯤ ꯃꯪꯂꯤ꯫ ꯑꯃꯨꯛ ꯑꯃꯨꯛꯁꯨ ꯏꯃꯨꯡ ꯑꯗꯨꯗ ꯌꯦꯡꯂꯤ, ꯃꯆꯥ ꯑꯅꯤ ꯇꯨꯝꯍꯧꯔꯤꯕꯗꯨꯕꯨ ꯍꯥꯏꯗꯅ꯫ ꯁꯨꯝꯅ ꯂꯩꯔꯤꯉꯩꯗ, "ꯏꯃꯥ, ꯏꯃꯥ" ꯍꯥꯏꯗꯅ ꯃꯆꯥ ꯑꯅꯤꯃꯛꯇꯣ ꯃꯁꯝ ꯌꯦꯐ ꯐꯪꯉꯩ ꯇꯨꯝ ꯍꯧꯒꯠꯂꯛꯂꯤ꯫ ꯃꯄꯥꯟ ꯃꯆꯥ ꯑꯅꯤꯗꯨꯅ ꯊꯣꯛꯂꯛꯄ ꯎꯕꯗ ꯅꯤꯡꯁꯥ ꯁꯣꯔ ꯁꯥꯡꯅ ꯍꯣꯟꯊꯣꯛꯏ꯫ "ꯃꯗꯨꯒꯤ ꯍꯅꯨꯕꯤꯗꯨꯕꯨ ꯍꯧꯖꯤꯛꯐꯥꯎ ꯍꯧꯒꯠꯇꯦꯅꯦ, ꯑꯍꯟꯅꯤ ꯌꯥꯍꯧ ꯉꯟꯒꯗ꯭ꯔꯥ ꯍꯥꯏꯔꯒ꯫ ꯑꯁ, ꯑꯩ ꯍꯩꯗꯤ ꯍꯩꯅꯈꯤꯗ꯭ꯔꯦꯗ꯫" ꯃꯆꯤꯜ ꯑꯗꯨꯗ ꯁꯣꯜꯂꯤ꯫ ꯌꯦꯅꯈꯥꯗꯨꯗ ꯂꯦꯞꯂꯤ ꯍꯥꯏꯔꯒ ꯁꯣꯝꯗꯅ ꯇꯔꯨꯡꯍꯟꯕꯅ, "ꯌꯨꯝꯁꯤ ꯁꯨꯝ ꯈꯥꯔꯣꯝꯗ ꯁꯤꯞꯊꯔꯤꯕꯁꯤ ꯑꯋꯥꯡꯂꯣꯝꯗ ꯈꯔ ꯁꯤꯡꯂꯕ, ꯑꯗꯨꯒ ꯆꯩꯉꯥꯛ ꯑꯃ, ꯆꯩꯉꯥꯛ ꯑꯃꯅ ꯌꯥꯔꯣꯏ, ꯆꯩꯉꯥꯛ ꯈꯔ ꯃꯈꯥ ꯊꯪꯕꯁꯤꯗ ꯄꯤꯔꯒ ꯉꯥꯛꯂꯕꯗꯤ ꯌꯥꯅꯤꯁꯦ꯫ ꯑꯗꯨꯅ ꯇꯧꯔꯒꯦ, ꯄꯥꯡꯅ ꯄꯥꯡꯅꯅꯕ꯫ ꯑꯗꯨ ꯑꯣꯏꯕ ꯇꯥꯔꯗꯤ, ꯃꯅꯤꯡꯒꯤ ꯂꯩꯔꯤꯕ ꯎ ꯑꯀꯛꯄ ꯈꯔ ꯂꯩꯔꯤꯕꯁꯤꯅ ꯍꯦꯛꯇꯃꯛ ꯏꯟꯗꯣꯟꯗ ꯍꯥꯏꯔꯒꯅꯦ, ꯉꯥꯈꯠꯅꯕ ꯇꯧꯕ ꯍꯥꯏꯕꯗꯨꯅꯤ꯫ ꯁꯨꯝꯅ ꯑꯌꯨꯛ ꯑꯁꯤꯒꯤ ꯆꯥꯛ ꯇꯣꯛꯂꯕ ꯃꯇꯨꯡꯗ ꯅꯨꯡꯊꯤꯜꯒꯤ ꯃꯇꯝ, ꯍꯩꯅꯨ ꯃꯈ꯭ꯋꯥꯡ ꯃꯈꯨꯠ ꯅꯥꯝꯃꯅ ꯃꯦꯠꯂꯒ, ꯃꯈꯨꯠ ꯅꯥꯝꯃꯅ ꯃꯍꯥꯛꯀꯤ ꯆꯩꯁꯨ ꯑꯀꯣꯛꯄꯤꯗꯣ ꯄꯥꯏꯔꯦ ꯍꯥꯏꯔꯒ, "ꯑꯗꯨꯝꯅ ꯇꯧꯅꯦ, ꯑꯗꯨꯝꯅ ꯇꯧ, ꯑꯗꯨꯝꯅ ꯉꯥꯈꯠꯂꯨꯅꯦ" ꯍꯥꯏꯗꯅ ꯇꯥꯛꯂꯤ꯫ ꯂꯦꯝꯕꯤꯗꯤ ꯍꯩꯅꯗꯕ ꯑꯃꯗꯤ ꯁꯥꯎꯅꯤꯡꯕꯅ ꯈꯣꯏꯗꯧ ꯁꯤꯛꯂꯕꯅꯤ꯫ ꯑꯉꯥꯡ ꯑꯅꯤꯗꯨꯅ ꯁꯨꯃꯥꯡꯗꯨꯒꯤ ꯑꯀꯣꯏꯕꯗ ꯀꯣꯏꯆꯦꯟ ꯆꯦꯟꯅ ꯁꯥꯟꯅꯔꯤ꯫ ꯇꯔꯨꯡꯍꯟꯕꯁꯨ ꯃꯟꯗꯣꯟꯅ ꯍꯥꯏꯔꯤꯕꯗꯨꯃꯛ ꯀꯔꯤꯁꯨ ꯈꯟꯗꯅ, "ꯍꯣ ꯍꯦꯕꯣ, ꯑꯁꯤꯅ ꯐꯅꯤ" ꯍꯥꯏꯗꯅ ꯏꯜꯂꯤ꯫ ꯂꯦꯝꯕꯤꯒ ꯃꯈꯣꯏ ꯑꯅꯤ ꯆꯪꯗꯅ ꯌꯨꯝꯗꯣ ꯆꯤꯡꯈꯠ ꯉꯥꯈꯠꯇꯅ ꯀꯌꯥꯗꯤ ꯋꯥꯅ ꯍꯣꯠꯅꯈ꯭ꯔꯦ, ꯃꯈꯣꯏ ꯑꯅꯤ ꯈꯛꯇꯅ ꯍꯣꯠꯅꯕꯗ꯫ "ꯌꯥꯔꯦ, ꯑꯗꯨ ꯑꯣꯏꯔꯕꯗꯤ ꯌꯥꯔꯦ꯫ ꯑꯁ, ꯃꯁꯤ ꯃꯉꯥꯏꯗꯅ ꯏꯆꯥ ꯑꯅꯤꯁꯤꯗꯤ꯫ ꯏꯆꯥ ꯂꯥꯛꯄꯒꯤ ꯃꯍꯩ ꯌꯥꯍꯜꯂꯦ, ꯏꯆꯥ ꯄꯣꯛꯆꯕꯒꯤ ꯃꯍꯩ ꯌꯥꯍꯜꯂꯦ꯫ ꯏꯕꯨꯛꯇꯒꯤ ꯇꯥꯈꯤꯕ ꯅꯠꯇ꯭ꯔꯁꯨ ꯏꯆꯦꯒꯤ ꯃꯆꯥ, ꯏꯕꯣꯛ ꯊꯣꯛꯀꯤ ꯏꯆꯥꯒꯨꯝꯃꯤꯅꯦ ꯅꯈꯣꯏꯁꯦ꯫ ꯅꯨꯡꯉꯥꯏꯔꯦ!" ꯀꯥꯏ ꯃꯆꯤꯜ ꯑꯗꯨꯗ ꯁꯣꯟꯅ ꯀꯔꯤꯒꯨꯝꯕ ꯋꯥꯍꯩ ꯑꯃꯈꯛꯁꯨ ꯃꯃꯩ ꯊꯪꯗ ꯃꯨꯔꯨꯝ ꯃꯨꯔꯨꯝ ꯁꯣꯟꯅ ꯊꯣꯛꯈ꯭ꯔꯦ꯫ ꯃꯥꯅ ꯁꯣꯟꯈꯤꯕ ꯋꯥꯍꯩꯗꯣ ꯍꯥꯏꯐꯦꯠꯇꯤ ꯇꯥꯍꯧꯏ ꯂꯦꯝꯕꯤꯅ꯫ ꯇꯔꯨꯡꯍꯟꯕꯗꯤ ꯇꯥꯈꯤꯕ ꯅꯠꯇꯦ꯫ "ꯈꯪꯅꯤ, ꯈꯪꯅꯤ" ꯍꯥꯏꯕ ꯋꯥꯍꯩꯅꯤ ꯁꯣꯟꯈ꯭ꯔꯤꯕꯗꯨ꯫ "ꯀꯔꯤꯅꯣ ꯃꯥꯅ ꯍꯥꯏꯔꯤꯁꯤꯕꯨ? ꯅꯤꯄꯥ, ꯍꯧꯖꯤꯛꯀꯤꯗꯣ ꯅꯪ?" "ꯅꯨꯄꯤ, ꯑꯩ ꯅꯥꯟꯗꯧꯔꯦꯅꯦꯍꯦ꯫ ꯃꯁꯤ ꯑꯝꯇ ꯉꯥꯈꯠꯂꯛꯎꯅꯦ꯫ ꯑꯩ ꯁꯣꯝꯗꯒꯤꯅꯦ, ꯃꯁꯤꯒꯤ ꯎꯁꯤꯒꯤ ꯃꯈꯣꯡꯗ ꯎꯆꯨꯞ ꯑꯃ ꯌꯩꯔꯒ ꯉꯥꯛꯇꯕꯗꯤ ꯌꯥꯔꯣꯏ꯫ ꯁꯦ, ꯁꯦ, ꯁꯦ꯫" ꯁꯨꯝꯅ ꯍꯣꯕꯦ ꯍꯣꯕꯦ ꯇꯧꯅꯔꯤꯉꯩ ꯃꯄꯨꯔꯣꯏꯕꯗ ꯇꯝꯒꯦ ꯈꯜꯂꯤꯕꯗꯨꯁꯨ ꯑꯗꯨꯃꯛ ꯀꯥꯎꯔꯦ꯫ ꯉꯔꯥꯡ ꯅꯨꯃꯤꯗꯥꯡꯒꯤ ꯋꯥꯐꯝꯗꯨꯃꯁꯨ ꯃꯔꯥꯡ ꯃꯔꯥꯡ ꯑꯗꯨꯃꯛ ꯇꯝꯗ꯭ꯔꯦꯗꯣ꯫ ꯑꯗꯨꯕꯨ ꯂꯦꯝꯕꯤ ꯃꯁꯥ ꯑꯁꯤꯗ ꯑꯀꯤ ꯇꯨꯖꯨꯡꯕꯁꯤ ꯄꯣꯛꯄꯁꯤꯗ ꯅꯠꯇꯅ ꯍꯦꯟꯅ ꯃꯍꯥꯛꯅ ꯀꯨꯞꯅ ꯌꯦꯡꯁꯤꯟꯕ, ꯈꯪꯅꯤꯡꯕ ꯑꯃꯁꯨꯡ ꯂꯥꯡꯇꯛꯅꯕꯅ ꯃꯁꯥꯗꯨ ꯊꯜꯂꯝꯃꯤ꯫ ꯍꯥꯏꯅꯨꯁꯤ ꯑꯔꯥꯏꯕ ꯍꯅꯨꯕꯤ ꯑꯃꯗꯤ ꯑꯣꯏꯔꯣꯏ ꯍꯥꯏꯕ ꯋꯥꯈꯜ ꯑꯁꯤꯗ ꯃꯍꯥꯛ ꯑꯁꯤꯇ ꯂꯨꯞꯇꯨꯅꯗ ꯂꯩꯔꯕꯅꯤ꯫ ꯍꯥꯏꯅꯨ ꯅꯕꯧ ꯃꯃꯤꯡ ꯀꯧꯔꯛꯄꯗ ꯃꯍꯥꯛꯇꯤ ꯈꯪꯅ ꯀꯔꯤꯕꯨ ꯍꯥꯏꯔꯛꯀꯗꯧꯔꯤꯕꯅꯣ ꯍꯥꯏꯕꯁꯤꯅ ꯃꯛꯂꯥꯛ ꯅꯤꯛꯂꯕꯅꯤ ꯀꯣꯂꯦꯝꯕꯤꯗꯤ꯫ ꯃꯄꯨꯔꯣꯏꯕꯁꯤꯗꯁꯨ ꯌꯨꯝ ꯑꯁꯤꯗ ꯂꯩꯅꯤꯡꯗꯦ, ꯆꯠꯂꯁꯤ ꯍꯥꯏꯕ ꯋꯥꯍꯩꯁꯤ ꯀꯔꯝꯅ ꯍꯥꯏꯔꯨꯒꯅꯤ? ꯁꯤꯈꯥꯡ ꯈꯥꯡꯉꯨ ꯌꯥꯗ꯭ꯔꯕꯗꯨꯗ꯫ ꯅꯨꯡꯊꯤꯜꯒꯤ ꯃꯇꯝ ꯑꯗꯨꯗ ꯆꯂꯥꯝꯕ ꯑꯃꯗꯤ ꯁꯣꯟꯖꯥꯕꯤ ꯃꯈꯣꯏ ꯑꯅꯤꯃꯛꯇꯣ ꯃꯥꯡꯒꯣꯜ ꯑꯗꯨꯗ ꯐꯝꯂꯦ ꯍꯥꯏꯔꯒ ꯁꯥꯟꯅꯃꯤꯟꯅꯩ꯫ ꯁꯥꯟꯅꯔꯦ, ꯁꯥꯟꯅꯃꯤꯟꯅꯩ, ꯈꯠꯅꯔꯕꯁꯨ ꯍꯦꯛꯇꯃꯛ ꯃꯁꯝ ꯐꯣꯏꯅꯗꯨꯅ ꯐꯨꯗꯠꯅꯩ, ꯃꯃꯥꯟꯅꯕꯤ ꯃꯃꯥꯟꯅꯕꯒꯨꯝꯅ꯫ ꯑꯗꯨꯕꯨ ꯍꯦꯛꯇ ꯂꯣꯏꯅꯩ ꯃꯆꯤꯟ ꯃꯅꯥꯎ ꯑꯅꯤꯁꯤ꯫ ꯇꯣꯉꯥꯟꯕ ꯃꯁꯨꯡ ꯃꯃꯥꯟꯅꯕꯤ ꯃꯃꯥꯟꯅꯕ ꯑꯃꯠꯇ ꯂꯣꯏꯅꯗ꯭ꯔꯕꯁꯨ ꯃꯆꯤꯟ ꯃꯅꯥꯎꯁꯤ ꯈꯛꯇꯪ ꯂꯣꯏꯅꯕꯗ ꯂꯩꯔꯨ ꯂꯩꯔꯨꯕ ꯃꯐꯝ ꯑꯆꯤꯛꯄ ꯍꯥꯏꯕꯗꯨꯃ ꯂꯩꯇ꯭ꯔꯦ, ꯄꯨꯡ ꯂꯥꯡ ꯂꯥꯡꯕꯤ꯫ ꯃꯈꯣꯏ ꯑꯅꯤꯒꯤ ꯃꯑꯣꯡꯗꯨꯕꯨ ꯐꯝꯃꯦꯜ ꯐꯛ ꯑꯗꯨꯗ ꯐꯝꯅ ꯌꯦꯡꯂꯤꯗꯨ ꯍꯩꯅꯨꯗꯤ꯫ ꯑꯗꯨꯒ ꯍꯥ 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 ꯍꯥꯏꯗꯨꯅ ꯑꯍꯜ ꯑꯃ ꯑꯣꯏꯕꯒꯤ ꯂꯦꯝꯖꯅ ꯅꯣꯛꯄ ꯈꯨꯅꯣꯛ ꯅꯠꯇꯕ, ꯀꯔꯤꯒꯨꯝꯕ ꯍꯤꯡꯆꯥꯕꯤꯒꯤ ꯈꯣꯟꯖꯦꯜ ꯃꯑꯣꯡꯗ ꯅꯣꯛꯂꯤ꯫ ꯇꯔꯨꯡ ꯍꯟꯕꯁꯨ ꯃꯟꯗꯣꯟꯅ ꯃꯇꯝ ꯀꯨꯏꯅ ꯑꯁꯨꯝꯅ ꯅꯣꯛꯄ ꯐꯪꯂꯝꯂꯣꯏ, ꯉꯁꯤꯗꯤ ꯐꯪꯂꯦꯗꯣ, ꯃꯁꯨꯒꯤ ꯁꯥꯟꯅꯕ ꯎꯕ ꯐꯪꯖꯔꯦꯗꯣ ꯈꯟꯅ ꯃꯍꯥꯛꯁꯨ ꯌꯦꯡꯂꯤ ꯃꯟꯗꯣꯟꯗꯨꯗ, ꯑꯗꯨꯒ ꯅꯣꯛꯐꯦꯠ ꯇꯧꯏ꯫ ꯂꯦꯝꯕꯤꯗꯤ ꯍꯩꯅꯗꯕꯅ ꯃꯃꯥꯏꯗꯨ ꯅꯥꯀꯜꯗꯨ ꯑꯣꯟꯊꯣꯛꯂꯒ ꯁꯨꯛꯂꯒ ꯂꯩꯔꯤ꯫ ꯃꯇꯝ ꯑꯁꯤꯗ ꯃꯍꯥꯛꯅ ꯀꯔꯤꯒꯨꯝꯕ ꯑꯃ ꯅꯤꯡꯁꯤꯡꯂꯛꯂꯤ꯫ ꯃꯗꯨꯗꯒꯤ ꯏꯃꯨꯡ ꯂꯣꯝꯗ ꯊꯨꯛ ꯍꯧꯒꯠꯂꯒ ꯆꯪꯉꯤ꯫ ꯑꯗꯨꯒ ꯀꯗꯥꯏꯋꯥꯏꯗꯅꯣ ꯆꯪꯉꯛꯂꯤꯕ? ꯍꯩꯅꯨꯒꯤ ꯀꯥ ꯑꯗꯨꯗ ꯆꯪꯉꯛꯂꯒ ꯀꯔꯤꯒꯨꯝꯕ ꯑꯃꯈꯛ ꯊꯤꯔꯤ꯫ ꯀꯗꯥꯏꯗꯅꯣ ꯃꯥꯒꯤ ꯉꯔꯥꯡ ꯀ꯭ꯔꯣꯡ ꯀ꯭ꯔꯣꯡ ꯍꯥꯏꯗꯨꯅ ꯇꯥꯈꯤꯕꯗꯨꯕꯨ? ꯑꯣ, ꯁꯤ ꯂꯩꯔꯦ꯫ ꯁꯤ ꯄꯨꯗꯣꯟꯁꯤꯕꯨ ꯍꯥꯏꯗꯅ ꯄꯨꯗꯣꯟꯗꯨ ꯊꯥꯡꯒꯠꯂꯒ ꯊꯥꯎꯁꯨ ꯌꯥꯎꯕ꯭ꯔꯥ ꯍꯥꯏꯗꯅ ꯅꯤꯛꯇꯨꯅ ꯌꯦꯡꯉꯤ꯫ ꯌꯥꯎꯗꯦ꯫ ꯂꯩꯃꯥꯏꯗ ꯊꯥꯗꯔꯒ ꯌꯦꯡꯉꯤ꯫ ꯙꯨꯞ ꯍꯥꯏꯗꯨꯅ ꯂꯨꯝꯇꯛꯅ ꯂꯥꯎꯏ꯫ ꯃꯁꯤꯒꯤ ꯄꯨꯗꯣꯟꯁꯤ ꯂꯨꯝ ꯂꯨꯝꯁꯨ ꯂꯥꯎꯕꯁꯤꯅ ꯉꯔꯥꯡꯒꯤ ꯀ꯭ꯔꯥꯡ ꯀ꯭ꯔꯥꯡ ꯍꯥꯏꯕꯗꯨꯗꯤ ꯂꯥꯎꯔꯣꯏ꯫ ꯁꯤꯒꯤ ꯄꯨꯗꯣꯟ ꯃꯈꯣꯡ ꯑꯋꯥꯡꯕꯤꯁꯤꯁꯨ ꯀꯥꯡꯒꯣꯡꯗꯧꯅ ꯑꯣꯜꯂꯤꯅꯦ, ꯀꯔꯤꯝ ꯇꯧꯔꯣꯏꯗ꯫ ꯉꯔꯥꯡꯒꯤꯗꯨ ꯀꯔꯤ ꯑꯣꯏꯔꯤꯖꯥꯠꯅꯣ? ꯃꯗꯨꯗꯒꯤ ꯍꯧꯔꯛꯄ ꯑꯣꯏꯗꯣꯔꯤꯕꯅꯤ꯫ ꯁꯨꯝꯅ ꯂꯩꯔꯤꯉꯩ ꯑꯪ ꯑꯪ ꯈꯧꯗꯦꯡꯈꯤꯕꯒꯤ ꯃꯈꯣꯜ ꯇꯥꯏ꯫ ꯐꯨꯛ ꯍꯧꯒꯠꯂꯛꯂꯦ ꯍꯥꯏꯔꯒ ꯃꯍꯥꯛ ꯌꯦꯡꯂꯝꯕꯗꯨꯗꯒꯤ ꯄ꯭ꯔꯞ ꯄ꯭ꯔꯞ ꯊꯣꯔꯛꯂꯦ꯫ ꯃꯍꯥꯛꯅ ꯍꯦꯛ ꯊꯣꯛꯂꯛꯄꯒ ꯍꯩꯅꯨꯗꯨꯁꯨ ꯃꯆꯤꯟ ꯃꯌꯥꯒꯗꯣ ꯃꯇꯤꯟ ꯏꯇꯩ ꯇꯩꯉꯩ ꯆꯪꯂꯛꯂꯒ ꯃꯍꯥꯛꯀꯤ ꯀꯥꯗ ꯆꯪꯈꯤ꯫ ꯀꯤꯕꯣꯏ ꯄꯥꯈꯠꯄꯣꯏ ꯊꯣꯔꯛꯂꯒ ꯃꯥꯡꯒꯣꯜ ꯃꯆꯤꯗꯨꯗ ꯐꯝꯅ ꯃꯆꯥꯅꯤꯒꯤ ꯁꯥꯟꯅꯕꯗꯨꯗ ꯃꯍꯥꯛꯁꯨ ꯌꯥꯎꯁꯜꯂꯤꯗꯣ ꯀꯅꯥꯕꯨ? ꯂꯦꯝꯕꯤꯗꯣ꯫ ꯃꯗꯨ ꯄꯨꯝꯅꯃꯛ ꯇꯔꯨꯡ ꯍꯟꯕꯒꯤ ꯋꯥꯈꯜꯗꯗꯤ ꯑꯃꯠꯇ ꯂꯩꯕ ꯅꯠꯇꯦ꯫ ꯃꯇꯝ ꯑꯁꯤꯗꯤ ꯈꯪ ꯈꯪꯍꯧꯗꯅ ꯊꯣꯡꯒꯥꯜꯂꯣꯝꯗꯒꯤ ꯅꯨꯄꯤ ꯑꯃꯈꯛ ꯆꯪꯉꯛꯏ꯫ ꯃꯈꯨꯠꯇ ꯀꯔꯤꯒꯨꯝꯕ ꯌꯦꯟꯗꯥꯏ ꯑꯃꯁꯨ ꯄꯥꯏ꯫ ꯏꯟꯁꯥꯡ ꯃꯅꯥ ꯃꯁꯤꯡ ꯈꯔ ꯍꯥꯄꯛꯄꯒꯨꯝ ꯇꯧꯔꯤ꯫ ꯅꯨꯄꯤꯗꯣ ꯀꯅꯥꯅꯣ? ꯑꯕꯣꯝꯕꯤꯅꯤ꯫ ꯍꯩꯃꯥ, ꯍꯩꯃꯥ, ꯀꯅꯥ ꯀꯅꯥꯅꯣ ꯂꯩꯔꯤꯕꯁꯤꯅ? ꯑꯁꯨꯛ ꯀꯨꯏꯔꯕꯁꯤꯗ ꯀꯅꯥ ꯑꯃꯠꯇ ꯂꯩꯇ꯭ꯔꯕ, ꯁꯪ ꯐꯥꯎ ꯁꯪꯕꯤꯗꯕ ꯌꯨꯝꯁꯤꯗ ꯂꯥꯛꯂꯤꯕꯁꯤꯅ ꯀꯅꯥ ꯀꯅꯥꯅꯣ? ꯉꯝꯕꯨ ꯉꯝꯃꯤꯅꯦ꯫ ꯑꯩꯅ ꯏꯟꯁꯥꯡ ꯁꯤꯠꯇꯦꯅ ꯍꯅꯨꯕꯤꯁꯤꯗ ꯄꯤꯁꯟꯒꯦꯗꯅ ꯂꯥꯛꯂꯤ꯫ ꯌꯥꯔꯣꯏꯗꯧꯔꯤꯅꯤ ꯁꯤꯗꯤ꯫ ꯊꯣꯡꯒꯥꯜꯂꯣꯝꯗ ꯑꯃꯨꯛ ꯍꯟꯒꯦꯅ ꯇꯧꯏ ꯑꯕꯣꯝꯕꯤ꯫ ꯑꯔꯥꯏꯕ ꯅꯨꯄꯤꯁꯨ ꯅꯠꯇꯦ ꯃꯥ꯫ ꯃꯗꯨꯗꯒꯤ ꯇꯔꯨꯡ ꯍꯟꯕꯅ, "ꯀꯅꯥ ꯑꯣꯏꯕꯤꯔꯕꯅꯣ? ꯑꯩꯈꯣꯏꯒꯤ ꯏꯟꯗꯣꯟ ꯍꯩꯅꯨ ꯂꯩꯌꯦ, ꯆꯪꯕꯤꯔꯛꯑꯣ꯫" ꯃꯗꯨꯗꯒꯤ ꯑꯕꯣꯝꯕꯤ ꯐꯠ ꯂꯥꯎꯅ ꯃꯃꯥꯏ ꯂꯩꯁꯤꯜꯂꯛꯂꯒ, "ꯏꯕꯨꯡꯉꯣ, ꯑꯩ ꯑꯦꯟꯁꯥꯡ ꯌꯣꯟꯒꯦ ꯂꯥꯛꯄꯅꯤ, ꯏꯅꯦꯗꯨꯕꯨ ꯀꯧꯊꯣꯔꯛꯎꯅꯦ꯫" ꯍꯥꯏꯕꯒ ꯇꯧꯕꯒ ꯄꯔꯞ ꯄꯔꯞ ꯊꯣꯔꯛꯂꯦꯗꯣ ꯍꯩꯅꯨ꯫ ꯑꯕꯣꯝꯕꯤꯗꯨꯅ ꯑꯦꯟꯁꯥꯡꯁꯤꯡ ꯑꯗꯣ ꯑꯁꯤꯠꯄ ꯇꯔꯦꯠ ꯁꯦꯟ ꯈꯔꯗ ꯂꯧꯔꯦ ꯍꯥꯏꯔꯒ ꯄꯤꯁꯜꯂꯝꯃꯤ꯫ ꯄꯔꯞ ꯄꯔꯞ ꯊꯣꯛꯈ꯭ꯔꯦ꯫ ꯑꯗꯨꯒ, "ꯏꯟꯗꯣꯟ, ꯍꯧꯖꯤꯛꯀꯤꯁꯤꯕꯨ ꯑꯕꯣꯝꯕꯤ ꯍꯥꯏꯕ ꯅꯨꯄꯤꯗꯨ ꯅꯠꯇ꯭ꯔꯅꯦ?" "ꯃꯥꯅꯤꯅꯦ ꯏꯕꯨꯡꯉꯣ, ꯅꯪꯕꯨ ꯈꯪꯕ꯭ꯔꯅꯦ?" "ꯀꯩꯒꯤ ꯈꯪꯉꯣꯏꯗꯣꯏꯅꯣ? ꯃꯁꯤ ꯅꯨꯄꯤꯁꯦ ꯂꯧꯅꯝꯕ ꯌꯥꯝ ꯍꯩꯕꯅꯤ꯫ ꯃꯥꯅ ꯌꯣꯜꯂꯝꯂꯤꯕ ꯏꯟꯁꯥꯡꯁꯤꯁꯨ ꯄꯠꯊ ꯄꯨꯝꯊꯔꯕꯩ ꯃꯑꯣꯡꯗꯒ ꯇꯧ꯫ ꯏꯄꯥ ꯄꯠꯊꯔꯦꯕ, ꯅꯨꯡꯁꯥꯅꯒ ꯁꯥꯕꯗꯒ ꯅꯨꯡꯁꯥꯗ ꯐꯧꯔꯨꯕꯒ ꯃꯥꯟꯗ꯭ꯔꯣ?" "ꯍꯥꯎꯗꯧꯔꯤꯕꯅꯤꯅꯦ ꯅꯨꯄꯥ ꯃꯆꯥꯁꯦ꯫ ꯃꯃꯜꯁꯨ ꯍꯣꯡꯕ, ꯇꯔꯦꯠ ꯁꯦꯟꯌꯦꯛ ꯑꯅꯤ ꯈꯛꯇꯅꯤ ꯄꯤꯈ꯭ꯔꯤꯗꯣ꯫ ꯃꯁꯦ ꯀꯩꯊꯦꯜꯗꯒꯤ ꯂꯩꯔꯗꯤꯅꯦ ꯁꯦꯟꯌꯦꯛ 20 ꯆꯪꯗꯧꯔꯤꯕꯅꯤꯅꯦ꯫" "ꯍꯣꯏ, ꯍꯣꯏ, ꯏꯟꯗꯣꯟ꯫ ꯂꯦꯝꯕꯤ, ꯄꯨꯁꯜꯂꯨꯁꯦ꯫" ꯂꯦꯝꯕꯤꯁꯨ ꯇꯟꯅ ꯇꯟꯅ ꯄꯨꯁꯟꯈ꯭ꯔꯦ꯫ ꯑꯁꯨꯝꯅ ꯅꯨꯃꯤꯠꯁꯤꯒꯤ ꯅꯨꯃꯤꯗꯥꯡꯒꯤ ꯃꯇꯝ ꯍꯥꯏꯕꯗꯨ ꯉꯁꯤꯁꯤꯃꯒꯤꯁꯨ ꯑꯣꯏꯁꯤꯜꯂꯛꯂꯦ꯫ ꯅꯨꯃꯤꯗꯥꯡꯒꯤ ꯃꯇꯝ ꯑꯣꯏꯔꯛꯄꯗ ꯍꯦꯟꯅ ꯃꯁꯥꯗꯨ ꯂꯩꯇꯥꯐꯝ ꯈꯪꯗ꯭ꯔꯦ꯫ ꯃꯆꯥ ꯑꯅꯤꯁꯤꯗ ꯉꯁꯤꯅ ꯑꯃꯨꯛ ꯀꯔꯤ ꯇꯧꯔꯛꯀꯗꯧꯔꯤꯕ, ꯀꯔꯝ ꯇꯧꯅ ꯀꯧꯊꯣꯛꯈꯤꯒꯗꯧꯔꯤꯕꯅꯣ ꯍꯥꯏꯕ ꯋꯥꯈꯜ ꯑꯁꯤꯗ ꯂꯥꯡꯇꯛꯅꯗꯨꯅ ꯂꯦꯝꯕꯤꯗꯤ ꯂꯩꯔꯦ꯫ ꯃꯄꯨꯔꯣꯏꯕꯁꯤꯗ ꯇꯝꯕꯒꯤ ꯃꯇꯝꯁꯨ ꯂꯩꯇꯦ꯫ ꯇꯝꯒꯦꯗꯅ ꯇꯧꯔꯕꯁꯨ ꯃꯄꯨꯔꯣꯏꯕꯅ ꯊꯑꯣꯏꯅ ꯇꯥꯕꯤꯗꯕꯒꯨꯝ ꯇꯧꯕꯗꯨꯗ꯫ ꯅꯨꯃꯤꯗꯥꯡꯒꯤ ꯏꯆꯤꯛ ꯍꯨꯟꯕ ꯃꯇꯝ ꯑꯗꯨ ꯌꯧꯁꯤꯜꯂꯛꯂꯦ꯫ ꯃꯤꯑꯣꯏ ꯄꯨꯝꯅꯃꯛ ꯆꯥꯛ ꯆꯥꯅꯔꯒ ꯇꯨꯝꯅꯈ꯭ꯔꯕꯅꯤ꯫ ꯍꯩꯅꯨ ꯑꯗꯨ ꯇꯨꯝꯕ ꯐꯅ ꯀꯨꯏꯅ ꯉꯥꯏꯔꯝꯕꯅꯤꯗꯣ ꯂꯦꯝꯕꯤ ꯃꯈꯣꯏꯒꯤ ꯀꯥ ꯑꯗꯨꯗ ꯂꯝꯌꯥꯏꯗꯨꯗ ꯍꯪꯒꯠ ꯍꯟꯗ ꯆꯠꯇꯅ꯫ ꯃꯄꯨꯔꯣꯏꯕ ꯇꯔꯨꯡꯍꯟꯕꯗꯨꯁꯨ ꯃꯁꯥꯗꯨ ꯌꯨꯝ ꯆꯤꯡꯂꯨꯕꯒ ꯀꯔꯤꯒ ꯋꯥꯔꯗꯨꯅ ꯇꯨꯝꯈ꯭ꯔꯦ꯫ ꯃꯆꯥꯅꯨꯄꯥ ꯆꯂꯥꯝꯕ ꯑꯃꯗꯤ ꯃꯆꯥꯅꯨꯄꯤ ꯁꯣꯟꯖꯥꯕꯤ ꯃꯈꯣꯏꯁꯨ ꯂꯣꯏꯅꯃꯛ ꯇꯨꯝꯈ꯭ꯔꯕꯅꯤ꯫ ꯍꯩꯅꯨꯒꯤ ꯃꯈꯣꯜ ꯀꯔꯤꯁꯨ ꯇꯥꯈꯤꯗ꯭ꯔꯦ꯫ ꯃꯗꯨꯗꯒꯤꯗꯤ ꯂꯦꯝꯕꯤ ꯇꯨꯝꯈ꯭ꯔ ꯃꯥꯜꯂꯦ ꯈꯜꯂꯔꯗꯨꯅ ꯃꯈꯣꯏꯒꯤ ꯀꯥꯒꯤ ꯊꯣꯡꯉꯥꯛ ꯑꯣꯏꯔꯤꯕ ꯐꯤ ꯑꯗꯨ ꯍꯥꯏꯗꯣꯛꯂꯒ ꯌꯦꯡꯉꯤ꯫ ꯃꯗꯨꯗꯒꯤ ꯍꯩꯅꯨꯒꯤ ꯀꯥꯗ ꯃꯩ ꯑꯃ ꯊꯥꯜꯂꯤꯕꯗꯨ ꯈꯛ ꯎꯏ꯫ ꯍꯩꯅꯨ ꯂꯩꯕ ꯂꯩꯇꯕꯗꯤ ꯈꯪꯗꯦ꯫ "ꯍꯣꯏꯗ, ꯇꯨꯝꯂꯝꯂꯒꯅꯤꯗ꯫ ꯑꯩꯁꯨ ꯇꯨꯝꯂꯨꯔꯒꯦ꯫" ꯃꯍꯥꯛꯁꯨ ꯃꯄꯨꯔꯣꯏꯕꯒ ꯄꯥꯅ ꯌꯨꯝ ꯆꯤꯡꯕꯗꯨꯗ ꯋꯥꯔꯨꯕꯒ ꯀꯔꯤꯒ ꯀꯥꯈꯠꯂꯛꯂꯦ ꯍꯥꯏꯔꯒ ꯏꯔꯦꯟꯖꯅ ꯄꯣꯊꯥꯈꯤꯔꯝꯃꯤ꯫ ꯃꯁꯤꯗ ꯈꯪꯍꯧꯗꯅ ꯇꯨꯡ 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 ꯍꯥꯏꯗꯨꯅ ꯈꯣꯡꯊꯥꯡ ꯃꯈꯣꯜ ꯑꯃꯈꯛ ꯇꯥꯔꯦ꯫ ꯃꯃꯤꯠ ꯈꯪꯄꯥꯡ ꯄꯥꯡꯂꯒ ꯃꯍꯥꯛ ꯑꯀꯣꯏꯕꯗꯨꯗ ꯌꯦꯡꯉꯤ꯫ ꯑꯗꯨꯕꯨ ꯀꯔꯤꯁꯨ ꯑꯀꯣꯏꯕꯁꯤꯗꯗꯤ ꯃꯈꯣꯜ ꯇꯥꯔꯝꯗꯦ꯫ "ꯑꯩꯒꯤ ꯋꯥꯈꯜꯅ ꯑꯣꯏꯔ ꯃꯥꯜꯂꯦꯗ꯫ ꯀꯥꯟꯅꯗꯦ, ꯄꯣꯊꯥꯅꯕ ꯇꯧꯔꯒꯦ꯫" ꯑꯁꯤ ꯍꯥꯏꯔꯗꯨꯅ ꯂꯦꯝꯕꯤ ꯃꯍꯥꯛ ꯑꯗꯨꯃꯛ ꯇꯨꯝꯒ ꯇꯨꯝꯅꯤꯡꯂꯛꯄꯒ ꯈ꯭ꯔꯣꯛ ꯈ꯭ꯔꯣꯛ ꯅꯥꯈꯣꯛꯅ ꯇꯨꯝꯊꯈ꯭ꯔꯦꯗꯣ꯫ ꯃꯃꯪ ꯑꯣꯏ ꯃꯍꯥ ꯑꯣꯏ ꯃꯤꯀꯞ ꯑꯃꯨꯛ ꯈꯪꯊꯣꯛ ꯊꯣꯛꯂꯛꯏ꯫ ꯃꯁꯥ ꯄꯨꯝꯅꯃꯛ ꯍꯨꯃꯥꯡ ꯉꯥꯛꯇ ꯉꯥꯏꯔꯝꯂꯦ ꯂꯦꯝꯕꯤ꯫ ꯃꯇꯝ ꯄꯨꯡꯖꯥꯁꯤ ꯀꯌꯥꯝ ꯌꯥꯝꯅ ꯍꯧꯖꯤꯟꯈ꯭ꯔꯕꯅꯣ ꯍꯥꯏꯕ ꯈꯪꯗꯦ꯫ ꯑꯗꯨꯕꯨ ꯆꯤꯡꯅꯕ ꯑꯃꯒ ꯂꯣꯏꯅꯅ ꯃꯃꯪꯗ ꯎꯈ꯭ꯔꯤꯕꯗꯨꯒ ꯇꯞꯅ ꯍꯧꯒꯠꯂꯛꯂꯦ ꯍꯥꯏꯔꯒ ꯃꯄꯨꯔꯣꯏꯕꯁꯨ ꯍꯧꯗꯣꯛꯂꯨꯕ ꯇꯧꯗ ꯃꯆꯥꯅꯨꯄꯥ ꯅꯨꯄꯤ ꯃꯅꯥꯛꯇ ꯆꯪꯂꯒ ꯌꯦꯡꯉꯤ꯫ ꯑꯗꯨꯕꯨ ꯑꯉꯥꯡ ꯑꯅꯤꯗꯨꯗꯤ ꯀꯌꯥꯗ ꯅꯨꯡꯉꯥꯏꯅ ꯇꯨꯝꯂꯒ ꯂꯩꯔꯝꯃꯤꯕ꯫ ꯃꯗꯨꯗꯒꯤ ꯂꯦꯝꯕꯤ ꯃꯌꯥꯏ ꯀꯥꯗꯨꯗ ꯇꯞꯅ ꯊꯣꯔꯛꯂꯦ ꯍꯥꯏꯔꯒ ꯍꯩꯅꯨꯒꯤ ꯀꯥꯗꯨꯗ ꯌꯦꯡꯂꯨꯕꯗ ꯍꯩꯅꯨꯗꯤ ꯂꯩꯔꯝꯗ꯭ꯔꯦ꯫ ꯊꯥꯎꯃꯩ ꯄꯨꯗꯣꯜ ꯑꯃꯈꯛꯇꯤ ꯀꯥꯗꯨꯗ ꯊꯥꯜꯂꯤ꯫ ꯍꯥꯏꯅꯨ ꯀꯗꯥꯏꯗ ꯆꯠꯈ꯭ꯔꯕꯖꯥꯠꯅꯣ ꯍꯥꯏꯗꯅ ꯑꯁꯨꯃꯛ ꯃꯍꯥꯛ ꯌꯦꯡꯂꯛꯄ ꯃꯇꯝꯗ ꯎꯔꯤ, ꯃꯃꯥꯡ ꯊꯣꯡ ꯑꯗꯨ ꯀꯥꯔꯨꯝ ꯀꯥꯔꯨꯝ ꯉꯥꯛꯁꯦꯜꯂꯒ ꯊꯝꯂꯤꯕꯗꯨ꯫ ꯃꯗꯨꯗꯒꯤ ꯇꯞꯅ ꯃꯍꯥꯛ ꯃꯁꯥꯗꯨ ꯀꯤꯊꯤ ꯀꯤꯔꯝ ꯇꯧꯅ ꯃꯃꯥꯡ ꯊꯣꯡꯗꯣ ꯈꯖꯤꯛꯇꯪ ꯃꯌꯥ ꯀꯥꯅ ꯃꯀꯣꯛꯇꯨ ꯂꯤꯊꯣꯛꯂꯒ ꯌꯦꯡꯕ ꯃꯇꯝꯗ, ꯂꯥꯇꯦꯟ ꯊꯧꯃꯥꯏ ꯑꯃꯈꯛ ꯄꯥꯏꯔꯦ ꯍꯥꯏꯔꯒ ꯃꯈꯣꯏ ꯌꯨꯝ ꯑꯁꯤꯒꯤ ꯏꯪꯈꯣꯜ ꯃꯇꯣꯟꯗ ꯀꯅꯥꯒꯨꯝꯕ ꯑꯃꯈꯛ ꯂꯩꯔꯤꯕꯗꯨ ꯎꯔꯦ꯫ ꯑꯣ, ꯑꯥꯗꯒꯤꯁꯤ ꯁꯣꯏꯗꯅ ꯑꯣꯏꯒꯅꯤ, ꯏꯟꯗꯣꯟ ꯍꯥꯏꯅꯨ ꯑꯣꯏꯒꯅꯤ꯫ ꯃꯥꯅ ꯀꯔꯤꯅꯣ ꯇꯧꯔꯨꯔꯤꯕ? ꯂꯥꯏꯕꯨ ꯁꯥꯟꯅꯔꯤꯕ ꯁꯥꯂꯥ? ꯃꯁꯤꯃꯇꯪꯗꯤ ꯑꯩ ꯆꯞ ꯆꯥꯅ ꯈꯪꯗꯣꯛꯇꯕ ꯌꯥꯗꯕꯅꯤ꯫ ꯁꯨꯃꯥꯡ ꯑꯗꯣꯝꯗ ꯀꯨꯝꯊꯔꯛꯂꯦ, ꯃꯁꯥꯗꯣ ꯄꯥꯛꯊ ꯄꯥꯛꯊꯅ꯫ ꯑꯗꯨꯒ ꯂꯨꯝ ꯂꯨꯝꯗꯅ ꯂꯥꯛꯂꯤ ꯏꯪꯈꯣꯜ ꯑꯗꯨꯗ꯫ ꯏꯪꯈꯣꯜ ꯑꯗꯨꯁꯨ ꯅꯥꯄꯤ ꯀꯌꯥꯅꯒ ꯁꯣꯡꯖꯤꯟꯕꯅꯤ꯫ ꯀꯅꯥꯒꯨꯝꯕ ꯑꯃꯅ ꯂꯨꯝꯂꯒ ꯂꯥꯛꯄꯗ ꯀꯅꯥꯝꯇꯅ ꯎꯒꯗꯕ ꯅꯠꯇꯦ꯫ ꯍꯩꯅꯨ ꯂꯥꯇꯦꯟ ꯊꯥꯎꯃꯩꯗꯨ ꯈꯖꯤꯛ ꯂꯥꯞꯊꯣꯛꯅ ꯊꯝꯃꯤ꯫ ꯑꯗꯨꯒ ꯃꯃꯥꯡ ꯋꯥꯏꯗꯨꯗ ꯏꯪꯈꯣꯜ ꯃꯇꯣꯜ ꯑꯗꯨꯗ ꯇꯣꯡꯇꯛ ꯇꯣꯡꯇꯛ ꯁꯥꯡꯇ꯭ꯔꯣꯡ ꯁꯥꯡꯇ꯭ꯔꯣꯡ ꯁꯥꯡꯅ ꯃꯔꯝ ꯑꯅꯤꯈꯛ ꯂꯩꯔꯤꯕꯗꯨꯒꯤ ꯃꯅꯥꯛ ꯆꯪꯁꯤꯜꯂꯒ ꯀꯔꯤꯒꯨꯝꯕ ꯈꯔ ꯃꯍꯥꯛꯅ ꯀꯠꯂꯤ꯫ ꯃꯆꯤꯜꯗꯁꯨ ꯃꯨꯔꯨꯝ ꯃꯨꯔꯨꯝ ꯁꯣꯟꯈꯤꯕꯒꯨꯝ ꯇꯧ, ꯃꯔꯨꯗꯨ ꯂꯨꯛꯊꯔꯦ ꯍꯥꯏꯔꯒ꯫ ꯀꯔꯤꯅꯣꯅꯦ ꯃꯥꯅ ꯇꯧꯔꯤꯕꯁꯤꯕꯣ? ꯏꯁꯥꯡ ꯏꯁꯥꯡ ꯁꯥꯡꯗꯅ ꯂꯩꯔꯤꯕꯁꯤ ꯑꯅꯤꯁꯤꯕꯨ ꯃꯤ ꯁꯤꯕ ꯐꯨꯝꯈꯤꯕ ꯃꯣꯡꯐꯝ ꯅꯠꯇ꯭ꯔꯅꯦ? ꯍꯩꯅꯨ ꯃꯍꯥꯛꯅ ꯂꯩꯔꯤꯕ ꯑꯗꯣꯝꯗ ꯃꯃꯥꯏ ꯐꯠ ꯅꯣꯡꯈꯠꯂꯒ ꯌꯦꯡꯉꯤ꯫ ꯃꯗꯨꯗꯒꯤ ꯎꯈꯤꯕ ꯇꯥꯔꯦ ꯍꯥꯏꯗꯅ ꯂꯦꯝꯕꯤ ꯃꯍꯥꯛ ꯀꯤꯕꯣꯏ ꯀꯩꯕꯣꯏ ꯐꯠ ꯄꯥꯛꯊꯔꯒ ꯂꯩꯈꯤ꯫ ꯇꯁꯦꯡꯅ ꯍꯩꯅꯨ ꯑꯗꯨꯅ ꯎꯈ꯭ꯔꯤꯕ꯭ꯔꯥ ꯎꯗ꯭ꯔꯤꯕ꯭ꯔꯥ ꯍꯥꯏꯕꯗꯨꯗꯤ ꯈꯪꯗꯦ꯫ ꯃꯗꯨꯗꯒꯤ ꯍꯩꯅꯨ ꯃꯁꯥꯗꯨ ꯍꯨꯃꯥꯡ ꯑꯅꯞꯄꯤ ꯀꯥꯈꯣꯏ ꯅꯣꯛꯃꯤ ꯅꯣꯛꯃꯤ ꯍꯧꯒꯠꯂꯛꯂꯦ ꯍꯥꯏꯔꯒ ꯐꯔꯞ ꯐꯔꯞ ꯂꯥꯇꯦꯟ ꯊꯥꯎꯃꯩꯗꯨ ꯄꯥꯏꯔꯒ ꯑꯃꯨꯛ ꯂꯥꯛꯂꯦ꯫ ꯂꯦꯝꯕꯤꯁꯨ ꯃꯍꯥꯛꯅ ꯂꯨꯝꯂꯤꯕ ꯂꯝꯕꯤ ꯑꯁꯤꯗ ꯂꯥꯛꯀꯗꯧꯔꯦ ꯈꯜꯂꯔꯗꯨꯅ ꯃꯁꯤ ꯑꯗꯨꯗ ꯂꯩꯁꯤꯜꯂꯒ ꯇꯣꯄꯛ ꯇꯥꯁꯤꯜꯂꯒ ꯂꯩꯔꯤ꯫ ꯌꯥꯝꯅ ꯍꯩꯅ ꯂꯩꯔꯤ ꯂꯦꯝꯕꯤ ꯃꯍꯥꯛꯁꯨ꯫ ꯍꯩꯅꯨꯁꯨ ꯀꯥꯐꯩ ꯀꯥꯐꯩ ꯊꯥꯡꯅ ꯊꯣꯔꯛꯂꯦ꯫ ꯑꯗꯨꯒ ꯖꯨꯔꯤ ꯃꯈꯥꯗꯨꯗ ꯂꯦꯞꯂꯦ ꯍꯥꯏꯔꯒ ꯀꯔꯤꯒꯨꯝꯕ ꯑꯃꯈꯛ ꯃꯆꯤꯜ ꯑꯗꯨꯗ ꯃꯨꯔꯨꯝ ꯃꯨꯔꯨꯝ ꯁꯣꯟꯅ ꯃꯈꯨꯠꯇꯨꯅ ꯖꯨꯔꯤ ꯃꯈꯥꯗꯨꯗ ꯒꯣꯔꯣ ꯒꯣꯔꯣ ꯍꯣꯠꯄꯒꯨꯝꯅꯁꯨ ꯇꯧꯏ꯫ ꯀꯔꯤꯃꯛ ꯇꯧꯔꯤꯕꯅꯣ ꯍꯥꯏꯕꯗꯨꯗꯤ ꯆꯥꯅꯃꯛꯀꯤ ꯈꯪꯗ꯭ꯔꯤ꯫ ꯍꯥꯏꯅꯨ ꯌꯥꯝꯅ ꯀꯨꯞꯊꯅ ꯌꯦꯡꯂꯤꯕꯅꯤ, ꯑꯗꯨꯕꯨ ꯂꯥꯔꯇꯦꯟ ꯊꯥꯎꯃꯩꯒꯤ ꯃꯩꯉꯥꯜ ꯑꯗꯨꯗꯤ ꯌꯥꯝꯅ ꯀꯟꯅ ꯉꯥꯟꯕ ꯑꯣꯏꯗꯕꯅꯤꯅ ꯃꯌꯦꯛ ꯁꯦꯡꯅ ꯎꯗꯕꯒꯤ ꯋꯥꯅꯤ꯫ ꯃꯗꯨꯗꯒꯤ ꯍꯥꯏꯅꯨ ꯃꯈꯥ ꯊꯪꯕ ꯌꯦꯅꯈꯥ ꯑꯗꯣꯝꯗ ꯀꯐꯩ ꯀꯐꯩ ꯑꯃꯨꯛ ꯊꯥꯡꯈ꯭ꯔꯦ꯫ ꯂꯦꯝꯕꯤꯒꯤ ꯃꯆꯤꯜꯗ ꯁꯨꯝꯅ ꯇꯞꯅ ꯁꯣꯜꯂꯤ꯫ ꯀꯩꯅꯣ ꯃꯁꯤꯒꯤ ꯍꯅꯨꯕꯤꯁꯤꯅ? ꯏꯃꯨꯡꯗ ꯆꯪꯒꯦꯗꯤ ꯍꯥꯏꯗꯗꯅ ꯌꯦꯅꯈꯥꯔꯣꯝꯗ ꯑꯃꯨꯛ ꯆꯠꯈ꯭ꯔꯤꯕꯁꯤꯕꯨ? ꯆꯪꯈ꯭ꯔꯦꯅꯦ ꯌꯦꯅꯈꯥꯁꯤꯗ꯫ ꯑꯩꯁꯨ ꯃꯇꯨꯡ ꯏꯟꯅꯗꯕ ꯌꯥꯗꯦ꯫ ꯇꯞꯅ ꯃꯁꯥꯗꯨ ꯑꯃꯨꯛ ꯄꯥꯛꯊꯔꯦ ꯍꯥꯏꯔꯒ ꯌꯦꯅꯈꯥ ꯑꯗꯣꯝꯗ ꯂꯥꯛꯂꯦ꯫ ꯎꯔꯦ, ꯍꯩꯅꯨꯅ ꯑꯗꯨꯃꯛ ꯋꯥꯔꯛ ꯋꯥꯈꯣꯡ ꯑꯁꯣꯝꯗ, ꯌꯨꯝꯒꯤ ꯃꯅꯤꯡ ꯑꯁꯣꯝꯗ ꯇꯞꯂꯤ ꯇꯞꯂꯤ ꯆꯪꯈ꯭ꯔꯤꯕꯗꯨ꯫ ꯂꯦꯝꯕꯤꯁꯨ ꯑꯗꯨꯃꯛ ꯏꯟꯅꯔꯛꯂꯤ꯫ ꯌꯨꯝꯒꯤ ꯌꯦꯅꯈꯥ ꯑꯗꯨꯗ ꯃꯍꯥꯛ ꯂꯨꯝꯂꯒ ꯌꯦꯡꯂꯤ꯫ ꯍꯩꯅꯨꯗꯨ ꯀꯐꯩ ꯀꯐꯩ ꯆꯪꯁꯤꯟꯈ꯭ꯔꯦ ꯍꯥꯏꯔꯒ ꯋꯥ ꯍꯥꯕꯨꯡ ꯃꯌꯥꯝ ꯍꯧꯔꯤꯕꯗꯨꯒꯤ ꯃꯔꯛꯇ ꯆꯪꯂꯒ ꯂꯥꯔꯇꯦꯟ ꯊꯥꯎꯃꯩꯗꯨ ꯊꯝꯅ ꯀꯔꯤꯒꯨꯝꯕ ꯐꯤꯁꯤꯗꯒꯤ ꯄꯣꯠꯁꯛ ꯈꯔ ꯂꯧꯊꯣꯔꯛꯂꯦ ꯍꯥꯏꯔꯒ ꯈꯔ ꯆꯥꯎꯇꯛ ꯇꯧꯕ ꯈꯤꯜꯂꯒ ꯍꯧꯔꯤꯕ ꯋꯥꯗꯨꯒꯤ ꯃꯈꯣꯡꯗ ꯌꯦꯠꯁꯟꯅ ꯋꯥꯗꯨꯗ ꯃꯈꯨꯠ ꯑꯅꯤꯅ ꯖꯔ ꯖꯔ ꯅꯥꯟꯊ ꯃꯆꯤꯜꯗꯁꯨ ꯀꯔꯤꯒꯨꯝꯕ ꯋꯥꯍꯩ ꯈꯔ ꯍꯥꯏꯅ ꯁꯣꯟꯈꯤꯕꯒꯨꯝ ꯇꯧꯔꯤ꯫ ꯀꯩꯅꯣ ꯃꯁꯤꯒꯤ ꯍꯅꯨꯕꯤꯁꯤꯅ ꯇꯧꯔꯤꯁꯤꯕꯣ? ꯊꯪꯅꯕ ꯃꯤꯀꯨꯞꯇ ꯑꯔꯥꯞꯄꯗꯒꯤ ꯀꯔꯤꯒꯨꯝꯕ ꯍꯨꯏ ꯀꯌꯥꯅ ꯈꯣꯡꯕꯒꯤ ꯃꯈꯣꯜꯒꯨꯝꯕ ꯑꯃ ꯇꯥꯔꯛꯏ꯫ ꯂꯦꯝꯕꯤꯁꯨ ꯁꯨꯝ ꯎꯔ ꯎꯔꯒ ꯀꯤꯁꯤꯜꯂꯛꯂꯗꯨꯅ ꯃꯥꯏꯀꯩ ꯑꯁꯣꯝꯗ ꯑꯃꯨꯛ ꯂꯥꯛꯄ ꯇꯥꯔꯦ ꯈꯜꯂꯔꯗꯨꯅ ꯄ꯭ꯔꯞ ꯄ꯭ꯔꯞ ꯃꯃꯥꯡꯂꯣꯝꯗ ꯂꯥꯛꯏ꯫ ꯃꯍꯥꯛꯅ ꯍꯦꯛ ꯃꯈꯣꯏꯒꯤ ꯃꯃꯥꯡ ꯁꯨꯃꯥꯡ ꯑꯗꯨ ꯌꯧꯔꯝꯗꯥꯏ ꯃꯇꯝ ꯑꯗꯨꯗ ꯏꯪꯈꯣꯜ ꯑꯗꯨꯗ ꯃꯔꯨꯝ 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 ꯁꯣꯟꯅꯅ ꯀꯅꯥꯒꯨꯝꯕ ꯃꯤꯑꯣꯏ ꯈꯔ ꯅꯥꯄꯤ ꯀꯌꯥ ꯍꯧꯔꯤꯕ ꯃꯔꯛ ꯑꯗꯨꯗ ꯂꯩꯈꯤꯕꯒꯨꯝ ꯇꯧ꯫ ꯂꯦꯝꯕꯤ ꯄꯨꯝꯅꯃꯛ ꯈꯪꯂꯔꯗꯨꯅ ꯄ꯭ꯔꯞ ꯄ꯭ꯔꯞ ꯏꯃꯨꯡꯗ ꯆꯪꯂꯛꯂꯦ ꯍꯥꯏꯔꯒ ꯊꯣꯡꯗꯣ ꯍꯥꯟꯅꯒꯤ ꯃꯑꯣꯡꯗ ꯉꯥꯛꯁꯤꯜꯂꯒ ꯊꯝꯃꯤ꯫ ꯑꯗꯨꯒ ꯃꯍꯥꯛ ꯀꯦꯅ ꯃꯈꯣꯏꯒꯤ ꯀꯥꯗ ꯆꯪꯂꯒ ꯇꯨꯝꯐꯝ ꯑꯗꯨꯗ ꯏꯔꯦꯟꯖꯅ ꯍꯤꯞꯊꯔꯦ ꯍꯥꯏꯔꯒ ꯃꯉꯛꯇꯨ ꯊꯥꯡꯒꯠꯇꯨꯅ ꯌꯦꯡꯉꯤ꯫ ꯃꯤꯀꯨꯞ ꯈꯔꯒꯤ ꯃꯇꯨꯡꯗ ꯀꯐꯩ ꯀꯐꯩ ꯆꯪꯉꯛꯂꯦꯗꯣ ꯍꯩꯅꯨ꯫ ꯊꯣꯡ ꯑꯗꯨ ꯄꯣꯔꯣꯟ ꯊꯥꯈ꯭ꯔꯦ꯫ ꯂꯥꯔꯇꯦꯟ ꯊꯥꯎꯃꯩꯗꯨꯅ ꯃꯌꯥꯏ ꯀꯥꯗꯨꯗ ꯃꯨꯊꯠꯂꯒ ꯊꯝꯃꯝꯃꯦ ꯍꯥꯏꯔꯒ ꯅꯤꯡꯁꯥ ꯁꯣꯔ ꯑꯃ ꯁꯥꯡꯅ ꯍꯣꯟꯊꯔꯒ ꯃꯍꯥꯛꯀꯤ ꯇꯨꯝꯐꯝ ꯀꯥꯗ ꯆꯪꯈꯤ꯫ ꯂꯦꯝꯕꯤ ꯉꯁꯤ ꯃꯍꯥꯛꯅ ꯎꯔꯤꯕꯁꯤꯕꯨ, ꯃꯁꯤꯕꯨ ꯃꯄꯨꯔꯣꯏꯕꯗ ꯇꯝꯂꯨꯕꯗ ꯊꯥꯖꯒꯗ꯭ꯔꯥ ꯍꯥꯏꯕꯒꯤ ꯋꯥꯈꯜꯁꯤꯅ ꯆꯃꯝꯅꯔꯤ꯫ ꯀꯔꯤꯒꯨꯝꯕ ꯏꯄꯨꯔꯣꯏꯕꯗ ꯃꯁꯤ ꯇꯝꯂꯨꯕ ꯇꯥꯔꯗꯤ ꯀꯔꯤ ꯑꯣꯏꯒꯗꯕ? ꯍꯧꯖꯤꯛ ꯍꯣꯔꯦꯟꯗꯤ ꯍꯥꯏꯕ ꯌꯥꯈꯤꯔꯣꯏ꯫ ꯁꯣꯏꯗꯅ ꯏꯄꯨꯔꯣꯏꯕꯅ ꯑꯩꯉꯣꯟꯗ ꯑꯗꯨꯝ ꯇꯥꯊꯤ ꯇꯥꯊꯤ ꯆꯩꯔꯛꯀꯅꯤ꯫ ꯂꯩꯅꯤꯡꯗꯗꯅ ꯄꯪꯍꯥꯏ ꯍꯥꯏꯖꯜꯂꯤꯕꯅꯤ ꯍꯥꯏꯗꯅ꯫ ꯃꯇꯝ ꯈꯔꯗꯤ ꯂꯩꯈꯤꯒꯦ꯫ ꯀꯔꯤ ꯀꯝꯗꯧꯔꯛꯄꯒꯦ ꯍꯥꯏꯕꯗꯨ ꯀꯨꯞꯅ ꯌꯦꯡꯁꯤꯟꯕ ꯇꯥꯕꯅꯤ꯫ ꯂꯥꯏ ꯁꯥꯟꯅꯕꯗꯤ ꯁꯣꯏꯗꯅ ꯑꯣꯏꯒꯅꯤ ꯃꯥꯒꯤ ꯃꯑꯣꯡꯁꯤ꯫ ꯀꯤꯕꯨ ꯀꯤꯔꯦꯗ, ꯂꯥꯏ ꯁꯥꯟꯅꯕꯤ ꯍꯅꯨꯕꯤ ꯑꯃꯒꯤ ꯃꯌꯨꯝꯗ ꯂꯩꯗꯣꯔꯤꯕꯁꯤ꯫ ꯀꯔꯤ ꯀꯤꯗꯅ ꯆꯦꯜꯂꯛꯂꯒ ꯁꯑꯣꯝ ꯑꯣꯛꯅꯩꯗꯨ ꯍꯦꯛ ꯇꯧꯏ꯫ ꯁꯤ ꯍꯥꯏꯔꯒ ꯃꯍꯥꯛꯁꯨ ꯑꯗꯨꯃꯛ ꯇꯨꯝꯊꯈ꯭ꯔꯦ꯫ ꯃꯊꯪꯒꯤ ꯑꯌꯨꯛ ꯌꯦꯟꯗꯥ ꯑꯉꯟꯕꯗꯨꯅꯤ꯫ ꯍꯩꯅꯨ ꯀꯤꯅ ꯀꯤꯅ ꯃꯍꯥꯛ ꯉꯟꯇꯥꯗꯨꯗ ꯍꯧꯒꯠꯂꯦ ꯍꯥꯏꯔꯒ ꯁꯨꯃꯥꯡ ꯊꯤꯂꯣꯡ ꯋꯥꯏ ꯁꯤꯠꯇꯣꯛ ꯆꯥꯝꯊꯣꯛꯅ ꯇꯧꯔꯦ꯫ ꯀꯔꯤꯒꯨꯝꯕꯗꯁꯨ ꯅꯥꯄꯤ ꯀꯌꯥ ꯁꯣꯡꯂꯔꯤꯕ ꯏꯪꯈꯣꯜ ꯑꯗꯣꯝꯗ ꯑꯣꯟꯁꯤꯟ ꯑꯣꯟꯁꯤꯟꯅ ꯌꯦꯡꯂꯤ꯫ ꯋꯥꯏ ꯇꯩꯅ ꯇꯩꯅ ꯌꯦꯡꯂꯤꯉꯩ ꯃꯄꯨꯔꯣꯏꯕꯅ ꯇꯨꯡ ꯑꯗꯣꯝꯗꯒꯤ ꯈꯧꯔꯦꯝꯂꯛꯂꯒ, "ꯅꯨꯄꯤ, ꯉꯁꯤꯗꯤ ꯃꯃꯥꯡꯒꯤ ꯏꯟꯗꯣꯟꯒꯤ ꯏꯪꯈꯣꯜ ꯅꯥꯄꯤ ꯀꯌꯥ ꯍꯧꯔꯤꯕꯁꯦ, ꯃꯁꯤ ꯑꯩ ꯁꯦꯡꯗꯣꯛꯂꯒꯦ꯫ ꯑꯗꯨꯒꯅꯦ, ꯄꯣꯠ ꯆꯩ ꯃꯅꯥ ꯃꯁꯤꯡ ꯈꯔ ꯊꯥꯖꯤꯟꯁꯤ꯫ ꯃꯅꯥ ꯃꯁꯤꯡ ꯂꯩꯔ ꯂꯩꯔꯒ ꯆꯥꯒꯗꯣꯏ ꯁꯔꯨꯛꯄꯨꯗꯤ ꯂꯝ ꯑꯁꯨꯛ ꯌꯥꯝ ꯆꯥꯎꯔꯤꯁꯤꯕꯣ?" ꯍꯥꯏꯗꯦ ꯀꯔꯤꯁꯨ, ꯃꯄꯨꯔꯣꯏꯕꯅ ꯉꯥꯡꯂꯤꯕꯗꯨ ꯈꯨꯝꯕꯁꯨ ꯇꯧꯗꯦ꯫ ꯁꯨꯝꯅ ꯂꯩꯔꯤꯉꯩ ꯍꯩꯅꯨ ꯍꯀꯥꯝ ꯋꯥ ꯋꯥ ꯆꯟꯈꯩ ꯊꯣꯔꯛꯂꯦ ꯍꯥꯏꯔꯒ ꯀꯣꯔꯧꯍꯟꯕ ꯃꯍꯥꯛꯄꯨ ꯈꯨꯔꯨꯝꯂꯤ꯫ "ꯍꯩ, ꯅꯪꯕꯨ ꯅꯨꯔꯥꯗꯨ ꯂꯩꯁꯤꯟꯕ ꯌꯥꯗꯕ꯭ꯔꯅꯦ ꯑꯍꯜ ꯍꯧꯒꯠꯂꯛꯂꯤꯕꯁꯦ?" ꯂꯩꯁꯤꯟꯕ ꯅꯪꯍꯧꯗ꯭ꯔꯦ ꯃꯍꯥꯛꯁꯨ꯫ ꯍꯩꯅꯨꯅ, "ꯀꯥꯏꯗꯦ, ꯀꯥꯏꯗꯦ, ꯀꯔꯤꯁꯨ ꯀꯥꯏꯗꯦ ꯏꯆꯥ ꯑꯁꯤꯗꯤ꯫ ꯇꯩꯌꯨ, ꯇꯩꯐꯝ ꯊꯣꯛꯄ꯫ ꯑꯩꯅꯗ ꯌꯦꯡꯕꯤꯔꯛꯇ꯭ꯔꯒ ꯂꯣꯏꯔꯦ" ꯍꯥꯏꯔꯒ ꯑꯃꯨꯛ ꯆꯪꯈ꯭ꯔꯦ, ꯃꯁꯝ ꯃꯔꯨꯗꯨ ꯅꯥꯟꯊ ꯅꯥꯟꯊꯗꯅ꯫ ꯁꯨꯝꯅ ꯑꯌꯨꯛ ꯑꯁꯤꯒꯤ ꯃꯇꯝ ꯑꯁꯤꯗ ꯀꯔꯤ ꯀꯔꯤꯅꯣ ꯇꯧꯕ ꯌꯥꯕ ꯇꯔꯨꯡ ꯍꯟꯕꯁꯨ ꯇꯧꯔꯤ꯫ ꯂꯦꯝꯕꯤꯁꯨ ꯇꯔꯦꯠ ꯁꯦꯟ ꯈꯔ ꯄꯥꯏꯔꯒ ꯀꯩꯊꯦꯜꯂꯣꯝꯗ ꯊꯣꯔꯛꯂꯤ, ꯃꯆꯥꯅꯨꯄꯤ ꯑꯄꯤꯛꯄꯤ ꯁꯣꯟꯖꯥꯕꯤꯕꯨ ꯄꯝꯂꯦ ꯍꯥꯏꯔꯒ꯫ ꯍꯤꯔꯤ ꯈꯨꯜ ꯑꯁꯤꯗ ꯃꯍꯥꯛꯇꯤ ꯃꯃꯥꯡꯒꯤ ꯃꯇꯝꯗꯁꯨ ꯑꯃꯨꯛꯇ ꯂꯥꯛꯄ ꯑꯃꯠꯇ ꯅꯠꯇꯦ꯫ ꯉꯁꯤꯅ ꯑꯍꯥꯟꯕ ꯀꯩꯊꯦꯜ ꯊꯣꯛꯂꯛꯄꯁꯨ ꯑꯣꯏꯒꯗꯧꯔꯤꯕꯅꯤ꯫ ꯃꯈꯣꯏꯅ ꯂꯥꯛꯈꯤꯕ ꯅꯨꯃꯤꯠꯇ ꯊꯦꯡꯅꯔꯛꯈꯤꯕ ꯀꯩꯊꯦꯜ ꯃꯆꯥꯗꯨ ꯇꯝꯅꯅꯤ ꯂꯥꯛꯂꯤꯕ꯫ ꯄꯣꯠꯂꯝ ꯆꯩꯔꯝ ꯀꯩꯊꯦꯜ ꯃꯔꯛ ꯑꯗꯨꯗ ꯆꯪ ꯆꯪꯗꯅ ꯈꯜꯂꯤ꯫ ꯑꯍꯜ ꯑꯣꯏꯔꯕꯤ ꯃꯆꯤꯟ ꯈꯔ ꯇꯨꯝꯕꯤ ꯅꯨꯄꯤ ꯑꯃꯅ, "ꯏꯕꯦꯝꯃ, ꯃꯤꯅꯧ ꯃꯥꯜꯂꯤ꯫ ꯅꯪꯕꯨꯔꯅꯦꯍꯦ? ꯍꯩꯅꯨ ꯍꯣꯏꯗ ꯂꯥꯛꯂꯦ ꯍꯥꯏꯗꯨꯕꯣ?" "ꯑꯧ, ꯃꯥꯅꯦ꯫ ꯑꯩ ꯏꯟꯗꯣꯟ ꯍꯩꯅꯨꯒꯤ ꯃꯆꯥꯁꯤꯡ ꯊꯣꯛꯏ꯫" "ꯑꯣ, ꯑꯣ, ꯑꯣ, ꯃꯔꯤ ꯃꯇꯥ ꯑꯣꯏꯔꯦ꯫ ꯑꯣ, ꯏꯆꯦ ꯍꯩꯅꯨ, ꯏꯆꯦ ꯍꯩꯅꯨ ꯍꯥꯏꯕꯅꯤꯗ꯫ ꯑꯗꯣ ꯅꯪꯕꯨ ꯑꯗꯨꯗꯕꯨ ꯂꯩꯕꯕꯨ ꯉꯝꯕ꯭ꯔꯣ?" "ꯀꯔꯤ ꯇꯧꯒꯦ ꯏꯅꯦ? ꯀꯩꯁꯨ ꯊꯣꯏꯗꯣꯛꯄ ꯇꯧꯗꯦꯅ꯫" "ꯑꯗꯨꯒꯤ ꯅꯠꯇꯦꯗ ꯏꯕꯦꯝꯃ, ꯂꯥꯏ ꯇꯤꯟꯒ ꯊꯦꯡꯅꯗꯕ꯭ꯔꯥ ꯍꯥꯏꯕꯅꯤꯅꯦ꯫" ꯁ꯭ꯋꯥꯏ ꯂꯥꯎꯏ ꯃꯍꯥꯛꯅ ꯉꯔꯥꯡ ꯎꯈꯤꯕꯗꯨꯒ꯫ ꯈꯨꯜꯁꯤꯒꯤ ꯃꯤꯑꯣꯏꯁꯤꯡꯁꯤꯅꯗꯤ ꯈꯔ ꯈꯜꯂꯝꯃꯤ ꯍꯥꯏꯗꯨꯅ ꯇꯧꯔꯦ꯫ "ꯏꯕꯦꯝꯃ, ꯏꯕꯦꯝꯃ, ꯍꯩꯅ ꯁꯤꯡꯅ ꯂꯩꯌꯨꯀꯣ꯫ ꯅꯈꯣꯏꯒꯤ ꯍꯩꯅꯨ ꯍꯥꯏꯕꯤ ꯅꯨꯄꯤꯗꯣ ꯂꯥꯏꯗꯕꯤꯅꯤꯅꯦꯍꯦ꯫ ꯋꯥ ꯃꯈꯥ ꯇꯥꯅꯤꯡꯗꯦ꯫" ꯁꯤ ꯍꯥꯏꯔꯒ ꯄꯣꯠꯐꯝ ꯐꯝꯕꯤ ꯑꯃꯅ ꯑꯃꯨꯛ ꯃꯔꯛ ꯊꯠꯆꯤꯜꯂꯛꯇꯅ ꯑꯗꯨꯃꯛ ꯇꯣꯛꯂꯦ꯫ ꯂꯦꯝꯕꯤꯁꯨ ꯃꯗꯨꯒꯤ ꯃꯔꯝꯗ ꯍꯦꯟꯅ ꯀꯨꯞꯊꯅ ꯍꯪꯂꯨꯒꯗꯕꯗꯨꯁꯨ ꯃꯗꯣꯟ ꯍꯩꯅꯨꯕꯨ ꯃꯤꯌꯥꯝ ꯃꯃꯥꯡ ꯑꯁꯤꯗ ꯑꯇꯥꯛ ꯑꯐꯣꯡꯅꯅ ꯊꯥꯖꯗꯕꯒꯨꯝ ꯅꯨꯡꯁꯤꯅꯗꯕꯒꯤ ꯃꯃꯤ ꯎꯈꯤꯅꯤ ꯈꯟꯗꯅ ꯍꯪꯂꯨꯔꯦ꯫ ꯄꯣꯠꯂꯝ ꯆꯩꯔꯝ ꯈꯔ ꯂꯩꯔꯦ ꯍꯥꯏꯔꯒ ꯃꯆꯥꯅꯨꯄꯤ ꯁꯣꯟꯖꯥꯕꯤꯗꯨꯁꯨ ꯆꯤꯅꯤ ꯑꯉꯥꯡꯕ ꯂꯩꯕꯥꯛ ꯍꯋꯥꯏꯁꯨ ꯌꯥꯎ ꯃꯄꯥꯛ ꯑꯅꯤ ꯑꯍꯨꯝ ꯂꯧꯔꯦ ꯍꯥꯏꯔꯒ ꯆꯥ ꯆꯥꯗꯅ ꯂꯥꯛꯂꯤ꯫ ꯃꯆꯥꯅꯨꯄꯤꯗꯨꯕꯨ ꯄꯝꯂꯤ꯫ ꯃꯈꯨꯠ ꯅꯥꯝꯃꯅ ꯀꯔꯤꯒꯨꯝꯕ ꯈꯥꯎ ꯃꯆꯥ ꯑꯃꯈꯛꯇ ꯄꯣꯠꯂꯝ ꯆꯩꯔꯝ ꯈꯔꯁꯨ ꯌꯥꯎꯔꯛꯂꯤ꯫ "ꯏꯃꯥ, ꯑꯩꯈꯣꯏꯒꯤ ꯌꯨꯝꯗ ꯍꯜꯂꯔꯣꯏꯗ꯭ꯔꯣ?" "ꯏꯃꯥꯒꯤ ꯏꯕꯦꯝꯃ, ꯍꯟꯒꯅꯤꯌꯦ, ꯀꯩꯗꯧꯕꯩ ꯍꯜꯂꯣꯏꯗꯣꯏꯅꯣ?" "ꯑꯩꯗꯤ ꯏꯃꯥ, ꯃꯪꯗꯁꯨ ꯌꯥꯝꯅ ꯀꯤꯕ ꯀꯤꯕ ꯃꯪꯉꯤ, ꯁꯤꯒꯤ ꯌꯨꯝꯁꯤꯗ ꯂꯩꯕꯁꯤ꯫ ꯕꯕꯥꯒꯤ ꯃꯌꯨꯝ ꯅꯠꯇ꯭ꯔꯁꯦ?" "ꯍꯣꯏꯅꯦ, ꯍꯣꯏꯅꯦ, ꯕꯕꯥꯒꯤꯁꯨ ꯃꯃꯥꯒꯤꯁꯨ ꯃꯌꯨꯝꯅꯦ, ꯏꯆꯥꯕꯨ ꯀꯔꯤ ꯎꯔꯤꯅꯣꯅꯦ?" "ꯏꯃꯥ, ꯑꯩꯒꯤ ꯉꯔꯥꯡꯒꯤ ꯃꯪꯗꯅꯦ, ꯑꯁ, ꯈꯪꯗꯦ, ꯌꯥꯝꯅ ꯀꯤꯌꯦ꯫ ꯃꯁꯝꯒ ꯁꯥꯡꯇ꯭ꯔꯣꯡ ꯁꯥꯡꯕꯤꯅꯦ, ꯅꯨꯄꯤ ꯃꯈ꯭ꯌꯥꯠꯀꯗꯣ ꯏꯁꯥꯡ ꯁꯥꯡꯉꯦ, ꯑꯗꯨꯒꯅꯦ, ꯑꯩꯕꯨ ꯀꯣꯏꯇꯥꯟ ꯇꯥꯟꯅꯔꯤꯕ꯫ ꯑꯩꯅꯅꯦ, ꯑꯕꯣꯛ ꯑꯃ ꯂꯩꯕꯗꯣ, ꯃꯥꯒꯤ ꯀꯥꯡꯈ ꯃꯈꯥꯗ ꯆꯪꯂꯒ ꯂꯣꯠꯂꯦꯕ꯫ ꯑꯗꯨꯗꯒꯤꯅꯦ, ꯃꯃꯥꯏꯗꯣ ꯐꯠ ꯂꯥꯎꯅ ꯀꯥꯡꯈꯗꯨꯗ ꯄꯥꯛꯊꯔꯛꯑꯒꯅꯦ, ꯑꯩꯁꯤꯕꯨ ꯀꯣꯏꯆꯦꯡ ꯆꯦꯡꯂꯒꯅꯦ, ꯄꯨꯔꯤꯕ ꯁꯨꯃꯥꯡꯂꯣꯝꯗ꯫ ꯑꯗꯨꯗꯒꯤꯗꯤ ꯀꯩꯗꯧꯔꯕ ꯏꯆꯥ ꯏꯕꯦꯝꯃ?" "ꯑꯕꯣꯛꯇꯣ ꯊꯣꯔꯛꯂꯒꯅꯦ, ꯃꯁꯛ ꯀꯤꯕꯤ, ꯂꯥꯏ ꯐꯠꯇꯕꯤ ꯃꯥꯟꯕꯤꯗꯣ, ꯑꯕꯣꯛꯀꯤ ꯆꯩꯗꯨꯅꯅꯦ ꯀꯜꯂꯦꯕ, ꯑꯗꯨꯗꯒꯤꯅꯦ ꯑꯗꯨꯃꯛ ꯃꯥꯡꯈ꯭ꯔꯦ, ꯃꯪꯁꯨ ꯃꯪ ꯐꯥꯎꯅꯔꯛꯑꯦ꯫" "ꯏꯆꯥꯗꯤ ꯃꯪꯀꯥꯁꯤ ꯖꯥꯠ ꯖꯥꯠ ꯌꯥꯝꯅ ꯃꯪꯉꯤꯀꯣ꯫" "ꯃꯀꯨ ꯃꯪꯅꯤ, ꯃꯀꯨ ꯃꯪꯅꯤ ꯏꯆꯥꯁꯤꯗꯤ꯫ ꯑꯗꯨꯒꯤꯗꯃꯛꯇꯕꯨ ꯏꯆꯥꯅ ꯑꯗꯨꯛ ꯀꯤꯔꯤꯕꯗꯨꯕꯨ ꯀꯔꯤꯒꯤꯅꯣ?" ꯊꯦꯝꯂꯤ ꯊꯦꯝꯂꯤ ꯍꯥꯏꯔꯒ ꯄꯨꯁꯤꯜꯂꯛꯂꯤ꯫ ꯌꯨꯝ ꯍꯦꯛ ꯌꯧꯈꯤꯕꯒ ꯃꯆꯥꯅꯤꯄꯥ ꯁꯂꯥꯝꯕꯒ ꯑꯆꯥꯄꯣꯠꯇꯨ ꯃꯨꯟꯅ ꯃꯨꯟꯅꯗꯅ ꯀꯣꯏꯇꯥꯟ ꯇꯥꯟꯅꯗꯅ ꯂꯥꯛꯅ ꯐꯅ ꯁꯥꯟꯅꯔꯤ꯫ ꯃꯄꯨꯔꯣꯏꯕꯗꯨꯁꯨ ꯏꯪꯈꯣꯜ ꯁꯦꯡꯕꯗꯨ ꯂꯣꯏꯁꯤꯜꯂꯒ ꯂꯩꯔꯝꯂꯤ꯫ ꯊꯕꯛ ꯀꯟꯈ꯭ꯔꯕ ꯇꯔꯨꯡ ꯍꯟꯕꯅꯤ, ꯃꯌꯨꯝꯗ ꯉꯥꯏꯍꯥꯛꯇꯗ ꯂꯦꯝꯅ ꯂꯩꯕ ꯍꯩꯅꯗꯕ ꯃꯤꯁꯛꯅꯤ꯫ ꯃꯗꯨꯃꯛꯅꯁꯨ ꯃꯍꯥꯛꯅ ꯉꯔꯥꯡ ꯅꯍꯥꯟꯈꯛ ꯂꯥꯛꯄꯗ ꯉꯥꯏꯔꯤꯉꯩꯗꯅ ꯌꯨꯝ ꯍꯤꯡꯒꯣꯜ ꯑꯁꯤꯒꯤ ꯑꯀꯣꯏꯕꯁꯤ ꯁꯤꯠ ꯅꯥꯟꯗꯅ ꯑꯍꯣꯡꯕꯒꯤ ꯑꯍꯣꯡꯕ ꯉꯥꯛꯇ ꯎꯕ ꯍꯧꯔꯛꯂꯤꯕꯅꯤ꯫ ꯁꯨꯝꯅ ꯅꯨꯡꯊꯤꯜꯒꯤ ꯄꯨꯡ 3ꯃꯨꯛꯀ ꯇꯥꯁꯤꯜꯂꯛꯄ ꯃꯇꯝ ꯍꯥꯏꯕꯗꯨꯗꯤ ꯑꯣꯏꯁꯤꯜꯂꯛꯈꯤ꯫ ꯍꯩꯅꯨꯗꯨ ꯃꯥꯡꯒꯣꯜ ꯑꯗꯨꯗ ꯃꯈꯨꯠ ꯏꯈꯨꯏ ꯈꯨꯏꯔꯕ ꯍꯩꯕꯤ ꯃꯥꯜꯂꯕ ꯃꯈꯨꯠꯇꯨꯅ ꯅꯣꯕꯥꯞ ꯀꯗꯥꯏꯗꯒꯤꯅꯣ ꯈꯪꯗ ꯄꯨꯊꯣꯔꯛꯂꯒ ꯃꯀꯨꯗꯨ ꯈꯣꯛꯂꯦ ꯍꯥꯏꯔꯒ ꯃꯍꯥꯛ ꯀꯤꯠ ꯀꯤꯠ ꯅꯝꯗꯨꯅ ꯃꯩꯇꯩ ꯊꯨꯝꯄꯥꯛ ꯃꯆꯦꯠꯇꯨꯒ ꯂꯣꯏꯅꯅ ꯆꯥꯔꯤ꯫ ꯃꯗꯨ ꯎꯕꯗ ꯁꯣꯟꯖꯥꯕꯤꯗꯨꯁꯨ ꯃꯇꯤꯟ ꯌꯣꯠꯂꯦ ꯍꯥꯏꯔꯒ, "ꯑꯕꯣꯛ, ꯑꯕꯣꯛ ꯍꯩꯅꯨ, ꯑꯩꯁꯨ ꯈꯤꯇ ꯆꯥꯖꯒꯦ꯫" "ꯏꯁꯨꯕꯨ ꯍꯩ ꯆꯥꯅꯤꯡꯕ꯭ꯔꯅꯦ? ꯂꯥꯎ, ꯂꯥꯎ, ꯂꯥꯎ꯫ ꯏꯁꯨ ꯅꯥꯅꯤ ꯍꯥꯏꯗꯅ ꯄꯤꯖꯗꯕꯅꯤ ꯑꯕꯣꯛꯅ꯫ ꯆꯥꯅꯤꯡꯉꯕꯗꯤ ꯆꯥꯊꯣꯛꯁꯤ ꯉꯥꯏꯗꯅ, ꯍꯥ ꯍꯥ" ꯍꯥꯏꯗꯅ ꯍꯥꯏꯔꯒ ꯍꯅꯨꯕꯤꯗꯨꯒꯤ ꯇꯝꯄꯥꯛꯇ ꯄꯝꯂꯦ ꯍꯥꯏꯔꯒ ꯄꯤꯖꯔꯤ ꯅꯣꯕꯥꯞꯇꯨꯕꯨ꯫ ꯁꯂꯥꯝꯕꯁꯨ ꯆꯥꯅꯤꯡꯉꯤ ꯍꯥꯏꯗꯨꯅ ꯆꯪꯁꯤꯜꯂꯒ ꯃꯕꯣꯛ ꯑꯗꯨꯒꯤ ꯅꯥꯀꯜ ꯇꯝꯄꯥꯛ ꯑꯗꯨꯗ ꯑꯃꯨꯛ ꯐꯝꯂꯦ ꯍꯥꯏꯔꯒ ꯆꯥꯔꯤ꯫ ꯃꯆꯥ ꯑꯅꯤꯗꯨꯅ ꯍꯅꯨꯕꯤꯁꯤꯒꯤ ꯃꯅꯥꯛꯇ ꯅꯛꯁꯤꯟꯅꯅ ꯐꯝꯗꯨꯅ ꯂꯩꯕꯗꯨ ꯎꯕꯗ ꯊꯣꯡꯖꯤꯟ ꯄꯥꯟ ꯃꯔꯨꯝꯗꯨꯗꯒꯤ ꯂꯦꯝꯕꯤ ꯃꯁꯥꯗꯨ ꯍꯩꯅꯗꯅ ꯈꯣꯏꯗꯧ ꯊꯤꯅ ꯁꯥꯎꯅꯤꯡꯕꯒꯤ ꯃꯑꯣꯡꯗ ꯌꯦꯡꯂꯤ꯫ ꯀꯔꯤꯒꯨꯝꯕ ꯃꯇꯝꯗ ꯍꯅꯨꯕꯤꯁꯤꯗ ꯃꯍꯥꯛꯅ ꯑꯀꯤꯕ ꯐꯪꯂꯕꯤ ꯃꯆꯥꯅꯨꯄꯤꯅ ꯉꯁꯥꯏ ꯃꯃꯪꯗ ꯎꯈꯤ ꯍꯥꯏꯔꯤꯕ ꯁꯛꯇꯝ ꯑꯗꯨ ꯑꯣꯏꯅ ꯎꯔꯛꯏ꯫ ꯃꯁꯝꯒ ꯏꯁꯥꯡ ꯁꯥꯡꯂꯒ ꯃꯈꯨꯠꯀ ꯁꯥꯡꯇ꯭ꯔꯣꯡ ꯁꯥꯡꯇ꯭ꯔꯣꯡ ꯃꯨꯁꯤꯟ ꯃꯨꯁꯤꯟ ꯃꯨ ꯃꯈ꯭ꯌꯥꯠ ꯏꯁꯥꯡ ꯁꯥꯡꯉꯩ ꯃꯆꯥꯅꯨꯄꯥ ꯅꯨꯄꯤꯗꯨꯕꯨ ꯄꯝꯂꯦ ꯍꯥꯏꯔꯒ ꯈꯤ ꯈꯤ ꯅꯣꯛꯄꯒꯤ ꯁꯛꯇꯝ ꯑꯣꯏꯅ ꯎꯔꯛꯂꯦ꯫ ꯃꯃꯤꯠꯇꯨ ꯑꯃꯨꯛ ꯅꯣꯏꯔꯒ ꯌꯦꯡꯕꯗ ꯇꯥꯟ ꯑꯁꯤꯗ ꯈꯪꯍꯧꯗꯅ "ꯅꯨꯄꯤ!" ꯍꯥꯏꯗꯨꯅ ꯆꯥꯛꯈꯨꯝꯗꯨꯗꯒꯤ ꯈꯪꯂꯥꯎ ꯂꯥꯎꯔꯛꯏ꯫ "ꯍꯩꯃꯥ, ꯀꯩꯗꯧꯔꯒꯦ? ꯑꯁ, ꯃꯣꯏꯇꯥꯗ, ꯀꯔꯤꯅꯣ ꯈꯪꯀꯧ ꯀꯧꯔꯛꯂꯤꯗꯨꯕꯣ? ꯁꯨꯃꯥꯡꯗ ꯂꯩꯍꯧꯕꯗꯥꯏꯅꯦ ꯅꯪꯕꯣ?" "ꯍꯩ, ꯃꯅꯤꯡ ꯃꯌꯥꯁꯦ ꯃꯁꯤꯃꯁꯨ ꯑꯃꯨꯛꯇ ꯁꯦꯡꯗꯣꯛꯈꯤꯒꯦ ꯇꯧꯕꯅꯤꯅꯦ꯫ ꯏꯁꯤꯡ ꯊꯛꯅꯤꯡꯉꯦꯗꯅ ꯆꯥꯛꯈꯨꯝꯁꯤꯗ ꯆꯪꯉꯛꯏꯅꯤ꯫ ꯁꯦ, ꯏꯁꯤꯡꯗꯣ ꯈꯖꯤꯛꯇ ꯈꯨꯖꯥꯏ ꯑꯃꯇ ꯀꯜꯂꯛꯑꯣꯁꯤ꯫ ꯒꯨꯔꯨ ꯒꯨꯔꯨ ꯑꯃꯨꯛꯇ ꯆꯤꯡꯉꯦ ꯍꯥꯏꯔꯒꯅꯦ, ꯑꯩ ꯋꯥꯔꯛ ꯋꯥꯄꯜꯁꯦ, ꯎꯅꯥ ꯋꯥꯅꯥ ꯇꯥꯔꯤꯁꯤꯡꯁꯦ ꯑꯃꯨꯛꯇ ꯁꯤꯠꯇꯣꯛ ꯁꯦꯡꯗꯣꯛꯂꯨꯈꯤꯒꯦ꯫" "ꯅꯤꯄꯥ, ꯋꯥꯄꯜ ꯋꯥꯈꯣꯡ ꯑꯗꯣꯝꯗꯗꯤ ꯆꯪꯕꯤꯔꯨꯅꯨ꯫" "ꯀꯔꯤꯒꯤꯅꯣꯅꯦꯍꯦ? ꯁꯨꯝ ꯆꯥꯏꯔꯒ ꯂꯩꯕ ꯍꯧꯅꯕ꯭ꯔꯣ? ꯑꯍꯜ ꯍꯅꯨꯕꯤꯁꯤꯅꯅꯦ, ꯁꯣꯜꯂꯤꯉꯩꯗ ꯄꯨꯡꯂꯩ ꯂꯩꯕꯗꯨꯅ ꯃꯈꯜ ꯑꯃꯅꯤ꯫ ꯑꯩꯈꯣꯏ ꯂꯥꯛꯂꯗꯤꯅꯦ, ꯁꯤꯠ ꯅꯥꯟꯅ ꯊꯝꯒꯗꯣꯔꯤꯕꯅꯤ꯫ ꯋꯥꯁꯤꯁꯨꯅꯦ, ꯈꯔ ꯌꯥꯟꯒꯦꯗꯤ ꯈꯜꯂꯤ꯫" "ꯅꯠꯇꯦ, ꯅꯠꯇꯦ, ꯅꯨꯄꯥ꯫ ꯑꯗꯨꯃꯗꯤ ꯇꯧꯕꯤꯔꯅꯨ꯫ ꯑꯩ ꯃꯪ ꯍꯥꯁꯤ ꯌꯥꯝ ꯅꯨꯡꯉꯥꯏꯇꯦꯕ, ꯋꯥꯄꯜ ꯆꯪꯕꯤꯔꯅꯨꯕ꯫" "ꯁꯦꯡꯕꯒꯤꯔꯅꯦ? ꯅꯃꯪꯗ ꯀꯔꯤꯕꯨ ꯎꯔꯝꯒꯦꯅꯦ?" "ꯃꯪꯗꯅꯦ, ꯇꯝꯗꯧꯕꯨ ꯀꯤꯔꯦꯗ, ꯃꯀꯨ ꯃꯪꯕꯨꯗꯤ ꯑꯣꯏꯈ꯭ꯔꯁꯅꯨ, ꯆꯪꯕꯤꯔꯨꯔꯅꯨꯀꯣ꯫" "ꯑꯗꯨꯗꯤ ꯐꯔꯦ꯫ ꯈꯔꯅꯦ, ꯑꯃꯥꯡ ꯁꯪ ꯃꯅꯥꯛꯀꯤ ꯋꯥꯅꯥ ꯎꯅꯥ ꯇꯥꯔꯤꯁꯤꯡꯁꯦ, ꯃꯁꯤꯃ ꯁꯦꯡꯗꯣꯛꯂꯝꯂꯦ ꯍꯥꯏꯔꯒ ꯂꯣꯏꯁꯤꯜꯂꯒꯦ꯫ ꯃꯪ ꯅꯨꯡꯉꯥꯏꯇ꯭ꯔꯦ꯫ ꯍꯣꯏ, ꯍꯣꯏ, ꯍꯣꯏ꯫ ꯅꯆꯥꯅꯤꯗꯨꯗꯤ ꯏꯟꯗꯣꯟꯒ ꯂꯩꯃꯤꯟꯅꯔꯤꯕ꯭ꯔꯥ?" "ꯂꯩꯍꯧꯕꯅꯤ ꯃꯄꯥ꯫ ꯑꯗꯨ ꯃꯄꯥ, ꯑꯩꯗꯤ ꯏꯟꯗꯣꯝꯆꯥꯁꯤ꯫" "ꯌꯥꯔꯦ, ꯈꯪꯉꯦ꯫ ꯅꯪꯅ ꯃꯔꯣꯜ ꯑꯃ ꯑꯩꯒꯤ ꯌꯨꯝꯗ ꯑꯍꯜ ꯂꯃꯟ ꯂꯩꯇꯦꯗꯅ ꯑꯗꯨꯃꯛ ꯑꯍꯜ ꯂꯃꯟ ꯂꯩꯕ ꯍꯩꯅꯗꯕꯒꯤ ꯃꯑꯣꯡ ꯎꯠꯂꯕꯗꯤ ꯃꯁꯤꯗꯗꯤ ꯀꯔꯝꯅ ꯇꯧꯒꯅꯤ? ꯃꯆꯥꯁꯤꯡꯅ ꯑꯩꯈꯣꯏꯅ ꯊꯧꯒꯜ ꯐꯪꯖꯒꯗꯕꯅꯤꯅꯦ꯫ ꯑꯩꯒꯤꯗꯤ ꯏꯟꯗꯣꯟ ꯅꯠꯇꯦꯅꯦ, ꯏꯃꯥꯅꯤꯅꯦꯁꯦ꯫ ꯅꯪ ꯑꯆꯥꯟ ꯃꯤꯔꯥꯏ ꯅꯥꯏꯕꯒꯤ ꯋꯥ ꯉꯥꯡ ꯑꯩꯉꯣꯟꯗ ꯃꯇꯨꯡ ꯍꯥꯏꯔꯛꯀꯅꯨꯀꯣ꯫ ꯐꯔꯦꯁꯦ, ꯏꯁꯤꯡ ꯈꯨꯖꯥꯏꯁꯤ꯫ ꯏꯁꯤꯡꯗꯣ ꯊꯛꯂꯦ ꯍꯥꯏꯔꯒ ꯄ꯭ꯔꯞ ꯄ꯭ꯔꯞ ꯊꯣꯛꯈ꯭ꯔꯦ꯫ ꯄ꯭ꯔꯣꯛ ꯄ꯭ꯔꯣꯛ ꯍꯦꯛ ꯆꯥꯛꯄꯅꯤ ꯂꯦꯝꯕꯤ꯫ ꯑꯃꯨꯛ ꯊꯣꯔꯛꯄ ꯃꯇꯝꯗꯗꯤ ꯍꯅꯨꯕꯤꯗꯨꯅ ꯃꯁꯨ ꯅꯨꯄꯥ ꯃꯁꯨ ꯅꯨꯄꯤꯗꯨꯕꯨ ꯈꯨꯠꯁꯝꯅꯔꯦ ꯍꯥꯏꯔꯒ ꯊꯣꯡꯒꯥꯜꯂꯣꯝꯗ ꯊꯣꯛꯈ꯭ꯔꯤꯕꯗꯨ ꯎꯔꯛꯂꯦ꯫ ꯃꯗꯨꯗꯒꯤ ꯀꯔꯤ ꯍꯥꯏꯅ ꯀꯧꯁꯤꯟꯒꯗꯕꯅꯣ ꯂꯦꯝꯕꯤ ꯄ꯭ꯔꯞ ꯊꯣꯔꯛꯂꯦ ꯍꯥꯏꯔꯒ ꯃꯥꯡꯒꯣꯜ ꯗꯥꯔꯤꯗꯨꯗ ꯂꯦꯞꯂꯒ, "ꯏꯕꯨꯡꯉꯣ, ꯏꯕꯦꯝꯃ, ꯅꯈꯣꯏ ꯑꯅꯤ ꯆꯪꯉꯛꯈꯨꯑꯣ꯫ ꯉꯁꯥꯏꯒꯤꯅꯦ, ꯆꯤꯅꯤ ꯃꯄꯥꯛꯇꯣ ꯂꯩꯌꯦ, ꯆꯥꯈꯨꯑꯣ꯫ ꯕꯨꯕꯣꯛ, ꯆꯤꯅꯤ ꯃꯄꯥꯛ ꯆꯥꯔꯨꯈꯤꯒꯦ" ꯍꯥꯏꯔꯒ ꯃꯆꯤꯟ ꯃꯅꯥꯎꯗꯣ ꯍꯅꯨꯕꯤꯗꯨꯒꯤ ꯃꯈꯨꯠꯇꯣ ꯊꯥꯗꯣꯛꯂꯒ ꯍꯥꯟꯕꯤ ꯇꯥꯅꯅ ꯃꯃꯥꯒꯤ ꯃꯅꯥꯛꯇ ꯆꯦꯟꯁꯤꯜꯂꯛꯏ꯫ ꯍꯅꯨꯕꯤꯗꯨꯁꯨ ꯃꯃꯥꯏ ꯂꯩꯊꯣꯔꯛꯂꯦ ꯍꯥꯏꯔꯒ ꯅꯣꯛꯈꯤ ꯅꯣꯛꯈꯤ ꯌꯦꯡꯅ ꯃꯃꯤꯠ ꯑꯗꯣ ꯁꯪꯇꯣꯛꯄ ꯃꯈꯩ ꯄꯤꯁꯨꯝꯒ ꯁꯨꯛꯆꯤꯟꯅ ꯂꯦꯝꯕꯤꯔꯣꯝꯗ ꯌꯦꯡꯉꯛꯏ꯫ ꯂꯦꯝꯕꯤꯁꯨ ꯃꯤꯠ ꯆꯥꯟꯅꯕ ꯉꯝꯗꯦ꯫ ꯃꯆꯥ ꯑꯅꯤꯗꯨ ꯆꯦꯟꯁꯤꯜꯂꯛꯄꯒ ꯃꯈꯨꯠ ꯁꯝꯂꯦ ꯍꯥꯏꯔꯒ ꯏꯃꯨꯡꯗ ꯄꯔꯞ ꯄꯔꯞ ꯄꯨꯁꯟꯈꯤ꯫ ꯍꯅꯨꯕꯤꯗꯨꯁꯨ ꯀꯔꯤꯁꯨ ꯍꯥꯏꯗꯅ ꯑꯗꯨꯃꯛ ꯌꯦꯡꯂꯒ ꯂꯩꯍꯧꯔꯦ꯫ ꯁꯨꯝꯅ ꯅꯨꯃꯤꯠꯁꯤꯒꯤ ꯅꯨꯃꯤꯗꯥꯡꯒꯤ ꯃꯇꯝꯅꯤ꯫ ꯉꯁꯥꯏ ꯀꯩꯊꯦꯜꯗꯒꯤ ꯂꯦꯝꯕꯤꯅ ꯂꯩꯔꯛꯈꯤꯕ ꯑꯦꯟꯁꯥꯡ ꯃꯅꯥ ꯃꯁꯤꯡ ꯇꯒꯠ ꯇꯒꯠ ꯇꯦꯛꯂꯕꯁꯤꯡꯗꯣ ꯊꯣꯡꯂꯤ꯫ ꯂꯦꯝꯕꯤꯅ, "ꯏꯟꯗꯣꯟ, ꯏꯕꯦꯝꯃ, ꯑꯣꯟꯊꯣꯛꯅ ꯍꯥꯎꯈ꯭ꯔꯦꯗ ꯏꯕꯦꯝꯃꯅ ꯊꯣꯡꯉꯤꯕ ꯑꯦꯟꯁꯥꯡꯁꯦ꯫ ꯑꯁ, ꯌꯨꯝꯅꯒ ꯍꯥꯎꯅꯒ ꯆꯥꯗꯕ ꯀꯨꯏꯔꯦ꯫ ꯑꯩꯗꯤ ꯑꯗꯨꯒꯨꯝꯕ ꯆꯥꯗꯕꯅꯤꯅ ꯃꯤꯅ ꯌꯣꯜꯂꯛꯄ ꯑꯗꯨꯃꯛ ꯑꯈꯨꯏꯕ ꯑꯄꯠꯄꯗꯣ ꯆꯥꯔꯒ ꯂꯩꯕꯅꯔ ꯈꯪꯗꯦ꯫" ꯅꯨꯡꯉꯥꯏꯔꯣꯏ ꯍꯥꯏꯗꯨꯅ ꯂꯦꯝꯕꯤꯁꯨ ꯃꯄꯨꯔꯣꯏꯕꯒꯤ ꯃꯃꯥꯡꯗ ꯀꯧꯔꯨꯔꯤꯕꯅꯤ꯫ ꯇꯁꯦꯡꯅꯃꯛꯀꯤꯗꯤ ꯃꯍꯥꯛ ꯀꯧꯅꯤꯡꯗꯦ꯫ ꯑꯗꯨꯕꯨ ꯃꯄꯨꯔꯣꯏꯕꯅ ꯅꯨꯡꯉꯥꯏꯈꯤꯔꯣꯏ ꯍꯥꯏꯗꯨꯅ ꯈꯟꯕꯗꯒꯤ ꯅꯨꯡꯁꯤ ꯁꯥꯟꯅꯕ ꯁꯥꯗꯨꯅ ꯀꯧꯔꯤꯕꯅꯤ꯫ ꯅꯨꯡꯁꯤꯗꯕꯅꯗꯤ ꯂꯣꯏꯔꯕꯅꯤ ꯂꯦꯝꯕꯤꯅ꯫ ꯇꯔꯨꯡꯍꯟꯕꯅ ꯑꯃꯨꯛ ꯍꯥꯏꯔꯛꯏ, "ꯑꯗꯨꯅꯦ, ꯑꯗꯨꯅꯦ ꯏꯟꯗꯣꯟ, ꯑꯩꯈꯣꯏ ꯂꯩꯔꯕꯅꯤꯅꯅꯦ ꯏꯟꯗꯣꯟ, ꯑꯇꯦꯛ ꯑꯅꯧ ꯉꯥꯛꯇ ꯆꯥꯔꯗꯧꯕꯅꯤ꯫ ꯅꯆꯥ ꯂꯩꯔꯤꯕꯁꯤꯗꯤ ꯏꯟꯗꯣꯟꯅ ꯑꯗꯨꯝꯅ ꯄꯨꯛꯅꯤꯡ ꯁꯨꯛꯊꯕ ꯌꯥꯄꯣꯠꯇꯦꯗ꯫ ꯑꯩꯈꯣꯏꯅ ꯄꯤꯛꯂꯤꯉꯩ ꯃꯇꯝꯗꯁꯨ ꯏꯟꯗꯣꯟꯒꯤ ꯇꯝꯄꯥꯛꯇ, ꯏꯟꯗꯣꯟꯒꯤ ꯏꯅꯝꯗ ꯆꯥꯎꯔꯛꯈ꯭ꯔꯤꯕꯗꯨꯅꯤ꯫ ꯏꯟꯗꯣꯟ, ꯏꯟꯗꯣꯟꯗꯤ ꯑꯩꯈꯣꯏꯒꯤ ꯂꯝꯕꯣꯏ ꯈꯨꯜꯗꯁꯨ ꯐꯅ ꯀꯨꯏꯅ ꯂꯩꯔꯝꯃꯦ ꯍꯥꯏꯕ ꯄꯥꯎ ꯇꯥꯏ꯫ ꯑꯗꯨꯒ ꯏꯟꯗꯣꯟ, ꯏꯟꯗꯣꯟꯒꯤ ꯅꯥꯛꯇꯁꯨ ꯑꯩꯗꯤ ꯄꯤꯛꯂꯤꯉꯩꯗ ꯐꯅ ꯀꯨꯏꯅ ꯂꯩꯔꯝꯃꯤꯗꯅ꯫" ꯁꯤ ꯍꯥꯏꯔꯒ ꯍꯧꯈ꯭ꯔꯕ ꯋꯥꯔꯤ ꯀꯌꯥꯗꯨ ꯄꯨꯊꯣꯛ ꯄꯨꯊꯣꯛꯇꯅ ꯁꯥꯟꯅꯔꯤ꯫ ꯃꯗꯨ ꯇꯥꯕꯗ ꯂꯦꯝꯕꯤꯗꯤ ꯍꯩꯅꯗ꯭ꯔꯗꯨꯅ ꯆꯥꯛꯇꯣ ꯐꯠ ꯆꯥꯔꯦ ꯍꯥꯏꯔꯒ ꯃꯍꯥꯛ ꯐꯨꯛ ꯍꯧꯒꯠꯈ꯭ꯔꯦ꯫ ꯑꯗꯨꯒ ꯑꯇꯩ ꯑꯇꯩ ꯆꯥꯏ ꯈꯣꯠꯂꯤꯕꯁꯤꯡ ꯑꯗꯨ ꯂꯣꯏꯁꯤꯜꯂꯦ꯫ ꯃꯍꯥꯛꯀꯤ ꯃꯑꯣꯡ ꯃꯇꯧꯗꯨꯗ ꯑꯍꯜ ꯍꯅꯨꯕꯤ ꯑꯗꯨꯗꯤ ꯃꯥꯏꯊꯣꯡꯗꯨ ꯏꯁꯨꯛ ꯁꯨꯛꯆꯤꯟꯕꯒꯨꯝ ꯇꯧꯔꯤ꯫ ꯑꯗꯨꯕꯨ ꯈꯪꯉꯤ ꯇꯔꯨꯡꯍꯟꯕꯅꯁꯨ, ꯃꯁꯤꯒꯤ ꯅꯨꯄꯤꯁꯤꯗꯤ ꯌꯦꯡꯉꯨꯅꯤ, ꯑꯋꯥꯠ ꯑꯄꯥꯒ ꯍꯪꯉꯝꯗꯦ ꯍꯥꯏꯕꯅꯤ꯫ "ꯏꯟꯗꯣꯟ, ꯆꯥꯛ ꯋꯥꯠꯂꯕꯁꯨ ꯍꯥꯏꯕꯤꯔꯛꯎ, ꯅꯃꯧ ꯑꯗꯨꯃꯛ ꯍꯥꯞꯆꯔꯛꯀꯦ꯫" "ꯍꯣꯏꯗ, ꯍꯣꯏꯗ, ꯑꯩꯒꯤꯗꯤ ꯋꯥꯠꯇꯦꯗ꯫ ꯁꯦ, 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 ꯏꯁꯨ ꯑꯅꯤꯁꯤꯒꯤꯁꯨ ꯌꯦꯡꯕꯤꯌꯨ꯫" "ꯏꯃꯥ, ꯆꯥ ꯍꯥꯞꯄꯛꯑꯣ꯫ ꯏꯆꯟꯁꯤ ꯆꯥꯛ ꯌꯥꯝ ꯆꯥꯏꯌꯦ, ꯉꯁꯤꯗꯤ ꯑꯦꯟꯁꯥꯡ ꯍꯥꯎꯕꯩꯔꯥ ꯈꯪꯗꯦ꯫" "ꯍꯣꯏ, ꯍꯣꯏ, ꯍꯥꯞꯄꯛꯀꯦ꯫" ꯄ꯭ꯔꯞ ꯄ꯭ꯔꯞ ꯑꯃꯨꯛ ꯆꯪꯂꯦ ꯍꯥꯏꯔꯒ ꯍꯥꯞꯂꯤ꯫ ꯑꯁꯨꯝꯅ ꯅꯨꯃꯤꯠꯁꯤꯒꯤ ꯅꯨꯃꯤꯗꯥꯡꯒꯤ ꯃꯇꯝ ꯍꯥꯏꯕꯗꯨꯃꯁꯨ ꯑꯣꯏꯁꯤꯜꯂꯛꯈꯤ꯫ ꯅꯨꯡꯊꯤꯜ ꯑꯗꯨꯗ ꯐꯅ ꯀꯨꯏꯅ ꯇꯨꯝꯂꯨꯔꯕꯅꯤ꯫ ꯀꯅꯥꯕꯨ? ꯂꯦꯝꯕꯤꯗꯤ꯫ ꯑꯗꯨꯅ ꯅꯨꯃꯤꯗꯥꯡꯒꯤ ꯃꯇꯝ ꯌꯧꯔꯛꯄꯗ ꯇꯨꯝꯅꯤꯡꯕ ꯍꯥꯏꯕꯗꯨꯃ ꯀꯌꯥ ꯐꯥꯎꯗꯦ꯫ ꯃꯆꯥꯅꯨꯄꯤ ꯃꯆꯥꯅꯨꯄꯥ ꯑꯗꯨꯗꯤ ꯀꯥꯈꯠꯂꯒ ꯃꯍꯧꯁꯥꯒꯤ ꯃꯇꯧꯒꯨꯝꯅ ꯇꯨꯝꯈ꯭ꯔꯦ꯫ ꯇꯔꯨꯡꯍꯟꯕꯗꯨꯁꯨ ꯃꯉꯥꯏꯔꯦ, ꯏꯪꯈꯣꯜ ꯁꯝꯕꯜ ꯁꯤꯠ ꯁꯦꯡꯕꯗ ꯋꯥꯔꯗꯨꯅ ꯀꯣꯛꯀ ꯃꯣꯟꯒ ꯇꯥꯏꯅꯈꯤꯕꯗ ꯅꯥꯈꯣꯛꯄꯅ ꯍꯥꯟꯕꯒꯤ ꯐꯤꯕꯝ ꯑꯗꯨꯅꯤ ꯑꯣꯏꯔꯤꯕ꯫ ꯁꯨꯝꯅ ꯃꯇꯝꯗꯤ ꯍꯧꯖꯤꯟꯈꯤ꯫ ꯅꯨꯃꯤꯗꯥꯡꯒꯤ ꯊꯦꯡꯖꯤꯜꯂꯛꯂꯕ ꯃꯇꯝ ꯍꯥꯏꯕꯗꯣ ꯑꯣꯏꯔꯛꯂꯦ꯫ ꯂꯦꯝꯕꯤꯁꯨ ꯉꯥꯏꯅ ꯉꯥꯏꯅ ꯃꯌꯥꯗꯨ ꯀꯥꯊꯣꯛꯂꯒ ꯈ꯭ꯔꯣꯛ ꯈ꯭ꯔꯣꯛ ꯅꯥꯈꯣꯛꯅ ꯇꯨꯝꯂꯤ꯫ ꯃꯃꯤꯠ ꯇꯔꯥꯎ ꯇꯔꯥꯎ ꯄꯥꯡꯂꯦ ꯍꯥꯏꯔꯒ ꯐꯣꯛꯅ ꯄꯨꯡꯉꯧ ꯉꯧꯔꯕ ꯃꯁꯝ ꯑꯗꯨꯅ ꯃꯈꯨꯠꯀ ꯁꯥꯡꯇꯣꯛꯂꯦ ꯍꯥꯏꯔꯒ ꯃꯈꯣꯏꯒꯤ ꯀꯥꯡꯈꯜ ꯃꯊꯛ ꯑꯗꯨꯗ ꯇꯥꯎꯅ ꯄꯥꯏꯔꯒ ꯂꯩꯔꯤ꯫ ꯃꯌꯥ ꯃꯨꯁꯤꯟ ꯃꯨꯕꯗꯨ ꯈꯤ ꯈꯤ ꯈꯤꯒꯠꯅ꯫ ꯑꯗꯨꯒ ꯃꯌꯥꯗꯒꯤꯁꯨ ꯃꯇꯤꯟ ꯑꯣꯔꯣ ꯑꯣꯔꯣ ꯇꯥꯔꯛꯂꯤ꯫ ꯀꯥꯡꯈꯜꯗꯨ ꯐꯥꯎꯗꯔꯛꯂꯤ ꯍꯥꯏꯔꯒ ꯂꯦꯝꯕꯤꯒꯤ ꯃꯔꯥꯏꯕꯛꯇ ꯇꯣꯞ ꯇꯣꯞ ꯇꯥꯔꯤ꯫ ꯂꯦꯝꯕꯤꯁꯨ "ꯏꯃꯥ!" ꯍꯥꯏꯗꯅ ꯃꯃꯤꯠ ꯈꯪꯄꯥꯡ ꯄꯥꯡꯂꯒ ꯃꯤꯀꯞ ꯊꯣꯔꯛꯏ꯫ ꯑꯗꯨꯕꯨ ꯍꯧꯖꯤꯛ ꯃꯍꯥꯛꯅ ꯎꯈꯤꯕꯗꯨ ꯂꯩꯔꯝꯗ꯭ꯔꯦ꯫ ꯃꯃꯪ ꯑꯣꯏꯔꯕ ꯖꯥꯠꯅꯤ꯫ "ꯀꯩꯅꯣ ꯅꯨꯄꯤ? ꯈꯪꯕꯨ ꯈꯪꯉꯤꯅꯦ, ꯏꯔꯦꯟꯖꯅ ꯇꯨꯝꯃꯨꯅꯦ, ꯃꯪ ꯅꯨꯡꯉꯥꯏꯔꯀꯥꯟꯗ" ꯍꯥꯏꯗꯨꯅ ꯅꯥꯀꯜ ꯑꯃꯗ ꯆꯦꯞꯊꯣꯛꯂꯤ ꯍꯥꯏꯔꯒ ꯑꯃꯨꯛ ꯇꯨꯝꯈ꯭ꯔꯦꯗꯣ ꯇꯔꯨꯡꯍꯟꯕ꯫ ꯃꯃꯤꯠ ꯈꯪꯁꯤꯡ ꯁꯤꯡꯂꯗꯨꯅ ꯃꯥ ꯑꯉꯥꯡꯁꯤꯡꯗꯨꯗ ꯌꯦꯡꯕꯗ ꯑꯉꯥꯡ ꯑꯅꯤꯗꯨꯁꯨ ꯈ꯭ꯔꯣꯛ ꯈ꯭ꯔꯣꯛ ꯅꯥꯈꯣꯛꯅ ꯇꯨꯝꯂꯤ꯫ ꯃꯆꯥꯅꯨꯄꯥ ꯃꯆꯥꯅꯨꯄꯤꯗꯤ ꯂꯦꯡꯗꯅ ꯉꯁꯤ ꯐꯥꯎꯕꯗꯤ ꯂꯩꯔꯤ꯫ ꯍꯥꯏꯐꯦꯠ ꯃꯃꯥꯏꯗꯣ ꯊꯥꯡꯒꯠꯂꯒ ꯌꯦꯡꯕ ꯃꯇꯝꯗ ꯃꯃꯥꯡ ꯊꯣꯡꯗꯣ ꯉꯔꯥꯡꯒꯨꯝ ꯀꯔꯤ ꯀꯔꯤ ꯇꯧꯕꯒꯨꯝ ꯂꯩꯔꯤ꯫ ꯇꯞꯅ ꯊꯣꯔꯛꯂꯤ ꯂꯦꯝꯕꯤ ꯃꯄꯨꯔꯣꯏꯕꯗ ꯍꯥꯏꯔꯝ ꯇꯥꯛꯂꯝꯕ ꯇꯧꯗꯅ꯫ ꯑꯗꯨꯒ ꯊꯣꯡ ꯀꯥꯔꯛ ꯑꯗꯨꯗ ꯃꯃꯥꯏꯗꯨ ꯂꯨꯞꯊꯔꯒ ꯌꯦꯡꯕ ꯃꯇꯝꯗ ꯎꯔꯦ ꯉꯁꯤꯗꯤ ꯑꯀꯤꯕ ꯐꯪꯗ꯫ ꯍꯅꯨꯕꯤ ꯑꯗꯨ ꯃꯈꯣꯏꯒꯤ ꯁꯨꯃꯥꯡ ꯃꯇꯣꯜ ꯈꯪꯍꯦꯟꯕ ꯃꯄꯥ ꯑꯗꯨꯗ ꯃꯈꯨꯠꯇꯨ ꯂꯩꯒ ꯂꯩ ꯊꯦꯛꯀ ꯊꯦꯛ ꯍꯦꯛꯇ ꯖꯒꯣꯏ ꯈꯨꯊꯦꯛ ꯇꯝꯅ ꯁꯥꯔꯒ ꯂꯩꯕꯒꯤ ꯃꯑꯣꯡ ꯎꯔꯦ꯫ "ꯏꯃꯥ!" ꯍꯥꯏꯗꯅ ꯃꯆꯤꯜ ꯑꯗꯨꯗ ꯂꯥꯎꯒꯦꯗꯅ ꯇꯧꯈꯤ, ꯑꯗꯨꯕꯨ ꯈꯪꯅꯤꯡ ꯅꯟꯁꯤꯟꯈꯤ꯫ ꯍꯅꯨꯕꯤ ꯃꯈ꯭ꯋꯥꯡ ꯀꯣꯜꯂꯕꯗꯨ ꯖꯒꯣꯏ ꯁꯥꯔꯝꯕꯗꯨ ꯆꯞ ꯂꯦꯞꯂꯦ ꯍꯥꯏꯔꯒ ꯃꯃꯥꯏ ꯂꯩꯁꯤꯜꯂꯛꯏ꯫ ꯑꯗꯨꯕꯨ ꯀꯅꯥꯁꯨ ꯑꯃꯨꯛ ꯂꯩꯕꯗꯤ ꯎꯗꯦ꯫ ꯃꯃꯤꯠꯇꯣ ꯑꯗꯨꯃꯛ ꯈꯥꯅ ꯊꯣꯡ ꯑꯗꯣꯝꯗ ꯌꯦꯡꯂꯤ꯫ ꯊꯣꯡꯗꯨꯁꯨ ꯑꯃꯠꯇ ꯎꯗꯦ꯫ ꯂꯦꯝꯕꯤꯁꯨ ꯃꯃꯥꯏ ꯂꯩꯁꯤꯜꯂꯒ ꯂꯩ꯫ ꯉꯥꯏꯍꯥꯛꯀꯤ ꯃꯇꯨꯡꯗ ꯌꯦꯡꯕ ꯃꯇꯝꯗ ꯍꯅꯨꯕꯤꯗꯣ ꯑꯃꯨꯛ ꯁꯨꯃꯥꯡ ꯃꯇꯣꯟꯗꯨꯗ ꯂꯩꯔꯝꯗ꯭ꯔꯦ꯫ ꯊꯪꯅꯕ ꯃꯤꯀꯨꯞꯇ ꯈꯪꯍꯧꯗꯅ "ꯑꯪ, ꯑꯪ" ꯍꯥꯏꯗꯅ ꯈꯧꯗꯦꯡ ꯂꯣꯛꯈꯧꯒꯤ ꯃꯈꯣꯜ ꯇꯥꯈꯤ꯫ ꯃꯗꯨꯗꯒꯤ ꯃꯪꯒꯣꯜ ꯑꯗꯨꯗ ꯇꯞꯅ ꯊꯣꯔꯛꯂꯦ ꯍꯥꯏꯔꯒ ꯌꯦꯡꯂꯤꯗꯣ ꯍꯅꯨꯕꯤꯗꯨꯕꯨ ꯀꯗꯥꯏꯗ ꯂꯩꯕꯒꯦ ꯍꯥꯏꯗꯨꯅ꯫ ꯑꯗꯨꯕꯨ ꯑꯉꯛꯄꯅꯤ, ꯍꯅꯨꯕꯤꯗꯨ ꯀꯗꯥꯏꯗꯅꯣ ꯂꯩꯔꯤꯕ? ꯃꯈꯣꯏꯒꯤ ꯃꯪꯒꯣꯜ ꯑꯁꯤꯒꯤ ꯆꯨꯔꯤ ꯇꯥꯐꯝꯗ ꯂꯩ꯫ ꯃꯈꯣꯏꯒꯤ ꯃꯪꯒꯣꯜ ꯑꯁꯤꯒꯤ ꯁꯥꯏꯖꯤꯟ ꯑꯗꯨꯗ, ꯌꯨꯝꯁꯤꯒꯤ ꯁꯥꯏꯖꯤꯟ ꯑꯗꯨꯃꯛꯇꯗ ꯍꯅꯨꯕꯤꯗꯣ ꯀꯩꯔꯥꯛ ꯑꯃ ꯊꯥꯔꯦ ꯍꯥꯏꯔꯒ ꯀꯥꯈꯠꯂꯤꯕꯗꯨ꯫ ꯃꯃꯥꯏꯗꯣ ꯐꯠ ꯂꯥꯎꯅ ꯂꯩꯁꯤꯜꯂꯤ꯫ ꯀꯔꯤꯅꯣ ꯇꯧꯔꯤꯁꯤꯕꯣ? ꯁꯥꯏꯖꯤꯟꯁꯤꯗ ꯀꯩꯔꯥꯛ ꯊꯥꯔꯒ ꯀꯥꯈꯠꯂꯤꯕꯁꯤꯕꯣ? ꯑꯌꯨꯛ ꯅꯨꯡꯊꯤꯜꯒꯤ ꯃꯇꯝꯗꯅ ꯃꯁꯥꯁꯤ ꯌꯥꯝꯅ ꯁꯣꯟꯅ ꯎꯏ, ꯅꯨꯃꯤꯗꯥꯡꯒꯤ ꯃꯇꯝꯗꯅ ꯌꯥꯝꯅ ꯀꯜꯂꯤꯕꯁꯤꯕꯨ ꯃꯁꯤꯕꯨ ꯀꯔꯤꯅꯣ? ꯀꯥꯈꯠꯈ꯭ꯔꯦ, ꯀꯥꯈꯠꯈ꯭ꯔꯦ꯫ ꯊꯪꯅꯕ ꯃꯤꯀꯨꯞꯇ ꯌꯨꯝꯒꯤ ꯁꯥꯏꯖꯤꯟ ꯑꯗꯨꯗ ꯐꯝꯂꯦ ꯍꯥꯏꯔꯒ ꯃꯈꯣꯡꯗꯣ ꯌꯥꯟꯊꯔꯒ ꯃꯁꯝ ꯈꯔ ꯐ꯭ꯔꯥ ꯐ꯭ꯔꯥ ꯍꯥꯏꯔꯒ ꯈꯤ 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 ꯍꯅꯨꯕꯤꯗꯨꯅ ꯅꯣꯛꯂꯦ꯫ ꯈꯪꯄ꯭ꯔꯦꯛ ꯈꯪꯅ ꯀꯤꯔꯗꯨꯅ ꯃꯍꯥꯛ ꯃꯆꯤꯜꯗꯨ ꯃꯁꯥꯒꯤ ꯃꯦꯟꯁꯤꯟꯖꯔꯦ ꯍꯥꯏꯔꯒ ꯂꯦꯝꯕꯤ ꯄ꯭ꯔꯞ ꯄ꯭ꯔꯞ ꯆꯪꯉꯛꯏ ꯏꯃꯨꯡꯗ꯫ ꯑꯗꯨꯒ ꯊꯣꯡꯉꯥꯛ ꯑꯣꯏꯔꯤꯕ ꯐꯤ ꯑꯗꯨ ꯈꯟꯖꯜꯂꯒ ꯏꯔꯦꯟꯖꯅ ꯃꯍꯥꯛ ꯐꯃꯨꯡꯗꯨꯗ ꯆꯪꯂꯒ ꯃꯁꯥꯗꯨ ꯅꯤꯛꯅ ꯇꯨꯝꯃꯒ ꯂꯩꯈ꯭ꯔꯦ꯫ ꯀꯨꯏꯍꯧꯗꯦ, ꯒꯝ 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 ꯍꯅꯨꯕꯤꯗꯨ ꯆꯪꯉꯛꯏ꯫ ꯊꯣꯡꯗꯨꯁꯨ ꯃꯈꯣꯜ ꯊꯣꯛꯍꯟꯗ ꯄꯣꯔꯣꯟ ꯊꯥꯈꯤ꯫ ꯑꯗꯨꯕꯨ ꯂꯣꯏꯅꯃꯛ ꯈꯪꯂꯔꯕꯅꯤ ꯂꯦꯝꯕꯤꯅ꯫ ꯃꯆꯤꯜ ꯑꯗꯨꯗ ꯃꯨꯔꯨꯝ ꯃꯨꯔꯨꯝ ꯁꯣꯟꯅ ꯍꯅꯨꯕꯤꯗꯨ ꯑꯃꯨꯛ ꯀꯥ ꯑꯗꯨꯗ ꯆꯪꯈ꯭ꯔꯦ ꯃꯍꯥꯛꯀꯤ꯫ ꯃꯗꯨꯗꯒꯤ ꯇꯞꯅ ꯂꯦꯝꯕꯤꯗꯨ ꯑꯃꯨꯛ ꯍꯧꯒꯠꯂꯛꯂꯦ꯫ ꯃꯈꯣꯏꯒꯤ ꯊꯣꯡꯖꯤꯟ ꯄꯥꯟꯗꯨꯗꯒꯤ ꯍꯅꯨꯕꯤꯒꯤ ꯀꯥ ꯑꯗꯨꯗ ꯌꯦꯡꯂꯦ꯫ ꯍꯅꯨꯕꯤꯒꯤ ꯀꯥꯗ ꯊꯥꯜꯂꯤꯕ ꯊꯥꯎꯃꯩ ꯄꯨꯗꯣꯜ ꯑꯗꯨꯒꯤ ꯃꯉꯥꯜꯗꯨꯅ ꯍꯅꯨꯕꯤꯗꯨꯅ ꯇꯧꯔꯤꯕꯒꯤ ꯃꯃꯤ ꯑꯗꯨ ꯃꯍꯥꯛꯀꯤ ꯀꯥꯒꯤ ꯐꯛꯂꯥꯡ ꯑꯗꯨꯗ ꯆꯥꯎꯅ ꯇꯥꯔꯒ ꯂꯩꯔꯦ꯫ ꯎꯔꯤꯕ ꯃꯃꯤ ꯑꯗꯨꯗꯤ ꯑꯇꯩ ꯅꯠꯇꯦ, ꯍꯅꯨꯕꯤꯗꯨꯅ ꯀꯔꯤꯒꯨꯝꯕ ꯃꯈꯨꯠ ꯑꯗꯨꯗ ꯂꯩꯒ ꯂꯩ, ꯊꯦꯛꯀ ꯊꯦꯛ ꯇꯧꯕꯒꯤ ꯃꯑꯣꯡꯗ ꯃꯆꯤꯜ ꯑꯗꯨꯗ ꯋꯥꯍꯩ ꯀꯌꯥ ꯁꯣꯜꯂꯤ ꯍꯥꯏꯔꯒ ꯃꯕꯨꯛ ꯈꯣꯏꯗꯧꯒꯤ ꯃꯄꯥ ꯑꯗꯨꯗ ꯖꯔ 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 ꯅꯥꯟꯕꯒꯨꯝꯅ ꯅꯥꯟꯊꯕꯒꯨꯝ ꯑꯃꯨꯛ ꯇꯧꯔꯦ꯫ ꯃꯑꯣꯡꯗꯨ ꯎꯕꯗ ꯀꯤꯔꯦ꯫ ꯀꯔꯤꯅꯣ ꯇꯧꯔꯨꯔꯤꯕꯁꯤꯕꯣ? ꯊꯪꯅꯕ ꯃꯤꯀꯨꯞꯇ ꯍꯅꯨꯕꯤꯗꯣ ꯇꯞꯅ ꯍꯧꯒꯠꯂꯛꯈꯤ, ꯑꯗꯨꯒ ꯃꯁꯥꯒꯤ ꯐꯃꯨꯡꯗꯨꯗ ꯇꯨꯝꯈꯤ꯫ ꯂꯦꯝꯕꯤ ꯋꯥꯈꯜ ꯑꯃ ꯂꯥꯛꯈ꯭ꯔꯦ꯫ ꯈꯣꯏꯗꯧ ꯋꯥ ꯁꯥꯟꯅꯔꯤꯕ ꯀꯥꯏꯗꯣ ꯑꯣꯏꯔꯕ ꯖꯥꯠꯂꯥ? ꯈꯣꯏꯗꯧ ꯃꯄꯥꯗꯒ ꯑꯃꯨꯛ ꯊꯝꯃꯤ꯫ ꯑꯁ, ꯑꯩ ꯌꯥꯝ ꯀꯤꯔꯦꯗ꯫ ꯀꯔꯤꯅꯣ ꯇꯧꯔꯛꯀꯗꯧꯔꯤꯕꯁꯤꯕꯣ? ꯁꯨꯝꯅ ꯍꯥꯏꯔꯤꯉꯩꯗ ꯌꯦꯅꯈꯥ ꯑꯗꯨꯗ ꯇꯨꯛ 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 ꯍꯥꯏꯗꯨꯅ ꯃꯤꯑꯣꯏ ꯑꯃ ꯆꯦꯟꯈꯤꯕꯒꯨꯝ ꯃꯅꯤꯡ ꯋꯥꯄꯜ ꯑꯁꯣꯝꯗ ꯃꯈꯣꯜ ꯇꯥꯈꯤ꯫ ꯍꯅꯨꯕꯤꯗꯨꯅ ꯈꯤ ꯈꯤ ꯍꯥꯏꯗꯨꯅ ꯇꯞꯅ ꯀꯅꯥ ꯇꯥꯈꯤꯅꯤ ꯃꯇꯥꯒꯨꯝ ꯅꯣꯛꯂꯛꯂꯤꯕꯒꯤ ꯈꯣꯟꯖꯦꯜꯁꯨ ꯑꯃꯨꯛ ꯇꯥꯔꯛꯏ꯫ ꯂꯦꯝꯕꯤ ꯎꯄꯥꯏ ꯂꯩꯇꯦ, ꯀꯤꯃꯟꯕꯅ ꯃꯍꯥꯛ ꯇꯨꯃꯤꯟꯅ ꯑꯃꯨꯛ ꯇꯨꯝꯈ꯭ꯔꯦ꯫ ꯃꯊꯪꯒꯤ ꯅꯨꯃꯤꯠꯅꯤ꯫ ꯂꯦꯝꯕꯤ ꯉꯁꯤꯗꯤ ꯈꯔ ꯌꯥꯍꯧ ꯊꯦꯡꯏ꯫ ꯃꯍꯥꯛꯀꯤ ꯅꯨꯄꯥ ꯃꯆꯥ ꯂꯣꯏꯅꯃꯛ ꯍꯧꯒꯠꯂꯒ ꯂꯩꯔꯝꯃꯤ꯫ "ꯕꯦꯝꯃ! ꯕꯦꯝꯃ!" ꯈꯪꯄ꯭ꯔꯦꯛ ꯈꯪꯅ ꯍꯧꯒꯠꯂꯛꯏ꯫ ꯄꯨꯛꯅ ꯄꯨꯡꯉꯥꯎ ꯉꯥꯎꯔꯤ ꯍꯅꯨꯕꯤꯗꯨꯅ ꯐꯃꯥꯡꯗꯨꯗ ꯂꯦꯞꯂꯤ ꯍꯥꯏꯔꯒ ꯀꯧꯔꯒ ꯂꯩꯔꯝꯕꯗꯨꯗ, "ꯏꯃꯥ!" ꯍꯥꯏꯗꯅ ꯈꯪꯄ꯭ꯔꯦꯛ ꯈꯪ, "ꯑꯩꯅꯤꯅꯦ ꯏꯕꯦꯝꯃ!" ꯃꯁꯥꯗꯨ ꯀꯤꯅ ꯃꯤꯀꯞ ꯈꯪꯊꯣꯛ ꯊꯣꯔꯛꯄꯒ ꯇꯥꯁꯤꯜꯂꯒ ꯂꯩꯔꯤ꯫ ꯃꯇꯝꯁꯤꯗ, "ꯏꯃꯥ!" ꯍꯥꯏꯗꯨꯅ ꯃꯆꯥꯅꯤꯄꯥ ꯆꯂꯥꯝꯕꯒ ꯃꯆꯥꯅꯨꯄꯤꯗꯨꯒ ꯆꯦꯟꯁꯤꯜꯂꯛꯏ꯫ "ꯏꯕꯨꯡꯉꯣ, ꯏꯕꯨꯡꯉꯣ!" ꯃꯆꯥꯅꯤꯗꯨꯕꯨ ꯀꯣꯜꯂꯤ꯫ "ꯍꯧꯒꯠꯂꯣ, ꯍꯧꯒꯠꯂꯣ, ꯊꯦꯡꯉꯦꯅꯦ꯫ ꯅꯄꯨꯔꯣꯏꯕꯅꯁꯨ ꯍꯧꯗꯣꯛꯂꯝꯂꯦ ꯍꯥꯏ ꯇꯥꯃꯟꯗꯕꯗꯨꯗ ꯑꯩꯅ ꯑꯃꯨꯛ ꯍꯧꯗꯣꯛꯄ ꯂꯥꯛꯂꯤꯕꯅꯤ꯫ ꯏꯆꯥꯕꯨ ꯀꯩꯗꯧꯔꯕꯒꯦꯅꯦ? ꯍꯥ, ꯂꯥ, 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 ꯍꯧꯒꯠꯂꯣ, ꯍꯧꯒꯠꯂꯣ꯫ ꯅꯁꯥ ꯉꯝꯗ꯭ꯔꯕꯁꯨꯅꯦ, ꯏꯟꯗꯣꯟꯅ ꯆꯥꯛ ꯊꯣꯡꯒꯅꯤ, ꯆꯥꯛ ꯄꯤꯖꯒꯅꯤ꯫ ꯑꯗꯨꯒꯤꯗꯃꯛꯇꯗꯤ ꯀꯔꯤꯁꯨ ꯈꯜꯂꯨꯅꯨꯀꯣ, ꯏꯟꯗꯣꯟ ꯂꯩꯔꯤꯀꯣ" ꯍꯥꯏꯗꯨꯅ ꯍꯥꯏꯔꯒ ꯈꯤ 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 ꯃꯆꯤꯜ ꯈꯨꯝꯃꯒ ꯅꯣꯛꯄꯒꯤ ꯃꯑꯣꯡ ꯇꯧꯔꯒ ꯊꯣꯛꯈꯤ꯫ ꯀꯔꯤ ꯍꯥꯏꯒꯗꯕꯅꯣ ꯈꯪꯗ꯭ꯔꯤ꯫ ꯃꯄꯨꯔꯣꯏꯕꯅꯁꯨ ꯃꯥꯒꯤ ꯋꯥ ꯇꯥꯕꯤꯗꯕꯒꯨꯝ ꯇꯧ꯫ ꯑꯗꯨꯕꯨ ꯍꯅꯨꯕꯤꯁꯤꯒꯤ ꯃꯑꯣꯡ ꯃꯇꯧꯗꯤ ꯅꯣꯡꯃ ꯅꯣꯡꯃꯒꯤ ꯃꯍꯥꯛꯅ ꯃꯌꯦꯛ ꯁꯦꯡꯅ ꯈꯪꯂꯛꯄꯒꯨꯝꯁꯨ ꯇꯧꯔꯛꯂꯤ꯫ ꯑꯁꯨꯝꯅ ꯃꯇꯝ ꯈꯔꯗꯤ ꯍꯧꯈ꯭ꯔꯦ꯫ ꯊꯥꯕꯨꯡ ꯑꯃꯨꯛꯀꯤ ꯆꯥꯡꯗꯤ ꯑꯗꯨꯃꯛ ꯋꯥꯅ ꯂꯦꯜꯂꯝꯂꯦꯗꯣ ꯂꯦꯝꯕꯤꯁꯨ꯫ ꯅꯨꯃꯤꯗꯥꯡ ꯈꯨꯗꯤꯡ ꯍꯧꯒꯠꯂꯒ ꯌꯨꯝꯒꯤ ꯃꯄꯥꯜ ꯊꯣꯛꯈꯤꯕꯗꯤ ꯍꯅꯨꯕꯤꯁꯤ ꯃꯇꯣꯏꯅ ꯇꯧꯏ꯫ ꯑꯗꯨꯕꯨ ꯂꯦꯝꯕꯤꯁꯨ ꯌꯦꯡꯕ ꯈꯔ, ꯑꯗꯨꯕꯨ ꯂꯦꯝꯕꯤꯁꯨ ꯂꯣꯠꯅ ꯈꯖꯤꯛ ꯊꯣꯡꯖꯤꯟ ꯄꯥꯟꯗꯒꯤ ꯂꯨꯝꯃꯒ ꯌꯦꯡꯕ ꯅꯠꯇꯅ ꯌꯨꯝꯒꯤ ꯃꯄꯥꯜ ꯊꯣꯛꯂꯒ ꯌꯦꯡꯕ ꯇꯁꯦꯡꯅ ꯀꯤꯈ꯭ꯔꯦ꯫ ꯊꯣꯡꯖꯤꯟ ꯄꯥꯟꯗꯒꯤ ꯌꯦꯡꯂꯤꯉꯩ ꯃꯇꯝꯗ ꯆꯥꯛꯈꯨꯝ ꯑꯁꯣꯝꯗꯒꯤ ꯆꯐꯨꯗꯒꯤ ꯈꯥꯕꯩꯅ ꯀꯣꯠꯂꯒ ꯆꯥꯛ ꯊꯤꯈꯤꯕꯒꯤ ꯃꯈꯣꯜꯒ ꯇꯥꯔꯛꯄꯁꯨ ꯀꯣꯡꯒꯥꯏ ꯌꯥꯎꯏ꯫ ꯊꯥꯕꯨꯡ ꯑꯃꯃꯨꯛꯀꯤ ꯍꯧꯔꯛꯂꯕ ꯃꯇꯝꯁꯤꯗꯗꯤ ꯂꯦꯝꯕꯤ ꯈꯥꯡꯗꯨꯅ ꯂꯩꯕ ꯉꯝꯕꯒꯤ ꯄꯥꯡꯒꯜ ꯑꯗꯨ ꯂꯩꯔꯛꯇ꯭ꯔꯦ꯫ ꯑꯗꯨꯅ ꯉꯁꯤꯗꯤ ꯃꯄꯨꯔꯣꯏꯕꯗ ꯆꯞ ꯆꯥꯅ ꯋꯥꯍꯩ ꯐꯣꯡꯗꯣꯛꯂꯒꯦ ꯍꯥꯏꯗꯅ ꯑꯌꯨꯛꯀꯤ ꯃꯇꯝꯗꯨ ꯉꯥꯏꯗꯨꯅ ꯂꯩꯔꯤꯕꯅꯤ꯫ ꯑꯌꯨꯛ ꯌꯦꯟꯗꯥ ꯑꯉꯟꯕꯗꯨꯗ ꯇꯔꯨꯡꯍꯟꯕꯅ, "ꯂꯦꯝꯕꯤ, ꯂꯦꯝꯕꯤ, ꯃꯁꯤ ꯅꯨꯄꯤꯁꯤꯕꯨ ꯀꯩꯅꯣ? ꯍꯧꯒꯠꯂꯨꯅꯦ ꯅꯪꯕꯣ꯫ ꯑꯁ, ꯑꯩꯅꯗꯤ ꯁꯣꯝꯗ ꯃꯊꯥ ꯁꯥꯔꯤ꯫" "ꯀꯩꯗꯧꯔꯒꯦ, ꯅꯤꯄꯥ? ꯑꯁ, ꯅꯣꯡꯉꯥꯜ ꯂꯩꯔꯝꯃꯦꯗꯅ ꯇꯧꯔꯤꯁꯤꯗꯤ꯫ ꯑꯩꯗꯤ ꯅꯣꯡꯉꯥꯟꯕ ꯉꯥꯏꯕ ꯋꯥꯅ ꯊꯣꯛꯈ꯭ꯔꯦ, ꯑꯗꯨꯒ ꯅꯣꯡꯉꯥꯜ ꯂꯩꯔꯝꯃꯦꯗꯅ꯫" ꯑꯍꯤꯡ ꯆꯨꯞꯄ ꯇꯨꯝꯈꯤꯗ꯭ꯔꯕꯅꯤ ꯋꯥꯈꯜ ꯈꯟꯕꯗ꯫ ꯅꯣꯡꯉꯥꯜꯂꯝꯗꯥꯏꯗꯨ ꯈꯛꯇꯅꯤ ꯃꯁꯥ ꯅꯝꯅ ꯇꯨꯝꯊꯈꯤꯕ ꯂꯦꯝꯕꯤ꯫ "ꯑꯗꯨꯒꯤ ꯃꯇꯝ ꯅꯠꯇꯦꯅꯦ ꯅꯨꯄꯤ ꯅꯪꯕꯣ꯫ ꯏꯟꯗꯣꯟꯁꯦ ꯃꯁꯥꯗꯤ ꯏꯔꯤꯔꯤ, ꯃꯁꯥꯁꯦ ꯅꯨꯡꯉꯥꯏꯇ꯭ꯔꯦ ꯍꯥꯏꯗꯨꯅ ꯂꯩꯔꯤ꯫ ꯂꯥꯛꯑꯣꯅꯦ ꯅꯪꯕꯣ, ꯑꯩ ꯑꯃꯥꯏꯕ꯭ꯔꯥ ꯑꯃꯥꯏꯕꯤꯔꯥ ꯑꯁ꯭ꯋꯥꯏ ꯑꯅꯛꯄꯗꯒꯤ ꯑꯃꯨꯛꯇ ꯊꯤꯔꯨꯈꯤꯒꯦ꯫ ꯅꯪꯒ ꯑꯉꯥꯡꯁꯤꯡ ꯑꯁꯤꯒ ꯂꯩꯔꯝꯃꯨ꯫" "ꯅꯤꯄꯥ, ꯑꯩ ꯇꯟꯖꯩꯀꯣ꯫ ꯑꯩ ꯆꯪꯅꯤꯡꯗꯦ ꯍꯥꯏꯔꯤꯁꯤꯅꯤ꯫" "ꯍꯩ, ꯃꯗꯨ ꯌꯥꯔꯣꯏꯅꯦ ꯅꯪꯕꯣ꯫ ꯑꯩꯈꯣꯏ ꯅꯠꯇꯅ ꯀꯅꯥ ꯂꯩꯔꯤ? ꯅꯪ ꯆꯩꯔꯝꯗ ꯊꯣꯡꯒꯣꯡ ꯁꯥꯒꯅꯨ꯫ ꯃꯇꯥꯡ ꯆꯥꯗꯅꯅꯦ, ꯅꯅꯝ ꯇꯠꯂꯒ ꯇꯣꯛꯆꯅꯤ꯫ ꯂꯩꯔꯝꯃꯨꯀꯣ, ꯑꯩ ꯆꯠꯂꯦ꯫ ꯑꯩ ꯏꯄꯥꯒꯤ ꯏꯕꯨꯡꯉꯣ ꯆꯂꯥꯝꯕ, ꯏꯕꯦꯝꯃ ꯁꯣꯟꯖꯥꯕꯤ, ꯅꯈꯣꯏꯅꯤꯁꯨ ꯅꯕꯣꯛꯀꯤ ꯃꯅꯥꯛꯇ ꯂꯩꯔꯨ ꯆꯠꯂꯨ꯫" ꯄ꯭ꯔꯞ ꯄ꯭ꯔꯞ ꯃꯆꯥ ꯑꯅꯤꯗꯨꯁꯨ ꯆꯦꯟꯁꯤꯟꯈ꯭ꯔꯦ, "ꯑꯕꯣꯛ" ꯍꯥꯏꯗꯨꯅ ꯀꯧꯔꯒ꯫ ꯑꯗꯨꯕꯨ ꯂꯦꯝꯕꯤꯗꯤ ꯃꯥ ꯍꯥꯏꯅꯤꯡꯗꯅ ꯃꯁꯥꯗꯨ ꯁꯥꯎꯅꯤꯡꯕꯣꯏ ꯀꯩꯕꯣꯏ ꯂꯩꯍꯧꯏ꯫ ꯁꯨꯝꯅ ꯅꯨꯃꯤꯠ ꯑꯁꯤꯒꯤ ꯑꯌꯨꯛꯁꯤꯗ ꯑꯃꯥꯏꯕꯤ ꯂꯩꯁꯅꯥ ꯀꯧꯔꯦ ꯍꯥꯏꯔꯒ ꯌꯦꯡꯍꯜꯂꯤ꯫ ꯑꯃꯥꯏꯕꯤ ꯂꯩꯁꯅꯥ ꯍꯤꯔꯤ ꯈꯨꯜ ꯑꯁꯤꯒꯤ ꯊꯪꯅꯕ ꯈꯨꯜꯗꯒꯤ꯫ ꯃꯍꯥꯛꯅ ꯍꯤꯗꯥꯛ ꯂꯥꯡꯊꯛ ꯀꯌꯥꯁꯨ ꯇꯥꯛꯄꯤꯔꯝꯃꯤ꯫ ꯑꯌꯨꯛ ꯌꯦꯟꯗꯥ ꯑꯉꯟꯕꯗ ꯂꯤꯛꯂꯥꯅ ꯄꯛꯂꯤꯉꯩ ꯄꯨꯡꯐꯥꯏꯗꯨ ꯍꯦꯛꯂꯦ ꯍꯥꯏꯔꯒ ꯐꯖꯅ ꯈꯣꯟꯗ ꯁꯨꯒꯥꯏꯔꯕ ꯃꯇꯨꯡꯗ, ꯈꯣꯏꯍꯤ ꯈꯔ ꯍꯥꯞꯂꯕ ꯃꯇꯨꯡꯗ, ꯂꯩꯄꯨꯡꯈꯥꯡ ꯈꯔ ꯑꯃꯨꯛ ꯍꯥꯞꯂꯣ, ꯄꯤꯊꯛꯎ꯫ ꯑꯍꯜ ꯑꯣꯏꯕꯒꯤ ꯂꯥꯏꯅꯥꯁꯤ ꯐꯒꯅꯤ ꯀꯀꯥ ꯍꯥꯏꯗꯅꯒ ꯍꯤꯗꯥꯛ ꯂꯥꯡꯊꯛ ꯀꯌꯥꯁꯨ ꯇꯥꯛꯂꯝꯃꯤ꯫ ꯅꯨꯃꯤꯗꯥꯡꯒꯤ ꯃꯇꯝ ꯌꯧꯁꯤꯜꯂꯛꯂꯦ꯫ ꯍꯥꯏꯅꯤꯡꯗ ꯍꯥꯏꯅꯤꯡꯗ ꯂꯦꯝꯕꯤꯁꯨ ꯇꯧꯔꯦ꯫ ꯃꯗꯨꯗꯒꯤꯗꯤ ꯅꯝꯐꯨꯗ ꯂꯦꯝꯕꯤꯅ ꯊꯧꯒꯜꯗꯨ ꯇꯧꯕꯗꯒꯤꯗꯤ ꯍꯩꯅꯨ ꯑꯗꯨ ꯅꯨꯃꯤꯗꯥꯡꯗꯨꯃꯗꯤ ꯃꯁꯥꯗꯨ ꯈꯔ ꯇꯦꯛꯈꯠꯂꯤ꯫ ꯇꯔꯨꯡꯍꯟꯕꯅ, "ꯅꯨꯄꯤ, ꯅꯪꯒ ꯏꯟꯗꯣꯟꯒ ꯉꯁꯤ ꯅꯨꯃꯤꯗꯥꯡꯁꯤꯃꯗꯤ ꯂꯩꯃꯤꯟꯅꯔꯣ꯫ ꯑꯉꯥꯡꯁꯤꯡꯁꯤꯒ ꯑꯩꯅ ꯁꯣꯝꯗ ꯂꯩꯔꯨꯔꯒꯦ꯫" "ꯅꯤꯄꯥ, ꯑꯩ꯫" "ꯅꯨꯄꯤ, ꯀꯔꯤꯅꯣ ꯅꯪꯅ ꯍꯥꯏꯔꯤꯕꯗꯨꯕꯣ?" "ꯅꯤꯄꯥ, ꯑꯩ ꯀꯤꯀꯣ, ꯑꯩ ꯇꯜꯂꯤ꯫" "ꯅꯪꯒꯤ ꯍꯧꯅꯕꯤ ꯀꯥꯔꯦ ꯅꯇꯣꯝꯇ ꯂꯩꯕꯤ ꯀꯤꯕꯤꯗ ꯍꯧꯔꯛꯑꯕꯣ? ꯅꯇꯣꯝꯇ ꯂꯩꯗꯧꯁꯨ ꯅꯠꯇꯦ, ꯑꯍꯟꯁꯤꯒ ꯂꯩꯒꯗꯕꯅꯤ꯫ ꯐꯔꯦꯁꯦ, ꯅꯪꯅ ꯀꯤ ꯍꯥꯏꯔꯕꯅꯤꯅꯅꯦ, ꯑꯩꯅ ꯑꯣꯏꯅ ꯂꯩꯔꯒꯦ꯫ ꯑꯗꯨꯒ ꯅꯪꯁꯨ ꯑꯗꯨꯃꯛ ꯅꯃꯤꯠꯇꯣ ꯁꯤꯡꯉꯒ ꯂꯩꯒꯗꯕꯅꯤ꯫ ꯑꯍꯟꯁꯤꯒꯤꯅꯦ, ꯀꯔꯤꯒꯨꯝꯕ ꯅꯨꯄꯤꯅ ꯇꯧꯒꯗꯕ ꯊꯧꯒꯜ ꯂꯥꯛꯂꯒꯗꯤ ꯑꯩ ꯅꯪꯕꯨ ꯀꯧꯔꯛꯀꯅꯤꯀꯣ꯫" "ꯃꯣꯏ ꯃꯄꯥ, ꯀꯔꯤꯁꯨ ꯇꯧꯔꯣꯏ, ꯀꯩꯗꯧꯔꯒꯦ?" "ꯌꯥꯔꯣꯏꯅꯦꯍꯦ, ꯐꯝ ꯁꯦꯟꯅꯔꯒ ꯂꯩꯔꯤꯕꯅꯤ꯫ ꯐꯔꯦ, ꯆꯠꯂꯣ꯫ ꯅꯪꯅꯦ, ꯆꯥꯛꯇꯣ ꯏꯔꯦꯟꯖꯅ ꯊꯤꯕ ꯂꯣꯏꯔꯔꯣ꯫ ꯑꯗꯨꯒꯅꯦ, ꯏꯟꯗꯣꯟꯁꯤꯒꯤ ꯆꯥꯛꯁꯦ ꯄꯤꯖꯔꯁꯤ꯫" ꯂꯦꯝꯕꯤꯁꯨ ꯄ꯭ꯔꯞ ꯄ꯭ꯔꯞ ꯆꯪꯉꯛꯂꯒ ꯆꯥꯛꯇꯨ ꯊꯤꯕ ꯍꯧꯈꯤ꯫ ꯃꯗꯨꯗꯒꯤ ꯃꯍꯥꯛꯀꯤ ꯋꯥꯈꯜꯗ ꯀꯔꯤꯒꯨꯝꯕ ꯑꯃ ꯈꯪꯅꯤꯡ ꯅꯤꯡꯁꯤꯡꯂꯛꯄꯒꯨꯝ ꯇꯧꯈꯤ꯫ ꯃꯄꯨꯔꯣꯏꯕꯗꯨꯕꯨ ꯀꯔꯣꯝꯗ ꯂꯩꯈꯤꯕꯅꯣ ꯍꯥꯏꯅꯁꯨ ꯌꯦꯡꯈꯤ꯫ ꯃꯆꯥ ꯑꯅꯤꯗꯨꯒꯤ ꯃꯑꯣꯡꯗꯨꯁꯨ ꯌꯦꯡꯂꯤ꯫ ꯃꯆꯥ ꯑꯅꯤꯁꯨ ꯐꯨꯡꯒꯥ ꯅꯥꯛ ꯑꯗꯨꯗ ꯐꯛꯇ ꯁꯥꯟꯅꯔꯒ ꯑꯗꯨꯃꯛ ꯂꯩ꯫ ꯉꯥꯏꯍꯥꯛꯀꯤ ꯃꯇꯨꯡꯗ ꯆꯥꯛ ꯑꯦꯟꯁꯥꯡꯗꯨ ꯊꯤꯔꯒ ꯄꯨꯁꯤꯜꯂꯛꯂꯤ꯫ ꯃꯗꯨꯗꯒꯤ ꯇꯔꯨꯡꯍꯟꯕꯅ, "ꯏꯟꯗꯣꯟ, ꯆꯥꯛꯁꯦ ꯆꯥꯔꯁꯤꯁꯦ, ꯅꯆꯥ ꯏꯟꯖꯒꯦ, ꯅꯃꯧꯅ ꯏꯟꯕꯁꯦ ꯀꯌꯥ ꯍꯩꯗꯧ ꯃꯥꯟꯗ꯭ꯔꯦ꯫" "ꯑꯩꯕꯨ ꯆꯥꯅꯤꯡꯗꯦꯗ꯫ ꯉꯁꯥꯏ ꯑꯌꯨꯛꯇꯒꯤꯕꯨꯗꯤ ꯍꯧꯖꯤꯛꯅ ꯈꯖꯤꯛꯄꯨꯗꯤ ꯆꯥꯅꯤꯡꯕꯕꯨꯗꯤ ꯄꯣꯛꯂꯛꯏ ꯍꯥꯏꯕꯕꯨ ꯑꯦꯟꯁꯥꯡꯁꯦ ꯆꯥꯅꯤꯡꯗꯦꯅꯦ꯫" "ꯏꯟꯗꯣꯟ, ꯏꯟꯗꯣꯟꯒꯤ ꯏꯁꯥꯗ ꯂꯩꯔꯝꯂꯤꯕ ꯃꯅꯤꯟ ꯁꯕꯨꯡ ꯁꯕꯨꯡ ꯇꯧꯕꯗꯨꯁꯨ ꯐꯈ꯭ꯔꯦ꯫ ꯑꯗꯨꯒ ꯏꯟꯗꯣꯟꯒꯤ ꯏꯁꯥ ꯅꯨꯡꯉꯥꯏꯔꯝꯗꯕꯗꯨꯁꯨ ꯍꯧꯖꯤꯛꯇꯤ ꯐꯔꯛꯂꯁꯤꯗꯤ꯫ ꯍꯌꯦꯡ ꯉꯁꯤ ꯆꯥꯔꯒꯅꯦ ꯐꯖꯔꯗꯧꯅꯤ꯫ ꯇꯨꯝꯃꯝꯗꯥꯏꯗꯁꯨ ꯍꯤꯗꯥꯛꯇꯣ ꯁꯨꯔꯒ ꯄꯤꯊꯛꯇꯣꯔꯤꯕꯅꯤꯀꯣ ꯏꯟꯗꯣꯟ꯫" "ꯏꯕꯨꯡꯉꯣ, ꯅꯪꯕꯨ ꯅꯨꯡꯁꯤꯕ ꯑꯩꯒꯤꯗꯤ ꯀꯅꯥꯁꯨ ꯂꯩꯇꯦ꯫ ꯏꯃꯧꯁꯨ ꯅꯨꯡꯁꯤ, ꯏꯁꯨꯁꯨ ꯅꯨꯡꯁꯤ꯫ ꯄꯨꯝꯅꯃꯛ ꯅꯪꯅ ꯅꯨꯡꯁꯤꯍꯟꯕ ꯉꯥꯛꯇꯅꯤ꯫ ꯑꯗꯨꯒ ꯏꯕꯨꯡꯉꯣ, ꯏꯟꯗꯣꯟꯅꯅꯦ, ꯑꯔꯨꯕ, ꯌꯥꯝꯅ ꯂꯨꯕ ꯋꯥꯐꯝ ꯀꯌꯥ ꯅꯪꯒꯤ ꯅꯐꯝꯗ ꯊꯝꯒꯗꯕꯁꯨ ꯂꯩꯀꯣ꯫ ꯉꯁꯤ ꯍꯥꯏꯒꯦ꯫" ꯋꯥꯗꯨ ꯍꯥꯏꯕ ꯂꯣꯏꯗ꯭ꯔꯤꯉꯩ ꯇꯔꯨꯡꯍꯟꯕꯅ, "ꯏꯟꯗꯣꯟ, ꯑꯗꯨꯒꯤꯗꯃꯛꯇꯕꯨ ꯏꯟꯗꯣꯟꯅ ꯐꯔꯒꯅꯦ, ꯑꯍꯤꯡ ꯇꯨꯝꯗꯈꯩ ꯑꯌꯨꯛ ꯅꯨꯡꯊꯤꯟ ꯅꯅꯥꯛꯇ ꯑꯗꯨꯃꯛ ꯂꯩꯔꯒ ꯏꯟꯗꯣꯟꯅ ꯋꯥꯔꯤ ꯂꯤꯕꯤꯌꯨ ꯀꯩꯗꯧꯔꯕꯒꯦ? ꯏꯁꯥꯁꯦ ꯍꯥꯟꯅ ꯐꯒꯠꯈꯤꯁꯤ꯫" "ꯏꯕꯨꯡꯉꯣ, ꯑꯩꯕꯨ꯫" "ꯀꯔꯤꯁꯨ ꯇꯧꯔꯣꯏ, ꯀꯔꯤꯁꯨ ꯇꯧꯔꯣꯏ꯫ ꯁꯤ, ꯑꯦꯟꯁꯥꯡꯁꯤ ꯆꯥꯁꯤ꯫" "ꯑꯩꯕꯨ ꯆꯥꯅꯤꯡꯗꯦꯗ ꯏꯕꯨꯡꯉꯣ꯫ ꯅꯪꯅ ꯄꯤꯖꯅꯤꯡꯉꯒꯅ ꯆꯒꯪꯗꯣ ꯈꯛꯇ ꯆꯥꯒꯦꯗ꯫" "ꯅꯠꯇꯦ, ꯅꯠꯇꯦ, ꯏꯟꯗꯣꯟ, ꯑꯦꯟꯁꯥꯡꯁꯦ ꯆꯝꯅ ꯊꯣꯡꯂꯕꯅꯦ꯫ ꯉꯥꯀꯨꯞ ꯑꯌꯥꯏꯕꯁꯨꯅꯦ ꯍꯥꯞꯄꯅꯤ꯫ ꯌꯥꯝꯅ ꯍꯥꯎꯗꯣꯔꯤꯕꯅꯤ꯫ ꯍꯪꯒꯥꯝ ꯀꯥꯡꯁꯣꯏꯅꯤ꯫ ꯀꯔꯤꯒꯤ ꯆꯥꯅꯤꯡꯗ꯭ꯔꯤꯕꯅꯣ?" "ꯑꯩꯕꯨ ꯑꯦꯟꯁꯥꯡꯁꯦ ꯆꯥꯅꯤꯡꯗꯦꯗ꯫" "ꯏꯟꯗꯣꯟ, ꯏꯟꯁꯥꯡꯁꯦ ꯇꯣꯠꯂꯒ ꯆꯥꯔꯒꯅꯦ ꯏꯁꯥ ꯀꯟꯗꯣꯔꯤꯕꯅꯤ꯫ ꯑꯃꯥꯏꯕꯤꯅꯁꯨ ꯃꯍꯤ ꯃꯅꯥꯏ ꯌꯥꯝꯅ ꯄꯤꯊꯛꯎ, ꯄꯤꯖꯧ ꯍꯥꯏꯗꯅ ꯍꯥꯏꯔꯝꯃꯤꯕꯗꯨꯗꯤ꯫ ꯑꯦꯟꯁꯥꯡ ꯃꯍꯤꯁꯦ ꯖꯣꯔꯣ ꯖꯣꯔꯣ ꯇꯧꯔꯒꯅꯦ ꯏꯟꯗꯣꯟ ꯑꯃꯨꯛꯇꯗꯤ ꯏꯟꯖꯒꯦꯁꯤ꯫" ꯁꯨꯝꯅ ꯍꯥꯏꯕꯗꯒꯤ ꯃꯍꯥꯛꯁꯨ ꯐꯅ ꯆꯥꯅꯤꯡꯗ꯭ꯔꯕꯁꯨ ꯃꯆꯥ ꯃꯃꯧꯗꯨꯕꯨ ꯊꯧꯒꯜ ꯃꯍꯥꯛꯄꯨ ꯐꯖꯅ ꯇꯧꯕꯤ ꯑꯗꯨꯅ ꯅꯨꯡꯁꯤꯔꯛꯂꯗꯨꯅ ꯆꯥꯏ꯫ ꯅꯨꯃꯤꯗꯥꯡꯒꯤ ꯃꯇꯝ ꯊꯦꯡꯖꯤꯜꯂꯛꯂꯦ꯫ ꯇꯔꯨꯡꯍꯟꯕꯗꯤ ꯂꯩꯔꯦ꯫ ꯋꯥꯍꯩ ꯋꯥꯐꯝ ꯀꯌꯥꯁꯨ ꯁꯤꯟꯅꯒꯗꯕꯒꯤ ꯍꯣꯠꯅꯔꯤ꯫ ꯑꯗꯨꯕꯨ ꯇꯔꯨꯡꯍꯟꯕꯁꯤꯅ "ꯏꯁꯥ ꯍꯥꯟꯅ ꯐꯒꯠꯈꯣ, ꯃꯗꯨꯒ ꯍꯥꯏꯌꯨ" ꯍꯥꯏꯗꯨꯅ ꯅꯝꯐꯨꯗ ꯃꯟꯗꯣꯟ ꯑꯣꯏꯔꯤꯕꯁꯤꯕꯨ ꯄꯣꯊꯥꯍꯜꯂꯤ꯫ ꯍꯩꯅꯨꯗꯤ ꯃꯍꯥꯛ ꯃꯁꯥꯁꯦ ꯍꯦꯟꯅ ꯅꯨꯡꯉꯥꯏꯁꯤꯜꯂꯛꯇꯕꯒꯨꯝ, ꯈꯔ ꯂꯥꯛꯁꯤꯜꯂꯛꯄꯒꯨꯝꯅꯗꯤ ꯇꯧꯔꯛꯂꯤ꯫ ꯑꯗꯨꯕꯨ ꯃꯆꯤꯜ ꯃꯌꯥꯒꯗꯣ ꯈ꯭ꯔꯛ ꯈ꯭ꯔꯛ ꯀꯪꯅ, ꯃꯃꯤꯠꯀꯗꯣ ꯉꯣꯔꯣ ꯉꯣꯔꯣ ꯑꯣꯟꯈꯠꯇꯅ ꯇꯧꯔꯤ꯫ ꯀꯔꯤꯒꯨꯝꯕꯗꯁꯨ ꯃꯈꯨꯠꯇ ꯋꯥꯍꯩ ꯈꯔ ꯃꯍꯥꯛꯀꯤ ꯃꯆꯥꯅꯤꯄꯥ ꯊꯣꯛꯂꯔꯤꯕ ꯇꯔꯨꯡꯍꯟꯕ ꯎꯗ꯭ꯔꯤꯉꯩ ꯁꯣꯜꯂꯒ ꯈꯣꯏꯗꯧ ꯑꯗꯨꯗ ꯅꯥꯟꯖꯔꯤꯕꯅꯤ꯫ ꯁꯣꯝꯗꯅ ꯑꯉꯥꯡ ꯑꯅꯤꯗꯨꯗꯤ ꯈ꯭ꯔꯣꯛ ꯈ꯭ꯔꯣꯛ ꯅꯥꯀꯣꯛꯅ ꯇꯨꯝꯈ꯭ꯔꯦ꯫ ꯇꯔꯨꯡꯍꯟꯕꯁꯨ ꯐꯅ ꯀꯨꯏꯅ ꯂꯩꯔꯝꯃꯤ꯫ ꯑꯗꯨꯕꯨ ꯇꯨꯝꯊꯈꯤꯕ ꯇꯥꯟꯖꯥ ꯑꯣꯏꯕꯖꯥꯠꯅꯤ꯫ ꯂꯦꯝꯕꯤꯗꯤ ꯁꯨꯡꯇꯨꯝꯕꯨ ꯇꯨꯝꯗ꯭ꯔꯦ ꯍꯥꯏꯕ ꯌꯥꯏ꯫ ꯅꯨꯃꯤꯗꯥꯡꯒꯤ ꯃꯇꯝ, ꯑꯍꯤꯡꯒꯤ ꯃꯇꯝ ꯊꯦꯡꯖꯤꯜꯂꯛꯄꯗ ꯍꯦꯛ ꯍꯦꯛ ꯍꯩꯅꯨꯅ ꯊꯣꯛꯄ ꯃꯇꯝ ꯑꯗꯨ ꯌꯧꯁꯤꯜꯂꯛꯏ꯫ "ꯃꯁꯤꯒꯤ ꯍꯅꯨꯕꯤꯁꯦ ꯉꯁꯤꯗꯤ ꯊꯣꯛꯄ ꯉꯝꯂꯔꯣꯏꯕ, ꯃꯁꯥ ꯉꯝꯗ꯭ꯔꯕꯅꯤ꯫ ꯅꯨꯡꯕꯨ ꯅꯨꯡꯉꯥꯏꯔꯤꯅꯦ꯫ ꯀꯌꯥꯗ ꯐꯠꯇ꯭ꯔꯤꯕ ꯍꯅꯨꯕꯤꯅꯣ꯫ ꯃꯥꯅ ꯂꯥꯏ ꯇꯤꯟ ꯁꯥꯟꯅꯔꯒ ꯑꯣꯠꯀꯦꯗꯅ ꯈꯜꯂꯤꯕ ꯑꯩꯈꯣꯏꯕꯨ꯫ ꯃꯁꯤꯃꯛꯅꯅꯤ ꯂꯩꯀꯥꯏ ꯈꯨꯜꯒꯤ ꯃꯤꯑꯣꯏꯁꯤꯡꯅ ꯇꯊꯤ ꯇꯊꯤ ꯉꯥꯡꯅꯍꯧꯔꯤꯕꯗꯣ꯫ ꯃꯥꯒꯤ ꯃꯔꯝ ꯆꯠꯁꯤꯅ ꯑꯣꯏꯕ ꯖꯥꯠꯅꯤꯗ꯫ ꯀꯥꯟꯕꯨ ꯀꯥꯟꯅꯗꯦ꯫ ꯁꯤꯒꯦ ꯁꯤꯖꯈ꯭ꯔꯁꯅꯨꯗ", ꯃꯆꯤꯜ ꯑꯗꯨꯗ ꯁꯣꯜꯂꯤ꯫ ꯁꯨꯝꯅ ꯃꯇꯝꯗꯤ ꯍꯧꯖꯤꯟꯈꯤ꯫ ꯅꯣꯡꯉꯥꯜꯂꯝꯗꯥꯏꯒꯤ ꯄꯨꯡꯖꯥ ꯑꯗꯨ ꯌꯧꯁꯤꯜꯂꯛꯂꯦ꯫ ꯄꯨꯡ 3ꯒ ꯇꯥꯁꯤꯜꯂꯛꯄ ꯃꯇꯝ ꯑꯗꯨꯗ ꯍꯦꯛꯇꯃꯛ ꯃꯈꯣꯏꯒꯤ ꯏꯪꯈꯣꯜ ꯑꯁꯤꯗ ꯃꯀꯨꯁꯨ ꯀꯟꯅ ꯀꯟꯅ ꯈꯣꯡꯂꯤ꯫ ꯀ꯭ꯋꯥꯛꯁꯨ ꯆꯤꯊꯦꯛ ꯑꯗꯨꯗ ꯈꯣꯡꯂꯤ꯫ ꯑꯗꯨꯒ ꯋꯥꯔꯛ ꯋꯥꯄꯜ ꯑꯗꯣꯝꯗꯁꯨ ꯍꯦꯛꯇ ꯌꯣꯡꯖꯥꯎ ꯌꯣꯡꯃꯨꯁꯤꯡꯅ ꯇꯣꯡ ꯇꯣꯡꯗꯨꯅ ꯐ꯭ꯔꯦ ꯐ꯭ꯔꯦ ꯍꯥꯏꯅ ꯅꯣꯝꯕꯁꯤ ꯃꯉꯥꯏꯔꯦ ꯅꯩꯔꯤꯕ꯫ ꯃꯗꯨ ꯄꯨꯝꯅꯃꯛ ꯆꯪꯗꯦ꯫ ꯃꯇꯝ ꯑꯁꯤꯗ ꯍꯩꯅꯨ "ꯑꯍꯛ, ꯑꯍꯛ" ꯍꯥꯏꯗꯨꯅ ꯇꯧꯔꯒ ꯃꯌꯥꯗꯨ ꯀꯥꯊꯣꯔꯛꯂꯦ ꯍꯥꯏꯔꯒ ꯀꯣꯡꯒꯣꯜꯑꯣꯏ ꯀꯔꯤꯑꯣꯏ ꯑꯣꯔꯣ ꯑꯣꯔꯣ ꯑꯣꯊꯔꯛꯂꯦ꯫ ꯇꯔꯨꯡꯉꯥꯟꯕꯁꯨ ꯎꯏꯔꯨꯝ ꯎꯏꯔꯨꯝ ꯂꯩꯔꯝꯕꯅꯤ, ꯃꯃꯤꯠꯀ ꯈꯪꯁꯤꯡ ꯁꯤꯡꯏ꯫ "ꯏꯟꯗꯣꯟ, ꯏꯟꯗꯣꯟ!" ꯍꯥꯏꯗꯨꯅ ꯍꯧꯒꯠꯂꯤ꯫ "ꯍꯩ, ꯂꯦꯝꯕꯤ, ꯂꯦꯝꯕꯤ, ꯏꯟꯗꯣꯟꯁꯤ ꯀꯩꯅꯣꯝ ꯇꯧꯔꯤ, ꯂꯥꯎꯅꯦ ꯅꯪꯕꯣ!" ꯂꯦꯝꯕꯤ ꯄ꯭ꯔꯞ ꯄ꯭ꯔꯞ ꯆꯦꯜꯂꯛꯄꯅꯤ꯫ ꯃꯁꯥꯗꯣ ꯄꯥꯈꯠꯄꯣꯏ ꯀꯩꯕꯣꯏ ꯂꯦꯝꯕꯤ ꯊꯣꯡꯖꯤꯟꯄꯥꯟꯗꯨꯗ ꯂꯦꯞꯄꯒ ꯂꯩ꯫ "ꯂꯥꯎꯅꯦ ꯅꯪꯕꯣ, ꯑꯗꯨꯗ ꯂꯦꯞꯄꯒ ꯂꯩꯌꯨ ꯍꯥꯏꯕ ꯅꯠꯇꯦꯅꯦ꯫ ꯂꯥꯎ ꯍꯥꯏꯔꯒ ꯃꯁꯤ ꯅꯨꯄꯤꯁꯦ꯫ ꯅꯤꯄꯥ ꯀꯩꯗꯧꯔꯒꯦ? ꯏꯟꯗꯣꯟꯁꯤ ꯍꯧꯒꯠꯂꯣ꯫ ꯏꯟꯗꯣꯟ, ꯁꯦ, ꯏꯁꯤꯡ ꯈꯔ ꯊꯛꯆꯤꯟꯁꯤ꯫" ꯄꯨꯟꯗꯨꯗꯒꯤ ꯏꯁꯤꯡꯗꯣ ꯀꯜꯂꯔꯦ ꯍꯥꯏꯔꯒ ꯄꯤꯊꯛꯂꯦ꯫ ꯏꯁꯤꯡꯗꯣ ꯍꯦꯛ ꯊꯛꯄ ꯑꯣꯔꯣ ꯑꯣꯔꯣ ꯑꯃꯨꯛ ꯑꯣꯊꯔꯛꯂꯦ꯫ ꯑꯣꯊꯔꯛꯄ ꯃꯇꯝꯗ ꯏꯌꯣ ꯅꯥꯏꯌꯣ ꯉꯔꯥꯡ ꯆꯥꯈꯤꯕ ꯄꯨꯝꯅꯃꯛꯁꯨ ꯂꯣꯏꯅꯃꯛ ꯌꯥꯎꯔꯛꯂꯦ꯫ ꯊꯪꯅꯥ ꯀꯨꯞꯇ ꯐꯃꯨꯡ ꯑꯗꯨꯗ ꯄꯣꯝ ꯇꯥꯗꯅ ꯃꯁꯥꯗꯨ ꯁꯣꯔ ꯑꯗꯨ ꯂꯀꯛ ꯂꯀꯛ ꯍꯣꯟꯗꯅ ꯃꯃꯤꯠꯇ ꯃꯄꯤꯔꯥ ꯆꯦꯜꯂꯒ ꯌꯦꯡꯂꯒ ꯂꯩꯔꯤꯗꯣ꯫ ꯃꯗꯨꯗꯒꯤ ꯇꯔꯨꯡꯍꯟꯕꯅ, "ꯏꯟꯗꯣꯟ ꯈꯔ ꯐꯕꯤꯔꯕ꯭ꯔꯥ? ꯑꯩ ꯑꯃꯥꯏꯕꯤ ꯀꯧꯔꯨꯒꯦ꯫" ꯍꯧꯒꯠꯀꯦ ꯇꯧꯕꯒ ꯊꯥꯞ ꯂꯥꯎꯅ ꯐꯔꯦ ꯃꯈꯨꯠꯇꯣ꯫ ꯑꯗꯨꯒ ꯃꯀꯣꯛꯇꯣ ꯍꯥꯏꯔꯛꯏ꯫ ꯃꯥꯒꯤ ꯑꯔꯣꯏꯕ ꯃꯄꯥꯡꯒꯜ ꯄꯨꯊꯣꯛꯂꯦ ꯍꯥꯏꯔꯒ ꯋꯥꯍꯩ ꯈꯔ ꯐꯣꯡꯗꯣꯛꯅꯕꯁꯨ ꯇꯧꯔꯤ꯫ ꯃꯇꯝ ꯑꯁꯤꯗ "ꯑꯕꯣꯛ, ꯑꯕꯣꯛ" ꯍꯥꯏꯗꯨꯅ ꯁꯣꯜꯂꯒ ꯑꯉꯥꯡ ꯑꯅꯤꯗꯨ ꯆꯦꯟꯁꯤꯜꯂꯛꯏ꯫ ꯇꯔꯨꯡꯍꯟꯕꯅ, "ꯏꯟꯗꯣꯟ, ꯍꯥꯏꯌꯨ, ꯏꯟꯗꯣꯟꯅ ꯍꯥꯏꯅꯤꯡꯂꯤꯕꯗꯨ ꯍꯥꯏꯌꯨ꯫" ꯂꯦꯝꯕꯤꯗꯤ ꯈꯔ ꯅꯥꯊꯩꯔꯛꯂꯦ ꯍꯥꯏꯔꯒ ꯂꯦꯞꯂꯒ ꯂꯩꯔꯤ ꯃꯆꯤ ꯑꯗꯨꯗ ꯀꯥꯗꯨꯒꯤ꯫ "ꯏꯕꯨꯡꯉꯣ, ꯅꯪ ꯌꯨꯝꯁꯤꯗ ꯃꯈꯥꯗ" ꯍꯥꯏꯕꯒ ꯃꯁꯥꯗꯨ ꯑꯗꯨꯃꯛ ꯗꯤꯍꯦ ꯂꯣꯏꯈ꯭ꯔꯦ꯫ ꯄꯨꯡꯂꯣꯏ ꯂꯣꯏꯈ꯭ꯔꯦꯗꯣ꯫ ꯁꯤꯕ ꯍꯥꯏꯕꯗꯨ ꯑꯣꯏꯔꯦꯗꯣ ꯑꯕꯣꯛ ꯍꯩꯅꯨ꯫ ꯃꯔꯩꯒ ꯁꯥꯡꯅ ꯖꯔ ꯖꯔ ꯇꯤꯡꯊꯣꯔꯛꯏ꯫ ꯃꯃꯤꯠꯇꯨꯗꯤ ꯇꯞꯅ ꯎꯏꯁꯤꯟꯈꯤ꯫ ꯀꯨꯆꯨꯒꯗꯣ ꯈꯪꯍꯧꯗꯦ ꯖꯔ ꯖꯔ ꯂꯥꯛꯁꯤꯟꯅ ꯃꯨꯁꯤꯜꯂꯛꯈꯤꯕ꯫ "ꯀꯔꯤꯅꯣ ꯇꯧꯔꯤꯁꯤꯕꯣ? ꯑꯕꯣꯛ, ꯑꯕꯣꯛ!" ꯍꯥꯏꯗꯅ, "ꯀꯔꯤꯅꯣ ꯇꯧꯔꯤꯁꯤꯕꯨ? ꯏꯟꯗꯣꯟ, ꯏꯟꯗꯣꯟ, ꯏꯃꯥ ꯁꯛꯂꯤꯕꯤ ꯏꯟꯗꯣꯟ, ꯏꯃꯥ, ꯏꯃꯥ!" ꯍꯥꯏꯗꯅ ꯀꯧꯔꯒ ꯍꯦꯛꯇ ꯇꯔꯨꯡꯍꯟꯕꯅ ꯀꯞꯂꯤ꯫ ꯁꯨꯝꯅ ꯅꯨꯃꯤꯠꯁꯤꯒꯤ ꯑꯌꯨꯛꯁꯤꯗ ꯂꯩꯀꯥꯏ ꯃꯤꯑꯣꯏ ꯈꯔ ꯃꯈꯣꯏ 10-20ꯃꯨꯛ ꯆꯪꯉꯛꯂꯦ ꯍꯥꯏꯔꯒ ꯍꯥꯏꯅꯨꯒꯤ ꯑꯁꯤꯕ ꯍꯛꯆꯥꯡꯗꯨꯕꯨ ꯄꯨꯔꯛꯂꯦ꯫ ꯑꯗꯨꯕꯨ ꯂꯦꯝꯕꯤꯅ ꯃꯄꯨꯔꯣꯏꯕꯁꯤꯗ ꯀꯟꯅ ꯇꯛꯁꯤꯟꯕꯗꯒꯤ ꯏꯪꯈꯣꯜꯅꯨꯡ ꯑꯁꯤꯗ ꯁꯤꯕ ꯍꯛꯆꯥꯡꯁꯦ ꯐꯨꯝꯕ ꯍꯥꯏꯕꯗꯨꯗꯗꯤ ꯌꯥꯗ꯭ꯔꯦ꯫ ꯇꯔꯨꯡꯍꯟꯕꯅꯁꯨ ꯃꯍꯥꯛꯀꯤ ꯅꯨꯄꯤꯁꯤꯅ ꯑꯄꯥꯝꯕꯃꯛ ꯄꯥꯡꯊꯣꯛꯂꯒꯦ ꯍꯥꯏꯗꯅ ꯃꯟꯗꯣꯟ ꯑꯣꯏꯔꯤꯕꯤ ꯍꯩꯅꯨꯕꯨ ꯀꯣꯁꯟꯅ ꯄꯨꯊꯣꯛꯂꯦ ꯍꯥꯏꯔꯒ ꯃꯤ ꯄꯣꯠꯂꯣꯏꯐꯝ ꯇꯨꯔꯦꯟꯕꯥꯜ ꯑꯗꯨꯗ ꯄꯣꯠꯂꯣꯏꯕꯤꯈꯤꯔꯝꯃꯤ꯫ ꯃꯇꯝꯗꯤ ꯍꯧꯖꯤꯟꯈꯤ꯫ ꯅꯨꯃꯤꯠꯁꯤꯒꯤ ꯅꯨꯡꯊꯤꯜꯒꯤ ꯃꯇꯝꯅꯤ꯫ ꯃꯤꯑꯣꯏ ꯈꯔ ꯂꯩꯅꯔꯝꯕꯗꯨꯁꯨ ꯍꯟꯅꯈꯤ꯫ ꯍꯣꯔꯦꯜ ꯅꯨꯃꯤꯗꯥꯡ ꯂꯦꯛꯄ ꯅꯤꯄꯥ ꯃꯉꯨꯛ ꯇꯔꯦꯠ ꯇꯔꯥꯃꯨꯛ ꯂꯥꯛꯈꯤꯗꯤ ꯍꯥꯏꯔꯝꯃꯤ꯫ ꯅꯨꯡꯊꯤꯜꯒꯤ ꯃꯇꯝ ꯑꯗꯨꯗ ꯂꯦꯝꯕꯤꯗꯨ ꯌꯥꯝ ꯋꯥꯏ ꯁꯪꯕꯒꯤ ꯃꯑꯣꯡꯗ ꯐꯝꯃꯦꯜꯗꯨꯗꯒ ꯀꯥꯈꯠꯂꯒ ꯐꯝꯂꯤ꯫ "ꯍꯥꯏ ꯅꯨꯄꯤ, ꯀꯔꯤꯅꯣ ꯇꯧꯔꯤꯕꯗꯣ? ꯑꯁꯤ ꯐꯝꯒꯤ ꯊꯥꯔꯤꯕ ꯐꯛꯅꯤꯅꯦ ꯇꯧꯏꯗꯤꯅꯦ ꯅꯪꯕꯣ꯫ ꯍꯥ ꯅꯤꯄꯥ, ꯑꯁ ꯑꯩꯗꯤ ꯈꯪꯗ꯭ꯔꯦ꯫" ꯐꯨꯛ ꯂꯥꯎꯅ ꯑꯃꯨꯛ ꯍꯧꯒꯠꯂꯛꯏ꯫ "ꯐꯠꯇꯦꯅꯦ ꯅꯪꯕꯣ, ꯅꯪꯅ ꯇꯧꯔꯤꯕꯗꯨꯕꯨ ꯀꯔꯤꯅꯣ? ꯇꯣꯉꯥꯟꯅ ꯐꯛꯁꯦꯡ ꯊꯥꯗꯅ ꯁꯤꯠ ꯅꯥꯟꯅ ꯇꯩꯊꯣꯛꯂꯒ ꯊꯝꯃꯤꯁꯤꯔꯥ?" ꯇꯁꯦꯡꯅꯃꯛ ꯍꯥꯏꯔꯒꯗꯤ ꯂꯦꯝꯕꯤꯁꯤ ꯏꯄꯪ ꯄꯪꯖꯕꯤ, ꯏꯆꯝ ꯆꯝꯖꯕꯤꯅꯤ꯫ ꯃꯗꯨꯃꯛꯅꯁꯨ ꯃꯥ ꯈꯪꯗꯗꯅ ꯆꯪꯂꯨꯕꯅꯤ꯫ "ꯑꯩ ꯈꯪꯗꯕꯅꯤ꯫" "ꯀꯔꯤꯁꯨ ꯇꯧꯔꯔꯣꯏꯗ, ꯅꯪ ꯈꯪꯗ꯭ꯔꯒꯗꯤ ꯃꯇꯨꯡ ꯇꯧꯔꯅꯨꯀꯣ꯫ ꯇꯍꯣꯏꯗꯤ ꯃꯤꯅ ꯎꯈ꯭ꯔꯒꯗꯤ ꯐꯖꯅ ꯉꯥꯡꯅꯔꯣꯏ ꯍꯥꯏꯕꯅꯤꯗ, ꯑꯇꯩ ꯊꯣꯏꯗꯣꯛꯄꯒꯤ ꯅꯠꯇꯦ꯫ ꯑꯗꯣ ꯅꯪꯕꯨ ꯅꯁꯥꯗꯨꯕꯨ ꯀꯔꯤꯅꯣ ꯃꯀꯥ ꯂꯥꯝꯅ ꯎꯏꯗ ꯉꯁꯤꯁꯤꯕꯣ? ꯅꯪꯕꯨ ꯏꯟꯗꯣꯟ ꯂꯩꯈꯤꯗꯕꯁꯤꯕꯨ ꯋꯥꯈꯜꯗ ꯅꯨꯡꯉꯥꯏꯇꯕ ꯑꯃꯠꯇ ꯄꯣꯛꯇꯕ꯭ꯔꯥ?" "ꯅꯤꯄꯥ, ꯀꯔꯤ ꯋꯥꯉꯥꯡ ꯁꯉꯥꯡꯅꯣ? ꯃꯤꯅ ꯇꯥꯔꯒ ꯑꯩꯕꯨ ꯀꯔꯤ ꯑꯣꯏꯅ ꯈꯟꯈꯤꯗꯣꯏꯅꯣ? ꯀꯔꯝꯅ ꯅꯨꯡꯉꯥꯏꯗꯧꯔꯤꯕꯅꯣ ꯑꯩꯁꯨ? ꯏꯟꯗꯣꯟꯅꯤꯅꯦ ꯑꯩꯒꯤꯁꯨ꯫" "ꯐꯔꯦ꯫ ꯑꯗꯣ ꯅꯨꯄꯤ, ꯑꯉꯥꯡꯁꯤꯡꯗꯤ?" "ꯑꯉꯥꯡꯁꯤꯡꯗꯣ ꯌꯦꯅꯈꯥꯗ ꯂꯩꯔꯝꯒꯅꯤꯅꯦ꯫ ꯏꯃꯨꯡꯗ ꯆꯪꯕ ꯀꯤꯌꯦ ꯀꯤꯌꯦꯅ ꯉꯁꯥꯏ ꯍꯥꯏꯈꯤꯕꯅꯤ꯫" "ꯀꯩꯗꯧꯕꯒꯤ ꯀꯤꯔꯤꯅꯣꯅꯦ? ꯑꯗꯨꯕꯨ ꯅꯨꯄꯤ, ꯏꯟꯗꯣꯟꯅ ꯃꯇꯥꯡ ꯃꯇꯝ ꯆꯥꯗꯅ ꯂꯩꯈꯤꯗꯕꯁꯦ ꯑꯩꯒꯤ ꯋꯥꯈꯜꯁꯤꯅꯔ ꯈꯪꯗꯦ꯫ ꯉꯁꯤꯗꯤ ꯑꯩꯈꯣꯏꯒꯤ ꯏꯪꯈꯣꯜꯅꯨꯡꯁꯦ ꯏꯁꯨꯛ ꯁꯨꯛꯆꯟ, ꯏꯃꯝ ꯃꯝꯁꯟ, ꯎꯔꯨꯝ ꯇꯥꯕꯒꯤ ꯃꯑꯣꯡꯗ ꯇꯧꯏꯅ꯫" "ꯑꯁ, ꯑꯗꯨꯒꯤꯕꯨꯗꯤ ꯅꯤꯄꯥ, ꯑꯁꯤ ꯑꯅꯥ ꯌꯥꯎꯕꯅ ꯑꯣꯏꯔꯤꯕꯅꯤ꯫ ꯏꯟꯗꯣꯟꯒꯤ ꯗꯦꯕ ꯀꯔꯃ ꯐꯖꯅ ꯄꯥꯡꯊꯣꯛꯈ꯭ꯔꯕ ꯃꯇꯨꯡꯗꯅꯦ, ꯂꯣꯏꯅꯃꯛ ꯐꯈꯤꯅꯤꯁꯤ꯫ ꯀꯔꯤꯁꯨ ꯍꯦꯟꯅ ꯊꯣꯏꯅ ꯋꯥꯕꯤꯔꯨꯅꯨ꯫" ꯁꯨꯝꯅ ꯍꯥꯏꯕꯗꯒꯤ ꯋꯥꯈꯜꯗꯣ ꯐꯅ ꯅꯨꯡꯉꯥꯏꯇ꯭ꯔꯕꯁꯨ ꯊꯣꯏꯗꯣꯛꯅ ꯈꯟꯖꯤꯜꯂꯨꯗꯅ ꯊꯧꯔꯝ ꯀꯔꯤ ꯀꯔꯥ ꯄꯥꯡꯅꯅꯕ ꯍꯣꯠꯅꯔꯤ꯫ ꯅꯨꯃꯤꯗꯥꯡꯒꯤ ꯃꯇꯝ ꯌꯧꯁꯤꯟꯈꯤ꯫ ꯅꯨꯄꯤ ꯈꯔꯁꯨ ꯃꯇꯦꯡ ꯄꯥꯡꯕꯤꯅꯕꯗꯤ ꯂꯥꯛꯂꯝꯃꯤ꯫ ꯂꯦꯝꯕꯤ ꯍꯣꯏ ꯂꯩꯔꯦ, ꯇꯔꯨꯡꯍꯟꯕ ꯍꯣꯏ ꯂꯩꯔꯦ ꯍꯥꯏꯕꯗꯨꯗ ꯑꯕꯣꯝꯕꯤꯗꯨꯁꯨ ꯉꯟꯅ ꯂꯥꯛꯂꯝꯂꯒ ꯉꯟꯅ ꯍꯟꯈꯤ꯫ ꯆꯪꯅꯤꯡꯗꯕ, ꯀꯤꯕꯒꯤ ꯃꯑꯣꯡꯁꯨ ꯑꯕꯣꯝꯕꯤꯒꯤ ꯃꯥꯏꯊꯣꯡꯗꯗꯤ ꯎꯈꯤꯕꯅꯤ꯫ ꯁꯤꯗꯁꯨ ꯅꯠꯇꯅ ꯍꯧꯖꯤꯛ ꯑꯍꯤꯡ ꯂꯦꯛꯄ ꯂꯥꯛꯂꯤꯕ ꯃꯤꯁꯤꯡꯗꯨꯁꯨ ꯃꯥꯡꯒꯣꯜ ꯑꯗꯨꯗ ꯐꯖꯅ ꯃꯈꯣꯏ ꯍꯤꯞꯅꯔꯤ, ꯇꯨꯝꯅꯔꯤ꯫ ꯏꯃꯨꯡ ꯑꯗꯨꯗꯅ ꯀꯅꯥ? ꯇꯔꯨꯡꯍꯟꯕꯗꯤ ꯃꯌꯥꯏ ꯀꯥꯗꯨꯗ ꯐꯅ ꯀꯨꯏꯅ ꯐꯝꯃꯒ ꯂꯩ꯫ ꯂꯦꯝꯕꯤꯁꯨ ꯀꯤꯕꯣꯏ ꯀꯩꯕꯣꯏ ꯃꯆꯥꯅꯤꯗꯨꯒ ꯇꯨꯝꯃꯤꯟꯅꯔꯤ꯫ ꯉꯁꯤꯗꯤ ꯃꯆꯥꯅꯤꯗꯨ ꯀꯤ ꯍꯥꯏꯕꯗꯒꯤ ꯃꯍꯥꯛꯅ ꯃꯇꯥꯏ ꯊꯪꯉꯒ ꯀꯣꯟꯕꯤꯔꯦ ꯍꯥꯏꯔꯒ ꯃꯄꯨꯔꯣꯏꯕꯗꯨ ꯐꯤꯉꯧ ꯑꯗꯨꯝ ꯏꯜꯂꯦ ꯍꯥꯏꯔꯒ ꯆꯪꯉꯛꯄꯗꯨꯗ ꯃꯥꯏ ꯂꯩꯊꯣꯔꯛꯄꯗ ꯂꯦꯝꯕꯤ ꯈꯪꯄ꯭ꯔꯦꯛ ꯈꯪ, "ꯀꯔꯤꯅꯣꯅꯦ ꯃꯁꯤ ꯅꯨꯄꯤꯁꯤꯕꯨ? ꯑꯩꯅꯤꯅꯦ꯫ ꯐꯤꯉꯧꯗꯨꯒ ꯀꯔꯤꯒ ꯅꯤꯄꯥ? ꯄꯣꯊꯥꯕꯤꯔꯣ, ꯃꯇꯝ ꯊꯦꯡꯂꯦ꯫ ꯅꯤꯄꯥ ꯅꯍꯥ ꯃꯥꯡꯒꯣꯜꯗ ꯂꯦꯛꯈꯤꯕꯁꯤꯡꯗꯨꯁꯨ ꯃꯈꯣꯜ ꯑꯃꯠꯇ ꯇꯥꯈꯤꯗ꯭ꯔꯦ꯫ ꯃꯈꯣꯏꯁꯨ ꯄꯣꯊꯥꯅꯍꯧꯔꯕꯅꯤ꯫ ꯑꯩꯁꯨ ꯄꯣꯊꯥꯒꯦꯗꯅ ꯆꯪꯉꯛꯂꯕꯅꯤ꯫ ꯄ꯭ꯔꯞ ꯄ꯭ꯔꯞ ꯆꯪꯉꯛꯂꯦ ꯍꯥꯏꯔꯒ ꯄꯣꯊꯥꯈ꯭ꯔꯦꯗꯣ꯫" ꯑꯁꯨꯝꯅ ꯃꯇꯝꯗꯤ ꯍꯧꯖꯤꯟꯈꯤ꯫ ꯑꯍꯤꯡ ꯊꯦꯡꯂꯛꯂꯤꯕ ꯃꯈꯩ ꯃꯑꯣꯡ ꯃꯇꯧꯁꯦ ꯇꯞꯅ ꯇꯞꯅ ꯂꯥꯛꯁꯤꯜꯂꯛꯄꯒꯤ ꯃꯑꯣꯡꯅꯤ ꯇꯧꯔꯛꯂꯤꯕ꯫ ꯃꯥꯡꯒꯣꯜ ꯑꯗꯨꯗ ꯌꯥꯔꯦꯛꯂꯤꯕ ꯅꯤꯄꯥꯁꯤꯡ ꯑꯗꯨꯗꯤ ꯃꯁꯥꯁꯤꯡ ꯑꯗꯨ ꯀꯔꯤꯒꯨꯝꯕ ꯃꯔꯦꯡ ꯃꯔꯦꯡ ꯇꯤꯂꯥꯏꯈꯨꯝꯕꯤꯅ ꯍꯥꯀꯠꯆꯅ ꯆꯠꯄꯒꯤ ꯃꯑꯣꯡꯗ ꯇꯧꯈꯠꯅꯔꯛꯄꯗꯒꯤ ꯃꯊꯪ ꯃꯊꯪ ꯍꯧꯒꯠꯅꯔꯛꯄ ꯌꯥꯎꯔꯦ꯫ ꯑꯗꯨꯒ ꯃꯈꯣꯏꯅ ꯁꯨꯃꯥꯡ ꯑꯗꯣꯝꯗ ꯌꯦꯡꯊꯣꯛꯂꯨꯕ ꯃꯇꯝꯗꯗꯤ ꯎꯔꯤꯕ ꯐꯤꯕꯝ ꯑꯗꯨꯗꯤ ꯑꯉꯛꯄꯒꯤ ꯐꯤꯕꯝꯅꯤ꯫ ꯉꯁꯥꯏ ꯑꯁꯤꯕꯒꯤ ꯀꯨ ꯊꯝꯈꯤꯕ ꯃꯐꯝ ꯑꯗꯨꯗ ꯃꯨꯁꯤꯟ ꯃꯨꯁꯤꯟ ꯃꯨꯅ ꯃꯈꯣꯏ 10ꯃꯨꯛ ꯑꯣꯏꯒꯗ꯭ꯔꯥ, ꯀꯨꯜꯂ ꯀꯨꯜꯂꯒ ꯁꯥꯡꯅ ꯁꯥꯡꯅ ꯐꯝꯅꯔꯒ ꯂꯩꯔꯤ ꯄꯔꯦꯡ ꯁꯥꯅ꯫ ꯅꯤꯄꯥ ꯃꯈꯣꯏ ꯇꯔꯦꯠ ꯂꯦꯛꯄꯅꯤ꯫ ꯃꯈꯣꯏ ꯑꯍꯨꯝꯗꯨꯃ ꯀꯤꯅ ꯂꯩ꯫ ꯑꯇꯩꯗꯨꯗꯤ ꯎꯗꯦ, ꯃꯁꯥ ꯍꯥꯀꯠꯆꯕ ꯍꯣꯠꯅꯕ ꯇꯧꯔꯤꯉꯩꯗ꯫ "ꯀꯔꯤꯅꯣ ꯌꯦꯡꯉꯨꯅꯦ ꯏꯕꯣꯝꯆꯥ꯫ ꯍꯣꯏ, ꯍꯣꯏ ꯏꯕꯣꯝꯆꯥ, ꯇꯥꯕ꯭ꯔꯣ?" "ꯇꯥꯗ ꯃꯥꯜꯂꯤꯅꯦ꯫ ꯃꯥꯝ ꯏꯕꯣꯝꯇꯣꯝꯕꯤ, ꯀꯔꯤꯅꯣ ꯁꯤꯗꯩꯁꯤꯕꯣ?" "ꯍꯣꯏ, ꯅꯈꯣꯏ ꯈꯪꯉꯤꯕ ꯅꯠꯇ꯭ꯔꯥ? ꯑꯩꯅꯁꯨ ꯉꯁꯥꯏꯅ ꯁꯦꯟꯅꯈ꯭ꯔꯕꯅꯤ꯫ ꯃꯁꯤꯗꯅꯦ, ꯌꯦꯡꯁꯜꯂꯨꯅꯨ꯫ ꯎꯁꯤꯟꯅꯗꯕ ꯈꯪꯖꯤꯟꯅꯗꯕ ꯁꯥꯔꯒ ꯂꯩꯒꯗꯕꯅꯤ꯫ ꯑꯩꯅ ꯃꯨꯟꯅ ꯈꯪꯂꯕꯅꯤꯅꯦ꯫ ꯂꯩꯈꯤꯗꯕꯤꯗꯣ ꯀꯅꯥꯅꯣ ꯍꯥꯏꯕ ꯅꯈꯣꯏ ꯈꯪꯂꯤꯕ ꯅꯠꯇ꯭ꯔꯣ? ꯃꯤꯅꯧꯔꯥ? ꯐꯅ ꯀꯤꯔꯕꯁꯨꯅꯦ, ꯎꯁꯤꯟꯅꯗꯕ ꯈꯪꯁꯤꯟꯅꯗꯕ ꯁꯥꯔꯒ ꯍꯤꯞꯄꯨ꯫ ꯅꯈꯣꯏꯅ ꯍꯥꯒꯠꯆꯔꯤꯕꯗꯨꯁꯨ ꯍꯨꯠꯄ ꯌꯥꯗꯦ꯫" ꯅꯤꯄꯥ ꯅꯍꯥꯁꯤꯡ ꯑꯗꯨꯗꯤ ꯀꯤꯕꯅ ꯃꯀ꯭ꯂꯥꯛ ꯅꯤꯛꯂꯕꯅꯤ꯫ ꯑꯗꯨꯕꯨ ꯃꯌꯥꯝ ꯃꯔꯛ ꯑꯗꯨꯗ ꯑꯍꯜ ꯅꯨꯄꯥ ꯑꯃ ꯌꯥꯎꯕꯗꯨꯅ ꯃꯥꯒꯤ ꯈꯪꯖ ꯍꯩꯖꯕ ꯀꯌꯥ ꯑꯗꯨ ꯄꯨꯊꯣꯛꯂꯦ ꯍꯥꯏꯔꯒ ꯅꯍꯥꯁꯤꯡ ꯑꯗꯨꯕꯨ ꯐꯥꯊꯅꯕ ꯍꯣꯠꯅꯩ꯫ ꯃꯈꯣꯏ ꯀꯅꯥ ꯑꯃꯠꯇ ꯑꯁꯤꯐꯝ ꯑꯁꯤꯗ ꯂꯦꯛꯄ ꯆꯠꯁꯤ ꯍꯥꯏꯗꯨꯅ ꯉꯁꯥꯏ ꯌꯥꯈꯤꯕ ꯅꯠꯇꯦ꯫ ꯃꯍꯥꯛꯅ ꯅꯝꯐꯨꯗ ꯄꯨꯝꯅꯃꯛꯁꯤꯕꯨ ꯄꯨꯔꯛꯈꯤꯕꯅꯤ꯫ ꯅꯣꯡꯃꯇꯪ ꯑꯣꯏꯔꯕꯁꯨ ꯂꯦꯛꯇ꯭ꯔꯕꯗꯤ ꯇꯧꯍꯩꯔꯔꯣꯏ, ꯐꯠꯇ꯭ꯔꯦ ꯍꯥꯏꯗꯅ꯫ ꯃꯍꯥꯛꯁꯨ ꯈꯪꯗꯕꯗꯤ ꯅꯠꯇꯦ, ꯑꯁꯨꯛ ꯀꯨꯏꯅ ꯃꯍꯥꯛꯅ ꯈꯨꯜ ꯂꯩꯀꯥꯏ ꯑꯁꯤꯗ ꯂꯩꯔꯛꯄꯁꯤ꯫ ꯃꯐꯝ ꯑꯁꯤꯗ ꯃꯍꯥꯛ ꯅꯣꯡꯃꯗ ꯐꯥꯎꯕ ꯆꯪꯂꯛꯄ ꯅꯠꯇꯦ꯫ ꯊꯣꯡꯒꯥꯜ ꯃꯄꯥ ꯂꯥꯟꯕꯗ ꯍꯨ ꯍꯨ ꯍꯟꯕꯅꯤ꯫ ꯃꯔꯝꯗꯤ ꯍꯩꯅꯨꯒꯤ ꯃꯒꯨꯜ ꯈꯪꯕꯅꯤ꯫ ꯃꯍꯥꯛꯇꯤ ꯀꯕꯛ ꯀꯕꯛ ꯈꯪꯖ ꯍꯩꯖꯕ ꯈꯛꯇꯅꯤ꯫ ꯑꯗꯨꯕꯨ ꯈꯪꯍꯧꯗꯦ, ꯅꯤꯄꯥꯁꯤꯡ ꯑꯗꯨ ꯃꯈꯣꯏꯒꯤ ꯇꯨꯝꯐꯝ ꯑꯗꯨꯗ ꯃꯁꯥ ꯊꯛ ꯊꯛꯅ ꯐꯩꯖꯨꯞꯁꯤꯡꯗꯨ ꯁꯨꯞꯅꯔꯒ ꯂꯩꯔꯤꯉꯩ ꯇꯥꯟꯖꯥꯗꯨꯗꯅꯤ ꯀꯗꯥꯏꯋꯥꯏꯗꯒꯤꯅꯣ ꯈꯪꯗꯦ, ꯈꯣꯟꯖꯦꯜ ꯑꯃꯈꯛ ꯅꯥꯁꯣꯜ ꯄꯤꯛꯅ ꯇꯥꯔꯛꯂꯤ꯫ ꯀꯔꯤ ꯈꯣꯟꯖꯦꯜꯅꯣ ꯇꯥꯔꯛꯂꯤꯕ? ꯌꯨꯝ ꯑꯁꯤꯒꯤ ꯁꯥꯏꯖꯤꯜꯗꯨꯗꯒꯤ ꯍꯤꯛꯅ ꯍꯤꯛꯅ ꯀꯅꯥꯒꯨꯝꯕꯤ ꯅꯤꯡꯕ ꯀꯥꯏꯔꯕꯤ ꯅꯨꯄꯤ ꯑꯃꯈꯛꯅ ꯇꯦꯡꯊꯥꯅ ꯑꯣꯏꯅ ꯀꯞꯄꯒꯤ ꯈꯣꯟꯖꯦꯜ꯫ ꯏꯃꯨꯡꯗ ꯂꯩꯈ꯭ꯔꯤꯕ ꯃꯈꯣꯏꯁꯤꯡ ꯑꯗꯨꯗꯤ ꯄꯨꯂꯞ ꯁꯨꯝꯕ ꯑꯃ ꯌꯥꯎꯅ ꯁꯨꯝꯈ꯭ꯔꯕ꯭ꯔꯥ ꯑꯃꯠꯇ ꯇꯥꯈꯤꯗ꯭ꯔꯦ꯫ ꯃꯤꯅꯤꯜꯈꯣꯜ ꯃꯤꯋꯥꯈꯣꯜ ꯐꯪꯗꯦ꯫ ꯇꯥꯔꯛꯂꯤꯕ ꯈꯣꯟꯖꯦꯜ ꯑꯗꯨ ꯈꯖꯤꯛ ꯈꯖꯤꯛꯇꯒꯤ ꯍꯧꯒꯠꯂꯛꯏ꯫ ꯃꯃꯩ ꯊꯪꯗ ꯀꯅꯥꯒꯤ ꯈꯣꯟꯖꯦꯜꯅꯣ ꯍꯥꯏꯕꯗꯨ ꯑꯍꯜ ꯑꯗꯨꯅꯗꯤ ꯈꯪꯕ ꯍꯧꯔꯛꯂꯤ꯫ ꯍꯩꯅꯨꯒꯤ ꯈꯣꯟꯖꯦꯜꯅꯤ ꯍꯥꯏꯕꯗꯨ꯫ ꯅꯤꯄꯥ ꯃꯈꯣꯏ ꯇꯔꯨꯛꯇꯨꯗꯤ ꯀꯤꯔꯤ, ꯑꯍꯜ ꯑꯣꯏꯕꯗꯨ ꯈꯛꯇꯅꯤ ꯀꯤꯗꯕ꯫ ꯑꯇꯩꯗꯨꯗꯤ ꯈꯥꯡꯕꯒꯤ ꯄꯥꯡꯒꯜ ꯂꯩꯇ꯭ꯔꯤ꯫ ꯃꯁꯥꯗ ꯊꯛ ꯊꯛꯅꯤꯡꯅ ꯇꯨꯄꯛ ꯑꯃꯅ ꯑꯃ ꯀꯣꯟꯁꯤꯟꯅꯔꯒ ꯂꯩꯔꯤ꯫ ꯍꯅꯨꯕꯤ ꯍꯩꯅꯨꯒꯤ ꯈꯣꯟꯖꯦꯜꯗ ꯑꯁꯨꯝꯅꯁꯨ, "ꯑꯩꯒꯤ ꯃꯇꯝ ꯌꯧꯔꯛꯇꯅ ꯁꯤꯕ ꯅꯠꯇꯦ꯫ ꯑꯩꯕꯨ ꯍꯥꯠꯄꯅꯤ, ꯑꯩꯕꯨ ꯍꯥꯠꯄꯅꯤ, ꯑꯩꯕꯨ ꯍꯥꯠꯄꯅꯤ," ꯂꯥꯎ ꯂꯥꯎꯗꯨꯅ ꯀꯞꯂꯤ꯫ ꯀꯔꯤꯒꯨꯝꯕꯗꯁꯨ ꯅꯣꯛꯈ꯭ꯔꯦꯝ ꯍꯥꯏꯈ꯭ꯔꯦꯝꯅꯕꯒꯤ ꯈꯨꯀꯞ ꯃꯥꯜꯂꯤ꯫ ꯑꯍꯜ ꯑꯗꯨ ꯇꯥꯕ ꯂꯩꯕ ꯍꯩꯕ ꯉꯝꯃꯛꯇ꯭ꯔꯦ꯫ "ꯑꯩꯕꯨ, ꯑꯩꯕꯨ ꯁꯤꯅꯤꯡꯗ ꯁꯤꯅꯤꯡꯗ ꯀꯨꯗ ꯍꯥꯞꯄ, ꯑꯩꯕꯨ ꯁꯤꯅꯤꯡꯗ ꯁꯤꯅꯤꯡꯗ ꯇꯨꯔꯦꯟꯕꯥꯟꯗ ꯄꯣꯂꯣꯏꯕ," ꯍꯥꯏꯅꯁꯨ ꯁꯣꯜꯂꯤ꯫ ꯊꯥꯡꯅꯕ ꯃꯤꯀꯨꯞꯇ ꯆꯞ ꯂꯦꯞꯈ꯭ꯔꯦ꯫ ꯀꯔꯤꯕꯨ ꯇꯧꯔꯛꯀꯗꯧꯔꯤꯕ? ꯍꯨꯃꯥꯡ ꯀꯥꯡꯕꯗ ꯂꯣꯏꯔꯦ꯫ ꯑꯍꯜ ꯑꯗꯨꯁꯨ ꯐꯩ ꯁꯨꯞꯆꯤꯜꯂꯒ ꯂꯩꯔꯤꯕꯅꯤ꯫ ꯃꯁꯤꯗ ꯈꯪꯍꯧꯗꯅ ꯑꯉꯛꯄ ꯑꯃꯒ ꯂꯣꯏꯅꯅ ꯃꯈꯣꯏꯅ ꯇꯨꯝꯂꯤꯕꯗꯨꯗꯤ ꯃꯥꯡꯒꯣꯜ ꯑꯗꯨ ꯄꯨꯡꯊꯟ ꯊꯟꯉꯩ ꯇꯨꯝꯂꯤꯕꯅꯤ꯫ ꯑꯍꯜ ꯅꯨꯄꯥ ꯑꯗꯨꯅ ꯇꯨꯝꯂꯤꯕ ꯃꯄꯥ ꯑꯗꯨꯅ ꯊꯣꯡꯖꯥꯎ ꯑꯗꯨꯒꯤ ꯃꯄꯥꯅꯤ꯫ ꯏꯃꯨꯡꯗꯒꯤ ꯊꯣꯡꯗꯣ ꯀꯦ ꯍꯥꯏꯗꯨꯅ ꯍꯥꯡꯗꯣꯔꯛꯏ꯫ ꯃꯈꯣꯏꯁꯤꯡ ꯑꯗꯨꯗꯤ ꯍꯦꯛꯇ ꯈꯪꯄ꯭ꯔꯦꯛ ꯈꯪꯕꯅꯤ꯫ ꯑꯍꯜ ꯑꯗꯨꯅ ꯃꯌꯥꯝꯁꯤꯡꯗꯨꯕꯨ ꯐꯥꯊꯅꯔꯤ, ꯏꯃꯨꯡꯒꯤ ꯃꯤ ꯑꯣꯏꯔꯝꯒꯗ꯭ꯔꯥ ꯍꯥꯏꯗꯨꯅ꯫ ꯑꯗꯨꯕꯨ ꯀꯅꯥꯁꯨ ꯊꯣꯡ ꯑꯗꯨꯒꯤ ꯃꯄꯥꯟꯗ ꯂꯦꯞꯄꯛꯇꯦ꯫ ꯃꯌꯥꯏ ꯀꯥꯗꯨꯗ ꯀꯅꯥꯁꯨ ꯂꯩꯇꯦ, ꯄꯨꯡꯃꯝ ꯃꯝꯃꯤ꯫ "ꯇꯔꯨꯡꯍꯟꯕ, ꯇꯔꯨꯡꯍꯟꯕ!" ꯑꯍꯟꯗꯨꯅ ꯀꯧꯔꯤ, ꯀꯤꯅ ꯀꯤꯅ꯫ ꯃꯍꯥꯛꯁꯨ ꯀꯤꯈꯠꯂꯛꯂꯕꯅꯤ꯫ ꯑꯗꯨꯕꯨ ꯇꯥꯗꯦ꯫ ꯈꯪꯉꯕ ꯃꯤꯀꯨꯞꯇ ꯇꯨ, ꯇꯨ, ꯇꯨ ꯂꯥꯎꯕ ꯈꯣꯟꯖꯦꯜ ꯑꯃꯈꯛ ꯈꯥ ꯊꯪꯕ ꯍꯩꯅꯨꯒꯤ ꯀꯥ ꯑꯗꯣꯝꯗꯒꯤ ꯇꯥꯔꯛꯏ꯫ ꯃꯗꯨꯗꯒꯤ ꯑꯍꯜ ꯑꯗꯨ ꯃꯁꯥ ꯅꯤꯛꯄ ꯍꯧꯈ꯭ꯔꯦ꯫ ꯍꯤꯞꯂꯝꯕꯗꯨꯗꯒꯤ ꯃꯁꯥꯗꯨ ꯍꯧꯒꯠꯂꯛꯏ꯫ ꯑꯉꯥꯡꯁꯤꯡ ꯑꯗꯨꯁꯨ ꯆꯦꯟꯈꯤꯗꯕ ꯐꯥꯎꯕ ꯉꯝꯗꯗꯅ ꯑꯍꯜ ꯑꯗꯨꯒꯤ ꯃꯅꯥꯛꯇ ꯇꯨꯄꯛ ꯇꯥꯁꯤꯜꯂꯒ ꯂꯩꯔꯤ꯫ ꯈꯪꯂꯕ ꯃꯤꯀꯨꯞꯇ ꯀꯔꯤꯒꯨꯝꯕ ꯃꯨꯁꯤꯟ ꯃꯨꯔꯕ ꯈꯣꯡ ꯑꯃꯈꯛ ꯖꯥꯞ ꯂꯥꯎꯅ ꯊꯥꯡꯇꯣꯔꯛꯂꯒ ꯍꯩꯅꯨꯒꯤ ꯐꯤꯕꯝ ꯃꯑꯣꯡꯗ ꯃꯨꯁꯤꯟ ꯃꯨꯉꯩ ꯃꯈꯣꯏꯒꯤ ꯃꯃꯥꯡꯃꯛꯇꯗ ꯐꯜ ꯂꯥꯎꯅ ꯏꯃꯨꯡꯗꯨꯗꯒꯤ ꯆꯣꯡꯊꯣꯔꯛꯂꯤ꯫ "ꯌꯥ!" ꯍꯥꯏꯗꯨꯅ ꯂꯥꯎꯔ ꯅꯨꯄꯥꯁꯤꯡꯗꯨ ꯍꯦꯛꯇꯃꯛ ꯃꯊꯨꯟ ꯊꯥꯡꯒꯠꯄ ꯃꯈꯩ ꯃꯪꯒꯣꯜꯒꯤ ꯌꯨꯔꯤ ꯇꯥꯐꯝꯗꯨꯗ ꯃꯇꯨꯡ ꯍꯜꯂꯛꯄꯗ ꯔꯣꯝ ꯇꯨꯁꯟꯅꯕꯅꯤ꯫ ꯑꯗꯨꯒ ꯉꯁꯥꯏ ꯃꯈꯩ ꯃꯌꯥꯏ ꯀꯥꯗ ꯃꯩ ꯑꯝꯇ ꯎꯗꯕꯗꯨ ꯍꯧꯖꯤꯛꯇꯤ ꯍꯩꯅꯨꯒꯤ ꯀꯥ ꯂꯩꯔꯤꯕ ꯑꯗꯣꯝꯗꯒꯤ ꯃꯩꯉꯥꯜ ꯑꯃ ꯎꯔꯛꯄꯒꯨꯝ ꯇꯧꯔꯤ꯫ ꯃꯩꯉꯥꯜ ꯑꯗꯨꯒꯤ ꯃꯉꯥꯜ ꯑꯗꯨꯗ ꯁꯤꯈ꯭ꯔꯕꯤ ꯍꯩꯅꯨꯒꯤ ꯁꯛꯇꯝ ꯃꯑꯣꯡ ꯃꯇꯧ ꯃꯥꯟꯅ ꯃꯈ꯭ꯋꯥꯡ ꯀꯣꯜꯂꯤ ꯀꯣꯜꯂꯤ ꯃꯌꯥꯏ ꯀꯥꯗꯨꯗ ꯂꯦꯞꯂꯤ ꯍꯥꯏꯔꯒ ꯃꯈꯣꯏ ꯇꯝꯅ ꯃꯌꯥꯒꯗꯨ ꯍꯤꯒꯠꯄ ꯃꯈꯩ ꯈꯤ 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 ꯅꯣꯛꯅ ꯃꯈꯨꯗꯣꯝꯕꯤꯗꯨ ꯊꯤꯜꯂꯛꯂꯤꯕꯗꯨ ꯎꯔꯦ꯫ "ꯏꯃꯥ!" ꯍꯥꯏꯗꯨꯅ ꯍꯦꯛꯇꯃꯛ ꯃꯈꯣꯏ ꯇꯔꯦꯠꯇꯨ ꯂꯥꯎꯔꯒ ꯊꯣꯡꯒꯥꯜ ꯇꯝꯅ ꯆꯦꯟꯊꯣꯛꯅꯔꯛꯄꯅꯤ꯫ ꯃꯈꯣꯏꯅ ꯆꯦꯟꯊꯣꯔꯛꯄꯒ ꯉꯁꯥꯏ ꯁꯨꯃꯥꯡ ꯀꯥꯡꯍꯦꯟꯐꯝ ꯑꯗꯨꯗ ꯄꯔꯦꯡ ꯁꯥꯅ ꯐꯝꯂꯝꯕ ꯑꯃꯨꯕꯁꯤꯡ ꯑꯗꯨꯁꯨ ꯐꯨꯛ ꯐꯨꯛ ꯍꯧꯒꯠꯅꯔꯛꯂꯦ ꯍꯥꯏꯔꯒ ꯃꯈꯣꯏ ꯇꯔꯦꯠꯇꯨꯒꯤ ꯃꯔꯛꯇ ꯇꯨꯛ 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 ꯏꯟꯅꯅ ꯊꯣꯡꯒꯥꯜꯂꯣꯝꯗ ꯆꯦꯟꯊꯣꯛꯈꯤ꯫ ꯃꯈꯣꯏ ꯇꯔꯦꯠꯇꯨ ꯀꯔꯤ ꯇꯧꯈ꯭ꯔꯕ? ꯊꯣꯡꯒꯥꯟ ꯃꯄꯥ ꯍꯦꯛ ꯂꯥꯟꯈꯤꯕꯒ ꯄꯨꯗ꯭ꯔꯨꯞ ꯄꯨꯗ꯭ꯔꯨꯞ ꯍꯥꯏꯗꯨꯅ ꯃꯈꯣꯜ ꯇꯥꯈꯤ꯫ ꯂꯥꯎ ꯈꯣꯡꯕꯒꯤ ꯃꯈꯣꯜ ꯇꯥꯈꯤꯗꯦ꯫ ꯁꯣꯝꯗꯅ ꯇꯔꯨꯡꯍꯟꯕ ꯃꯃꯤꯠ ꯈꯪꯁꯤꯡ ꯁꯤꯡꯂꯛꯂꯦ ꯃꯄꯥ ꯆꯥꯈꯩ꯫ ꯃꯃꯪ ꯑꯣꯏ ꯃꯍꯧꯅ ꯂꯥꯎ ꯈꯣꯡꯕꯗꯨ ꯇꯥꯈꯤꯕꯅꯤ꯫ ꯉꯥꯏꯍꯥꯛꯄꯨꯗꯤ ꯀꯥꯟꯅꯔꯦ ꯃꯃꯤꯠ ꯁꯤꯡꯂꯛꯂꯤꯕꯁꯤ꯫ ꯀꯅꯥ ꯀꯅꯥꯅꯣꯅꯦ ꯃꯪ ꯍꯥꯔꯥ ꯂꯥꯎꯅꯈꯤꯕꯗꯨꯕꯣ? ꯑꯦ, ꯃꯌꯥꯏ ꯀꯥꯁꯤꯗꯤ ꯃꯩ ꯄꯨꯡꯃꯝ ꯃꯝꯃꯒ ꯂꯩꯔꯝꯃꯦꯗꯅ꯫ ꯂꯦꯝꯕꯤ, ꯂꯦꯝꯕꯤꯗꯤ ꯀꯌꯥꯗ ꯅꯨꯡꯉꯥꯏꯅ ꯇꯨꯝꯃꯤꯕꯅꯣ? ꯐꯨꯛ ꯂꯥꯎꯅ ꯍꯧꯒꯠꯂꯛꯂꯦ꯫ ꯑꯗꯨꯒ ꯃꯈꯣꯏꯒꯤ ꯀꯥꯗꯨꯗ ꯊꯥꯜꯂꯤꯕ ꯂꯥꯔꯇꯦꯟ ꯊꯥꯎꯃꯩꯗꯣ ꯇꯞꯅ ꯄꯨꯊꯣꯔꯛꯂꯦ ꯍꯥꯏꯔꯒ ꯀꯥꯗꯨꯒꯤ ꯊꯣꯡꯖꯤꯟ ꯃꯄꯥꯟꯗꯨꯗ ꯊꯝꯃꯤ, ꯃꯌꯥꯏ ꯀꯥꯁꯤ ꯎꯅꯅꯕꯅꯤ ꯍꯥꯏꯗꯅ ꯊꯣꯡ ꯂꯥꯎꯅ ꯍꯥꯡꯗꯣꯛꯂꯝꯂꯤꯕꯗꯨ ꯎꯔꯦ꯫ ꯍꯩꯅꯨꯒꯤ ꯀꯥꯗꯨꯃꯗꯤ ꯄꯨꯗꯣꯜ ꯑꯃ ꯉꯥꯟꯅ ꯊꯥꯜꯂꯤ꯫ ꯀꯥꯗꯨꯗ ꯍꯥꯏꯔꯞ ꯌꯦꯡꯉꯤ꯫ ꯃꯩꯗꯤ ꯃꯨꯠꯇ꯭ꯔꯤꯅꯦ ꯏꯟꯗꯣꯟꯒꯤ ꯀꯥꯁꯦ꯫ ꯀꯩꯅꯣ ꯊꯣꯡꯁꯤꯕꯨ? ꯑꯩꯕꯨ ꯚꯥꯞ ꯑꯣꯏꯔꯨꯗꯦꯅꯦ, ꯉꯁꯥꯏꯗꯤ ꯍꯥꯡꯗꯣꯛꯂꯒ ꯂꯩꯔꯤꯅꯤ꯫ ꯂꯣꯟꯗꯤ ꯂꯣꯟꯁꯤꯜꯂꯝꯕꯅꯤꯗ꯫ ꯃꯥꯃꯥ! ꯐꯠ ꯂꯥꯎꯅ ꯃꯃꯥꯏ ꯑꯣꯟꯊꯣꯔꯛꯄꯗ ꯃꯉꯣꯟꯗ ꯊꯥꯔꯤꯕ ꯐꯤꯁꯤꯡꯗꯨ ꯁꯨꯞꯅꯩ ꯅꯩꯔꯒ ꯀꯅꯥꯁꯨ ꯂꯩꯔꯝꯗꯦ꯫ ꯁ꯭ꯋꯥꯏ ꯂꯥꯎꯏ ꯃꯁꯥꯗꯣ꯫ ꯑꯦ, ꯃꯈꯣꯏꯗꯤ ꯉꯥꯏꯍꯥꯛ ꯉꯥꯏꯍꯥꯛ ꯇꯨꯝꯅꯔꯝꯂꯒ ꯂꯣꯏ ꯆꯠꯈ꯭ꯔ ꯃꯥꯜꯂꯤꯗꯅ꯫ ꯑꯉꯥꯎꯕꯁꯤꯡꯁꯤꯗꯤ꯫ ꯊꯣꯡꯗꯨ ꯃꯍꯥꯛꯅ ꯕꯣꯔꯣꯟ ꯊꯥꯖꯤꯟꯈ꯭ꯔꯦ꯫ ꯑꯗꯨꯒ ꯍꯩꯅꯨꯒꯤ ꯀꯥꯗꯨꯗ ꯍꯥꯏꯔꯞ ꯃꯃꯥꯏꯗꯨ ꯆꯦꯞꯊꯔꯒ ꯌꯦꯡꯉꯝꯃꯤ꯫ ꯃꯄꯨ ꯀꯥꯏꯗꯅ ꯂꯩꯍꯧꯕꯗꯨꯗ ꯃꯍꯥꯛ ꯇꯞꯅ ꯈꯣꯡ ꯊꯥꯡꯖꯤꯜꯂꯦ ꯃꯈꯣꯏꯒꯤ ꯀꯥ ꯇꯝꯅ꯫ ꯃꯗꯨꯗ ꯍꯩꯅꯨꯒꯤ ꯑꯀꯤꯕ ꯐꯪꯂꯕ ꯁꯛꯇꯝ ꯑꯗꯨꯅ ꯃꯍꯥꯛꯅ ꯇꯨꯝꯂꯝꯕ ꯐꯃꯨꯡ ꯑꯗꯨꯗ ꯈꯣꯡꯒ꯭ꯔꯥꯏ ꯆꯟꯅ ꯃꯁꯝꯒꯤ ꯐꯥ ꯐꯥꯅ ꯐꯝꯂꯦ ꯍꯥꯏꯔꯒ ꯇꯨꯡꯂꯣꯝꯗꯒꯤ ꯌꯦꯡꯉꯛꯏ ꯀꯅꯥꯗ? ꯇꯔꯨꯡꯍꯟꯕꯗ꯫ ꯇꯔꯨꯡꯍꯟꯕꯗꯨꯁꯨ ꯃꯈꯣꯏꯒꯤ ꯀꯥꯒꯤ ꯊꯣꯡꯖꯤꯟ ꯄꯥꯟ ꯌꯧꯔꯛꯄ ꯃꯇꯝꯗ ꯆꯞ ꯂꯦꯞꯂꯒ ꯃꯃꯥꯏ ꯈꯪꯂꯩ ꯂꯩꯔꯒ ꯍꯩꯅꯨꯒꯤ ꯀꯥ ꯑꯗꯣꯝꯗ ꯌꯦꯡꯉꯛꯄꯅꯤ꯫ ꯑꯗꯨꯕꯨ ꯀꯩꯁꯨ ꯎꯗꯦ꯫ ꯑꯁ, ꯑꯩꯒꯤ ꯋꯥꯈꯜꯁꯤꯅ ꯃꯔꯣꯜ ꯑꯃ ꯏꯃꯨꯡꯁꯤꯗꯕꯨ꯫ ꯃꯌꯥꯏ ꯀꯥꯒꯤ ꯃꯩꯗꯨꯁꯨ ꯆꯨꯈꯠꯂꯝꯂꯦ ꯍꯥꯏꯔꯒ ꯃꯩ ꯃꯨꯠꯂꯒ ꯂꯩꯔꯝꯂꯤꯕ ꯄꯨꯗꯣꯟꯗꯨ ꯃꯍꯥꯛ ꯑꯃꯨꯛ ꯏꯔꯦꯟꯖꯅ ꯊꯣꯡꯉꯥꯛ ꯑꯣꯏꯔꯤꯕ ꯐꯤ ꯑꯗꯨꯕꯨ ꯐꯖꯅ ꯑꯃꯨꯛ ꯆꯤꯡꯁꯤꯜꯂꯦ ꯍꯥꯏꯔꯒ ꯃꯍꯥꯛꯀꯤ ꯐꯃꯨꯡ ꯑꯗꯨꯗ ꯀꯥꯈꯠꯂꯒ ꯏꯔꯦꯟꯖꯅ ꯇꯨꯝꯈ꯭ꯔꯦꯗꯣ ꯇꯔꯨꯡꯍꯟꯕ꯫ ꯀꯔꯤꯅꯣ ꯌꯨꯝ ꯑꯁꯤꯗ ꯑꯣꯏꯔꯛꯀꯗꯧꯔꯤꯕ, ꯇꯧꯔꯛꯀꯗꯧꯔꯤꯕ? ꯇꯁꯦꯡꯅ ꯇꯔꯨꯡꯍꯟꯕꯒꯤ ꯃꯁꯥꯗ ꯀꯔꯤꯁꯨ ꯍꯩꯅꯨꯒꯤ ꯃꯔꯝꯗ ꯃꯃꯥꯡꯒꯤ ꯃꯇꯝꯗꯒꯤ ꯈꯪꯕ ꯂꯩꯇꯕ꯭ꯔꯥ? ꯀꯔꯤꯒꯨꯝꯕ ꯈꯪꯂꯝꯂꯦ ꯍꯥꯏꯔꯒꯅ ꯃꯍꯥꯛꯀꯤ ꯂꯣꯏꯅꯕꯤ ꯂꯦꯝꯕꯤ ꯑꯃꯗꯤ ꯃꯆꯥꯁꯤꯡꯁꯤꯅ ꯀꯤꯈꯤꯅꯤ ꯍꯥꯏꯗꯅ ꯂꯣꯠꯁꯤꯜꯂꯤꯕ꯭ꯔꯥ? ꯃꯊꯪꯒꯤ ꯑꯌꯨꯛ ꯌꯦꯟꯗꯥ ꯑꯉꯟꯕꯗꯅꯤ꯫ ꯅꯣꯡꯁꯨ ꯃꯪꯂꯤ ꯃꯪꯂꯤ ꯑꯗꯨꯃꯛ ꯇꯧꯔꯤ꯫ ꯌꯨꯝ ꯑꯁꯤꯗ ꯀꯅꯥꯁꯨ ꯅꯣꯡꯉꯥꯟꯕꯗꯒꯤ ꯂꯥꯛꯇ꯭ꯔꯤ꯫ ꯑꯗꯨꯒ ꯑꯍꯤꯡ ꯌꯥꯔꯤꯈꯤꯕ ꯃꯈꯣꯏ ꯇꯔꯦꯠ ꯑꯗꯨꯅ ꯀꯔꯝ ꯇꯧꯈ꯭ꯔꯕ? ꯊꯣꯏꯗꯣꯛꯄ ꯀꯔꯤꯁꯨ ꯄꯥꯎ ꯇꯥꯗꯦ꯫ ꯇꯁꯦꯡꯅꯃꯛꯀꯤꯗꯤ ꯃꯈꯣꯏ ꯇꯔꯦꯠ ꯑꯗꯨ ꯄꯨꯡꯃꯨꯛꯀꯤ ꯆꯥꯡꯗꯤ ꯊꯣꯡꯒꯥꯜ ꯑꯗꯨꯗ ꯋꯥꯈꯜ ꯃꯥꯡꯅ ꯇꯥꯔꯨꯔꯕ ꯃꯇꯨꯡꯗ ꯃꯌꯨꯝ ꯃꯌꯨꯝꯗ ꯍꯧꯒꯠꯂ ꯆꯦꯟꯅꯈꯤꯕꯅꯤ꯫ ꯃꯈꯣꯏꯗ ꯊꯣꯛꯂꯤꯕ ꯊꯧꯗꯣꯛ ꯑꯃꯗꯤ ꯇꯧꯈ꯭ꯔꯤꯕ ꯄꯨꯝꯅꯃꯛ ꯑꯗꯨ ꯂꯩꯀꯥꯏ ꯈꯨꯜꯁꯤꯃ ꯁꯔꯥꯁꯟꯈꯤꯕꯗꯒꯤ ꯍꯤꯔꯦꯈꯨꯜꯒꯤ ꯈꯨꯟꯖꯥ ꯂꯩꯀꯥꯏ ꯃꯤꯌꯥꯝ ꯄꯨꯝꯅꯃꯛ ꯃꯈꯣꯏꯒꯤ ꯃꯌꯨꯝ ꯑꯗꯨꯗ ꯆꯪꯕ ꯀꯤꯔꯗꯨꯅ ꯅꯣꯡꯉꯥꯟꯕꯗꯒꯤ ꯂꯥꯛꯇ꯭ꯔꯤꯕꯅꯤ꯫ ꯌꯨꯝꯅꯒ ꯂꯟꯇꯛ ꯂꯟꯇꯛ ꯇꯥꯕꯅꯤ꯫ ꯑꯁꯤꯕ ꯌꯥꯎꯔꯤꯕ ꯏꯃꯨꯡ ꯑꯁꯤꯗ ꯃꯤꯑꯣꯏ ꯑꯃꯠꯇ ꯆꯪꯕꯤꯔꯛꯇ꯭ꯔꯕꯗ ꯀꯔꯤ ꯇꯧꯒꯗꯕꯅꯣ ꯍꯥꯏꯕꯗꯨ ꯇꯧꯐꯝ ꯈꯪꯗ꯭ꯔꯦꯗꯣ꯫ ꯑꯌꯨꯛ ꯑꯗꯨꯗ ꯃꯥꯡꯒꯣꯜ ꯃꯆꯤ ꯑꯗꯨꯗ ꯐꯛ ꯃꯆꯥ ꯑꯃꯈꯛ ꯊꯥꯔꯦ ꯍꯥꯏꯔꯒ ꯐꯝꯂꯤ ꯇꯔꯨꯡꯍꯟꯕꯗꯨ꯫ ꯃꯆꯥꯅꯨꯄꯤ ꯑꯃꯗꯤ ꯃꯆꯥꯅꯨꯄꯥꯅ ꯑꯁꯣꯝꯗ ꯃꯃꯥꯒꯤ ꯃꯅꯥꯛ ꯆꯥꯛꯈꯨꯝ ꯑꯗꯨꯗ ꯁꯥꯟꯅꯔꯤ꯫ ꯇꯔꯨꯡꯍꯟꯕ ꯅꯣꯡ ꯃꯪꯂꯤ ꯃꯪꯂꯤ ꯇꯧꯕꯗꯨꯗ ꯊꯣꯡꯒꯥꯜ ꯑꯗꯣꯝꯗ ꯌꯦꯡꯊꯣꯛꯂꯤ꯫ ꯃꯆꯤꯜꯗꯁꯨ ꯑꯁꯨꯝꯅ ꯁꯣꯜꯂꯤ, "ꯀꯔꯤꯅꯣ ꯈꯪꯗꯦꯅꯦ, ꯏꯟꯗꯣꯜ ꯍꯦꯛ ꯂꯩꯈꯤꯗꯕꯗꯒꯤ ꯋꯥꯈꯜꯁꯤꯁꯨ ꯇꯌꯥꯡ ꯇꯁꯣꯏꯕꯒꯨꯝ ꯐꯥꯎꯏ꯫ ꯏꯁꯥꯁꯦ ꯄꯨꯛꯅꯤꯡ ꯏꯔꯨꯝ ꯂꯨꯝꯖꯗꯦ꯫ ꯑꯗꯨꯒ ꯌꯨꯝ ꯏꯪꯈꯣꯜ ꯑꯁꯤꯗꯕꯨ ꯂꯩꯕꯗ ꯏꯍꯩ ꯍꯩꯅꯗꯕꯒꯤ ꯃꯑꯣꯡ ꯑꯃ ꯇꯧꯔꯤꯕꯁꯤꯅ ꯀꯔꯤꯒꯤ? ꯅꯨꯡꯁꯤꯕꯅꯤꯗ, ꯑꯗꯨꯉꯩ ꯏꯁꯥꯒꯤ ꯌꯨꯝꯃꯛꯇꯗ ꯂꯩꯔꯤꯉꯩ ꯃꯇꯝꯗꯣ꯫" ꯁꯨꯝꯅ ꯍꯧꯈ꯭ꯔꯕ ꯅꯣꯡꯃꯒꯤ ꯅꯨꯃꯤꯠ ꯑꯃꯒꯤ ꯋꯥꯔꯤ ꯅꯤꯡꯁꯤꯡꯂꯛꯂꯝꯃꯤ ꯇꯔꯨꯡꯍꯟꯕ꯫ ꯅꯨꯃꯤꯠ ꯑꯗꯣ ꯃꯆꯥꯅꯤꯄꯥ ꯑꯍꯟ ꯆꯂꯥꯝꯕꯁꯤ ꯈꯛ ꯄꯣꯛꯄꯗ ꯉꯥꯏꯔꯤ꯫ ꯃꯆꯥꯅꯨꯄꯤ ꯑꯁꯤꯁꯨ ꯃꯤꯔꯣꯜꯂꯤ ꯂꯤꯝꯕꯤꯒꯤ ꯄꯤꯕꯨꯛꯅꯨꯡꯗ꯫ ꯊꯕꯛ ꯋꯥꯅ ꯁꯨꯔꯨꯔꯦ ꯆꯠꯂꯨꯔꯦ ꯍꯥꯏꯔꯒ ꯍꯜꯂꯛꯄꯅꯤ ꯇꯔꯨꯡꯍꯟꯕ꯫ ꯌꯥꯆꯪꯂꯛꯄꯒꯤ ꯃꯇꯝ꯫ ꯆꯂꯥꯝꯕꯗꯨꯗꯤ ꯃꯥꯡꯒꯣꯜ ꯑꯗꯨꯗ ꯁꯥꯟꯅꯔꯒ ꯂꯩꯔꯝꯃꯤ, ꯀꯥꯐꯩ ꯀꯥꯐꯩ ꯆꯠꯅ꯫ ꯂꯦꯝꯕꯤꯅ ꯂꯥꯏ ꯊꯥꯎꯃꯩ ꯊꯥꯅꯕꯒꯤꯗꯃꯛꯇ ꯀꯣꯏꯆꯦꯟ ꯆꯦꯟꯅꯔꯤ꯫ ꯃꯥꯡꯒꯣꯜ ꯑꯗꯨꯗ ꯀꯥꯈꯠꯂꯒ ꯇꯔꯨꯡꯍꯟꯕ ꯃꯆꯥꯅꯤꯄꯥ ꯆꯂꯥꯝꯕꯕꯨ ꯌꯦꯡꯂꯤ꯫ "ꯃꯃꯥ, ꯑꯉꯥꯡ ꯑꯁꯤꯕꯨ ꯃꯃꯥꯏꯁꯤꯕꯨ ꯀꯔꯤꯅꯣ ꯇꯧꯔꯤꯕꯁꯤꯕꯣ? ꯂꯩꯈꯣꯝ ꯂꯩꯅꯥꯡ ꯏꯇꯩ ꯇꯩꯔꯤꯕꯁꯤꯕꯨ ꯌꯦꯡꯁꯤꯟꯕꯤꯗ꯭ꯔꯕꯔꯣ?" "ꯑꯣ, ꯇꯥꯔꯦ, ꯇꯥꯔꯦ꯫ ꯂꯥꯏꯅꯤꯡꯊꯧꯁꯦ ꯂꯥꯏ ꯊꯥꯎꯃꯩ ꯊꯥꯂꯝꯈꯤꯒꯦ, ꯑꯗꯨꯒ ꯊꯣꯛꯆꯔꯛꯀꯦ, ꯉꯥꯏꯍꯥꯛꯇ ꯉꯥꯏꯕꯤꯔꯝꯃꯨ꯫" ꯁꯨꯝꯅ ꯍꯥꯏꯔꯤꯉꯩ ꯈꯪꯍꯧꯗꯅ ꯀꯅꯥꯒꯨꯝꯕ ꯑꯃꯈꯛꯅ ꯃꯍꯥꯛꯄꯨ ꯀꯧꯔꯛꯄꯒꯤ ꯃꯈꯣꯜ ꯑꯃ ꯇꯥꯔꯛꯂꯝꯃꯤ꯫ ꯊꯣꯡꯒꯥꯜ ꯑꯗꯣꯝꯗ ꯃꯃꯥꯏ ꯂꯩꯊꯣꯛꯂꯨꯕꯗ ꯀꯅꯥꯁꯨ ꯂꯥꯛꯇꯦ, ꯂꯩꯇꯦ꯫ ꯊꯥꯡꯂꯧ ꯃꯤꯀꯨꯞꯇ ꯃꯆꯥꯅꯤꯄꯥꯗ ꯑꯃꯨꯛ ꯑꯣꯟꯁꯤꯜꯂꯛꯄꯗ, "ꯕꯥꯕꯥ, ꯕꯨꯕꯣꯛ, ꯕꯨꯕꯣꯛ" ꯍꯥꯏꯗꯅ ꯍꯥꯏ꯫ "ꯀꯗꯥꯏꯗꯒꯤ ꯕꯨꯕꯣꯛꯅꯣꯅꯦ? ꯃꯤ ꯑꯃꯠꯇ ꯂꯩꯇꯦ꯫" ꯃꯁꯥꯗ ꯁ꯭ꯋꯥꯏ ꯂꯥꯎꯕꯅꯤ꯫ ꯂꯩꯈꯤꯗ꯭ꯔꯕ ꯃꯃꯥ ꯑꯗꯨꯕꯨ ꯕꯨꯕꯣꯛ, ꯕꯨꯕꯣꯛ ꯍꯥꯏꯗꯅ ꯒ꯭ꯌꯥꯟ ꯇꯥꯗ꯭ꯔꯤꯕ ꯑꯉꯥꯡ ꯑꯁꯤꯅ ꯀꯧꯔꯛꯄꯗꯨꯗ꯫ ꯃꯇꯝ ꯑꯗꯨꯗ ꯈꯪꯍꯧꯗꯅ ꯑꯃꯨꯛꯀꯁꯨ "ꯏꯃꯥꯒꯤ ꯏꯕꯨꯡꯉꯣ ꯇꯔꯨꯡꯍꯟꯕ" ꯍꯥꯏꯗꯅ ꯈꯪꯀꯧ ꯀꯧꯔꯛꯏ꯫ ꯃꯥꯏꯍꯨꯠ ꯂꯩꯊꯣꯛꯂꯨꯕꯗ ꯀꯅꯥꯁꯨ ꯂꯩꯇꯦ꯫ ꯃꯗꯨꯒꯤ ꯅꯨꯃꯤꯠ ꯑꯗꯨꯒꯤ ꯊꯧꯗꯣꯛ ꯑꯗꯣ ꯃꯇꯥꯡ ꯑꯁꯤꯗ ꯅꯤꯡꯁꯤꯡꯂꯛꯂꯤꯕ ꯇꯔꯨꯡꯍꯟꯕ ꯍꯩꯅꯗꯕꯗ ꯂꯣꯏꯔꯦ ꯃꯁꯥꯗꯣ꯫ "ꯑꯁ, ꯑꯩꯗꯗꯤ ꯏꯃꯨꯡꯗ ꯆꯪꯍꯧꯔꯒꯦꯗ꯫" ꯄꯔꯞ ꯄꯔꯞ ꯏꯃꯨꯡꯗ ꯆꯪꯉꯛꯏ ꯑꯌꯨꯛꯁꯤꯗ꯫ ꯃꯍꯥꯛꯅ ꯏꯃꯨꯡꯗ ꯍꯦꯛ ꯆꯪꯈꯤꯕꯒ ꯅꯣꯡ ꯈꯥꯛꯄ ꯂꯥꯎꯕ ꯍꯧꯔꯛꯂꯗꯨꯅ ꯅꯣꯡ ꯆꯨꯊꯕꯁꯨ ꯍꯧꯔꯛꯂꯤ꯫ ꯊꯣꯡꯗꯨ ꯉꯥꯁꯤꯜꯂꯝꯂꯒ ꯆꯥꯛꯈꯨꯝ ꯃꯆꯤ ꯑꯗꯨꯗ ꯃꯍꯥꯛꯁꯨ ꯐꯝꯂꯒ ꯃꯆꯥ ꯑꯅꯤꯗꯨꯒ ꯂꯩꯃꯤꯟꯅꯔꯤ꯫ ꯃꯇꯝ ꯑꯁꯤꯗ ꯈꯪꯍꯧꯗꯅ ꯃꯈꯣꯏꯒꯤ ꯊꯣꯡꯖꯥꯎ ꯑꯗꯨ ꯀꯦ ꯂꯥꯎꯅ ꯍꯥꯡꯇꯣꯛꯂꯒ ꯀꯅꯥꯒꯨꯝꯕ ꯑꯃ ꯆꯪꯂꯛꯈꯤꯕꯒꯤ ꯃꯈꯣꯜ ꯇꯥꯏ꯫ ꯂꯦꯝꯕꯤꯁꯨ ꯃꯍꯥꯛꯀꯤ ꯅꯨꯄꯥ ꯇꯔꯨꯡꯍꯟꯕꯁꯨ ꯇꯥꯏ꯫ ꯑꯉꯥꯡ ꯑꯅꯤꯗꯨꯗꯤ ꯇꯥꯗꯕ꯭ꯔꯥ ꯈꯪꯗꯦ, ꯇꯨꯃꯤꯟꯅ ꯂꯩ꯫ "ꯀꯅꯥꯅꯣꯅꯦ?" ꯐꯨꯛ ꯍꯧꯒꯠꯂꯤ꯫ ꯌꯦꯡꯂꯨꯕꯗ ꯊꯣꯡꯗꯨ ꯁꯕꯥꯛ ꯐꯛꯅ ꯍꯥꯡꯗꯣꯛꯂꯒ ꯂꯩꯔꯝꯃꯤ꯫ ꯅꯨꯡꯁꯤꯠꯁꯨ ꯀꯟꯅ ꯁꯤꯠꯄ ꯅꯠꯇꯦ꯫ "ꯀꯅꯥꯅꯣꯅꯦ ꯍꯧꯖꯤꯛꯀꯤꯗꯨꯕꯨ?" ꯃꯄꯥꯟꯗ ꯊꯣꯛꯂꯛꯏ꯫ ꯀꯅꯥꯁꯨ ꯂꯩꯕꯁꯨ ꯎꯗꯦ꯫ ꯀꯔꯤꯒꯨꯝꯕ ꯃꯇꯝꯗ ꯃꯟꯗꯣꯟ ꯍꯩꯅꯨꯒꯤ ꯀꯥ ꯑꯁꯤꯗ ꯃꯤ ꯂꯩꯕꯒꯨꯝ ꯁꯥꯃꯤꯜ ꯐꯪꯗꯕꯗꯤ ꯅꯠꯇꯦ꯫ ꯑꯩꯒꯤ ꯋꯥꯈꯜꯁꯤꯅ ꯃꯔꯣꯜ ꯑꯃ꯫ ꯄꯔꯞ ꯄꯔꯞ ꯏꯃꯨꯡꯗ ꯑꯃꯨꯛ ꯆꯪꯉꯛꯂꯦ ꯍꯥꯏꯔꯒ ꯊꯣꯡꯒꯤ ꯄꯣꯔꯣꯜꯗ ꯆꯦꯠꯅ ꯂꯣꯟꯁꯟ ꯆꯥꯛꯈꯨꯝ ꯑꯗꯨꯗ ꯑꯃꯨꯛ ꯆꯪꯉꯛꯏ꯫ "ꯃꯄꯥ, ꯀꯅꯥꯅꯣ ꯂꯥꯛꯂꯤꯕꯗꯨꯕꯣ? ꯑꯌꯨꯛꯁꯤꯗꯕꯨ ꯅꯨꯃꯤꯗꯥꯡꯒ ꯆꯞ ꯃꯥꯟꯅꯈ꯭ꯔꯦ ꯍꯥꯏꯕꯅꯦ, ꯅꯣꯡꯅ ꯃꯝꯂꯤꯕꯁꯤꯁꯨ꯫ ꯂꯩꯀꯥꯏꯒꯤ ꯑꯍꯟꯒ ꯂꯥꯛꯂꯤꯕ꯭ꯔꯣ?" "ꯃꯤ ꯅꯠꯇꯦꯗ, ꯅꯨꯡꯁꯤꯠꯅ ꯑꯣꯏꯔꯕ ꯃꯥꯜꯂꯦ꯫ ꯍꯧꯖꯤꯛꯀꯤꯗꯨꯕꯣ ꯈꯣꯡ ꯊꯥꯡꯕꯒꯤ ꯃꯈꯣꯟꯁꯨ ꯇꯥꯈꯤꯕꯗꯥꯏꯅꯦ ꯃꯌꯥꯏ ꯀꯥ ꯁꯣꯝꯗ?" ꯇꯨ ꯈ꯭ꯌꯥꯎ ꯆꯨꯡꯉꯤ ꯇꯔꯨꯡꯍꯟꯕ꯫ "ꯅꯠꯇꯦꯃꯤ ꯅꯨꯄꯤ ꯅꯪꯕꯣ, ꯖꯥꯠ ꯖꯥꯠ ꯌꯥꯝꯅ ꯉꯥꯡꯉꯤꯍꯦ꯫ ꯅꯨꯡꯁꯤꯠꯅ ꯍꯨꯝꯃꯛꯄꯅꯤ ꯍꯥꯏꯔꯒ꯫" ꯑꯉꯥꯡ ꯑꯅꯤꯗꯨꯁꯨ ꯃꯇꯥꯡ ꯑꯁꯤꯗ ꯐ꯭ꯔꯞ ꯐ꯭ꯔꯞ ꯆꯦꯟꯊꯣꯛꯈ꯭ꯔꯒ ꯃꯌꯥꯏ ꯀꯥ ꯑꯗꯨꯗ ꯂꯥꯛꯅ ꯐꯥꯅ ꯆꯦꯟ ꯆꯣꯡꯗꯨꯅ ꯁꯥꯟꯅꯔꯤ꯫ ꯇꯔꯨꯡꯍꯟꯕꯅ, "ꯍꯩ, ꯅꯈꯣꯏꯅꯤ ꯇꯞꯅ ꯏꯪꯅ ꯁꯥꯟꯅꯧꯀꯣ, ꯇꯨꯁꯟꯅꯤ꯫" "ꯍꯥꯜꯂꯤꯕ ꯄꯨꯗꯣꯟꯗꯨ ꯑꯃꯨꯛ ꯌꯩꯁꯟꯗꯨꯅ ꯊꯥꯎ ꯍꯩꯗꯣꯛꯀꯅꯤꯀꯣ꯫" ꯑꯌꯨꯛꯁꯤꯗ ꯃꯝꯂꯔꯕꯅꯤꯅ ꯄꯨꯗꯣꯟ ꯊꯥꯜꯂꯝꯕꯅꯤ꯫ ꯃꯇꯝ ꯑꯁꯤꯗ ꯈꯪꯍꯧꯗꯅ, "ꯕꯕꯥ, ꯕꯕꯥ, ꯕꯕꯥ!" ꯍꯥꯏꯗꯅ ꯑꯉꯥꯡ ꯑꯅꯤꯗꯨ ꯀꯞꯄꯒ ꯆꯦꯟꯁꯤꯜꯂꯛꯏ꯫ "ꯀꯩꯗꯧꯔꯦ? ꯍꯥ? ꯅꯕꯨꯡ ꯏꯁꯤꯡꯅ ꯐꯨꯔꯤꯕ꯭ꯔꯣ?" "ꯅꯠꯇꯤꯌꯦ, ꯏꯕꯣꯛꯇꯣ ꯃꯃꯤꯠ ꯈꯥꯅ ꯌꯦꯡꯉꯛꯏꯕ ꯃꯥꯒꯤ ꯐꯃꯨꯡꯗ ꯐꯝꯃꯒ꯫" ꯁ꯭ꯋꯥꯏ ꯂꯥꯎꯏ ꯂꯦꯡꯕꯤꯁꯨ ꯇꯔꯨꯡꯍꯟꯕ ꯐꯨꯛ ꯍꯧꯒꯠꯂꯛ꯫ "ꯀꯔꯤꯅꯣꯅꯦ ꯅꯪꯅ ꯍꯥꯏꯔꯤꯕꯗꯨꯕꯣ? ꯅꯕꯨꯡꯗꯤ?" "ꯇꯥꯗꯗꯣ ꯊꯣꯡꯖꯤꯟ ꯄꯥꯟꯗ ꯂꯦꯞꯍꯧꯕꯅꯦ, ꯏꯕꯣꯛꯀꯤ ꯀꯥꯒꯤ꯫" ꯃꯁꯤꯒꯤ ꯑꯉꯥꯡꯁꯤꯃꯀꯣ, ꯁ꯭ꯋꯥꯏ ꯁ꯭ꯋꯥꯏ ꯂꯥꯎꯕ ꯋꯥ ꯉꯥꯛꯇꯅꯤ ꯉꯥꯡꯂꯤꯕꯁꯤ꯫ ꯃꯅꯝꯁꯤ ꯆꯩ ꯑꯃ ꯄꯥꯏꯔ ꯀꯟꯊꯠꯂꯣ ꯃꯁꯤ꯫ "ꯑꯉꯥꯡꯗꯣ ꯑꯃꯨꯛꯇ ꯂꯧꯕꯤꯔꯨꯆꯣ ꯃꯄꯥ꯫" ꯄ꯭ꯔꯞ ꯄ꯭ꯔꯞ ꯊꯣꯛꯂꯛꯑꯦ꯫ "ꯏꯕꯨꯡꯉꯣ, ꯀꯩꯗꯧꯔꯤꯕꯅꯣ ꯅꯪ ꯅꯕꯣꯛꯀꯤ ꯊꯣꯡꯖꯤꯟ ꯄꯥꯟꯁꯤꯗ?" "ꯕꯥꯕꯥ, ꯀꯤꯌꯦ꯫" "ꯀꯅꯥꯅꯣ ꯀꯤꯔꯤꯗꯣ?" "ꯕꯨꯕꯣꯛꯀꯤ ꯀꯥꯡꯈꯗ ꯀꯅꯥꯒꯨꯝꯕ ꯑꯃ ꯂꯩꯌꯦ꯫ ꯑꯩꯕꯨ ꯂꯥꯛꯑꯣ ꯍꯥꯏꯔꯛꯏꯕ꯫ ꯕꯨꯕꯣꯛ ꯃꯥꯜꯂꯦ꯫ ꯕꯨꯕꯣꯛ ꯁꯤꯈ꯭ꯔꯦ ꯍꯥꯏꯗꯥꯏꯅꯦ ꯕꯥꯕꯥ?" "ꯍꯩ, ꯑꯣꯏꯗ꯭ꯔꯪ ꯄꯥꯇ꯭ꯔꯪ ꯉꯥꯡꯒꯅꯨ꯫ ꯑꯩ ꯌꯦꯡꯒꯦꯁꯦ꯫" ꯄꯔꯞ ꯄꯔꯞ ꯆꯪꯉꯛꯂꯒ ꯊꯥꯎꯃꯩ ꯄꯨꯗꯣꯜꯗꯨꯅ ꯀꯥꯡꯈꯗ ꯄꯥꯛꯊꯔꯒ ꯌꯦꯡꯉꯤ꯫ ꯀꯅꯥꯁꯨ ꯂꯩꯇꯦ꯫ ꯊꯪꯅꯕ ꯃꯤꯀꯨꯞꯇ ꯃꯃꯥꯏ ꯐꯠ ꯑꯣꯟꯊꯣꯛꯑꯒ ꯃꯆꯥꯅꯤꯄꯥꯗ ꯌꯦꯡꯕ ꯃꯇꯝꯗ, ꯃꯈꯣꯏꯒꯤ ꯃꯃꯥꯡ ꯊꯣꯡꯖꯥꯎꯗ ꯉꯁꯥꯏ ꯄꯣꯔꯣꯟ ꯊꯥꯔꯝꯂꯤꯕꯗꯣ ꯃꯌꯥ ꯀꯥꯔꯨꯝ ꯀꯥꯔꯨꯝ ꯂꯩꯔꯤꯕꯗꯨ ꯎꯔꯦ꯫ ꯐ꯭ꯔꯞ ꯐ꯭ꯔꯞ ꯊꯣꯛꯂꯛꯏ꯫ "ꯅꯪ ꯊꯣꯡꯁꯤ ꯍꯥꯡꯇꯣꯛꯂꯨꯕ꯭ꯔꯥ?" "ꯍꯥꯡꯇꯣꯛꯇꯤꯌꯦ ꯄꯥꯕ꯫ ꯑꯩ ꯆꯥꯛꯈꯨꯝꯗ ꯆꯪꯉꯒꯦ꯫" ꯐ꯭ꯔꯞ ꯐ꯭ꯔꯞ ꯆꯦꯟꯁꯤꯟꯈ꯭ꯔꯦ ꯃꯃꯥꯒꯤ ꯃꯅꯥꯛꯇ꯫ ꯑꯉꯥꯡꯅꯦꯅ ꯇꯧꯔꯤꯁꯦ ꯂꯝ ꯍꯦꯟꯈ꯭ꯔꯦ꯫ ꯊꯣꯡꯗꯣ ꯍꯥꯡꯇꯣꯛꯂꯨꯕꯗ ꯅꯨꯡꯁꯤꯠꯁꯨ ꯌꯥꯎꯅ ꯅꯣꯡꯗ ꯈꯔ ꯀꯜꯂꯞꯅ ꯆꯨꯊꯔꯛꯂꯦ꯫ ꯏꯅ ꯀꯨꯞꯄꯅꯤꯅ ꯅꯣꯡꯒꯤ ꯃꯈꯣꯜ ꯆꯨꯔꯤꯕꯗꯨ ꯀꯌꯥ ꯇꯥꯗꯕꯅꯤ꯫ ꯊꯣꯡꯗꯣ ꯑꯃꯨꯛ ꯐꯖꯅ ꯀꯨꯞꯁꯜꯂꯝꯃꯤ ꯍꯥꯏꯔꯒ ꯆꯪꯉꯛꯂꯦ꯫ ꯆꯥꯛꯈꯨꯝ ꯑꯗꯨꯗ ꯃꯈꯣꯏ ꯄꯨꯂꯞꯅ ꯂꯩ꯫ ꯑꯉꯥꯡ ꯑꯅꯤꯗꯨꯁꯨ ꯀꯤꯊꯤ ꯀꯤꯔꯣꯝꯅ ꯃꯅꯥꯛꯇ ꯂꯩꯔꯤ꯫ ꯃꯆꯥꯅꯨꯄꯤ ꯑꯗꯨꯅ ꯃꯃꯥꯗꯨꯒꯤ ꯃꯐꯝꯗ ꯍꯥꯏ, "ꯕꯨꯕꯣꯛ ꯍꯜꯂꯛꯑꯦ" ꯍꯥꯏꯗꯅ꯫ ꯑꯗꯨꯕꯨ ꯃꯃꯥꯅ "ꯄꯨꯡꯉꯥꯡꯗ ꯉꯥꯡꯒꯅꯨ, ꯁꯤꯈ꯭ꯔꯕ ꯃꯤ ꯍꯜꯂꯛꯄ ꯍꯧꯅꯗꯦ" ꯑꯗꯨꯅ ꯆꯩꯕ ꯅꯠꯇꯅ ꯀꯔꯤꯁꯨ ꯍꯥꯏꯔꯨꯗꯦ꯫ ꯑꯌꯨꯛꯁꯤꯒꯤ ꯆꯥꯛ ꯇꯣꯛꯅꯔꯕ ꯃꯇꯨꯡꯗ ꯃꯈꯣꯏꯁꯤꯡ ꯑꯗꯨ ꯃꯥꯡꯒꯣꯜꯗ ꯊꯣꯛꯂꯛꯂꯒ ꯄꯨꯂꯞ ꯃꯆꯤ ꯑꯃꯗ ꯐꯝꯂꯒ ꯂꯩ꯫ ꯂꯦꯝꯕꯤꯅꯗꯤ ꯍꯥꯏꯖꯕꯅꯤ, "ꯏꯃꯨꯡꯗ ꯑꯣꯏꯅ ꯂꯩꯔꯨꯔꯁꯤ, ꯅꯣꯡꯁꯨ ꯆꯨꯊꯔꯛꯂꯤꯕꯁꯤ" ꯍꯥꯏꯗꯅ꯫ ꯑꯗꯨꯕꯨ ꯇꯔꯨꯡꯍꯟꯕꯅ, "ꯅꯨꯄꯤ, ꯃꯤꯁꯤ ꯃꯤꯅꯥ ꯌꯥꯎꯔꯒ ꯏꯃꯨꯡꯁꯤꯗ ꯑꯗꯨꯃꯛ ꯅꯩꯁꯜꯂꯒ ꯂꯩꯕꯗꯣ ꯅꯨꯡꯉꯥꯏꯇꯦ꯫ ꯈꯨꯜꯒꯤ ꯂꯩꯀꯥꯏꯒꯤ ꯃꯤ ꯂꯥꯛꯂꯒ ꯑꯃꯨꯛ ꯀꯧꯊꯣꯛꯅꯕꯗꯣ ꯅꯨꯡꯉꯥꯏꯇꯦꯗꯅ꯫ ꯉꯁꯥꯏ ꯅꯣꯡꯉꯥꯜꯂꯛꯄꯗꯒꯤꯕꯨꯗꯤ ꯂꯥꯛꯇꯦ ꯍꯥꯏꯕꯕꯨ, "ꯆꯠꯂꯣ, ꯑꯉꯥꯡ ꯑꯅꯤꯁꯦ ꯄꯨꯁꯤꯜꯂꯒꯅꯦ, ꯏꯔꯦꯟꯖꯅ ꯉꯥꯏꯍꯥꯛ ꯍꯤꯞꯄꯔꯥ ꯄꯣꯊꯥꯕꯔꯥ ꯇꯧꯔꯣ, ꯆꯠꯂꯣ꯫" "ꯑꯁ, ꯇꯜꯂꯤꯗꯅꯦ ꯏꯄꯥ, ꯏꯁꯥꯁꯦ ꯏꯍꯩ ꯍꯩꯅꯗꯦ꯫" "ꯑꯗꯨꯗꯤ ꯅꯪ ꯂꯩꯍꯧꯔꯒꯦ ꯍꯥꯏꯕ꯭ꯔꯣ? ꯏꯆꯥꯁꯤ ꯄꯨꯁꯜꯂꯒ ꯑꯩ ꯆꯪꯉꯒꯦ꯫ ꯏꯄꯥ ꯊꯣꯛꯃꯣꯛ ꯌꯥꯝꯅ ꯉꯥꯡꯉꯤꯀꯣ꯫ ꯏꯕꯨꯡꯉꯣ, ꯏꯕꯦꯝꯃ, ꯅꯈꯣꯏ ꯑꯅꯤꯕꯨ ꯇꯨꯝꯅꯤꯡꯉꯕ꯭ꯔꯅꯦ?" "ꯇꯨꯝꯅꯤꯡꯗꯤꯌꯦ ꯃꯃꯥ, ꯑꯩꯈꯣꯏ ꯑꯅꯤ ꯌꯥꯝꯅ ꯀꯤꯌꯦ꯫" "ꯀꯔꯤꯒꯤ ꯀꯤꯔꯤꯅꯣ?" "ꯕꯨꯕꯣꯛ ꯑꯁꯤꯕꯤꯗꯣ, ꯑꯕꯣꯛ ꯍꯩꯅꯨꯗꯣ ꯉꯁꯥꯏ ꯎꯕꯗꯣ ꯑꯩ ꯀꯤꯖꯩꯌꯦ, ꯃꯃꯤꯠ ꯌꯥꯝꯅ ꯂꯥꯎꯋꯦ" ꯍꯥꯏꯗꯅ ꯃꯆꯥꯅꯨꯄꯤ ꯑꯗꯨꯅ ꯇꯁꯦꯡ ꯇꯁꯦꯡꯅ ꯍꯥꯏꯔꯛꯏ꯫ ꯇꯔꯨꯡꯍꯟꯕꯁꯨ ꯃꯗꯨ ꯇꯥꯕꯗ ꯍꯩꯅꯗꯦ꯫ ꯃꯆꯥꯗꯨꯕꯨ ꯈꯨꯄꯥꯛꯅ ꯊꯥꯖꯤꯜꯂꯒ, "ꯍꯣꯏ, ꯑꯗꯨꯝꯅ ꯑꯃꯨꯛ ꯍꯟꯅ ꯉꯥꯡꯒꯅꯨ ꯈꯪꯕ꯭ꯔꯥ? ꯅꯃꯤꯠꯇ ꯁꯦꯔꯥꯟ ꯇꯨꯔꯥꯟ ꯑꯉꯥꯡꯅꯦꯗꯅ ꯄꯪꯎꯗ ꯎꯔꯒ ꯉꯥꯡꯉꯤꯅꯦ꯫ ꯍꯥꯏꯒꯅꯨꯀꯣ꯫" ꯃꯃꯥ ꯑꯗꯨꯅ, "ꯀꯔꯤꯅꯣ ꯅꯤꯄꯥ? ꯑꯉꯥꯡ ꯃꯆꯥ ꯑꯁꯤꯗ ꯑꯗꯥꯅꯤ ꯈꯨꯄꯥꯛꯅ ꯊꯥꯔ ꯐꯨꯔꯤꯗꯨꯕꯣ? ꯆꯩꯐꯝ ꯇꯥꯔꯦ ꯑꯉꯥꯡꯁꯦ꯫ ꯅꯨꯡꯉꯥꯏꯕ꯭ꯔꯥꯁꯦ? ꯅꯈꯨꯠꯇꯨꯅ ꯊꯥꯕꯒꯤ ꯈꯨꯕꯥꯛ ꯃꯔꯝ ꯇꯥꯔꯤꯁꯦ꯫" ꯁꯨꯝꯅ ꯍꯥꯏꯅꯔꯤꯉꯩ ꯈꯪꯍꯧꯗꯅ ꯎꯔꯦ, ꯑꯔꯥꯞꯄꯗ ꯐꯤꯉꯧ ꯁꯦꯠꯄ ꯃꯈꯣꯏ ꯈꯔ ꯃꯔꯤ ꯃꯔꯤ ꯆꯪꯂꯛꯂꯤꯕꯗꯨ ꯊꯣꯡꯒꯥꯜꯂꯣꯝꯗꯒꯤ꯫ ꯅꯣꯡꯅ ꯆꯨꯕ ꯃꯔꯛ ꯑꯗꯨꯗ ꯎꯔꯔꯕꯅꯤ ꯇꯔꯨꯡꯍꯟꯕꯅ꯫ "ꯀꯅꯥ ꯀꯅꯥꯅꯣ ꯑꯗꯨ ꯆꯪꯉꯛꯏꯁꯤꯕꯣ? ꯌꯥꯔꯦ, ꯅꯊꯟꯗ ꯂꯩꯍꯧꯔꯣ꯫ ꯑꯉꯥꯡꯁꯤ ꯄꯨꯁꯜꯂꯒ ꯑꯩ ꯆꯪꯉꯦ꯫" ꯁꯤ ꯍꯥꯏꯔꯒ ꯁꯥꯎꯔꯥꯡꯅꯅ ꯃꯆꯥ ꯐꯨꯕꯒꯤ ꯂꯦꯝꯕꯤ ꯏꯃꯨꯡꯗ ꯆꯪꯈ꯭ꯔꯦ꯫ ꯇꯔꯨꯡꯍꯟꯕ ꯂꯦꯞꯈꯠꯂꯦ ꯍꯥꯏꯔꯒ ꯃꯃꯤꯠ ꯑꯗꯨ ꯂꯥꯛꯁꯟꯅ ꯂꯥꯛꯂꯤꯕꯗꯨꯕꯨ ꯌꯦꯡꯅꯕ ꯍꯣꯠꯅꯔꯤ꯫ ꯃꯁꯥꯗꯨ ꯆꯪꯉꯛꯄꯒꯤ ꯃꯑꯣꯡꯗ ꯃꯆꯤꯗꯤ ꯂꯦꯡꯉꯤ ꯅꯣꯡ ꯃꯔꯛ ꯑꯗꯨꯗ꯫ ꯑꯗꯨꯕꯨ ꯅꯛꯁꯤꯜꯂꯛꯄꯗꯤ ꯁꯨꯡꯅꯛ ꯅꯛꯁꯤꯜꯂꯛꯇꯦ꯫ ꯑꯌꯨꯛ ꯑꯣꯏꯖꯔꯕꯁꯨ ꯅꯣꯡꯅ ꯃꯪꯕꯒꯤ ꯃꯝꯂꯤ ꯃꯝꯂꯤ ꯆꯨꯔꯤꯕ ꯅꯣꯡ ꯁꯛꯇ ꯑꯗꯨꯒ ꯃꯁꯛꯇꯨ ꯎꯗ꯭ꯔꯤ꯫ ꯀꯅꯥꯅꯣꯅꯦ ꯇꯧꯔꯤꯁꯤꯕꯣ? ꯌꯧꯗꯤ ꯌꯧꯁꯤꯜꯂꯛꯇꯦ, ꯌꯥꯝꯅ ꯀꯟꯅ ꯂꯥꯎꯈꯤꯕꯁꯤ ꯃꯉꯥꯏꯔꯦ꯫ ꯀꯥꯟꯅꯗꯦꯗ, ꯐꯝꯃꯒ ꯂꯩꯒꯦꯗ꯫ ꯁꯝꯅ ꯃꯆꯤ ꯑꯗꯨꯗ ꯑꯃꯨꯛ ꯐꯛ ꯊꯥꯔꯤꯕꯗꯨꯗ ꯑꯃꯨꯛ ꯆꯪꯁꯤꯜꯂꯒ ꯐꯝꯃꯒ ꯌꯦꯡꯂꯨꯕ ꯃꯇꯝꯗ ꯀꯅꯥꯁꯨ ꯎꯗꯦ꯫ ꯊꯃꯣꯏꯁꯤꯗ ꯏꯈꯪ ꯈꯪꯍꯧꯗꯅ ꯀꯔꯤꯒꯨꯝꯕ ꯋꯥ ꯄ꯭ꯔꯦꯛ ꯄ꯭ꯔꯦꯛ ꯍꯥꯏꯗꯨꯅ ꯇꯦꯛꯊꯔꯛꯄꯒꯤ ꯃꯈꯣꯜ ꯑꯃꯈꯛ ꯇꯥꯔꯛꯂꯝꯃꯤ꯫ ꯅꯣꯡ ꯐꯅ ꯆꯨꯔꯕꯁꯨ ꯋꯥ ꯀꯟꯅ ꯇꯦꯛꯊꯈꯤꯕꯒꯤ ꯃꯈꯣꯜ ꯑꯗꯨꯗꯤ ꯃꯌꯦꯛ ꯁꯦꯡꯅ ꯇꯥꯔꯔꯦ꯫ ꯏꯅ ꯁꯥꯕ ꯌꯨꯝ ꯑꯣꯏꯕꯅꯤꯅ ꯅꯣꯡꯒꯤ ꯃꯈꯣꯜ ꯑꯗꯨ ꯀꯟꯅ ꯇꯥꯗꯕꯅ, "ꯀꯅꯥꯅꯣꯅꯦ ꯋꯥ ꯑꯃꯨꯛ ꯌꯥꯜꯂꯛꯂꯤꯕꯁꯤꯕꯣ? ꯑꯩꯈꯣꯏꯒꯤ ꯃꯅꯤꯡꯗ ꯑꯣꯏꯔꯕ ꯖꯥꯠꯂꯥ? ꯑꯣꯏꯔꯝꯃꯣꯏꯗ꯫ ꯊꯪꯅꯕꯒꯤ ꯑꯣꯏꯔꯝꯒꯅꯤꯗ꯫ ꯁꯨꯝꯅ ꯂꯩꯔꯤꯉꯩ ꯈꯪꯍꯧꯗꯅ "ꯏꯃꯥ!" ꯍꯥꯏꯗꯅ ꯃꯆꯥꯅꯨꯄꯤ ꯑꯄꯤꯛꯄꯤꯗꯨꯅ ꯏꯃꯨꯡꯗꯒꯤ ꯂꯥꯎꯔꯛꯄꯒꯤ ꯃꯈꯣꯜ ꯇꯥꯏ꯫ "ꯑꯩ ꯀꯩꯗꯧꯔꯒꯦꯅꯦꯍꯦ?" ꯏꯃꯨꯡꯗ ꯄ꯭ꯔꯕꯞ ꯆꯪꯉꯤ꯫ ꯑꯗꯨꯒꯗꯤ ꯑꯉꯥꯡꯗꯨ ꯇꯨꯝꯊꯈꯤꯗꯅ ꯃꯍꯥꯛ ꯃꯣꯟ ꯈꯥꯡꯅꯔꯨꯕꯒ ꯃꯃꯤꯠꯇ ꯉꯁꯥꯏ ꯑꯕꯣꯛ ꯍꯩꯅꯨꯗꯨ ꯎꯔꯦꯗꯅ ꯀꯞꯄꯒ ꯂꯩꯔꯝꯃꯤ꯫ "ꯃꯄꯥ, ꯀꯩꯅꯣꯝꯗꯤ ꯂꯩꯔꯕꯅꯤꯀꯣ ꯏꯃꯨꯡꯁꯦ꯫ ꯑꯩꯗꯤ ꯍꯥꯏꯖꯕꯅꯤ꯫" "ꯌꯥꯔꯦ, ꯃꯈꯥ ꯇꯥꯔꯛꯂꯅꯨ, ꯈꯨꯄꯥꯛ ꯆꯥꯒꯅꯤ ꯅꯪ꯫ ꯊꯣꯛ ꯊꯝ꯫ ꯕꯦꯝꯃ, ꯅꯪꯕꯨ ꯀꯩꯗꯧꯔꯒꯦꯅꯦ?" "ꯀꯩꯁꯨ ꯇꯧꯗꯦ ꯕꯥꯕꯥ꯫ ꯑꯉꯥꯡꯁꯤ ꯀꯤꯗꯅ ꯍꯥꯏꯌꯨ ꯌꯥꯗ꯭ꯔꯤꯁꯤ ꯅꯪꯅ ꯐꯨꯔꯨꯕꯩ ꯅꯠꯇ꯭ꯔꯣꯁꯦ?" "ꯑꯗꯨꯒꯤ ꯅꯠꯇꯦꯁꯦ꯫ ꯃꯃꯥ ꯀꯥꯟꯅꯗꯦ꯫ ꯑꯉꯥꯡꯁꯦ ꯃꯁꯥꯁꯨ ꯅꯤꯛꯅ ꯎꯔꯦ꯫ ꯀꯞꯄ ꯂꯩꯗꯣꯏ ꯁꯔꯨꯛꯄꯨꯗꯤꯅꯦ, ꯏꯪꯁꯨ ꯏꯪꯕ꯫ ꯂꯥꯛꯑꯣ, ꯐꯨꯡꯒꯥꯗꯅꯦ ꯃꯩ ꯍꯧꯔꯒ ꯃꯩꯗꯨꯝ ꯇꯤꯛꯎꯁꯤ ꯂꯥꯛꯑꯣ꯫" "ꯑꯗꯨꯅ ꯐꯗꯧ ꯃꯥꯜꯂꯦ꯫ ꯕꯥꯕꯥ, ꯑꯩꯗꯤ ꯇꯜꯂꯤ, ꯑꯩꯗꯤ ꯇꯨꯝꯍꯧꯒꯦ ꯁꯤꯗ꯫" ꯃꯆꯥꯅꯤꯄꯥꯗꯨꯅꯤ ꯍꯥꯏꯔꯤꯕ꯫ "ꯑꯣ, ꯐꯔꯦ, ꯐꯔꯦ, ꯑꯗꯨꯗꯤ ꯏꯔꯦꯟꯖꯅꯅꯦ ꯐꯩꯖꯨꯞꯁꯤ ꯆꯤꯡꯈꯠꯂꯒ ꯇꯨꯝꯍꯧꯔꯣꯀꯣ꯫ ꯅꯃꯥ ꯑꯩꯈꯣꯏ ꯃꯩ ꯇꯤꯛꯂꯨꯈꯤꯒꯦ꯫ ꯅꯪꯁꯨ ꯃꯩ ꯇꯤꯛꯅꯤꯡꯉꯗꯤ ꯍꯦꯛ ꯊꯣꯛꯂꯛꯑꯣ꯫" "ꯍꯣꯏ, ꯄꯥꯕ꯫" ꯃꯍꯥꯛꯅꯦ ꯂꯦꯝꯕꯤꯅꯦ ꯃꯆꯥꯅꯨꯄꯤꯗꯣ ꯇꯧꯔꯒ ꯃꯃꯥꯡ ꯊꯣꯡꯗꯣ ꯄꯣꯔꯣꯟ ꯊꯥꯖꯤꯜꯂꯝꯂꯦ ꯍꯥꯏꯔꯒ ꯐꯨꯡꯒꯥ ꯂꯥꯏꯔꯨ ꯑꯗꯨꯗ, ꯐꯨꯡꯒꯥꯗꯨꯗ ꯆꯪꯂꯒ ꯃꯩ ꯊꯥꯒꯠꯂꯒ ꯃꯩ ꯇꯤꯛꯂꯤ꯫ ꯋꯥꯔꯤ ꯀꯌꯥꯁꯨ ꯁꯥꯔꯤ꯫ ꯂꯦꯝꯕꯤꯅ, "ꯃꯄꯥ, ꯇꯁꯦꯡꯅꯃꯛꯀꯤ ꯑꯩꯈꯣꯏ ꯑꯁꯤꯗ ꯁꯨꯝ ꯄꯨꯟꯁꯤ ꯆꯨꯞꯄ ꯂꯩꯔꯗꯣꯏꯔꯥ? ꯑꯩꯈꯣꯏꯒꯤ ꯂꯝꯕꯣꯏ ꯈꯨꯜꯗꯨꯅ ꯀꯔꯝ ꯇꯧꯔꯝꯒꯗꯣꯔꯤꯕ? ꯃꯋꯥꯈꯣꯜ ꯃꯄꯥꯎꯈꯣꯜꯁꯨ ꯇꯥꯗꯦ꯫" "ꯃꯃꯥ, ꯈꯨꯜ ꯑꯗꯨꯗ ꯑꯃꯨꯛ ꯍꯟꯅ ꯆꯪꯂꯨꯕ ꯍꯥꯏꯕꯁꯦ ꯑꯐꯕ ꯑꯣꯏꯒꯗꯧ ꯅꯠꯇꯦ꯫ ꯑꯩꯁꯨ ꯈꯪꯏ ꯅꯪꯅ ꯍꯥꯏꯅꯤꯡꯂꯤꯕꯗꯣ꯫ ꯌꯨꯝꯗ ꯍꯟꯖꯤꯜꯂꯒ ꯂꯩꯔꯨꯁꯤ ꯍꯥꯏꯔꯤꯕ ꯅꯠꯇ꯭ꯔꯣ? ꯅꯪ ꯈꯨꯟꯇꯥꯛ ꯂꯥꯟꯁꯤꯔꯕ ꯈꯨꯜꯗ ꯆꯪꯂꯨꯔꯗꯤ ꯑꯩꯈꯣꯏꯁꯨ ꯁꯤꯕ ꯌꯥꯎꯔꯣꯏꯗ꯭ꯔꯅꯦ ꯅꯪꯕꯣ?" "ꯑꯁ, ꯃꯄꯥ, ꯅꯪꯅ ꯃꯔꯣꯜ ꯑꯃ ꯁ꯭ꯋꯥꯏ ꯁ꯭ꯋꯥꯏ ꯂꯥꯎꯕ ꯉꯥꯛꯇ ꯉꯥꯡꯉꯤ꯫ ꯑꯩꯅ ꯍꯥꯏꯕꯗꯤ ꯃꯗꯨꯗꯣ ꯀꯔꯝ ꯇꯧꯔꯝꯒꯗꯣꯔꯤꯅꯣ ꯍꯥꯏꯕꯅꯤꯗ꯫ ꯂꯩꯕꯒꯤ ꯋꯥꯗꯤꯅꯦ, ꯇꯁꯦꯡꯅ ꯍꯥꯏꯔꯕꯗ ꯑꯩꯗꯤ ꯑꯁꯤꯗ ꯂꯩꯅꯤꯡꯗꯦ꯫ ꯑꯩꯗꯤ ꯅꯍꯥꯟꯅ ꯍꯥꯏꯖꯕꯗꯨꯅꯤ, ꯏꯄꯥꯝꯗ ꯆꯠꯂꯒ ꯂꯝ ꯃꯇꯦꯛ ꯑꯃ ꯅꯤꯔꯦ ꯍꯥꯏꯔꯒ ꯌꯨꯝꯐꯝꯗꯨꯗ ꯑꯩꯈꯣꯏ ꯂꯩꯔꯨꯁꯤ ꯍꯥꯏꯗꯅ꯫ ꯍꯧꯖꯤꯛꯁꯨ ꯃꯇꯝ ꯂꯩꯔꯤꯌꯦ ꯅꯤꯄꯥ꯫ ꯑꯁꯤꯕꯒꯤꯅꯦ ꯃꯊꯧ ꯃꯉꯝꯁꯦ ꯄꯨꯂꯞ ꯁꯝꯖꯤꯟꯅ ꯂꯣꯏꯁꯤꯜꯂꯝꯂꯁꯤ ꯍꯦꯛꯇ꯫ ꯑꯗꯨꯒꯅꯦ ꯍꯌꯦꯡ ꯍꯦꯛꯇꯃꯛ ꯆꯠꯂꯁꯤ꯫" "ꯃꯃꯥ, ꯅꯪ ꯃꯇꯣꯏꯅꯔ ꯅꯪ? ꯈꯨꯄꯥꯛꯁꯤꯅ ꯅꯃꯥꯏꯗꯨꯗ ꯊꯥꯖꯤꯜꯂꯛꯀꯅꯤ꯫ ꯌꯥꯝꯅ ꯆꯒꯠ ꯆꯒꯠ ꯉꯥꯡꯕ꯭ꯔꯕꯨ? ꯑꯗꯨꯏ ꯁꯔꯨꯛꯄꯨꯗꯤꯅꯦ, ꯃꯩ ꯇꯤꯛꯎ꯫ ꯏꯆꯥ ꯊꯣꯏꯕꯤ, ꯃꯩ ꯃꯅꯥꯛꯇ ꯂꯩꯕꯁꯤ ꯏꯆꯥꯕꯨ ꯀꯤꯕ ꯍꯜꯂꯕ꯭ꯔꯣ?" "ꯄꯥꯕ, ꯑꯩꯗꯤ ꯀꯤꯕꯤꯗꯦꯗ, ꯈꯤ ꯈꯤ ꯈꯤ" ꯅꯣꯛꯏ꯫ ꯁꯨꯝꯅ ꯂꯩꯔꯤꯉꯩ ꯃꯇꯝ ꯑꯁꯤꯗ ꯉꯁꯥꯏꯒꯤ ꯋꯥꯈꯜ ꯑꯣꯏꯁꯤꯜꯂꯨꯗ꯭ꯔꯕ ꯇꯔꯨꯡꯍꯟꯕꯅ ꯇꯥꯈꯤꯕ ꯋꯥ ꯇꯦꯛꯊꯅ ꯆꯤꯡꯊꯕꯒꯤ ꯃꯈꯣꯜꯗꯨ ꯑꯃꯨꯛ ꯇꯥꯔꯛꯂꯦ꯫ ꯆꯥꯛꯈꯨꯝ ꯑꯁꯤꯗꯒꯤꯗꯤ ꯃꯌꯦꯛ ꯁꯦꯡꯅ ꯍꯧꯅ ꯇꯥꯔꯦ꯫ ꯃꯗꯨꯗꯒꯤꯗꯤ ꯇꯔꯨꯡꯍꯟꯕ ꯆꯥꯛꯈꯨꯝꯒꯤ ꯊꯣꯡꯅꯥꯎ ꯑꯗꯨ ꯍꯥꯡꯗꯣꯛꯂꯦ ꯍꯥꯏꯔꯒ ꯌꯦꯡꯉꯤ꯫ ꯎꯔꯤ, ꯋꯥꯈꯣꯡ ꯑꯗꯨꯗ ꯃꯨꯁꯤꯟ ꯃꯨꯈꯩ ꯋꯥꯡꯊ꯭ꯔꯪ ꯋꯥꯡꯕ ꯑꯃꯈꯛ ꯂꯦꯞꯂꯤꯕꯗꯨ ꯅꯣꯡ ꯃꯔꯛ ꯑꯗꯨꯗ꯫ "ꯃꯃꯥ, ꯀꯅꯥꯅꯣ ꯑꯗꯩꯁꯤ ꯌꯦꯡꯉꯨ ꯂꯥꯎꯅꯦ?" ꯂꯦꯝꯕꯤꯁꯨ ꯄ꯭ꯔꯞ ꯄ꯭ꯔꯞ ꯆꯪꯁꯤꯜꯂꯛꯏ꯫ ꯃꯈꯣꯏ ꯑꯅꯤꯁꯨ ꯎꯔꯦ꯫ "ꯀꯥꯟꯅꯗꯦ ꯃꯄꯥ!" ꯊꯣꯡꯅꯥꯎꯗ ꯐꯠ ꯂꯥꯎꯅ ꯂꯣꯟꯁꯤꯟꯈ꯭ꯔꯦ, ꯄꯣꯔꯣꯟ ꯆꯦꯠꯅ ꯊꯥꯈ꯭ꯔꯦ꯫ "ꯑꯁ, ꯅꯤꯄꯥ ꯅꯪꯅ ꯃꯔꯣꯜ ꯑꯃ꯫ ꯍꯧꯖꯤꯛꯀꯤꯗꯨꯕꯨ ꯀꯅꯥꯅꯣ ꯅꯨꯄꯤ? ꯃꯤꯒꯤ ꯃꯔꯟ ꯃꯊꯨꯝ ꯏꯪꯈꯣꯜꯁꯤꯗ ꯆꯪꯂꯒ ꯋꯥꯈꯣꯡꯁꯤꯗ ꯋꯥ ꯌꯥꯜꯂꯤꯕꯁꯤꯕꯨ ꯑꯩ ꯊꯤꯛ ꯇꯧꯔꯒꯦ꯫ ꯆꯩꯅꯒ ꯀꯟꯒꯗꯕ ꯅꯠꯇꯦ꯫ ꯑꯩꯈꯣꯏꯒꯤ ꯊꯥꯡꯖꯧ ꯊꯥꯡꯍꯥꯏꯗꯨ ꯀꯗꯥꯏ? ꯃꯗꯨꯅ ꯂꯥꯝ ꯂꯥꯝꯗꯅ ꯇꯥꯟꯅꯇꯅ ꯌꯥꯜꯂꯨꯒꯦ꯫ ꯑꯩ ꯊꯣꯛꯎꯒꯦꯁꯦ꯫" "ꯃꯄꯥ, ꯍꯧꯖꯤꯛꯀꯤꯗꯣ ꯃꯤ ꯑꯃ ꯅꯠꯇꯦ ꯍꯥꯏꯕꯅꯤ ꯅꯪꯕꯣ꯫" "ꯑꯩ, ꯀꯔꯤꯅꯣ ꯃꯤ ꯅꯠꯇꯦ ꯍꯥꯏꯕꯗꯤ?" "ꯑꯩꯅ ꯅꯍꯥꯟ ꯑꯁꯦꯡꯕ ꯍꯥꯏꯒꯦ ꯍꯥꯏꯕꯗꯤ ꯌꯥꯗꯦ꯫ ꯑꯁꯦꯡꯕꯗꯣ ꯑꯩ ꯍꯥꯏꯔꯒꯦ ꯇꯥꯔꯣ꯫" ꯁꯨꯝꯅ ꯅꯨꯃꯤꯠ ꯑꯗꯨꯗ ꯑꯍꯤꯡ ꯑꯗꯨꯗ ꯍꯩꯅꯨꯅ ꯇꯧꯈꯤꯕꯗꯨ ꯇꯝꯃꯤ꯫ ꯃꯗꯨ ꯇꯥꯔꯨꯕꯗ ꯇꯔꯨꯡꯍꯟꯕ ꯃꯁꯥꯗꯨ ꯇꯨ ꯆꯨꯡꯈꯤ꯫ ꯑꯗꯨꯕꯨ ꯑꯩ ꯀꯥꯟꯅꯗꯕꯗ ꯊꯣꯛ ꯊꯥꯛ ꯄꯨꯡꯉꯥꯡꯗ ꯉꯥꯡꯅꯨ꯫ ꯂꯩꯈꯤꯗ꯭ꯔꯕ ꯃꯤꯗꯨꯒꯤ ꯃꯔꯝꯗꯅꯦ ꯃꯗꯨꯝꯅ ꯄꯥꯎ ꯁꯟꯗꯣꯛꯀꯅꯨ꯫ ꯁꯨꯝꯅ ꯍꯦꯛ ꯍꯥꯏꯈꯤꯕꯒ ꯃꯆꯥꯅꯨꯄꯤꯗꯨꯁꯨ ꯀꯤꯌꯦ ꯀꯤꯌꯦꯅ ꯀꯞꯈꯠꯂꯛꯏ꯫ ꯁꯨꯝꯅ ꯃꯈꯣꯏ ꯐꯨꯡꯒꯥꯗꯨꯗ ꯂꯩꯔꯤꯉꯩ ꯃꯇꯝꯗ ꯈꯪꯍꯧꯗꯅ "ꯏꯃꯥ!" ꯍꯥꯏꯗꯅ ꯃꯆꯥꯅꯤꯄꯥꯗꯨ ꯀꯥꯗꯒꯤ ꯂꯥꯎꯔꯛꯏ꯫ ꯃꯈꯣꯏ ꯑꯅꯤ ꯑꯃꯨꯛ ꯐ꯭ꯔꯞ ꯐ꯭ꯔꯞ ꯆꯦꯟꯁꯤꯟꯈ꯭ꯔꯦ꯫ ꯃꯆꯥꯅꯤꯄꯥꯗꯨ ꯍꯦꯛꯇ ꯐꯃꯨꯡ ꯐꯃꯥꯡꯗꯨꯗ ꯐꯃꯨꯡꯗꯒꯤ ꯂꯥꯛꯇꯨꯅ ꯆꯤꯡꯊꯕꯒꯤ ꯃꯑꯣꯡꯗ ꯐꯩꯖꯨꯞ ꯑꯣ ꯀꯩꯑꯣ ꯂꯩꯔꯝꯃꯤ꯫ ꯃꯃꯤꯠꯇꯨ ꯏꯔꯥꯎ ꯂꯥꯎꯈꯠꯈꯩ ꯀꯗꯥꯏꯗꯅꯣꯃꯁꯨ ꯌꯦꯡꯂꯤ ꯀꯥ ꯑꯁꯤꯒꯤ ꯀꯥꯆꯤꯟꯗ꯫ "ꯀꯔꯤꯅꯣ ꯅꯪ ꯇꯧꯔꯤꯕꯗꯨꯕꯨ ꯏꯕꯨꯡꯉꯣ?" "ꯕꯥꯕꯥ, ꯕꯥꯕꯥ!" "ꯁꯦ ꯂꯥꯎꯁꯦ, ꯐꯨꯡꯒꯥꯗ ꯃꯩ ꯇꯤꯛꯎꯁꯤ ꯂꯥꯎ꯫ ꯅꯊꯟꯗ ꯑꯣꯟꯊꯔꯤꯕ꯭ꯔꯥ ꯐꯩꯖꯨꯞꯁꯤꯒ ꯀꯩꯁꯤꯒ? ꯂꯥꯎ, ꯃꯩ ꯇꯤꯛꯎꯁꯤ꯫" ꯃꯆꯥꯅꯤꯄꯥꯗꯨ ꯐꯨꯡꯒꯥꯗꯨꯗ ꯄꯨꯁꯤꯜꯂꯒ ꯃꯩ ꯇꯤꯛꯂꯤ꯫ ꯑꯉꯥꯡꯗꯨ ꯋꯥ ꯑꯃꯇ ꯉꯥꯡꯕ ꯉꯝꯈꯤꯗ꯭ꯔꯦ꯫ ꯀꯤꯗꯅ ꯊꯀꯠꯈꯤꯗꯅ ꯃꯁꯥꯗꯨ ꯆꯤꯡꯁꯤꯜꯂꯤ꯫ ꯑꯗꯨꯕꯨ ꯇꯔꯨꯡꯍꯟꯕꯁꯤꯅꯗꯤ ꯏꯪꯕꯒꯤ ꯆꯤꯡꯁꯤꯜꯂꯤꯕꯅꯤ ꯍꯥꯏꯗꯅ ꯂꯩ꯫ ꯁꯨꯝꯅ ꯃꯇꯝꯗꯤ ꯍꯧꯖꯤꯟꯈꯤꯕꯅ ꯌꯥꯆꯪꯂꯛꯄꯒꯤ ꯃꯇꯝ ꯑꯗꯨꯋꯥꯏ ꯐꯥꯎꯕ ꯅꯣꯡꯗꯨ ꯂꯦꯞꯇꯅ ꯇꯥꯈꯤ꯫ ꯌꯥꯆꯪꯂꯛꯄꯒꯤ ꯃꯇꯝꯗꯨꯗ ꯅꯣꯡꯗꯣ ꯆꯞ ꯂꯦꯞꯈ꯭ꯔꯦ꯫ ꯗꯥ ꯔꯣꯡꯍꯟꯕꯅ, "ꯅꯨꯄꯤ, ꯑꯩ ꯌꯨꯝꯁꯤꯒꯤ ꯑꯀꯣꯏꯕꯗ ꯀꯔꯤ ꯀꯔꯤ ꯆꯥꯏꯔꯤ ꯈꯣꯠꯂꯤꯁꯤꯡꯁꯦ ꯃꯄꯨꯡ ꯐꯥꯅ ꯃꯝꯁꯤꯟꯗ꯭ꯔꯤꯉꯩꯗ ꯑꯃꯨꯛꯇ ꯁꯤꯠꯇꯣꯛ ꯁꯦꯡꯗꯣꯛꯀꯦ꯫" "ꯅꯤꯄꯥ, ꯅꯪꯒꯤ ꯃꯇꯥꯡ ꯆꯥꯗꯅ ꯊꯕꯛ ꯐꯕꯗꯨ ꯇꯧꯔꯛꯀꯅꯨ꯫ ꯅꯣꯡꯅ ꯃꯄꯨꯝ ꯊꯦꯡꯉꯣꯏ ꯇꯥꯈ꯭ꯔꯦ꯫ ꯑꯁꯤꯕꯁꯨ ꯌꯥꯎꯔꯤꯕ ꯏꯃꯨꯡꯁꯤꯗ꯫ ꯌꯥꯔꯦ, ꯀꯣꯟꯅ ꯁꯦꯡꯗꯣꯛꯑꯣ꯫" "ꯅꯨꯄꯤ, ꯅꯪꯕꯣ ꯅꯨꯡꯁꯤꯠꯇꯨ ꯐꯅ ꯀꯟꯈꯤꯕꯅꯤꯅꯦ꯫" "ꯌꯥꯔꯦ ꯅꯨꯄꯥ, ꯃꯈꯥ ꯇꯥꯕꯤꯔꯅꯨ꯫" "ꯅꯪꯅ ꯃꯔꯣꯜ ꯑꯃ꯫ ꯈꯪꯗ꯭ꯔꯦꯗ ꯇꯧꯔꯤꯁꯤ, ꯀꯔꯤꯕꯨ ꯍꯥꯏꯗꯧꯔꯤꯕꯅꯣ?" ꯁꯨꯝꯅ ꯃꯈꯣꯏ ꯆꯥꯛꯇꯣ ꯉꯟꯇꯥꯅ ꯆꯥꯊꯣꯛꯂꯦ ꯍꯥꯏꯔꯒ ꯐꯃꯨꯡ ꯑꯗꯨꯗ ꯀꯥꯈꯠꯇꯨꯅ ꯂꯩꯈ꯭ꯔꯦ꯫ ꯃꯆꯥꯅꯤꯄꯥꯗꯨꯅꯗꯤ ꯃꯃꯥꯒꯤ ꯃꯐꯝꯗ ꯉꯁꯥꯏ ꯃꯍꯥꯛꯅ ꯎꯈꯤꯕ ꯇꯧꯔꯛꯈꯤꯕꯗꯨ ꯂꯣꯠꯅ ꯇꯝꯂꯔꯦ꯫ ꯃꯆꯥꯅꯤꯄꯥ, ꯃꯆꯥꯅꯨꯄꯤ ꯑꯃꯗꯤ ꯂꯦꯝꯕꯤ ꯃꯈꯣꯏ ꯑꯍꯨꯝ ꯇꯨꯝꯕꯅꯤ꯫ ꯇꯣꯉꯥꯟꯕ ꯐꯃꯨꯡ ꯑꯗꯨꯗꯅ ꯇꯨꯝꯂꯤ ꯗꯥ ꯔꯣꯡꯍꯟꯕꯅ꯫ ꯃꯗꯨ ꯇꯥꯔꯨꯕꯗ ꯂꯦꯝꯕꯤꯁꯨ ꯀꯤꯕꯅ ꯂꯣꯏꯔꯦ꯫ ꯃꯄꯨꯛꯅꯤꯡꯗꯁꯨ ꯑꯁꯨꯝꯅ ꯈꯜꯂꯤ, "ꯇꯁꯦꯡꯅ ꯁꯤꯈ꯭ꯔꯕ ꯊꯋꯥꯏꯗꯨ ꯍꯜꯂꯛꯂꯕ ꯖꯥꯠꯂꯥ? ꯁꯥ ꯑꯁꯤꯕꯨ ꯐꯃꯨꯡꯗꯒꯤ ꯑꯀꯤꯕ ꯐꯪꯂꯕ ꯁꯛꯇꯝꯗꯨꯅ ꯂꯥꯛꯇꯨꯅ ꯆꯤꯡꯊꯩ ꯍꯥꯏꯕ ꯀꯩꯅꯣꯝꯗꯤ ꯂꯩꯔꯦ꯫ ꯑꯁ, ꯀꯝꯗꯧꯅꯤ ꯁꯤꯗꯤ?" "ꯏꯕꯨꯡꯉꯣ, ꯀꯥꯟꯅꯗꯦꯁꯦ, ꯇꯨꯝꯅꯕ ꯇꯧꯔꯣ꯫ ꯏꯆꯥꯒꯤ ꯃꯪꯗꯅꯦ ꯎꯕ ꯑꯣꯏꯔꯝꯅꯤ꯫ ꯏꯃꯥꯁꯨꯅꯦ ꯅꯍꯥꯟꯋꯥꯏ ꯎꯔꯤꯕ ꯁꯤ ꯂꯩꯈꯤꯗ꯭ꯔꯕ ꯃꯤꯁꯦ ꯍꯦꯛ ꯍꯦꯛ ꯑꯗꯨꯃꯥꯏꯅ ꯎꯒꯟꯕ ꯌꯥꯎꯕꯅꯤ꯫ ꯏꯃꯥ, ꯃꯪ ꯅꯠꯇꯤꯌꯦ, ꯇꯥꯏꯕꯪꯅꯤ꯫ ꯑꯩꯗꯤꯅꯦ ꯃꯤꯀꯞ ꯊꯣꯔꯛꯂꯒꯅꯦ ꯐꯃꯥꯡꯗꯨꯗ ꯌꯦꯡꯊꯣꯛꯂꯨꯕꯅꯤ꯫ ꯑꯗꯨꯒ ꯍꯦꯛꯇ ꯁꯞ ꯇꯤꯡꯅ ꯃꯃꯤꯠꯀꯗꯣ ꯂꯥꯎꯊꯣꯛꯑ ꯂꯦꯞꯄ ꯂꯩꯔꯝꯂꯤꯅꯤ ꯍꯥꯏꯕꯅꯤ꯫ ꯂꯥꯛꯇꯨꯅ ꯆꯤꯡꯊꯔꯛꯏꯅꯦ꯫ ꯑꯗꯨꯒ ꯑꯩꯁꯨ ꯈꯣꯡꯉꯦ ꯀꯞꯈꯠꯂꯛꯏꯗꯨꯅꯦ꯫ ꯑꯗꯨꯒ ꯁꯤ ꯌꯥꯔꯦꯁꯦ, ꯇꯣꯛꯑꯣ, ꯀꯩꯗꯧꯔꯒꯦ?" ꯂꯦꯝꯕꯤꯁꯨ ꯌꯥꯎꯅ ꯀꯤꯔꯛꯂꯕꯅꯤ꯫ ꯁꯨꯝꯅ ꯂꯩꯔꯤꯉꯩ ꯈꯪꯍꯧꯗꯅ ꯍꯩꯅꯨꯒꯤ ꯀꯥ ꯑꯁꯣꯝꯗ ꯀꯗ꯭ꯔꯣꯡ ꯀꯗ꯭ꯔꯥꯡ ꯍꯥꯏꯅ ꯃꯈꯣꯏꯅ ꯑꯍꯥꯟꯕ ꯂꯥꯛꯄ ꯅꯨꯃꯤꯗꯥꯡꯗ ꯇꯥꯈꯤꯕ ꯃꯈꯣꯟꯗꯨꯒ ꯆꯞ ꯃꯥꯟꯅꯕ ꯑꯃ ꯇꯥꯔꯛꯏ꯫ ꯗꯥ ꯔꯣꯡꯍꯟꯕ ꯐꯨꯛ ꯍꯧꯒꯠꯂꯤ꯫ ꯑꯗꯨꯒ ꯄ꯭ꯔꯞ ꯄ꯭ꯔꯞ ꯊꯣꯛꯏ꯫ ꯂꯦꯝꯕꯤꯁꯨ, "ꯅꯈꯣꯏ ꯑꯅꯤ ꯂꯩꯔꯝꯃꯨꯀꯣ", ꯃꯄꯨꯔꯣꯏꯕꯒꯤ ꯃꯇꯨꯡ ꯏꯟꯅꯔꯛꯏ꯫ ꯃꯄꯨꯔꯣꯏꯕꯗꯨꯅ ꯄ꯭ꯔꯞ ꯄ꯭ꯔꯞ ꯆꯪꯉꯒ ꯀꯔꯤꯅꯣ ꯌꯦꯡꯉꯤ꯫ ꯊꯥꯎꯃꯩ ꯄꯨꯗꯣꯟꯗꯤ ꯑꯗꯨꯃꯛ ꯂꯩꯔꯝꯃꯤ꯫ ꯀꯗꯥꯏꯗꯅꯣ ꯍꯧꯖꯤꯛꯀꯤ ꯃꯈꯣꯟꯗꯨꯕꯨ ꯌꯦꯡꯉꯕ ꯃꯇꯝꯗ ꯍꯩꯅꯨꯅ ꯇꯨꯝꯂꯝꯕ ꯐꯃꯨꯡꯗꯨꯒꯤ ꯎꯈꯨꯝ ꯑꯗꯨꯗ ꯄꯣꯠꯁꯛ ꯑꯃꯈꯛ ꯃꯇꯨꯝ ꯏꯇꯥ ꯇꯥꯉꯩ ꯇꯥꯔꯒ ꯂꯩꯔꯝꯃꯤ꯫ ꯀꯔꯤꯅꯣꯅꯦ ꯁꯤꯕꯨ? ꯇꯥꯞ ꯄꯥꯏꯈꯠꯂꯒ ꯌꯦꯡꯉꯤ꯫ ꯃꯈꯣꯜ ꯑꯃꯁꯨ ꯊꯣꯛꯏ, ꯀ꯭ꯔꯦꯡ ꯀ꯭ꯔꯦꯡ ꯂꯥꯎꯕ꯫ ꯃꯅꯨꯡ ꯑꯗꯨꯗ ꯃꯇꯨꯝ ꯏꯇꯥ ꯇꯥꯈꯩ꯫ ꯁꯤ ꯑꯣꯏꯔꯕ ꯖꯥꯠꯂꯥ ꯍꯥꯏꯗꯨꯅ ꯑꯃꯨꯛ ꯊꯥꯡꯒꯠꯂꯒ ꯊꯥꯗꯩ꯫ ꯃꯥꯅꯤ, ꯀꯣꯗ꯭ꯔꯣꯡ ꯀꯣꯗ꯭ꯔꯥꯡ ꯍꯥꯏꯗꯨꯅ ꯂꯥꯎꯏ ꯃꯇꯨꯝ ꯇꯥꯕ ꯄꯣꯠꯁꯛ ꯑꯁꯤꯒꯤ ꯃꯈꯣꯜꯗꯨ꯫ ꯁꯤ ꯀꯔꯤꯅꯣ ꯁꯤꯕꯣ? ꯃꯄꯥ, ꯌꯥꯔꯦ, ꯊꯝꯃꯝꯃꯣ ꯂꯥꯛꯑꯣ, ꯑꯃꯨꯛ ꯇꯥꯔꯛꯀꯅꯤ꯫ ꯃꯊꯛꯇꯒ ꯊꯥꯡꯒꯠꯄꯤꯔꯨꯔꯅꯨ꯫ ꯍꯣꯏ, ꯍꯣꯏ, ꯁꯦ꯫ ꯏꯟꯗꯣꯟꯁꯤ ꯂꯩꯔꯤꯉꯩ ꯃꯇꯝꯗꯗꯤ ꯐꯃꯨꯡꯁꯤꯗꯒ ꯐꯝꯂꯒ ꯅꯣꯛꯈꯤ ꯅꯣꯛꯈꯤ ꯅꯨꯡꯉꯥꯏꯅ ꯃꯁꯨꯁꯤꯡꯁꯤꯒ ꯁꯥꯟꯅꯃꯤꯟꯅꯕ꯫ ꯌꯥꯔꯦ ꯃꯄꯥ, ꯅꯪꯅ ꯃꯔꯣꯜ ꯑꯃ꯫ ꯆꯠꯂꯁꯤ ꯂꯥꯛꯑꯣ꯫ ꯃꯄꯨꯔꯣꯏꯕꯗꯨꯒꯤ ꯃꯈꯨꯠꯇꯨ ꯄꯥꯏꯔꯒ ꯊꯣꯛꯂꯛꯏ꯫ ꯃꯁꯤꯗ ꯈꯪꯍꯧꯗꯅ ꯃꯈꯣꯏꯅ ꯃꯌꯥꯏ ꯀꯥꯒꯤ ꯊꯣꯡ ꯃꯄꯥꯗꯨ ꯍꯦꯛ ꯂꯥꯜꯂꯛꯄꯒ ꯊꯣꯡꯗꯨ ꯀꯣꯛ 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 ꯍꯥꯏꯗꯅ ꯊꯤꯜꯂꯛꯏ꯫ ꯀꯅꯥꯅꯣꯅꯦ ꯁꯤꯅ? ꯊꯥꯡꯒꯕ ꯃꯤꯀꯨꯞꯇ, "ꯏꯕꯨꯡꯉꯣ, ꯏꯕꯨꯡꯉꯣ!" ꯍꯩꯅꯨꯒꯤ ꯈꯣꯟꯖꯦꯜ ꯍꯛꯊꯦꯡꯅꯅ ꯇꯥꯔꯛꯂꯤꯕ꯫ ꯂꯦꯝꯕꯤꯅ "ꯏꯃꯥ!" ꯍꯥꯏꯗꯅ ꯃꯄꯨꯔꯣꯏꯕꯒꯤ ꯃꯔꯨꯝꯗ ꯈꯨꯝꯖꯤꯜꯂꯤ꯫ ꯑꯗꯨꯕꯨ ꯉꯛꯂꯤꯕꯗꯤ ꯅꯣꯛꯐꯦꯠ ꯇꯧꯉꯩ ꯊꯣꯡꯒꯤ ꯄꯣꯔꯣꯟꯗꯣ ꯍꯥꯡꯗꯣꯛꯅꯕꯅꯤ ꯍꯥꯏꯗꯅ ꯇꯔꯨꯡꯍꯟꯕ ꯄꯣꯔꯣꯟꯗꯣ ꯄꯥꯏ꯫ ꯍꯩꯅꯨꯅ ꯃꯈꯨꯗꯥꯡ ꯄꯥꯏꯔꯒ ꯆꯤꯡꯊꯣꯛꯏ꯫ "ꯀꯔꯤꯅꯣ ꯅꯨꯄꯤ?" "ꯀꯅꯥꯅꯣ ꯂꯥꯛꯂꯤꯁꯦ?" "ꯊꯋꯥꯏꯅꯤ ꯅꯤꯄꯥ, ꯊꯋꯥꯏꯅꯤ꯫ ꯁꯤꯈ꯭ꯔꯕꯅꯤ ꯅꯟꯗꯣꯟ ꯍꯩꯅꯨꯗꯤ, ꯅꯟꯗꯣꯟ ꯍꯩꯅꯨ ꯁꯤꯈ꯭ꯔꯕꯅꯤ꯫" ꯃꯁꯤꯒꯤ ꯅꯨꯄꯤꯁꯤꯃ ꯀꯧꯔꯛꯂꯤꯁꯦ ꯅꯪ ꯈꯪꯗꯕ꯭ꯔꯣ? ꯇꯥ ꯏꯕꯣꯍꯜꯂꯤꯅꯤ꯫ ꯃꯁꯤꯅ ꯃꯔꯣꯟ ꯑꯃ꯫ ꯍꯩ, ꯅꯃꯥꯅ ꯆꯥꯛ ꯂꯣꯏ ꯅꯥꯇ꯭ꯔꯪ ꯆꯨꯔꯦ꯫ ꯊꯪꯅꯕ ꯃꯤꯀꯨꯞꯇ ꯏꯕꯣꯍꯟꯒꯤ ꯈꯣꯟꯖꯦꯜꯗ ꯑꯃꯨꯛ, "ꯏꯕꯨꯡꯉꯣ, ꯊꯣꯡꯁꯤ ꯑꯃꯨꯛꯇ ꯍꯥꯡꯉꯨꯅꯦ ꯅꯈꯣꯏꯕꯣ꯫" ꯊꯪꯅꯕ ꯃꯤꯀꯨꯞꯇ ꯊꯣꯡ ꯈꯪꯍꯥꯡ ꯍꯥꯡꯂꯨꯕ ꯃꯇꯝꯗ ꯀꯅꯥꯁꯨ ꯂꯩꯔꯝꯗꯦ꯫ ꯑꯗꯨꯕꯨ ꯃꯨꯟꯅ ꯌꯦꯡꯂꯨꯕꯗ ꯁꯨꯃꯥꯡ ꯃꯇꯣꯜ ꯑꯗꯣꯝꯗ ꯄ꯭ꯔꯞ ꯄ꯭ꯔꯞ ꯏꯕꯣꯍꯟꯒꯤ ꯁꯛꯇꯝ ꯃꯥꯟꯕ ꯑꯃꯈꯛ ꯀꯨꯝꯊꯈ꯭ꯔꯦ꯫ ꯊꯣꯡꯒꯥꯜ ꯑꯗꯨꯅ ꯊꯣꯛꯈꯤꯕꯒꯨꯝ ꯇꯧꯏ꯫ ꯇꯔꯨꯡꯍꯟꯕꯅ, "ꯇꯥ ꯏꯕꯣꯍꯜ! ꯇꯥ ꯏꯕꯣꯍꯜ! ꯊꯣꯡ ꯍꯥꯡꯉꯤ, ꯂꯥꯛꯑꯣ!" ꯍꯟꯅ ꯐꯥꯎ ꯌꯦꯡꯉꯝꯗꯦ꯫ ꯊꯣꯡꯒꯥꯜ ꯇꯝꯅ ꯄ꯭ꯔꯞ ꯄ꯭ꯔꯞ ꯊꯣꯛꯈꯤ꯫ ꯆꯤꯠꯆꯈ꯭ꯔꯦꯅꯦ ꯁꯦ꯫ ꯅꯤꯄꯥ, ꯊꯣꯡꯗꯣ ꯑꯃꯨꯛꯇ ꯂꯣꯟꯁꯜꯂꯨ꯫ ꯊꯣꯡꯗꯣ ꯒꯝ ꯂꯥꯎꯅ ꯂꯣꯟꯁꯜꯂꯤ ꯂꯦꯝꯕꯤꯅ꯫ ꯑꯍꯥꯟꯕ ꯀꯧꯔꯛꯄꯗꯨꯗ ꯍꯥꯡꯗꯣꯛꯂꯝꯃꯗꯤ ꯁꯦ ꯃꯤꯁꯤꯒ ꯎꯅꯔꯝꯂꯣꯏꯗ꯭ꯔꯣ? ꯅꯪꯅ ꯃꯔꯣꯜ ꯑꯃ ꯅꯨꯄꯤ, ꯁ꯭ꯋꯥꯏ ꯁ꯭ꯋꯥꯏ ꯂꯥꯎꯕ ꯋꯥ ꯉꯥꯛꯇ꯫ ꯁꯨꯝꯅ ꯂꯩꯔꯤꯉꯩ ꯃꯆꯥꯅꯨꯄꯤꯗꯨꯁꯨ ꯃꯈꯣꯏꯒꯤ ꯀꯥ ꯑꯗꯨꯗꯒꯤ ꯀꯥꯈꯠꯂꯛꯏ꯫ ꯄ꯭ꯔꯞ ꯆꯪꯁꯤꯜꯂꯛꯏ꯫ ꯆꯂꯥ ꯑꯃꯅ ꯊꯦꯝꯂꯒ ꯂꯩꯔꯝꯃꯤ꯫ "ꯏꯆꯟ, ꯀꯞꯀꯅꯨꯋꯣ꯫ ꯀꯔꯤꯒꯤ ꯀꯞꯄꯤꯅꯣ?" "ꯇꯥꯗ, ꯑꯩ ꯎꯏꯌꯦ, ꯑꯩ ꯀꯤꯌꯦ, ꯉꯁꯥꯏꯒꯤ ꯁꯛꯇꯝꯗꯨ ꯎꯏꯌꯦ"ꯗꯅ ꯀꯞꯄꯤ꯫ ꯂꯦꯝꯕꯤꯅ ꯄ꯭ꯔꯞ ꯆꯪꯁꯤꯜꯂꯒ ꯃꯆꯥꯅꯨꯄꯤꯗꯨ ꯊꯦꯝꯂꯤ꯫ "ꯃꯃꯥ, ꯑꯉꯥꯡꯗꯨ ꯐꯖꯅ ꯊꯦꯝꯂꯣ꯫ ꯀꯥꯟꯅꯗꯦ꯫ ꯑꯗꯨꯒ ꯄꯣꯊꯥꯅꯕ ꯇꯧꯔꯣ꯫ ꯑꯩꯁꯨ ꯏꯁꯥꯁꯦ ꯈꯪꯇꯨꯝ ꯍꯦꯛ ꯇꯨꯝꯅꯤꯡꯉꯛꯏ꯫ ꯅꯣꯡꯒ ꯃꯪꯕꯁꯤꯗ ꯇꯧꯔꯤꯕ꯭ꯔꯥ ꯈꯪꯗꯦ꯫ ꯑꯩꯁꯨ ꯄꯣꯊꯥꯔꯒꯦꯀꯣ꯫" "ꯃꯄꯥ, ꯇꯨꯝꯈꯤꯅꯨꯀꯣ꯫ ꯑꯩ ꯏꯊꯟꯗ ꯏꯆꯥꯁꯤꯡꯁꯤꯒ ꯀꯤꯖꯩ꯫" "ꯀꯔꯤ ꯀꯤꯔꯨꯕꯅꯤ ꯅꯪꯕꯣ?" ꯄ꯭ꯔꯞ ꯄ꯭ꯔꯞ ꯑꯃꯨꯛ ꯐꯃꯨꯡꯗꯨꯗꯒꯤ ꯀꯨꯝꯊꯔꯛꯏ꯫ ꯃꯍꯥꯛꯀꯤ ꯅꯨꯄꯤꯍꯣꯏ ꯂꯩꯔꯤꯕ ꯐꯃꯨꯡꯗꯨꯒꯤ ꯐꯃꯥꯡꯗ ꯂꯦꯞꯂꯒ, "ꯀꯔꯤ ꯀꯤꯔꯤꯕꯅꯣ? ꯆꯥꯊꯣꯏꯕꯤ, ꯄꯥꯕꯒ ꯇꯨꯝꯃꯨꯁꯤꯔꯥ?" "ꯌꯥꯏꯌꯦ, ꯄꯥꯕ꯫" ꯃꯆꯥꯅꯨꯄꯤꯗꯨ ꯃꯈꯨꯠ ꯊꯥꯡꯒꯠꯂꯛꯑꯒ ꯃꯄꯥꯗꯨꯅ ꯄꯝꯂꯒ ꯐꯃꯨꯡ ꯑꯗꯨꯗ ꯄꯨꯁꯤꯟꯈ꯭ꯔꯦ꯫ ꯃꯆꯥꯅꯤꯄꯥꯒ ꯃꯃꯥꯒ ꯇꯨꯝꯃꯤꯟꯅꯔꯦ꯫ ꯑꯗꯨꯒ ꯃꯄꯥꯒ ꯃꯆꯥꯅꯨꯄꯤꯗꯨꯒ ꯐꯃꯨꯡ ꯑꯗꯨꯗ ꯇꯨꯝꯃꯤꯟꯅꯔꯦ꯫ ꯃꯆꯥꯅꯨꯄꯤ ꯑꯗꯨꯕꯨ ꯀꯤꯗꯅꯕꯅꯤ ꯍꯥꯏꯗꯅ ꯇꯔꯨꯡꯍꯟꯕꯅ ꯅꯣꯛꯅꯤꯡ ꯅꯣꯛꯅꯤꯡꯕ ꯅꯨꯡꯉꯥꯏ ꯅꯨꯡꯉꯥꯏꯔꯕ ꯐꯨꯡꯒꯥ ꯋꯥꯔꯤ ꯀꯌꯥꯁꯨ ꯂꯤꯕꯤ꯫ ꯑꯗꯨꯃꯛ ꯁꯨꯝꯕꯗꯒꯤ ꯇꯨꯝꯈ꯭ꯔꯦꯗꯣ ꯁꯣꯟꯖꯥꯕꯤꯗꯣ꯫ ꯇꯨꯝꯈ꯭ꯔꯦꯗꯅꯁꯦ꯫ ꯃꯃꯥ ꯌꯦꯡꯊꯣꯔꯛꯄ ꯃꯇꯝꯗ ꯃꯍꯥꯛꯀꯤ ꯂꯣꯏꯅꯕꯤꯒ ꯃꯆꯥꯅꯤꯄꯥꯒꯁꯨ ꯃꯌꯥ ꯀꯥꯡꯉꯤ ꯅꯥꯈꯣꯛꯂꯒ ꯇꯨꯝꯂꯤꯕꯗꯨ ꯎꯔꯦ꯫ ꯀꯥꯡꯈꯟꯁꯦ ꯊꯥꯗ꯭ꯔ ꯃꯥꯜꯂꯦꯅꯦ ꯃꯈꯣꯏ ꯑꯅꯤꯁꯦ꯫ ꯀꯥꯡ ꯅꯨꯡꯒ ꯀꯜꯂꯛꯀꯔꯤ ꯅꯣꯡ ꯃꯪꯕꯅꯤꯅ꯫ ꯀꯨꯝꯊꯔꯒ ꯀꯥꯡꯈꯟꯗꯨ ꯐꯖꯅ ꯊꯥꯕꯤ꯫ ꯑꯗꯨꯒ ꯑꯃꯨꯛ ꯃꯃꯥꯏꯗꯨ ꯂꯩꯁꯤꯜꯂꯛꯄ ꯃꯇꯝꯗ ꯃꯆꯥꯅꯨꯄꯤꯗꯨ ꯃꯃꯤꯠꯇꯨ ꯎꯏꯁꯟꯅ ꯐꯃꯨꯡ ꯃꯌꯥꯏꯗꯨꯗ ꯃꯁꯝꯒꯤ ꯏꯐꯥ ꯐꯥꯉꯩ ꯐꯝꯂꯒ ꯂꯩꯔꯝꯃꯤ꯫ "ꯑꯦ, ꯀꯩꯅꯣꯅꯦ ꯃꯁꯤ ꯑꯉꯥꯡꯁꯤꯕꯣ? ꯆꯥꯊꯣꯏꯕꯤ, ꯄꯥꯕ ꯂꯥꯛꯑꯦ, ꯍꯤꯞꯊꯔꯣ, ꯍꯤꯞꯊꯔꯣ꯫ ꯏꯁꯥꯗꯤ ꯇꯨꯝꯅ ꯇꯨꯝꯅ ꯃꯤꯠ ꯄꯥꯡꯉꯕ?" ꯈꯨꯝꯗꯦ꯫ ꯃꯆꯥꯅꯨꯄꯤ ꯑꯗꯨꯕꯨ ꯃꯄꯥꯗꯨꯅ ꯐꯖꯅ ꯍꯤꯞꯊꯍꯜꯂꯤ꯫ ꯑꯗꯨꯒ ꯀꯥꯡꯒꯜꯗꯨ ꯐꯖꯅ ꯊꯥꯔꯒ ꯌꯦꯞꯁꯜꯂꯦ ꯍꯥꯏꯔꯒ ꯃꯆꯥꯅꯨꯄꯤꯗꯨꯒ ꯀꯣꯜꯂꯒ ꯇꯔꯨꯡꯍꯟꯕꯗꯨꯁꯨ ꯇꯨꯝꯕ ꯊꯦꯝꯂꯤ꯫ ꯇꯃꯁꯤꯗ ꯈꯪꯍꯧꯗꯅ ꯑꯃꯨꯛ ꯉꯁꯥꯏꯒꯤ ꯃꯇꯧꯒꯨꯝ ꯏꯕꯣꯍꯟꯒꯤ ꯈꯣꯟꯖꯦꯜꯗ, "ꯏꯕꯨꯡꯉꯣ, ꯏꯕꯨꯡꯉꯣ, ꯇꯥꯕ꯭ꯔꯣ?" ꯈꯨꯀꯧ ꯂꯥꯛꯀꯧ ꯑꯃꯅꯤ ꯀꯧꯔꯛꯂꯤꯕꯗꯣ꯫ ꯃꯃꯤꯠ ꯑꯃꯨꯛ ꯈꯪꯄꯥꯡ ꯄꯥꯡꯉꯤ꯫ ꯅꯨꯄꯤ ꯊꯣꯡꯁꯤ ꯑꯃꯨꯛꯇ ꯍꯥꯡ꯫ ꯏꯀꯥꯎꯏꯗ, ꯇꯨꯝꯈ꯭ꯔꯕꯁꯤꯗ ꯑꯩꯅ ꯑꯃꯨꯛ ꯍꯥꯏꯖꯤꯜꯂꯤ꯫ ꯄꯔꯞ ꯀꯨꯝꯊꯔꯛꯏ꯫ ꯑꯗꯨꯒ ꯃꯃꯥꯡ ꯊꯣꯡꯗꯣ ꯃꯍꯥꯛ ꯋꯥꯈꯜ ꯑꯣꯏꯔꯨꯗꯨꯅ ꯐꯠ ꯂꯥꯎꯅ ꯍꯥꯡꯗꯣꯛꯏ꯫ ꯃꯪꯒꯣꯜ ꯃꯆꯤ ꯙꯔꯤ ꯀꯥꯈꯠꯐꯝ ꯑꯗꯨꯗ ꯃꯨꯁꯤꯟ ꯃꯨꯉꯩ ꯏꯕꯣꯍꯟꯒꯤ ꯁꯛꯇꯝꯗ ꯂꯦꯞꯄꯒ ꯂꯩꯔꯝꯃꯤ꯫ "ꯃꯝꯃꯤꯅꯦ ꯇꯥ ꯏꯕꯣꯍꯜ, ꯑꯩ ꯊꯥꯡꯃꯩ ꯄꯨꯊꯣꯔꯛꯀꯦ꯫" "ꯉꯥꯏꯈꯣ, ꯄꯨꯊꯣꯔꯛꯑꯅꯨ ꯏꯕꯨꯡꯉꯣ, ꯑꯩꯕꯨ ꯁ꯭ꯋꯥꯏ ꯐꯥꯎꯗꯪ ꯊꯤꯜꯂꯨ ꯂꯥꯎꯅꯦ꯫ ꯑꯩ ꯅꯣꯡꯅꯒ ꯆꯨꯕꯁꯤꯗ ꯏꯁꯥꯁꯦ ꯌꯥꯝꯅ ꯅꯨꯡꯉꯥꯏꯇ꯭ꯔꯦ꯫ ꯂꯥꯛꯑꯣ, ꯁ꯭ꯋꯥꯏꯐꯥꯎ ꯊꯤꯜꯂꯨ ꯂꯥꯛꯑꯣ꯫ ꯃꯩ ꯌꯥꯎꯗ꯭ꯔꯕꯗꯤ ꯅꯨꯡꯉꯥꯏꯔꯣꯏ ꯇꯥꯗ꯫ ꯅꯣꯡꯁꯤꯁꯨ ꯀꯟꯅ ꯆꯨꯈꯤꯕꯒꯤ ꯍꯧꯖꯤꯛꯁꯨ ꯌꯥꯝ ꯅꯥꯜꯂꯤ, ꯃꯝꯁꯨ ꯃꯝꯂꯤ, ꯊꯥꯁꯨ ꯊꯣꯛꯇꯦ꯫ ꯃꯩ ꯌꯥꯎꯗ꯭ꯔꯕꯁꯨ ꯌꯥꯅꯤꯗ ꯏꯕꯨꯡꯉꯣ꯫ ꯅꯪꯕꯨ ꯇꯜꯂꯕ꯭ꯔꯣ?" "ꯑꯣ, ꯂꯥꯛꯑꯒꯦ, ꯂꯥꯛꯑꯒꯦ꯫" ꯑꯗꯨꯕꯨ ꯇꯔꯨꯡꯍꯟꯕ ꯏꯃꯨꯡꯗꯨꯗ ꯄ꯭ꯔꯞ ꯄ꯭ꯔꯞ ꯆꯪꯉꯛꯏ, ꯊꯣꯡꯗꯣ ꯉꯥꯁꯤꯜꯂꯝꯂꯒ ꯃꯍꯥꯛꯀꯤ ꯅꯨꯄꯤꯗ ꯍꯥꯏꯒꯦ ꯍꯥꯏꯗꯅ꯫ "ꯇꯥꯕ꯭ꯔꯣ? ꯇꯥꯕ꯭ꯔꯣ, ꯂꯦꯝꯕꯤ?" ꯇꯥꯗꯦ꯫ ꯑꯗꯨ ꯃꯁꯥ ꯅꯣꯝꯂꯒ ꯍꯧꯗꯣꯛꯂꯦ꯫ ꯂꯦꯝꯕꯤꯗꯨ ꯈꯪꯄ꯭ꯔꯦꯛ ꯈꯪꯅ ꯐꯨꯛ ꯍꯧꯒꯠꯂꯛꯏ꯫ "ꯏꯃꯥ!" ꯍꯥꯏꯗꯅ ꯈꯪꯄ꯭ꯔꯦꯛ ꯈꯪꯅ ꯂꯥꯎꯔꯛꯏ ꯍꯧꯒꯠꯂꯛꯄ꯫ "ꯀꯔꯤꯅꯣꯅꯦ ꯅꯪꯕꯣ?" "ꯑꯁ, ꯈꯪꯂꯨꯔꯦ ꯅꯤꯄꯥ꯫ ꯀꯔꯤ ꯈꯨꯍꯧꯗꯣꯡꯅꯣ ꯑꯗꯨꯕꯣ?" "ꯑꯦ, ꯅꯁꯥ ꯅꯣꯝꯂꯒ ꯀꯧꯔꯒ ꯍꯧꯗꯣꯛꯏꯁꯤꯗ꯫ ꯍꯩ, ꯇꯥꯏꯕꯣꯟꯗꯣ ꯃꯪꯒꯣꯟꯗ ꯂꯩꯍꯧꯔꯦ꯫ ꯑꯁ꯭ꯋꯥꯏꯐꯥꯎ ꯊꯤꯟꯕꯤꯌꯨ ꯍꯥꯏꯔꯤ, ꯑꯩ ꯑꯝꯇ ꯊꯤꯜꯂꯨꯒꯦ꯫" "ꯀꯔꯤ ꯍꯥꯏꯕ ꯃꯄꯥ?" ꯐꯃꯨꯡꯗꯒꯤ ꯄꯟ ꯆꯣꯡꯊꯔꯦ꯫ "ꯀꯔꯤꯅꯣ ꯅꯪ ꯍꯥꯏꯔꯤꯕꯗꯨꯕꯣ?" "ꯂꯩꯍꯧꯔꯦꯅꯦ ꯁꯤꯗ, ꯑꯩ ꯑꯝꯇ ꯊꯤꯜꯂꯨꯒꯦꯅꯦ ꯅꯪꯕꯣ꯫" ꯄꯨꯔꯞ ꯊꯣꯛꯈꯤꯒꯦ ꯇꯧꯔꯦ꯫ ꯃꯄꯨꯔꯣꯏꯕꯒꯤ ꯈꯨꯗꯥꯡꯗꯣ ꯄꯥꯏꯔꯒ ꯌꯥꯔꯦ꯫ "ꯏꯄꯥ ꯆꯠꯈꯤꯅꯨ꯫ ꯑꯍꯤꯡꯁꯤꯗꯕꯨ ꯀꯗꯥꯏꯗꯒꯤ ꯇꯥꯏ ꯏꯕꯨꯡꯍꯜꯂꯣ? ꯂꯥꯏ ꯐꯠꯇꯕ ꯑꯣꯏꯔꯝꯒꯅꯤ꯫" ꯍꯥꯏꯈꯤꯕꯒ ꯃꯄꯥꯅ ꯁꯣꯝꯗ, "ꯌꯥꯔꯦ, ꯌꯥꯔꯦ" ꯍꯥꯏꯗꯅ ꯈꯣꯟꯖꯦꯜꯗꯨ ꯍꯧꯔꯤ ꯍꯧꯔꯤ ꯍꯥꯏꯔꯛꯈꯤ꯫ ꯑꯗꯨꯗꯒꯤ ꯇꯨꯡ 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 ꯍꯥꯏꯗꯅ ꯃꯥꯡꯒꯣꯜ ꯑꯗꯨꯗ ꯍꯪꯒꯠ ꯍꯟꯗ ꯆꯦꯜꯂꯝꯂꯒ ꯁꯨꯃꯥꯡꯗ ꯙꯝ ꯂꯥꯎꯅ ꯆꯣꯡꯊꯈꯤꯕꯒꯤ ꯃꯈꯣꯜ ꯑꯃ ꯇꯥꯏ꯫ ꯃꯈꯣꯏ ꯃꯇꯩ ꯃꯅꯥꯎ ꯑꯅꯤꯃꯛꯇꯨ ꯌꯦꯡꯅꯩ꯫ ꯃꯗꯨꯗꯒꯤ ꯂꯦꯝꯕꯤ ꯄꯔꯞ ꯄꯔꯞ ꯆꯪꯉꯒ ꯃꯌꯥꯏ ꯀꯥꯏꯒꯤ ꯊꯣꯡꯗꯣ ꯄꯣꯔꯣꯟ ꯊꯥꯖꯤꯜꯂꯤ꯫ ꯑꯗꯨꯒ ꯀꯥꯗꯨꯗ ꯑꯃꯨꯛ ꯆꯪꯉꯛꯏ꯫ "ꯇꯥꯔꯕ꯭ꯔꯥ ꯍꯧꯖꯤꯛꯀꯤꯗꯨ ꯅꯤꯄꯥ?" "ꯀꯔꯤꯅꯣ ꯅꯨꯄꯤ?" "ꯍꯧꯖꯤꯛꯀꯤ ꯃꯈꯣꯜꯗꯨ ꯅꯪ ꯇꯥꯗꯕ꯭ꯔꯣ?" "ꯃꯤꯅ ꯁꯥꯎꯔꯝꯗꯅ ꯌꯥꯔꯦ ꯌꯥꯔꯦꯗꯅ ꯍꯥꯏꯔꯝꯂꯤꯕꯗꯨ ꯅꯪ ꯈꯪꯗ꯭ꯔꯣ?" ꯃꯗꯨꯗꯒꯤꯗꯤ ꯃꯍꯥꯛꯁꯨ ꯑꯗꯨꯝ ꯊꯣꯡꯒꯥꯟ ꯊꯣꯛꯈ꯭ꯔꯦꯗꯅ꯫ ꯂꯦꯝꯕꯤꯅ ꯇꯥꯔꯤꯕ ꯈꯣꯟꯖꯦꯜ ꯑꯗꯨꯃꯛ ꯃꯄꯨꯔꯣꯏꯕ ꯇꯔꯨꯡꯍꯟꯕꯗꯤ ꯇꯥꯗꯕꯒꯤ ꯃꯑꯣꯡꯗ ꯇꯧꯏ꯫ ꯃꯇꯩ ꯃꯅꯥꯎ ꯑꯅꯤꯁꯤ ꯑꯃꯅ ꯇꯥꯕ ꯑꯃꯅ ꯇꯥꯗꯕꯅꯤ ꯇꯧꯅꯔꯤꯕ꯫ "ꯅꯨꯄꯤ, ꯅꯪꯁꯦ ꯃꯤ ꯇꯤꯟꯅꯕ ꯂꯣꯏꯅꯕ ꯌꯥꯔꯣꯏꯗꯧꯔꯦ꯫ ꯑꯍꯟꯗꯨꯅ ꯑꯗꯨꯛ ꯐꯖꯅ ꯃꯁꯥꯗꯨ ꯅꯨꯡꯉꯥꯏꯇ꯭ꯔꯦ, ꯑꯁ꯭ꯋꯥꯏꯐꯥꯎꯗꯪ ꯊꯤꯟꯕꯤꯔꯣ ꯍꯥꯏꯔꯨꯕꯗꯨꯗ ꯅꯪꯅ ꯅꯝꯐꯨꯗ ꯍꯦꯛ ꯌꯥꯗꯦ꯫ ꯁꯥꯎꯔꯒ ꯆꯠꯈ꯭ꯔꯦꯅꯦꯁꯦ꯫ ꯃꯇꯨꯡ ꯆꯪꯅꯤꯡꯉꯛꯈꯤꯗ꯭ꯔꯥ ꯍꯥꯏꯕꯅꯤꯗ꯫ ꯐꯔꯁꯨ ꯐꯠꯇ꯭ꯔꯁꯨ ꯉꯔꯥꯡ ꯃꯍꯥꯛꯅ ꯑꯉꯥꯡꯁꯤꯡ ꯄꯨꯔꯒ ꯂꯦꯛꯄ ꯂꯥꯛꯂꯤꯕꯗꯨ꯫" ꯍꯥꯏꯗꯅ ꯍꯥꯏꯔꯝꯃꯤ ꯂꯦꯝꯕꯤ ꯃꯄꯨꯔꯣꯏꯕꯗ ꯋꯥ ꯃꯈꯥ ꯇꯥꯅꯤꯡꯗ꯭ꯔꯗꯅ, ꯑꯗꯨꯒ ꯐꯃꯨꯡ ꯑꯗꯨꯗ ꯀꯥꯈꯠꯂꯒ ꯍꯤꯞꯈ꯭ꯔꯦ꯫ ꯍꯤꯞꯅ ꯍꯤꯞꯅ ꯑꯃꯨꯛ ꯑꯁꯨꯝꯅ ꯍꯥꯏꯔꯛꯏ, "ꯑꯩꯗꯤ ꯍꯥꯏꯔꯤꯁꯤꯅꯤꯀꯣ, ꯑꯩꯒ ꯇꯥꯛꯂꯝꯗꯅ, ꯑꯩꯒ ꯍꯧꯗꯣꯛꯂꯝꯗꯕꯤ ꯊꯣꯡꯒ ꯍꯥꯡꯗꯣꯛꯆꯔꯝꯁꯅꯨ꯫ ꯑꯩ ꯌꯥꯝ ꯁꯥꯎꯖꯅꯤ ꯅꯤꯄꯥꯅ꯫ ꯑꯁꯨꯛ ꯌꯥꯝꯅ ꯉꯥꯡꯅ ꯁꯛꯅꯕ ꯌꯥꯗꯕ ꯅꯤꯄꯥꯁꯤꯕꯨ ꯀꯔꯤꯅꯣ? ꯂꯥꯏꯔ ꯃꯤꯔ ꯈꯪꯗꯕꯅ ꯌꯨꯝ ꯑꯁꯤꯗ ꯁꯦꯟꯅꯔꯒ ꯂꯩꯔꯤ ꯍꯥꯏꯕꯁꯨ ꯃꯁꯥꯅ ꯈꯪꯗꯦ ꯍꯥꯏꯕꯅꯤ꯫ ꯅꯨꯄꯤ ꯇꯥꯅꯤꯡꯗꯦꯀꯣ, ꯋꯥꯊꯤ ꯋꯥꯔꯦꯝ꯫ ꯇꯨꯝꯃꯁꯤ, ꯊꯦꯡꯉꯤ꯫" ꯃꯆꯥꯅꯨꯄꯤꯗꯨꯒꯤ ꯃꯅꯥꯛꯇ ꯑꯃꯨꯛ ꯆꯪꯁꯤꯜꯂꯒ ꯇꯨꯝꯈ꯭ꯔꯦꯗꯣ꯫ ꯁꯨꯝꯅ ꯃꯇꯝꯗꯤ ꯍꯧꯖꯤꯟꯈꯤ꯫ ꯑꯍꯤꯡ ꯆꯕꯨꯛꯀꯤ ꯃꯇꯝ ꯑꯗꯨ ꯃꯄꯨꯡ ꯐꯥꯅ ꯑꯣꯏꯁꯤꯜꯂꯛꯂꯤ꯫ ꯑꯍꯤꯡ ꯆꯕꯨꯛꯀꯤ ꯃꯇꯝ ꯑꯁꯤꯗ ꯃꯤꯀꯞ ꯈꯪꯊꯣꯛ ꯊꯣꯛꯂꯛꯏ ꯀꯅꯥꯕꯨ ꯆꯂꯥꯝꯕ꯫ ꯃꯤꯀꯞ ꯊꯣꯛꯂꯛꯄꯒ ꯃꯍꯥꯛꯁꯨ ꯃꯃꯥꯏꯗꯨ ꯃꯃꯥ ꯑꯗꯣꯝꯗ ꯑꯣꯟꯁꯤꯜꯂꯒ ꯌꯦꯡꯂꯨꯕꯅꯤ꯫ ꯃꯃꯥꯗꯣ ꯃꯌꯥꯒ ꯀꯥꯡꯉꯩ, ꯃꯇꯤꯟꯒ ꯑꯣꯔꯣ ꯑꯣꯔꯣ ꯇꯥꯡꯉꯩ ꯇꯨꯝꯂꯤꯕꯗꯨ ꯎꯕꯗ ꯑꯃꯨꯛ ꯈꯪꯂꯨꯔꯦ ꯆꯂꯥꯝꯕ꯫ ꯃꯍꯥꯛꯇꯤ ꯃꯄꯥꯜ ꯀꯟꯅ ꯊꯣꯛꯅꯤꯡꯂꯛꯂꯕꯖꯥꯠꯅꯤ꯫ "ꯏꯃꯥ, ꯏꯃꯥ!" ꯍꯧꯗꯣꯛꯏ꯫ ꯇꯥꯗꯦ꯫ "ꯏꯃꯥ, ꯏꯃꯥ!" ꯇꯥꯗꯦ꯫ ꯑꯁ, ꯏꯃꯥꯁꯤꯗꯤ ꯃꯄꯥꯟ ꯌꯥꯝ ꯊꯣꯛꯅꯤꯡꯉꯦ, ꯌꯨꯝ ꯍꯟꯅꯤꯡꯉꯦ꯫ ꯁꯨꯝꯅ ꯂꯩꯔꯤꯉꯩ ꯃꯈꯣꯏ ꯂꯨꯈꯣꯡꯗꯨꯗꯒꯤ, "ꯏꯕꯨꯡꯉꯣ, ꯈꯪꯄ꯭ꯔꯦꯛ ꯈꯪꯉꯤ꯫" "ꯕꯥꯕꯥ!" "ꯅꯪ ꯃꯄꯥꯟ ꯊꯣꯛꯅꯤꯡꯉꯦ ꯍꯥꯏꯕꯗꯥꯏꯅꯦ? ꯀꯨꯝꯊꯔꯛꯑꯣ꯫ ꯄꯥꯕꯒ ꯊꯣꯛꯎꯁꯤ ꯂꯥꯛꯑꯣ, ꯄꯥꯕꯁꯨ ꯊꯣꯛꯅꯤꯡꯉꯤ꯫" "ꯍꯣꯏ, ꯄꯥꯕ꯫" ꯐꯟ ꯂꯥꯎꯅ ꯐꯃꯨꯡꯗꯨꯗꯒꯤ ꯆꯣꯡꯊꯔꯛꯂꯦ ꯍꯥꯏꯔꯒ ꯃꯄꯥꯗꯨꯒ ꯃꯈꯨꯠ ꯁꯝꯅꯅ ꯊꯣꯛꯈꯤ꯫ ꯍꯟꯅ ꯇꯨꯅ ꯌꯦꯡꯗꯕꯅꯤ ꯑꯉꯥꯡꯁꯤꯁꯨ꯫ ꯃꯄꯥꯗꯨꯗꯤ ꯏꯔꯦꯟꯖꯅ ꯐꯃꯨꯡ ꯑꯗꯨꯗ ꯃꯆꯥꯅꯨꯄꯤꯗꯨꯕꯨ ꯀꯣꯜꯂꯒ ꯇꯨꯝꯍꯧꯔꯤꯕꯗꯨ꯫ ꯃꯃꯥꯡ ꯊꯣꯡꯗꯣ ꯍꯥꯡꯗꯣꯛꯂꯦ ꯍꯥꯏꯔꯒ ꯊꯣꯛꯂꯛꯅꯕ ꯇꯧꯔꯤ꯫ ꯑꯉꯥꯡ ꯆꯂꯥꯝꯕꯅ, "ꯄꯥꯕ, ꯑꯩ ꯃꯄꯥꯟꯗ ꯊꯣꯛꯄ ꯇꯜꯂꯤ꯫ ꯈꯨꯗꯦꯡꯗ ꯑꯣꯏꯅ ꯍꯥꯟꯒꯦ ꯍꯥꯏꯕ꯫" "ꯍꯩ, ꯄꯥꯕ ꯌꯥꯎꯔꯤꯁꯤꯗꯤ ꯀꯔꯤꯒꯤ ꯀꯤꯔꯤꯅꯣ? ꯂꯥꯎ, ꯊꯣꯛꯁꯤ꯫" ꯃꯈꯨꯗꯥꯡꯗꯣ ꯄꯥꯏꯔꯒ ꯅꯝꯐꯨꯗ ꯑꯉꯥꯡ ꯑꯗꯨꯕꯨ ꯃꯄꯥꯟꯂꯣꯝꯗ ꯆꯤꯡꯊꯣꯛꯏ꯫ ꯊꯣꯡꯗꯨꯁꯨ ꯁꯕꯥꯛ ꯐꯪꯉꯣꯏ ꯊꯝꯃꯝꯃꯤ꯫ "ꯄꯥꯕ, ꯗꯥꯔꯤꯁꯤꯗ ꯂꯦꯞꯄꯒ ꯍꯥꯜꯂꯒꯦ꯫" "ꯌꯥꯗꯦ, ꯌꯦꯅꯈꯥꯗ ꯊꯣꯛꯁꯤ ꯂꯥꯎ꯫" "ꯄꯥꯕ, ꯑꯩ ꯀꯤꯌꯦ, ꯃꯝꯃꯦ, ꯃꯩꯁꯨ ꯌꯥꯎꯗꯦ꯫" ꯁꯨꯝꯅ ꯍꯥꯏꯅ ꯃꯄꯥꯗꯣ ꯃꯈꯨꯗꯥꯡꯗꯨꯕꯨ ꯄꯥꯏꯔꯤꯕꯗꯨꯕꯨ ꯅꯥꯟꯊꯣꯛꯅꯕ ꯍꯣꯠꯅꯔꯤ ꯑꯉꯥꯡꯗꯨ ꯁꯨꯝ ꯁꯨꯝ ꯀꯤꯁꯤꯜꯂꯛꯇꯨꯅ꯫ ꯑꯗꯨꯕꯨ ꯀꯔꯤꯁꯨ ꯍꯥꯏꯔꯛꯈꯤꯗ꯭ꯔꯦ꯫ ꯃꯁꯤ ꯂꯦꯡꯐꯥꯎ ꯉꯝꯗꯦ꯫ ꯑꯉꯥꯡ ꯑꯗꯨꯒꯤ ꯃꯈꯨꯠꯇꯨ ꯄꯥꯏꯔꯒ ꯌꯦꯅꯈꯥꯗꯨꯗ ꯁꯣꯔꯣ ꯁꯣꯔꯣ ꯆꯤꯡꯊꯣꯔꯛꯏ꯫ ꯑꯗꯨ ꯀꯗꯥꯏꯋꯥꯏꯗꯅꯣ ꯆꯤꯡꯂꯤꯕ ꯑꯉꯥꯡꯗꯣ ꯑꯗꯨꯝꯅ ꯃꯈꯨꯗꯥꯡ ꯄꯥꯏꯈꯤꯕꯗꯒꯤ, ꯆꯤꯡꯈꯤꯕꯗꯒꯤ ꯋꯥꯈꯜꯗꯨ ꯂꯦꯛꯊꯈ꯭ꯔꯦ, ꯀꯤꯕ ꯍꯦꯟꯃꯟꯗꯅ ꯆꯂꯥꯝꯕ꯫ ꯁꯣꯝꯗꯅ ꯅꯣꯡ ꯉꯥꯟꯐꯨꯡ ꯉꯥꯟꯐꯨꯡ ꯇꯧꯔꯛꯄ ꯄꯨꯡꯖꯥꯗꯨ ꯌꯧꯁꯤꯜꯂꯛꯄꯗ ꯃꯤꯀꯞ ꯈꯪꯊꯣꯛ ꯊꯣꯔꯛꯏ ꯂꯦꯝꯕꯤ꯫ ꯃꯤꯀꯞ ꯊꯣꯔꯛꯄꯒ ꯃꯆꯥ ꯍꯥꯟꯅ ꯌꯦꯡꯕꯅꯤ, ꯃꯆꯥ ꯂꯩꯔꯝꯗꯕꯗꯨꯗ꯫ "ꯀꯗꯥꯏ ꯆꯠꯈ꯭ꯔꯕ? ꯏꯕꯨꯡꯉꯣ, ꯏꯕꯨꯡꯉꯣ!" ꯀꯨꯝꯊꯔꯒ ꯀꯥ ꯈꯨꯗꯤꯡꯃꯛ ꯌꯦꯡꯉꯤ, ꯃꯄꯥꯏ ꯃꯅꯥꯛꯇꯒ ꯇꯨꯝꯕ꯭ꯔꯥ ꯍꯥꯏꯗꯅ, ꯑꯗꯨꯕꯨ ꯂꯩꯇꯦ꯫ ꯃꯄꯨꯔꯣꯏꯕ ꯇꯔꯨꯡꯍꯟꯕꯗꯨꯕꯨ ꯍꯧꯗꯣꯛꯂꯤ꯫ ꯃꯆꯥꯅꯨꯄꯤꯗꯨꯗꯤ ꯅꯨꯡꯉꯥꯏꯅ ꯇꯨꯝꯂꯤ꯫ "ꯂꯥꯛꯑꯣ, ꯅꯆꯥꯅꯨꯄꯥꯗꯨ ꯂꯩꯔꯝꯗ꯭ꯔꯦ꯫" "ꯀꯔꯤ ꯍꯥꯏꯕ ꯃꯃꯥ? ꯅꯣꯡꯉꯥꯜꯂꯝꯗꯥꯏꯁꯤꯗꯕꯨ ꯃꯄꯥꯟ ꯊꯣꯛꯈꯤꯕ ꯖꯥꯠꯂꯥ?" ꯃꯌꯥꯏ ꯀꯥꯒꯤ ꯊꯣꯡꯗꯣ ꯁꯕꯥꯛ ꯐꯛꯂꯒ ꯍꯥꯡꯊꯣꯛ ꯂꯩꯔꯝꯃꯤꯗꯨ ꯎꯔꯦ꯫ ꯃꯗꯨꯗꯒꯤꯗꯤ ꯃꯇꯩ ꯃꯅꯥꯎ ꯑꯅꯤꯃꯛꯇꯨ ꯄꯨꯔꯞ ꯊꯣꯛꯂꯛꯂꯦ ꯍꯥꯏꯔꯒ "ꯏꯕꯨꯡꯉꯣ, ꯏꯕꯨꯡꯉꯣ" ꯂꯥꯛ ꯂꯥꯛꯇꯨꯅ ꯀꯧꯏ꯫ ꯑꯗꯨꯕꯨ ꯀꯔꯤꯁꯨ ꯀꯅꯥꯒꯤꯁꯨ ꯈꯣꯟꯖꯦꯜ ꯇꯥꯗꯦ꯫ ꯃꯆꯥꯅꯨꯄꯤ ꯇꯨꯝꯂꯤꯕꯗꯨꯁꯨ ꯑꯗꯣꯝꯗ ꯃꯃꯤꯠ ꯈꯪꯄꯥꯡ ꯄꯥꯡꯂꯒ ꯐꯨꯛ ꯍꯧꯒꯠꯂꯛꯈ꯭ꯔꯦ꯫ ꯑꯗꯨꯒ ꯀꯗꯥꯏꯗꯅꯣ ꯃꯍꯥꯛꯅ ꯊꯣꯔꯛꯂꯤꯕ ꯐꯃꯨꯡꯗꯨꯗꯒꯤ ꯀꯨꯝꯊꯔꯛꯂꯒ ꯃꯃꯥ ꯃꯄꯥ ꯑꯅꯤꯃꯛꯇꯨꯅꯗꯤ ꯈꯪꯈꯤꯗ꯭ꯔꯦ꯫ ꯁꯣꯝꯗ ꯃꯃꯥ ꯃꯄꯥ ꯑꯅꯤꯃꯛꯇꯨ ꯃꯈꯨꯠꯇ ꯂꯥꯔꯇꯦꯟ ꯄꯥꯏꯔꯦ ꯍꯥꯏꯔꯒ ꯏꯃꯨꯡꯗꯨꯗ ꯃꯆꯥꯅꯨꯄꯤ ꯇꯨꯝꯍꯧꯔꯤ ꯍꯥꯏꯕꯒꯤ ꯋꯥꯈꯜ ꯐꯥꯎ ꯀꯥꯎꯈꯩ ꯃꯈꯣꯏ ꯌꯨꯝ ꯑꯁꯤꯒꯤ ꯑꯀꯣꯏꯕꯗ ꯊꯤꯔꯤ꯫ ꯃꯃꯩ ꯊꯪꯗꯗꯤ ꯃꯆꯥꯅꯤꯄꯥ ꯑꯗꯨ ꯎꯔꯦ꯫ ꯃꯅꯤꯡꯒꯤ ꯑꯃꯥꯡ ꯁꯪ ꯃꯄꯥ ꯑꯗꯨꯗ ꯃꯃꯥꯏꯗꯨ ꯎꯞꯁꯤꯜꯂꯒ ꯇꯥꯔꯒ ꯂꯩꯔꯝꯂꯤꯕ꯫ ꯃꯄꯥ ꯑꯗꯨꯅ ꯑꯉꯥꯡꯗꯨꯕꯨ ꯄꯝꯂꯦ ꯍꯥꯏꯔꯒ ꯃꯃꯥꯅ ꯂꯥꯔꯇꯦꯟ ꯊꯥꯎꯃꯩꯗꯨ ꯊꯥꯡꯒꯠꯂꯒ ꯄꯨꯔꯨꯞ ꯄꯨꯔꯒ ꯂꯥꯛꯂꯤ꯫ ꯅꯣꯡꯒ ꯃꯪꯕꯅꯤꯅ ꯑꯗꯨꯃꯛ ꯅꯣꯡꯉꯥꯜꯂꯝꯗꯥꯏ ꯃꯇꯝ ꯑꯣꯏꯔꯕꯁꯨ ꯃꯉꯥꯜ ꯃꯍꯥꯛꯇꯤ ꯊꯣꯛꯂꯛꯇ꯭ꯔꯤ꯫ ꯃꯇꯝ ꯑꯁꯤꯗ ꯁꯣꯝꯗ ꯑꯉꯥꯡ ꯑꯃꯅ ꯀꯟꯅ ꯂꯥꯎꯈꯤꯕꯒꯤ ꯃꯈꯣꯜ ꯇꯥꯏ꯫ ꯏꯃꯨꯡꯗꯨꯗ ꯄꯔꯞ ꯆꯦꯟꯁꯤꯜꯂꯛꯄ ꯃꯇꯝꯗꯗꯤ ꯃꯆꯥꯅꯨꯄꯤ ꯑꯗꯨ ꯀꯗꯥꯏꯋꯥꯏꯗꯅꯣ ꯂꯩꯔꯤꯕ ꯊꯤꯐꯝ ꯈꯪꯗ꯭ꯔꯤ꯫ "ꯃꯄꯥ, ꯅꯆꯥꯅꯨꯄꯤꯗꯨꯅ ꯀꯗꯥꯏꯗ ꯑꯃꯨꯛ ꯆꯠꯈ꯭ꯔꯕꯖꯥꯠꯅꯣ? ꯂꯩꯔꯝꯗ꯭ꯔꯤ꯫ ꯂꯥꯎꯈ꯭ꯔꯤꯕꯗꯨꯅ ꯀꯗꯥꯏꯗꯅꯣ?" "ꯏꯟꯗꯣꯟꯒꯤ ꯀꯥꯗ꯫" ꯄꯨꯔꯞ ꯆꯪꯁꯤꯜꯂꯛꯏ꯫ ꯀꯥꯗꯨꯗꯁꯨ ꯂꯩꯇꯦ꯫ ꯃꯃꯩ ꯊꯪꯗꯗꯤ ꯎꯆꯤꯟ ꯅꯥꯆꯤꯟꯅ ꯀꯣꯏꯊꯤ ꯊꯤꯔꯕ ꯃꯇꯨꯡꯗ ꯍꯩꯅꯨꯒꯤ ꯀꯥꯡꯈꯗꯨꯗ ꯂꯣꯠꯂꯒ ꯂꯩꯔꯝꯃꯤ꯫ ꯃꯃꯥꯗꯨꯅ ꯆꯤꯡꯊꯣꯛꯂꯒ ꯄꯨꯊꯣꯔꯛꯂꯦ ꯍꯥꯏꯔꯒ ꯃꯆꯥꯅꯨꯄꯤꯗ ꯍꯪꯂꯨꯕ ꯃꯇꯝꯗ, "ꯏꯃꯥ, ꯑꯩ ꯀꯤꯌꯦ꯫ ꯕꯨꯕꯣꯛꯀꯤ ꯀꯥꯡꯈꯁꯤꯗ ꯂꯣꯠꯂꯝꯂꯤꯅꯤ ꯀꯤꯃꯟꯗꯅ꯫" "ꯏꯕꯦꯝꯃ, ꯏꯕꯦꯝꯃ, ꯅꯪꯕꯨ ꯀꯩꯗꯧꯔꯒꯦ?" "ꯏꯃꯥ, ꯑꯩ ꯌꯥꯝꯅ ꯀꯤꯌꯦ, ꯑꯩ ꯌꯥꯝꯅ ꯀꯤꯌꯦ꯫" ꯁꯨꯝꯅ ꯍꯥꯏꯔꯤꯉꯩꯗ ꯁꯣꯝꯗ ꯃꯆꯥꯅꯤꯄꯥꯗꯨꯁꯨ ꯃꯌꯥꯗꯒꯤ ꯇꯤꯟꯕꯣꯟ ꯀꯌꯥ ꯑꯣꯊꯣꯔꯛꯂꯦ ꯍꯥꯏꯗꯨꯅ ꯃꯄꯥꯗꯨꯅ ꯀꯟꯅ ꯂꯛꯅꯔꯤ꯫ ꯀꯅꯥꯁꯨ ꯆꯪꯕꯤꯔꯛꯇ꯭ꯔꯕ ꯌꯨꯝ ꯑꯁꯤꯗ ꯀꯌꯥꯗ ꯋꯥꯅ ꯈꯥꯡꯂꯤꯕ꯫ ꯅꯣꯡꯕꯨꯗꯤ ꯉꯥꯜꯂꯛꯂꯦ ꯍꯥꯏꯕꯕꯨ ꯄꯨꯡꯃꯝ ꯅꯨꯡꯁꯥꯒꯤ ꯃꯉꯥꯜ ꯊꯣꯛꯄ ꯅꯠꯇꯦ꯫ ꯅꯣꯡ ꯃꯪꯕꯅ ꯍꯦꯛꯇ ꯃꯤꯑꯣꯏ ꯀꯅꯥꯁꯨ ꯍꯪꯕ ꯂꯥꯛꯄꯤꯗ꯭ꯔꯕꯗ, ꯆꯪꯕꯤꯔꯛꯇ꯭ꯔꯕꯗ, ꯃꯇꯩ ꯃꯅꯥꯎꯗꯨꯒ ꯑꯉꯥꯡ ꯑꯄꯤꯛꯄ ꯑꯅꯤꯗꯨꯒ ꯀꯌꯥꯗ ꯋꯥꯅ꯫ ꯁꯨꯝꯅ ꯂꯩꯔꯤꯉꯩ ꯈꯪꯍꯧꯗꯅ ꯑꯀꯤꯕꯒꯤ ꯃꯑꯣꯡꯗ ꯃꯈꯣꯏꯒꯤ ꯌꯨꯝ ꯑꯁꯤ ꯍꯦꯛꯇꯃꯛ ꯁꯨꯔꯨ ꯁꯨꯔꯨ ꯅꯩꯅ ꯑꯀꯤ ꯇꯝꯅꯔꯛꯄ ꯀꯌꯥꯅꯤ ꯇꯧꯔꯛꯂꯤꯕ꯫ ꯇꯔꯨꯡꯍꯟꯕꯁꯨ ꯍꯧꯖꯤꯛꯇꯗ ꯃꯁꯥꯗ ꯑꯀꯤꯕ ꯆꯤꯡꯅꯕꯗꯨ ꯍꯦꯟꯅ ꯄꯣꯛꯂꯛꯂꯤ꯫ ꯃꯆꯥꯅꯤꯄꯥꯗꯨꯅ ꯇꯝꯂꯤꯕ ꯄꯥꯎꯗꯨ ꯇꯥꯕꯗꯒꯤ, "ꯏꯕꯨꯡꯉꯣ, ꯅꯪ ꯅꯁꯥꯗꯨꯗꯤ ꯀꯩꯝ ꯇꯧꯗ꯭ꯔꯕ꯭ꯔꯥ?" "ꯇꯧꯗ꯭ꯔꯦ ꯄꯥꯕ꯫ ꯉꯔꯥꯡꯒꯤ ꯊꯧꯗꯣꯛꯇꯣ ꯄꯥꯕ, ꯑꯩ ꯌꯥꯝ ꯀꯤꯌꯦ꯫" ꯑꯉꯥꯡꯗꯨ ꯍꯤꯛꯅꯤꯡꯅ ꯀꯞꯄꯤ꯫ ꯃꯃꯥꯗꯨꯅ, "ꯕꯕꯥ, ꯑꯩꯈꯣꯏ ꯁꯨꯝꯅ ꯁꯨꯝ ꯂꯩꯕꯗꯤ ꯌꯥꯔꯣꯏꯗꯧꯔꯤ꯫ ꯅꯣꯡꯉꯥꯜꯂꯛꯂꯕꯅꯤꯅ ꯑꯩꯈꯣꯏ ꯃꯐꯝꯁꯦ ꯊꯥꯗꯣꯛꯂꯒ ꯆꯠꯍꯧꯔꯁꯤ꯫" "ꯃꯃꯥ, ꯑꯍꯤꯡꯒ ꯆꯞ ꯃꯥꯟꯅꯔꯤꯕꯁꯤꯅꯤꯅꯦ, ꯅꯣꯡꯉꯥꯜꯂꯕꯁꯨ ꯅꯣꯡꯅ ꯄꯨꯡꯃꯝ ꯃꯝꯂꯤꯕꯁꯤꯅꯤꯅꯦ꯫ ꯁꯤꯗꯕꯨ ꯀꯔꯝꯅ ꯑꯩꯈꯣꯏꯅ?" ꯁꯨꯝꯅ ꯍꯥꯏꯔꯤꯉꯩ ꯈꯪꯍꯧꯗꯅ ꯃꯆꯥꯅꯨꯄꯤ ꯑꯗꯨ ꯃꯃꯤꯠꯇꯨ ꯉꯣꯔꯣꯡ ꯉꯣꯔꯣꯡ ꯑꯣꯟꯈꯠꯂꯛꯂꯤ ꯍꯥꯏꯔꯒ ꯐꯃꯨꯡ ꯑꯗꯨꯗ ꯍꯦꯛꯇꯃꯛ ꯃꯁꯥꯗꯨ ꯂꯣꯡꯊꯦꯛ ꯊꯦꯛꯂꯛꯂꯤ꯫ ꯃꯆꯥꯅꯨꯄꯤꯒꯤ ꯃꯅꯥꯛꯇꯨꯗ ꯃꯃꯥꯗꯨ ꯆꯦꯟꯁꯤꯜꯂꯤ꯫ ꯑꯗꯨꯕꯨ ꯃꯆꯥꯅꯨꯄꯤꯗꯨꯅ ꯂꯥꯛꯇꯨꯅ ꯏꯜꯂꯛꯏ꯫ ꯂꯦꯝꯕꯤ ꯃꯁꯥꯗꯨ ꯄꯥꯏꯊꯣꯔꯛꯂꯒ ꯃꯄꯨꯔꯣꯏꯕꯅ ꯇꯨꯝꯂꯤꯕ ꯐꯃꯨꯡꯗꯨꯗ ꯁꯨꯖꯜꯂꯒ ꯇꯥꯏ꯫ ꯃꯆꯥꯅꯤꯄꯥ ꯑꯗꯨꯅ ꯁꯣꯔ ꯆꯥꯎꯅ ꯆꯥꯎꯅ ꯍꯣꯜꯂꯒ ꯃꯆꯟꯅꯨꯄꯤꯗꯨꯕꯨ ꯌꯦꯡꯂꯤ꯫ ꯇꯔꯨꯉꯥꯟꯕ ꯍꯧꯒꯠꯂꯒ ꯃꯍꯥꯛꯀꯤ ꯅꯨꯄꯤꯕꯨ ꯀꯣꯟꯈꯠꯂꯤ꯫ ꯑꯗꯨꯒ ꯃꯆꯥꯅꯨꯄꯤꯒꯤ ꯃꯅꯥꯛꯇ ꯇꯞꯅ ꯆꯪꯉꯒ, "ꯏꯕꯦꯝꯃ, ꯏꯕꯦꯝꯃ" ꯍꯥꯏꯗꯨꯅ ꯀꯧꯔꯤ꯫ ꯊꯥꯡꯅꯕ ꯃꯤꯀꯨꯞꯇ ꯃꯃꯤꯠꯇꯨ ꯉꯣꯔꯣꯡ ꯉꯣꯔꯣꯡ ꯑꯣꯟꯈꯠꯂꯛꯂꯦ ꯍꯥꯏꯔꯒ ꯂꯩꯈꯤꯗ꯭ꯔꯕ ꯍꯩꯅꯨꯒꯤ ꯈꯣꯟꯖꯦꯜꯗ ꯋꯥꯍꯩ ꯀꯌꯥ ꯑꯀꯤꯕ ꯐꯪꯅ ꯍꯥꯏꯔꯛꯂꯤ꯫ "ꯑꯩꯅꯗꯤ ꯅꯈꯣꯏꯕꯨ ꯏꯆꯥꯅꯤ ꯏꯁꯨꯅꯤ ꯍꯥꯏꯗꯅ ꯉꯥꯛ ꯁꯦꯟꯅ ꯌꯨꯝ ꯑꯁꯤꯗ ꯂꯩꯕ꯫ ꯑꯗꯨꯒ ꯅꯈꯣꯏꯅ ꯑꯩꯕꯨ, ꯑꯗꯨꯒ ꯅꯈꯣꯏꯅ ꯑꯩꯕꯨ," ꯍꯥꯏꯗꯅ ꯍꯦꯛꯇ ꯁꯞꯇ꯭ꯔꯅꯤ ꯇꯧꯔꯛꯂꯤꯕ ꯑꯉꯥꯡ ꯃꯆꯥ ꯑꯗꯨꯅ ꯆꯥꯎꯈ꯭ꯔꯕ ꯐꯃꯨꯡ ꯑꯗꯨꯕꯨ ꯊ꯭ꯔꯣꯛ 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 ꯅꯣꯡꯃꯩ ꯁꯤꯞꯅꯔꯤꯕ ꯃꯣꯝꯄꯥꯛ ꯐꯤꯗꯛ ꯑꯗꯨ ꯃꯈꯨꯠꯅ ꯍꯦꯛꯇꯃꯛ ꯖꯦꯔꯦ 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 ꯁꯦꯒꯥꯏꯕꯅꯤ꯫ ꯊꯥꯡꯅꯕ ꯃꯤꯀꯨꯞꯇ ꯍꯤꯛꯅ ꯍꯤꯛꯅ ꯀꯞꯂꯛꯂꯦ ꯍꯥꯏꯔꯒ ꯍꯩꯅꯨꯒꯤ ꯈꯣꯟꯖꯦꯜꯗ ꯑꯃꯨꯛ ꯃꯈꯥ ꯇꯥꯔꯛꯂꯤ꯫ ꯇꯔꯨꯡꯉꯥꯟꯕ ꯑꯃꯗꯤ ꯂꯦꯝꯕꯤꯗꯤ ꯃꯅꯥꯛ ꯆꯪꯁꯤꯟꯕ ꯉꯝꯗ꯭ꯔꯕꯅꯤ꯫ "ꯏꯟꯗꯣꯟꯒꯤ ꯏꯕꯨꯡꯉꯣ, ꯏꯟꯗꯣꯟꯒꯤ ꯏꯕꯨꯡꯉꯣ ꯇꯔꯨꯡꯍꯟꯕ, ꯅꯟꯗꯣꯟ ꯑꯩꯕꯨ ꯁꯤꯅꯤꯡꯗꯅ ꯁꯤꯕ ꯅꯠꯇꯦꯅꯦ꯫ ꯅꯪꯒꯤ ꯂꯣꯏꯅꯕꯤꯁꯤꯅ ꯑꯩꯕꯨ ꯆꯥꯅꯕ ꯑꯦꯟꯁꯥꯡꯗ ꯍꯨ ꯍꯥꯞꯂꯗꯨꯅ ꯑꯩ ꯁꯤꯈꯤꯕꯅꯤ꯫" ꯃꯁꯥꯗꯨ ꯐꯤꯡ ꯂꯥꯎꯈꯤꯗꯨꯅ ꯁꯧꯔꯥꯡꯅꯕꯒ ꯂꯣꯏꯅꯅ ꯃꯥꯒꯤ ꯂꯣꯏꯅꯕꯤ ꯂꯦꯝꯕꯤꯗ ꯌꯦꯡꯁꯤꯜꯂꯤ꯫ ꯂꯦꯝꯕꯤꯁꯨ ꯃꯃꯥꯏꯗꯨ ꯂꯨꯞꯊꯔꯒ ꯂꯩꯔꯝꯃꯤ꯫ ꯃꯈꯥ ꯇꯥꯔꯛꯏ ꯍꯩꯅꯨꯒꯤ ꯈꯣꯟꯖꯦꯜꯗ꯫ "ꯐꯔꯦ, ꯍꯧꯈ꯭ꯔꯕꯗꯤ ꯍꯧꯈ꯭ꯔꯦ꯫ ꯑꯩ ꯑꯃꯨꯛ ꯍꯜꯂꯛꯄꯁꯨ ꯌꯥꯔꯔꯣꯏ꯫ ꯑꯗꯨꯕꯨ ꯏꯕꯨꯡꯉꯣ, ꯑꯩꯅ ꯍꯤꯡꯂꯤꯉꯩ ꯃꯇꯝꯗ ꯍꯥꯏꯔꯝ ꯇꯝꯂꯝꯒꯦ ꯇꯥꯛꯂꯝꯒꯦ ꯇꯧꯕ ꯋꯥꯐꯝ ꯀꯌꯥꯗꯤ ꯅꯪꯒꯤ ꯅꯐꯝꯗ ꯁꯤꯟꯅꯔꯝꯗ꯭ꯔꯦꯗꯣ꯫ "ꯏꯟꯗꯣꯟ, ꯏꯟꯗꯣꯟ" ꯍꯥꯏꯗꯅ ꯀꯧꯔꯒ ꯃꯆꯥꯅꯨꯄꯤꯗꯨꯒꯤ ꯃꯅꯥꯛꯇ ꯆꯪꯁꯤꯜꯂꯤ꯫ ꯂꯦꯝꯕꯤꯗꯤ ꯃꯔꯥꯜ ꯂꯩꯕꯅ ꯆꯪꯁꯤꯟꯕ ꯉꯝꯗ꯭ꯔꯤ꯫ ꯃꯃꯥꯏ ꯂꯨꯛꯊꯔꯒ ꯂꯩꯔꯤ꯫ "ꯊꯥꯔꯨ, ꯏꯟꯗꯣꯟꯒꯤ ꯏꯕꯨꯡꯉꯣ ꯇꯔꯨꯡꯍꯟꯕ꯫ ꯌꯨꯝ ꯏꯪꯈꯣꯜ ꯑꯁꯤꯒꯤ ꯑꯀꯣꯏꯕꯗ ꯐꯠꯇ꯭ꯔꯕ ꯇꯤꯟꯃꯨ ꯂꯥꯏꯃꯨ ꯃꯌꯥ ꯀꯜꯂꯕ ꯀꯌꯥꯅ ꯆꯥꯗꯨꯅ ꯂꯩꯔꯔꯤ꯫ ꯅꯟꯗꯣꯟ ꯍꯤꯡꯂꯤꯉꯩ ꯃꯇꯝꯗ ꯂꯣꯏꯁꯤꯜꯂꯝꯒꯦ ꯈꯟꯕꯅꯤ, ꯀꯌꯥ ꯑꯃꯁꯨ ꯂꯣꯏꯁꯤꯜꯂꯝꯃꯤ꯫ ꯑꯗꯨꯕꯨ ꯇꯤꯟꯃꯨ ꯂꯥꯏꯃꯨ ꯀꯌꯥꯗꯤ ꯂꯣꯏꯁꯤꯟꯕ ꯉꯝꯍꯧꯗ꯭ꯔꯦꯗꯣ꯫ ꯑꯩꯅ ꯍꯥꯏꯔꯤꯕꯁꯤꯅꯤ ꯏꯕꯨꯡꯉꯣ, ꯑꯩꯒꯤ ꯊꯋꯥꯏꯁꯤꯅ ꯃꯐꯝ ꯑꯁꯤꯗ ꯂꯩꯕꯒꯤ ꯄꯥꯡꯒꯜꯁꯨ ꯂꯩꯔꯛꯇ꯭ꯔꯦ꯫ ꯑꯩꯁꯨ ꯂꯥꯏꯔꯝꯂꯦꯟ ꯄꯥꯡꯈ꯭ꯔꯒꯦ꯫ ꯑꯗꯨꯒ ꯅꯈꯣꯏꯁꯨ ꯌꯨꯝ ꯑꯁꯤꯗ ꯃꯈꯥ ꯇꯥꯅ ꯂꯩꯔꯒ ꯅꯊ꯭ꯋꯥꯏ ꯍꯤꯡꯅꯕ ꯃꯐꯝ ꯑꯁꯤ ꯊꯥꯗꯣꯛꯇꯨꯅ ꯆꯠꯈ꯭ꯔꯣ, ꯃꯐꯝ ꯑꯁꯤ ꯊꯥꯗꯣꯛꯇꯨꯅ ꯆꯠꯈ꯭ꯔꯣ꯫" "ꯏꯟꯗꯣꯟ, ꯏꯟꯗꯣꯟꯅ ꯍꯥꯏꯕꯤꯔꯤꯕꯗꯨꯕꯨ ꯀꯔꯤꯅꯣ? ꯑꯩ ꯋꯥꯈꯜ ꯇꯥꯗ꯭ꯔꯦ꯫" "ꯍꯥꯏꯔꯒꯦ ꯇꯥꯔꯣ, ꯃꯇꯝ ꯂꯩꯔꯤꯉꯩꯁꯤꯗ꯫ ꯏꯟꯗꯣꯟꯒꯤ ꯏꯕꯨꯡꯉꯣ ꯇꯔꯨꯡꯍꯟꯕ, ꯅꯟꯗꯣꯟ ꯑꯩꯅ ꯌꯨꯝ ꯑꯁꯤꯒꯤ ꯁꯥꯏꯖꯤꯟꯗ ꯇꯣꯡꯕ ꯇꯤꯟꯃꯨ ꯐꯠꯇꯕ ꯂꯥꯏꯃꯨ ꯐꯠꯇꯕꯗꯨꯕꯨ ꯂꯣꯏꯁꯤꯟꯒꯦ ꯍꯥꯏꯗꯅ ꯁꯥꯏꯖꯤꯟ ꯊꯛꯇ ꯀꯩꯔꯥꯛ ꯊꯥꯔꯒ ꯁꯥꯏꯖꯤꯟ ꯃꯉꯣꯟꯗ ꯇꯣꯡꯅ ꯇꯤꯟꯃꯨ ꯂꯥꯏꯃꯨꯗꯨꯕꯨ ꯂꯣꯏꯁꯤꯜꯂꯝꯃꯤ꯫ ꯑꯗꯨꯒ ꯌꯨꯝ ꯑꯁꯤꯒꯤ ꯏꯪꯈꯣꯜ ꯃꯇꯣꯟꯗ ꯐꯨꯝꯅꯔꯤꯕ ꯂꯩꯈꯤꯗ꯭ꯔꯕ ꯅꯙꯧ ꯅꯕꯦꯟꯒꯤ ꯊꯋꯥꯏ ꯃꯤꯔꯦꯜꯕꯨ ꯐꯠꯇ꯭ꯔꯕ ꯊꯋꯥꯏ ꯑꯣꯜꯂꯔꯗꯨꯅ ꯑꯀꯤ ꯇꯝꯅꯕ ꯀꯌꯥ ꯄꯤꯔꯛꯇꯅꯕꯒꯤꯗꯃꯛꯇ ꯑꯍꯤꯡ ꯍꯧꯒꯠꯇꯨꯅ ꯂꯣꯏꯁꯤꯟꯈꯤ꯫ ꯋꯥꯄꯜꯗ ꯊꯣꯛꯂꯤꯕ ꯋꯥꯔꯛꯁꯥ ꯑꯗꯨꯕꯨꯁꯨ ꯑꯍꯤꯡ ꯍꯧꯒꯠꯂꯒ ꯂꯣꯏꯁꯤꯜꯂꯝꯈꯤ꯫ ꯑꯗꯨꯒ ꯐꯠꯇ꯭ꯔꯕ ꯇꯤꯟꯃꯨ ꯂꯥꯏꯃꯨ ꯀꯌꯥꯗꯤ ꯂꯣꯏꯁꯤꯟꯕ ꯉꯝꯃꯝꯗ꯭ꯔꯦ꯫ ꯑꯩꯅ ꯇꯧꯈ꯭ꯔꯤꯕꯗꯨꯕꯨ ꯅꯍꯥꯛꯀꯤ ꯅꯨꯄꯤꯅ ꯂꯣꯠꯅ ꯌꯦꯡꯍꯧꯗꯨꯅ ꯑꯩꯅ ꯂꯥꯏ ꯁꯥꯟꯅꯔꯦ, ꯅꯈꯣꯏꯕꯨ ꯑꯣꯠꯅꯅꯕ ꯇꯧꯔꯦ ꯍꯥꯏꯗꯅ ꯑꯩꯕꯨ ꯍꯨ ꯄꯤꯖꯔꯒ ꯍꯥꯠꯄꯅꯤ, ꯑꯩꯕꯨ ꯍꯥꯠꯄꯅꯤ꯫ ꯑꯩꯗꯤ ꯅꯈꯣꯏꯕꯨ ꯐꯅꯅꯕꯒꯤꯗꯃꯛꯇ ꯁꯤꯜꯂꯝꯕꯅꯤ꯫ ꯑꯗꯨꯕꯨ ꯏꯕꯨꯡꯉꯣ, ꯍꯧꯖꯤꯛꯇꯤ ꯑꯩꯒꯤ ꯄꯥꯡꯒꯜ ꯂꯩꯇ꯭ꯔꯦ, ꯑꯩꯒꯤ ꯄꯥꯡꯒꯜ ꯂꯩꯇ꯭ꯔꯦ꯫ ꯌꯨꯝ ꯑꯁꯤ ꯊꯥꯗꯣꯛꯇꯨꯅ, ꯃꯐꯝ ꯑꯁꯤ ꯊꯥꯗꯣꯛꯇꯨꯅ ꯈꯨꯗꯛ ꯑꯁꯤꯃꯛꯇ ꯅꯈꯣꯏ ꯆꯠꯈ꯭ꯔꯣ, ꯅꯈꯣꯏ ꯆꯠꯈ꯭ꯔꯣ꯫" ꯍꯥꯏꯕꯒ ꯃꯁꯥ ꯇꯦꯛꯈꯠꯂꯝꯕ ꯑꯉꯥꯡꯗꯨ ꯕꯝ ꯂꯥꯎꯅ ꯐꯃꯨꯡ ꯑꯗꯨꯗ ꯇꯥꯈꯤ꯫ ꯊꯪꯅꯕ ꯃꯤꯀꯨꯞꯇ ꯁꯣꯔ ꯆꯥꯎꯅ ꯆꯥꯎꯅ ꯍꯣꯜꯂꯒ ꯑꯉꯥꯡ "ꯏꯃꯥ" ꯍꯥꯏꯗꯨꯅ ꯀꯞꯈꯠꯂꯛꯏ꯫ ꯇꯔꯨꯡꯍꯟꯕꯗꯤ ꯃꯍꯥꯛꯀꯤ ꯂꯣꯏꯅꯕꯤꯁꯤꯗ ꯁꯥꯎꯔꯤ꯫ ꯃꯃꯤꯠ ꯑꯗꯨ ꯈꯥꯅ ꯌꯦꯡꯂꯤ꯫ "ꯃꯄꯥ, ꯑꯩ ꯇꯁꯦꯡꯅ ꯂꯥꯜꯂꯦ꯫ ꯑꯩꯅ ꯃꯗꯨ ꯄꯨꯝꯅꯃꯛ ꯈꯪꯖꯍꯧꯗꯕꯒꯤꯅꯤ꯫" "ꯌꯥꯏ, ꯋꯥ ꯃꯈꯥ ꯇꯥꯔꯅꯨ꯫ ꯑꯗꯨꯕꯨ ꯑꯩꯈꯣꯏ ꯃꯐꯝ ꯑꯁꯤꯗ ꯏꯟꯗꯣꯟꯒꯤ ꯊꯋꯥꯏꯁꯤꯅ ꯍꯥꯏꯕꯤꯔꯝꯕꯒꯤ ꯃꯇꯨꯡ ꯏꯟꯅ ꯃꯈꯥ ꯇꯥꯅ ꯂꯩꯊꯕꯒꯤ ꯃꯇꯝ ꯅꯠꯇ꯭ꯔꯤ꯫ ꯂꯣꯏꯁꯤꯜꯂꯨ, ꯄꯣꯠꯂꯝ ꯆꯩꯔꯝꯁꯤꯡ ꯂꯣꯏꯁꯤꯜꯂꯨ ꯃꯃꯥ꯫ ꯃꯐꯝ ꯑꯁꯤ ꯊꯥꯗꯣꯛꯇꯨꯅ ꯑꯩꯈꯣꯏ ꯍꯧꯖꯤꯛꯃꯛ ꯆꯠꯈꯤꯒꯗꯕꯅꯤ꯫" ꯁꯨꯝꯅ ꯄꯣꯠꯂꯝ ꯆꯩꯔꯝꯗꯨ ꯍꯦꯛ ꯂꯣꯏꯁꯤꯟꯕ ꯂꯣꯏꯕꯒ ꯅꯣꯡꯗꯨꯁꯨ ꯍꯦꯛꯇꯃꯛ ꯐꯨꯗꯤꯠ ꯐꯨꯡꯉꯩ ꯖꯔꯝ ꯖꯔꯝ ꯆꯨꯊꯔꯛꯏ꯫ ꯃꯃꯥꯡ ꯊꯣꯡ ꯑꯗꯨꯁꯨ ꯃꯅꯤꯡ ꯊꯣꯡꯁꯨ ꯃꯉꯥꯏꯔꯦ, ꯃꯈꯣꯏꯅ ꯐꯅ ꯂꯣꯟꯁꯤꯜꯂꯝꯂꯕꯁꯨ ꯊꯣꯡ ꯊꯣꯡꯅꯥꯎ ꯄꯨꯝꯅꯃꯛ ꯐꯥꯛꯇꯣꯔꯛꯂꯦ ꯍꯥꯏ ꯗꯝ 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 ꯍꯥꯏꯅ ꯑꯃꯨꯛ ꯍꯥꯡꯇꯣꯛ ꯑꯃꯨꯛ ꯂꯣꯟꯁꯤꯟ ꯇꯧꯔꯤ꯫ ꯑꯀꯤꯕꯒꯤ ꯃꯁꯛꯅꯤ ꯇꯝꯅꯔꯛꯂꯤꯕ꯫ ꯅꯣꯡ ꯆꯨꯔꯕꯁꯨ ꯆꯨꯅ ꯃꯆꯥꯅꯨꯄꯤ ꯑꯗꯨꯅ ꯃꯄꯥ ꯃꯍꯥꯛꯅ ꯃꯅꯪꯒꯜ ꯑꯗꯨꯗ ꯄꯣꯔꯤ꯫ ꯃꯆꯥꯅꯤꯄꯥ ꯑꯗꯨꯅ ꯃꯃꯥ ꯃꯍꯥꯛꯅ ꯄꯣꯔꯤ꯫ ꯑꯗꯨꯒ ꯃꯈꯣꯏ ꯑꯅꯤ ꯄꯨꯕ ꯌꯥꯕ ꯄꯣꯠꯂꯝ ꯆꯩꯔꯝ ꯈꯔꯈꯛ ꯄꯨꯔꯗꯨꯅ ꯌꯨꯝ ꯑꯗꯨꯗꯒꯤ ꯊꯣꯔꯛꯂꯝꯃꯤ꯫ ꯎꯔꯦ, ꯌꯨꯝ ꯑꯗꯨꯒꯤ ꯈꯥꯡꯉꯦꯟ ꯃꯄꯥ ꯑꯗꯨꯗ ꯃꯨꯁꯤꯟ ꯃꯨꯁꯤꯟ ꯃꯨꯔꯕ ꯃꯤꯔ ꯂꯥꯏꯔ ꯈꯪꯗꯕ ꯀꯌꯥꯁꯨ ꯀꯨꯟ ꯀꯨꯟꯗꯨꯅ ꯂꯩꯔꯝꯂꯤꯕ꯫ ꯁꯤ ꯈꯛꯇꯁꯨ ꯅꯠꯇꯅ ꯌꯨꯝ ꯑꯁꯤꯒꯤ ꯃꯅꯤꯡ ꯃꯌꯥ ꯑꯁꯤꯗ ꯇꯤꯟꯃꯨ ꯐꯠꯇꯕ ꯂꯥꯏꯃꯨ ꯐꯠꯇꯕ ꯀꯌꯥꯅ ꯁꯧ ꯁꯥꯔꯤ꯫ ꯃꯤꯌꯥꯝ ꯇꯤꯟꯕꯁꯤ ꯃꯉꯥꯏꯔꯦ ꯉꯣꯔꯣꯡ ꯉꯣꯔꯣꯡ ꯉꯥꯡꯅꯔꯤꯕ꯫ "ꯃꯃꯥ, ꯍꯟꯅ ꯇꯨꯅ ꯌꯦꯡꯒꯅꯨ꯫ ꯃꯥꯡ ꯊꯥꯎ, ꯃꯥꯡ ꯊꯥꯎ꯫ ꯑꯩꯅ ꯇꯨꯡ ꯊꯪꯂꯛꯈꯤ꯫ ꯃꯥꯡꯒꯤ ꯂꯝꯕꯤꯗꯤ ꯀꯔꯤꯁꯨ ꯇꯧꯔꯣꯏ꯫ ꯆꯠꯂꯁꯤ, ꯆꯠꯂꯨꯅꯦ ꯃꯃꯥ ꯅꯪꯕꯣ꯫" ꯀꯤꯅ ꯀꯤꯅ ꯃꯃꯥꯗꯨ ꯆꯠꯂꯤ꯫ ꯊꯪꯅꯕ ꯃꯤꯀꯨꯞꯇ ꯈꯪꯍꯧꯗꯅ ꯇꯨꯡꯂꯣꯝꯗꯒꯤ ꯍꯩꯅꯨꯒꯤ ꯈꯣꯟꯖꯦꯜꯗ "ꯏꯕꯨꯡꯉꯣ, ꯉꯥꯏꯈꯣ" ꯍꯥꯏꯗꯅ ꯀꯧꯔꯛꯏ꯫ ꯆꯞ ꯂꯦꯞꯄꯅꯤ꯫ ꯑꯗꯨꯕꯨ ꯃꯅꯝꯗ ꯄꯣꯔꯤꯕ ꯃꯆꯥꯅꯨꯄꯤ ꯑꯗꯨꯅ ꯌꯥꯝꯅ ꯋꯥꯅ, "ꯄꯥꯕ ꯆꯠꯂꯣ, ꯂꯥꯏ ꯊꯣꯔꯛꯂꯦ, ꯂꯥꯏ ꯊꯣꯔꯛꯂꯦ" ꯍꯥꯏꯗꯅ ꯀꯧꯏ꯫ ꯁꯨꯝꯅ ꯂꯩꯔꯤꯉꯩ ꯈꯪꯍꯧꯗꯅ ꯇꯨꯡꯂꯣꯝꯗꯒꯤ ꯂꯥꯛꯇꯅ ꯃꯆꯥꯅꯨꯄꯤꯗꯨ ꯐꯥꯏꯔꯒ ꯈꯪꯁꯤꯡ ꯁꯤꯡꯏ꯫ ꯑꯗꯨꯕꯨ ꯃꯍꯥꯛꯅ ꯐꯖꯅ ꯅꯧꯑꯣꯡ ꯁꯥꯅ ꯃꯆꯥꯅꯨꯄꯤꯗꯨꯕꯨ ꯄꯣꯔꯤꯕꯅꯤꯅ ꯃꯆꯥꯅꯨꯄꯤꯗꯨ ꯃꯁꯥꯗꯒꯤ ꯅꯥꯟꯊꯣꯛꯇ꯭ꯔꯤ꯫ ꯃꯈꯣꯏꯅꯤ ꯄꯨꯂꯞꯅ ꯂꯣꯡꯈ꯭ꯔꯥꯛ ꯂꯣꯡꯅ ꯇꯥꯕꯅꯤ꯫ ꯃꯆꯥꯗꯨ ꯃꯅꯝ ꯑꯗꯨꯅ ꯅꯜꯂꯤ꯫ "ꯄꯥꯕ, ꯄꯥꯕ!" ꯑꯩꯅ ꯁꯣꯔ ꯊꯤꯡꯉꯤ꯫ "ꯏꯄꯥꯒꯤ ꯏꯕꯦꯝꯃ ꯀꯔꯤꯁꯨ ꯇꯧꯔꯣꯏ꯫ ꯅꯃꯤꯠ ꯎꯏꯁꯜꯂꯣ꯫" ꯃꯍꯥꯛꯀꯤ ꯅꯨꯄꯤ ꯃꯆꯥꯅꯤꯄꯥꯗꯨꯒꯗꯤ ꯊꯣꯡꯒꯥꯜ ꯌꯧꯈ꯭ꯔꯦ꯫ ꯄꯣꯠ ꯆꯩꯗꯨ ꯄꯨꯊꯣꯔꯛꯂꯦ ꯍꯥꯏꯔꯒ꯫ ꯑꯁꯨꯝꯅ ꯃꯄꯥ ꯃꯆꯥꯗꯨꯁꯨ ꯊꯣꯡꯒꯥꯜꯗꯒꯤ ꯃꯔꯥꯏꯕꯛ ꯐꯕ ꯍꯥꯏꯒꯗ꯭ꯔꯥ, ꯀꯔꯤꯁꯨ ꯊꯣꯏꯗꯣꯛꯄ ꯑꯁꯣꯏ ꯑꯉꯥꯝ ꯌꯥꯎꯗꯅ ꯊꯣꯔꯛꯂꯝꯃꯤ ꯊꯣꯡꯒꯥꯜ ꯑꯗꯨꯗ꯫ ꯌꯨꯝ ꯑꯗꯨꯗꯗꯤ ꯍꯦꯛꯇ ꯃꯈꯣꯏꯅ ꯆꯠꯈꯤꯕꯗꯨꯗ ꯃꯤꯀꯞ ꯃꯤꯔꯥꯎꯈꯣꯜ ꯀꯌꯥꯅ ꯊꯜꯂꯒ ꯂꯩꯍꯧꯔꯤ꯫ ꯄꯨꯝꯅꯃꯛ ꯍꯥꯏꯅꯨꯒꯤ ꯊꯋꯥꯏꯗꯨꯅ ꯐꯥꯖꯤꯟ ꯄꯨꯟꯁꯤꯟꯅ ꯃꯈꯣꯏ ꯃꯔꯤꯒꯤ ꯊꯋꯥꯏꯕꯨ ꯀꯟꯅꯕꯒꯤꯗꯃꯛꯇ ꯑꯔꯣꯏꯕ ꯑꯣꯏꯅ ꯄꯥꯝꯕꯩ ꯑꯗꯨꯕꯨ ꯇꯧꯕꯤꯔꯝꯕꯅꯤ꯫ ꯑꯁꯨꯝꯅ ꯅꯨꯃꯤꯠ ꯑꯁꯤꯒꯤ ꯅꯨꯡꯊꯤꯜꯋꯥꯏꯒꯤ ꯃꯇꯝꯗ ꯃꯃꯩ ꯊꯪꯗꯗꯤ ꯃꯈꯣꯏ ꯄꯥꯝꯕꯩ ꯂꯩꯇ꯭ꯔꯗꯅ ꯃꯈꯣꯏꯅ ꯍꯥꯟꯅ ꯊꯥꯗꯣꯛꯈꯤꯕ ꯃꯐꯝ ꯂꯝꯕꯣꯏ ꯈꯨꯜꯗ ꯍꯜꯂꯛꯂꯝꯃꯤ꯫ ꯋꯥꯕꯒ ꯀꯩꯒ ꯃꯇꯩ ꯃꯅꯥꯎꯗꯨꯁꯨ ꯌꯨꯝ ꯑꯗꯨ ꯍꯦꯛ ꯌꯧꯕꯒ ꯄꯣꯞ ꯇꯥꯔꯦ꯫ ꯑꯗꯨꯕꯨ ꯑꯉꯛꯄꯅꯤ, ꯃꯈꯣꯏꯒꯤ ꯈꯨꯜ ꯑꯁꯤꯗ ꯍꯥꯟꯅꯒꯨꯝꯅ ꯃꯤ ꯑꯗꯨꯃꯛ ꯂꯩꯅꯔꯝꯃꯤ꯫ ꯃꯌꯨꯝ ꯍꯦꯛ ꯌꯧꯕꯒ, "ꯏꯄꯥꯒꯤ ꯏꯕꯦꯝꯃ, ꯄꯥꯕꯗꯤ ꯋꯥꯔꯦꯗ꯫ ꯃꯃꯥ, ꯑꯁ, ꯅꯪꯅ ꯍꯥꯏꯕꯒꯨꯝ ꯈꯨꯜꯁꯤꯗꯤ ꯀꯔꯤꯁꯨ ꯇꯧꯔꯝꯗꯕꯒꯨꯝ ꯃꯤ ꯃꯌꯥꯝ ꯂꯩꯔꯝꯂꯦ꯫ ꯑꯁ, ꯑꯩꯗꯤ ꯋꯥꯈꯜꯁꯦ ꯑꯣꯟꯊꯣꯛꯅ ꯅꯨꯡꯉꯥꯏꯈ꯭ꯔꯦꯗ꯫ ꯏꯄꯥꯒꯤ ꯏꯕꯦꯝꯃ, ꯏꯄꯥꯒꯤ ꯏꯕꯦꯝꯃ!" ꯅꯥꯍꯣꯡꯗꯣ ꯊꯥꯕꯒ ꯃꯆꯥꯅꯨꯄꯤꯗꯨꯗꯤ ꯄꯗ꯭ꯔꯥꯛ ꯍꯥꯏꯗꯨꯅ ꯃꯥꯡꯒꯣꯜ ꯑꯗꯨꯗ ꯇꯥꯔꯛꯂꯦ꯫ "ꯏꯄꯥꯒꯤ ꯏꯕꯦꯝꯃ!" ꯌꯦꯡꯂꯨꯕ ꯃꯇꯝꯗ ꯃꯆꯥꯅꯨꯄꯤ ꯁꯣꯟꯖꯥꯕꯤ ꯑꯁꯤꯕ ꯍꯛꯆꯥꯡ ꯑꯣꯏꯅ ꯃꯅꯝ ꯑꯗꯨꯗ ꯄꯨꯗꯨꯅ ꯂꯥꯛꯂꯝꯂꯦ꯫ ꯃꯃꯥꯗꯨꯁꯨ ꯌꯥꯎꯅ ꯃꯆꯥꯅꯨꯄꯤꯗꯨꯒꯤ ꯐꯤꯕꯝ ꯑꯗꯨ ꯌꯦꯡꯅ ꯑꯣ ꯈꯣꯡꯅ ꯀꯞꯂꯝꯃꯤ꯫ ꯑꯗꯨꯒ ꯃꯆꯥꯅꯤꯄꯥ ꯆꯂꯥꯝꯕꯗꯨꯗꯤ ꯃꯃꯤꯠꯇ ꯃꯄꯤ ꯆꯗꯨꯝ ꯇꯥꯅ ꯃꯥꯡꯒꯣꯜ ꯃꯆꯤ ꯑꯗꯨꯗ ꯂꯦꯞꯅ ꯊꯛ ꯊꯛꯅꯤꯀꯩ ꯂꯩꯔꯤ꯫ ꯇꯁꯦꯡꯅ ꯍꯥꯏꯔꯒꯗꯤ ꯃꯈꯣꯏꯒꯤ ꯈꯨꯜ ꯑꯁꯤꯒꯤꯗꯃꯛꯇ ꯑꯃꯥꯏꯕ ꯇꯣꯝꯄꯣꯛꯅ ꯅꯨꯃꯤꯠ ꯑꯗꯨꯗ ꯊꯋꯥꯏ ꯀꯠꯈꯤꯕꯅꯤ꯫ ꯇꯣꯝꯄꯣꯛ ꯅꯨꯃꯤꯠ ꯑꯗꯨꯒꯤ ꯑꯌꯨꯛꯀꯤ ꯃꯇꯝꯅꯤ, ꯂꯥꯏꯊꯧ ꯄꯥꯡꯊꯣꯛꯀꯗꯕ ꯅꯨꯃꯤꯠ꯫ ꯃꯍꯥꯛ ꯑꯍꯤꯡ ꯑꯗꯨꯗ ꯃꯪꯇꯥꯛ ꯑꯣꯏꯅ ꯄꯤꯕꯤꯔꯝꯂꯤꯕꯗꯨꯕꯨ ꯈꯟꯅ ꯃꯥꯡꯒꯣꯜ ꯃꯆꯤ ꯑꯗꯨꯗ ꯐꯝꯂꯤ꯫ ꯃꯀꯣꯛꯇ ꯀꯣꯛꯁꯦꯠ ꯑꯃꯁꯨ ꯁꯦꯠꯂꯤ꯫ "ꯑꯩꯒꯤ ꯊꯋꯥꯏꯁꯤꯃ ꯀꯠꯂꯔꯕꯗꯤ ꯈꯨꯜ ꯑꯁꯤꯒꯤ ꯈꯨꯟꯖꯥ ꯃꯤꯌꯥꯝꯒꯤ ꯄꯨꯟꯁꯤ ꯀꯟꯕ ꯉꯝꯒꯅꯤ ꯍꯥꯏꯔꯕ, ꯎꯁꯤꯜ ꯑꯣꯏꯅ ꯆꯠꯄ ꯉꯝꯒꯅꯤ ꯍꯥꯏꯔꯕ, ꯑꯗꯨꯁꯨ ꯏꯁꯥꯅ ꯈꯨꯠꯇ ꯍꯩꯖ꯭ꯔꯥꯡ ꯄꯥꯏꯔꯒ ꯑꯃꯗꯤ ꯀꯔꯤꯒꯨꯝꯕ ꯑꯃ ꯁꯤꯖꯤꯟꯅꯔꯗꯨꯅ ꯊꯋꯥꯏ ꯑꯁꯤꯕꯨ ꯃꯥꯡꯍꯟꯅꯕ ꯍꯣꯠꯅꯕ ꯅꯠꯇꯕ꯫ ꯏꯁꯥꯒꯤ ꯊꯋꯥꯏꯗꯤ ꯂꯧꯗꯕ ꯌꯥꯗꯦ꯫ ꯈꯨꯟꯒꯤ ꯈꯨꯟꯖꯥ ꯑꯃꯠꯇꯅꯁꯨ ꯑꯩꯕꯨ ꯊꯥꯡ ꯄꯥꯏꯔ ꯊꯤꯜꯂ ꯑꯩꯕꯨ ꯍꯥꯠꯂꯨ ꯍꯥꯏꯕꯁꯨ ꯌꯥꯔꯣꯏ꯫ ꯐꯔꯦ, ꯑꯗꯨ ꯑꯣꯏꯕ ꯇꯥꯔꯕꯗꯤ ꯌꯦꯅꯈꯥꯗ ꯍꯧꯔꯤꯕ ꯍꯩꯅꯤꯡ ꯄꯥꯝꯕꯤ ꯑꯁꯤꯗ ꯀꯥꯔꯦ ꯍꯥꯏꯔꯒ ꯏꯁꯥꯒꯤ ꯊꯋꯥꯏ ꯀꯠꯆꯅꯕꯒꯤꯗꯃꯛꯇ ꯑꯩ ꯁꯦꯝꯂꯒꯦ꯫ ꯑꯁꯨꯝꯅ ꯑꯍꯜꯒꯤ ꯃꯇꯝ ꯑꯣꯏꯔꯕ ꯑꯃꯥꯏꯕ ꯇꯣꯝꯄꯣꯛ ꯍꯩꯅꯤꯡ ꯄꯥꯝꯕꯤꯗꯨꯗ ꯀꯥꯈꯠꯂꯦ ꯍꯥꯏꯔꯒ, ꯃꯊꯛꯇꯨꯗꯒꯤ ꯃꯁꯥꯃꯛꯅ ꯃꯈꯨꯠꯅ ꯄꯥꯏꯔꯤꯕ ꯊꯥꯡꯗꯨ ꯃꯈꯥꯗ ꯊꯥꯗꯈꯤꯕꯅꯤ꯫ ꯊꯥꯡ ꯑꯗꯨꯒꯤ ꯃꯄꯥ ꯌꯦꯡꯅ ꯑꯃꯨꯛ ꯃꯁꯥꯃꯛꯅ ꯅꯥꯟꯊꯖꯔꯦ ꯍꯥꯏꯔꯒ ꯊꯥꯡꯗꯨꯅ ꯃꯈꯦꯠ ꯑꯗꯨꯗ ꯌꯥꯅ ꯁꯤꯖꯈꯤꯕꯅꯤ꯫ ꯃꯁꯥꯃꯛꯅ ꯃꯊꯟꯇ ꯁꯤꯖꯕ ꯌꯥꯗꯕꯅꯤꯅ ꯁꯤꯖꯅꯕ ꯄꯣꯔꯝꯗꯨ ꯌꯥꯠꯂꯒ ꯁꯤꯈꯤꯗꯨꯅ ꯑꯃꯥꯏꯕ ꯇꯣꯝꯄꯣꯛꯅ ꯃꯈꯣꯏꯒꯤ ꯂꯝꯕꯣꯏ ꯈꯨꯜ ꯑꯁꯤꯒꯤ ꯎꯁꯤꯜ ꯑꯣꯏꯅ ꯀꯟꯈꯤ꯫ ꯑꯗꯨꯕꯨ ꯄꯥꯈꯠ ꯆꯥꯎꯕ ꯑꯀꯤꯕꯅ ꯊꯨꯝꯃꯠꯈꯤꯗꯨꯅ ꯇꯔꯨꯡꯍꯟꯕꯗꯨꯗꯤ ꯃꯆꯥ ꯑꯃꯗꯤ ꯃꯍꯥꯛꯀꯤ ꯂꯣꯏꯅꯕꯤꯕꯨ ꯄꯨꯗꯨꯅ ꯑꯃꯥꯏꯕ ꯇꯣꯝꯄꯣꯛꯅ ꯍꯥꯏꯔꯝꯕ ꯋꯥꯗꯨꯕꯨ ꯅꯥꯊꯩꯅ ꯃꯈꯣꯏꯒꯤ ꯂꯝꯕꯣꯏ ꯈꯨꯜꯒꯤ ꯃꯥꯏꯀꯩ ꯃꯔꯤꯗ ꯂꯩꯔꯤꯕ ꯈꯨꯜ ꯑꯃꯠꯇ ꯆꯍꯤꯃꯨꯛꯀꯤ ꯆꯥꯡꯗ ꯈꯨꯠꯁꯝꯅꯕ ꯌꯥꯗꯦ ꯍꯥꯏꯗꯨꯅ ꯍꯥꯏꯔꯝꯂꯤꯕꯗꯨ ꯀꯥꯎꯊꯣꯛꯂꯝꯗꯨꯅ ꯍꯤꯔꯤꯈꯨꯜꯗ ꯆꯠꯈꯤ꯫ ꯍꯤꯔꯤꯈꯨꯜꯗ ꯂꯩꯔꯨꯔꯕꯗ ꯑꯐꯕ ꯑꯣꯏꯕꯗꯤ ꯂꯥꯏꯔꯗꯅ ꯅꯨꯡꯁꯤꯔꯕꯤ ꯃꯆꯥꯅꯨꯄꯤ ꯁꯣꯟꯖꯥꯕꯤꯒꯤ ꯊꯋꯥꯏ ꯃꯥꯡꯂꯒ ꯇꯣꯛꯂꯦꯗꯣ꯫ ꯃꯇꯥꯡ ꯑꯁꯤꯗ ꯃꯄꯨꯡ ꯐꯥꯅ ꯂꯣꯏꯁꯤꯟꯖꯔꯦ ꯑꯕꯣꯛ ꯍꯩꯅꯨ ꯍꯥꯏꯔꯤꯕ ꯋꯥꯔꯤ ꯑꯁꯤ꯫ ꯑꯃꯨꯛꯀ ꯍꯟꯅ ꯕꯤꯀꯥꯁ MBSꯅ ꯃꯌꯥꯝꯕꯨ ꯈꯨꯔꯨꯝꯖꯔꯤ꯫